ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯁꯅꯥꯊꯣꯏ ꯆꯅꯨ꯫ ꯍꯧꯖꯤꯛ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯈꯨꯜ ꯂꯩꯀꯥꯏ ꯑꯃꯒꯤ ꯏꯃꯨꯡ ꯑꯃꯗ ꯃꯕꯨꯡ ꯑꯅꯤꯒꯤ ꯃꯅꯨꯡꯗ ꯃꯇꯣꯝꯇ ꯌꯥꯎꯕꯤ ꯊꯣꯏꯅꯨ ꯀꯧꯕꯤ ꯂꯩꯁꯥꯕꯤ ꯁꯨꯅꯤꯡꯗꯕꯤ ꯑꯃ ꯂꯩꯔꯝꯃꯤ꯫ ꯃꯕꯨꯡ ꯑꯅꯤꯗꯤ ꯁꯨꯕ ꯅꯣꯝꯕ ꯌꯥꯝꯅ ꯀꯜꯂꯤ, ꯑꯗꯨꯕꯨ ꯊꯣꯏꯅꯨꯗꯤ ꯁꯨꯅꯤꯡ ꯅꯣꯝꯅꯤꯡꯕ ꯄꯣꯛꯂꯝꯗꯦ꯫ ꯃꯥꯒꯤ ꯍꯥꯏꯕꯕꯨ ꯅꯣꯡꯉꯥꯟꯕꯗꯒꯤ ꯅꯨꯃꯤꯠ ꯇꯥꯕ ꯐꯥꯎꯕ ꯀꯦꯗꯨꯅ ꯂꯩꯕ ꯑꯁꯤꯅꯤ꯫ ꯃꯕꯨꯡ ꯑꯍꯜꯗꯤ ꯅꯨꯄꯤ ꯊꯤꯔꯦ, ꯃꯆꯥꯅꯨꯄꯤ ꯑꯃꯁꯨ ꯌꯥꯎꯔꯦ꯫ ꯃꯥꯒꯤ ꯅꯨꯄꯤꯅ ꯃꯆꯥꯅꯨꯄꯤꯒꯤ ꯂꯤꯆꯠꯄꯨ ꯍꯩꯅꯗꯕ ꯄꯣꯛꯄꯗꯒꯤ ꯇꯣꯉꯥꯟ ꯆꯥꯔꯁꯤ ꯍꯥꯏꯗꯨꯅ ꯇꯣꯉꯥꯟꯁꯨ ꯆꯥꯔꯦ꯫ ꯑꯗꯨꯒ ꯑꯇꯣꯝꯕꯗꯤ ꯅꯨꯄꯤ ꯊꯤꯗ꯭ꯔꯤ꯫ ꯃꯣꯏꯕꯥ! ꯃꯣꯏꯕꯥ! ꯍꯣ ꯃꯣꯏꯕꯥ! ꯇꯥꯔꯗꯤ ꯃꯄꯥꯟꯗ ꯑꯃꯨꯛꯇ ꯊꯣꯛꯄꯤꯔꯣ꯫ ꯑꯔꯨꯕ ꯋꯥ ꯑꯝꯇ ꯈꯟꯅꯁꯦ꯫ ꯀꯔꯤꯅꯣ ꯅꯨꯄꯤ, ꯅꯪꯅ ꯑꯌꯨꯛꯁꯤꯗ ꯃꯈꯦꯜ ꯑꯁꯨꯛ ꯌꯥꯝꯅ ꯂꯥꯡꯂꯤꯕꯁꯤꯕꯣ? ꯀꯔꯤ ꯇꯧꯕ ꯌꯥꯎꯔꯒꯦ ꯍꯥꯏꯕꯅꯤ? ꯑꯩꯅ ꯗꯨꯀꯥꯟꯗꯒꯤꯅꯦ ꯆꯤꯅꯤ ꯂꯩꯕ ꯆꯠꯄꯗ, ꯍꯣ ꯅꯆꯥꯅꯨꯄꯤꯅ ꯃꯇꯝ ꯈꯔꯒꯤ ꯃꯃꯥꯡꯗ ꯑꯀꯦ ꯑꯃꯧꯒꯤ ꯄꯣꯠꯂꯝ ꯈꯔ ꯁꯣꯠꯇꯨꯅ ꯂꯧꯈꯤꯕꯒꯤ ꯕꯥꯀꯤꯗꯣ ꯐꯥꯛꯇꯣꯔꯛꯇꯨꯅ ꯁꯤꯡꯉꯛꯎ ꯍꯥꯏꯔꯛꯂꯤꯕꯅꯦ ꯑꯩꯉꯣꯟꯗ꯫ ꯑꯦ, ꯀꯔꯤꯅꯣꯅꯦ ꯍꯥꯏꯔꯤꯕꯁꯤꯕꯨ ꯅꯨꯄꯤ? ꯍꯣ, ꯈꯪꯖꯗ꯭ꯔꯦ, ꯈꯪꯖꯗ꯭ꯔꯦ꯫ ꯅꯅꯥꯏ ꯅꯨꯄꯤꯁꯨ ꯏꯆꯥꯅꯨꯄꯤ ꯑꯃꯇꯪ ꯄꯣꯛꯆꯕꯁꯦ ꯈꯤꯔꯦ꯫ ꯑꯩ ꯇꯁꯦꯡꯅ ꯈꯤꯔꯦ꯫ ꯃꯥꯅ ꯃꯤꯉꯣꯟꯗꯒꯤ ꯑꯀꯦ ꯑꯃꯧꯒꯤ ꯄꯣꯠꯂꯝ ꯀꯌꯥ ꯑꯃ ꯁꯣꯠꯆꯤꯜꯂꯨꯕꯒꯤ ꯃꯕꯨꯡ ꯑꯇꯣꯝꯕꯒ ꯑꯩꯒꯅ ꯁꯤꯡꯉꯛꯂꯤꯕꯁꯦ ꯐꯅꯗꯤ ꯌꯥꯝꯂꯕꯅꯤ꯫ ꯍꯩ, ꯅꯨꯄꯤ, ꯑꯗꯨꯕꯨ ꯑꯩꯈꯣꯏꯅ ꯍꯨꯟꯗꯣꯛꯂꯨꯕ ꯌꯥꯔꯤꯕ꯭ꯔꯣ? ꯅꯆꯥꯅꯨꯄꯤꯁꯦ ꯐꯠꯇꯦ ꯍꯥꯏꯗꯨꯅ꯫ ꯃꯁꯤ ꯄꯨꯝꯅꯃꯛꯁꯦ ꯃꯣꯏꯕꯥꯅ ꯊꯣꯛꯍꯟꯕ ꯉꯥꯛꯇꯅꯤ꯫ ꯅꯍꯥꯟꯋꯥꯏ ꯅꯆꯥꯅꯨꯄꯤꯁꯤꯅ ꯄꯤꯛꯂꯤꯉꯩ ꯃꯇꯝꯗꯗꯤ ꯃꯥꯅ ꯍꯥꯏꯔꯤꯈꯩ ꯃꯌꯥꯕꯤꯈꯤꯗꯣ꯫ ꯍꯧꯖꯤꯛꯇꯤ ꯀꯔꯤ ꯁꯥꯔꯦ? ꯃꯤꯃꯥꯡ ꯐꯝꯃꯦꯗꯣ ꯍꯅꯨꯊꯪꯁꯤꯗ꯫ ꯌꯥꯔꯦꯗ, ꯌꯥꯔꯦꯗ, ꯅꯨꯄꯤ ꯅꯪꯁꯨ꯫ ꯍꯧꯈ꯭ꯔ ꯋꯥꯗꯣ ꯆꯤꯡꯊꯣꯛ ꯆꯤꯡꯊꯣꯛꯇꯅ ꯍꯥꯏꯔꯛꯀꯅꯨ꯫ ꯇꯥꯅꯤꯡꯗꯦꯅꯦ ꯑꯩ꯫ ꯇꯥꯅꯤꯡꯉꯣꯏꯌꯦ ꯅꯣꯏꯗꯤ, ꯇꯥꯅꯤꯡꯉꯣꯏ꯫ ꯑꯩꯅ ꯍꯥꯏꯕ ꯋꯥꯗꯤꯅꯦ, ꯁꯨꯛꯇꯥ ꯍꯦꯛ ꯇꯥꯅꯤꯡꯉꯣꯏ꯫ ꯍꯌꯦꯡ ꯑꯩꯒꯤ ꯌꯥꯔꯛꯇ ꯄꯣꯞ ꯄꯣꯞ ꯇꯥꯔꯀꯥꯟꯗ ꯅꯨꯄꯤ ꯅꯪꯅ ꯍꯥꯏꯕ ꯋꯥꯗꯣ ꯆꯨꯝꯃꯤꯗꯀꯣ ꯍꯥꯏꯗꯅ ꯈꯜꯂꯛꯈꯤꯗꯣꯏꯕ꯫ ꯍꯣ, ꯈꯜꯂꯛꯈꯤꯅꯤꯌꯦ꯫ ꯌꯥꯔꯦꯗ, ꯌꯥꯔꯦꯗ, ꯏꯆꯥ ꯏꯇꯣꯝꯇꯁꯨ ꯄꯪꯊꯥꯗ ꯊꯥꯒꯠꯅꯔꯣꯏꯁꯦ꯫ ꯑꯗꯨꯗꯤꯅꯦ, ꯅꯆꯥꯅꯨꯄꯤꯁꯤꯅ ꯃꯤꯒꯤ ꯗꯨꯀꯥꯟꯗꯒꯤ ꯁꯣꯠꯂꯨꯔꯤꯕ ꯑꯀꯦ ꯑꯃꯧꯒꯤ ꯁꯦꯜꯗꯣ ꯃꯣꯏꯕꯥꯅ ꯁꯤꯡꯗꯣꯛꯄꯤꯔꯨꯔꯣ꯫ ꯑꯩꯗꯤ ꯁꯤꯡꯕ ꯉꯝꯂꯣꯏꯀꯣ, ꯁꯦꯜꯅꯒ ꯁꯦꯜ ꯂꯩꯇꯕꯅꯦ꯫ ꯅꯄꯥ ꯅꯆꯥ ꯇꯥꯟꯅꯔꯒ ꯈꯔ ꯑꯝꯇ ꯁꯤꯡꯗꯣꯛꯈꯣ꯫ ꯍꯀꯥꯝ ꯋꯥ ꯋꯥ ꯆꯜꯂꯗꯨꯅ ꯇꯨꯝ ꯍꯧꯒꯠꯂꯛꯄꯗ ꯃꯄꯥꯒ ꯃꯃꯥꯒꯅ ꯁꯥꯟꯅꯔꯤ ꯋꯥꯔꯤꯗꯨ ꯇꯥꯕꯗ ꯊꯣꯏꯅꯨ ꯃꯥꯒꯤ ꯍꯧꯅꯕꯤ ꯀꯞꯁꯤꯟꯅꯕꯤꯗꯨ ꯇꯧꯔꯛꯏ꯫ "ꯑꯩꯅ ꯃꯤꯒꯤ ꯗꯨꯀꯥꯟꯗꯒꯤ ꯄꯣꯠ ꯈꯤꯇꯪ ꯁꯣꯠꯂꯒ ꯀꯦꯕꯒꯤꯕꯨ ꯍꯟꯖꯤꯟ ꯍꯟꯖꯤꯟ ꯀꯣꯊꯣꯛ ꯀꯣꯊꯣꯛꯇꯨꯅ ꯉꯥꯡꯕ꯫ ꯅꯣꯏ ꯑꯩꯅ ꯌꯨꯝꯁꯤ ꯂꯩꯕꯁꯦ ꯌꯥꯝ ꯋꯥꯔꯕ ꯅꯠꯇ꯭ꯔꯣ? ꯑꯗꯨꯗꯤ ꯑꯩ ꯍꯧꯖꯤꯛ ꯁꯤꯈꯤꯕ ꯇꯥꯔꯦ꯫" ꯑꯁꯤ ꯍꯥꯏꯗꯨꯅ ꯁꯪꯒꯣꯏꯗ ꯆꯪꯗꯨꯅ ꯊꯧꯔꯤ ꯊꯤꯁꯤꯟꯅꯩ꯫ ꯃꯦꯝꯃꯅ, "ꯏꯃꯥꯒꯤ ꯏꯕꯦꯝꯃ, ꯏꯃꯥ ꯅꯉꯣꯟꯗ ꯁꯤꯈ꯭ꯔꯣꯃꯛꯇꯤ ꯍꯥꯏꯗꯦꯗꯅ꯫ ꯁꯦꯜ ꯑꯁꯨꯛ ꯌꯥꯝꯅ ꯋꯥꯅꯔꯤꯕ ꯃꯇꯝꯁꯤꯗ ꯅꯪꯅ ꯃꯤꯒꯤ ꯗꯨꯀꯥꯟꯗꯨꯗꯒꯤ ꯀꯦꯅꯕ ꯁꯣꯠꯂꯨꯔꯤꯕꯗꯣ ꯀꯔꯤꯒꯤꯅꯣ ꯍꯥꯏꯕꯅꯤꯗ?" "ꯍꯣ, ꯅꯣꯏꯗ ꯍꯥꯏꯔꯒ ꯂꯩꯒꯦ ꯍꯥꯏꯔꯗꯤ ꯁꯦꯜ ꯂꯩꯒ ꯂꯩꯇꯦꯒ ꯇꯧꯔꯛꯀꯅꯤ꯫ ꯁꯣꯠꯂꯒ ꯑꯣꯏꯅ ꯀꯦꯔꯕ꯫ ꯑꯩꯅ ꯐꯖꯕ ꯍꯥꯏꯕꯁꯦ ꯏꯃꯥ ꯄꯥꯕ ꯅꯈꯣꯏ ꯃꯌꯥꯝꯒꯤ ꯅꯃꯥꯏ ꯅꯠꯇꯕ꯭ꯔꯣ?" ꯑꯃꯨꯖꯥꯎꯅ, "ꯃꯥꯅꯤ, ꯃꯥꯅꯤ꯫ ꯏꯆꯥꯅ ꯀꯦꯗꯨꯅ ꯐꯖꯕ ꯍꯥꯏꯕꯁꯦ ꯃꯃꯥ ꯃꯄꯥ ꯑꯣꯏꯕ ꯑꯩꯈꯣꯏꯒꯤ ꯃꯥꯏꯅꯤ꯫ ꯆꯨꯝꯃꯤꯀꯣ, ꯆꯨꯝꯃꯤ꯫ ꯅꯨꯄꯤ, ꯏꯆꯥꯅ ꯍꯥꯏꯔꯤꯕꯁꯤ ꯆꯨꯝꯃꯤ꯫" "ꯆꯨꯝꯗ꯭ꯔꯥ ꯄꯥꯕ? ꯑꯩꯅ ꯍꯥꯏꯕꯗꯤ ꯆꯨꯝꯕꯅꯤ꯫ ꯂꯩꯀꯥꯏꯒꯤ ꯃꯤꯅ, 'ꯑꯃꯨꯖꯥꯎ, ꯃꯦꯝꯃ, ꯅꯪꯒꯤ ꯅꯆꯥꯅꯨꯄꯤꯗꯨꯗꯤ ꯃꯁꯛ ꯑꯣꯟꯊꯣꯛꯅ ꯐꯖꯈ꯭ꯔꯦꯗꯀꯣ, ꯀꯦꯕꯅ ꯍꯩꯔꯤꯕ' ꯍꯥꯏꯁꯤꯒ, 'ꯑꯃꯨꯖꯥꯎ, ꯃꯦꯝꯃ, ꯅꯣꯏꯒꯤ ꯅꯆꯥꯅꯨꯄꯤꯗꯨꯗꯤ ꯃꯁꯛꯅ ꯊꯤꯔꯤꯕ, ꯀꯦꯕꯁꯨ ꯍꯩꯇꯦ, ꯊꯤꯈ꯭ꯔꯦ, ꯊꯤꯈ꯭ꯔꯦ' ꯍꯥꯏꯁꯤꯒ ꯀꯔꯝꯕꯅ ꯐꯩ ꯈꯜꯂꯨ, ꯕꯥꯕꯥ, ꯏꯃꯥ, ꯀꯔꯝꯕꯅ ꯐꯒꯦ?" "ꯐꯖꯩ ꯍꯥꯏꯕꯅ ꯐꯩꯗ, ꯐꯠꯇ꯭ꯔꯅꯤ ꯅꯨꯄꯤ?" "ꯐꯅꯤ ꯃꯣꯏ ꯕꯥꯗꯤ, ꯐꯅꯤꯌꯦ꯫ ꯅꯆꯥꯅꯨꯄꯤꯅ ꯍꯥꯏꯔꯤꯈꯩ ꯍꯣꯏ ꯍꯣꯏꯅ ꯑꯗꯨꯝ ꯌꯥꯎꯀꯣ꯫ ꯑꯩꯉꯣꯟꯗ ꯀꯔꯤꯝꯇ ꯍꯥꯏꯔꯛꯀꯅꯨ, ꯅꯄꯥ ꯅꯆꯥ ꯀꯔꯤꯝꯇ ꯍꯥꯏꯔꯛꯀꯅꯨ ꯍꯥꯏꯔꯤꯕꯁꯤ꯫" ꯊꯣꯏꯅꯨꯕꯨ ꯂꯨꯅ ꯇꯧꯕꯁꯤ ꯃꯃꯥꯒ ꯃꯄꯥꯒꯗ ꯃꯄꯥꯅ ꯈꯔ ꯍꯦꯜꯂꯤ, ꯑꯗꯨꯅ ꯊꯣꯏꯅꯨꯅ ꯅꯨꯡꯁꯤꯕꯁꯨ ꯃꯄꯥ ꯑꯃꯨꯖꯥꯎꯅ ꯈꯔ ꯍꯦꯜꯂꯝꯃꯤ꯫ "ꯀꯔꯤꯅꯣ ꯅꯨꯄꯤ, ꯅꯪꯅ ꯑꯁꯨꯛ ꯌꯥꯝꯅ ꯏꯁꯧ ꯂꯥꯡꯂꯤꯕꯁꯤꯕꯣ? ꯑꯩ ꯍꯩꯅꯗꯦꯀꯣ, ꯅꯨꯄꯤꯅ ꯏꯁꯧ ꯄꯪꯂꯥꯡꯗ ꯂꯥꯡꯕꯁꯦ꯫" "ꯍꯣ, ꯑꯩꯁꯨꯅꯦ, ꯏꯁꯧꯁꯦ ꯂꯥꯡꯅꯤꯡꯕ ꯅꯠꯇꯤꯌꯦ, ꯈꯪꯉꯤꯗꯅ ꯅꯨꯄꯥ꯫" "ꯑꯗꯨꯗꯤ ꯀꯔꯤꯒꯤꯅꯣ ꯅꯪꯅ ꯏꯁꯧ ꯂꯥꯡꯂꯤꯕ ꯑꯌꯨꯛꯁꯤꯗ?" "ꯍꯣ, ꯅꯆꯥꯅꯨꯄꯤ ꯁꯛ ꯐꯖꯕꯤ ꯁꯨꯅꯤꯡꯗꯕꯤ ꯃꯀꯦ ꯁꯦꯝꯕꯤꯁꯦ ꯑꯁꯤꯅꯅꯦ, ꯑꯩꯒꯤ ꯏꯄꯥꯝꯒꯤ ꯏꯅꯥꯎꯅꯨꯄꯤ ꯑꯃꯗꯒꯤ ꯀꯦꯅꯕ ꯁꯣꯠꯈꯤꯌꯦ꯫ ꯃꯗꯨꯒꯤ ꯁꯦꯜꯗꯣ ꯈꯔ ꯊꯧꯕꯤꯔꯣꯅ ꯍꯥꯏꯔꯛꯏꯕ ꯑꯩꯉꯣꯟꯗ, ꯈꯪꯂꯕ꯭ꯔꯣ? ꯑꯩꯉꯣꯟꯗ ꯍꯥꯏꯔꯛꯏꯕ꯫" "ꯏ, ꯃꯥꯗꯤ ꯀꯗꯥꯏꯗ ꯍꯥꯏꯖꯤꯟꯗꯅ ꯅꯪꯒꯤ ꯅꯄꯥꯝꯒꯤ ꯅꯅꯥꯎꯅꯨꯄꯤꯗꯨꯗꯒꯤ ꯀꯦꯅꯕ ꯑꯃꯨꯛ ꯁꯣꯠꯂꯨꯔꯤꯕ?" "ꯀꯦꯕꯒꯤꯅꯤꯕꯨ ꯍꯥꯏꯔꯕꯗꯤ ꯅꯆꯥꯅꯨꯄꯤ ꯍꯣꯏꯗꯤꯅꯦ, ꯌꯧꯗꯕ ꯃꯐꯝ ꯂꯩꯔꯝꯃꯣꯏ ꯅꯨꯄꯥ, ꯂꯩꯔꯝꯃꯣꯏꯌꯦ꯫ ꯑꯩꯅ ꯉꯛꯂꯤꯕꯗꯤ ꯑꯗꯨꯛ ꯂꯥꯞꯈ꯭ꯔꯕ ꯑꯩꯒꯤ ꯏꯄꯥꯝꯗꯨꯗꯒꯤ ꯀꯃꯥꯏꯅ ꯆꯠꯂꯒ ꯄꯣꯠꯇꯣ ꯁꯣꯠꯂꯨꯔꯤꯕꯅꯣ ꯍꯥꯏꯕꯅꯤꯗ꯫ ꯑꯩꯗꯤꯅꯦ, ꯑꯩ ꯏꯀꯥꯏꯕꯅ ꯂꯣꯏꯔꯦ ꯅꯨꯄꯥ, ꯃꯤꯒꯤ ꯃꯃꯥꯡꯗ ꯑꯩ ꯏꯀꯥꯏꯕ ꯂꯣꯏꯔꯦ ꯍꯥꯏꯕꯁꯤꯅꯤ꯫ ꯍꯥ, ꯀꯔꯤꯗꯤ ꯎꯄꯥꯏ ꯂꯩꯗꯣ ꯅꯨꯄꯤ? ꯃꯕꯨꯡ ꯑꯅꯤꯒꯤ ꯃꯅꯨꯡꯗ ꯃꯊꯟꯇ ꯌꯥꯎꯕꯒꯤ ꯈꯔ ꯀꯦꯅ ꯌꯣꯛꯂꯛꯄꯅꯤꯅ ꯍꯧꯖꯤꯛꯇꯤ ꯃꯤꯃꯥꯡ ꯄꯨꯟꯅ ꯐꯝꯃꯤꯗꯅ꯫ ꯃꯤ ꯈ꯭ꯋꯥꯏꯗꯧꯅ ꯁꯦꯜ ꯄꯥꯏꯗꯅ, ꯆꯥꯕ ꯊꯛꯄ ꯋꯥꯠꯇꯅ ꯂꯩꯗꯅ, ꯂꯧ ꯁꯪꯉꯝ ꯑꯍꯨꯝ ꯃꯔꯤ ꯂꯩꯗꯅ ꯀꯦꯕ ꯑꯣꯏꯔꯗꯤ ꯐꯩ꯫ ꯃꯗꯨꯁꯨ ꯅꯠꯇꯦꯗꯣ꯫ ꯆꯔꯥ ꯅꯥꯝꯃ ꯆꯥꯔꯒ ꯅꯣꯡꯖꯨ ꯊꯥ ꯃꯇꯝꯗ ꯅꯣꯡ ꯌꯨꯔꯕ ꯏꯅ ꯀꯨꯞꯄ ꯌꯨꯝꯁꯤꯗ ꯁꯦꯜ ꯄꯥꯏꯕꯤ ꯁꯥꯗꯅ ꯃꯀꯦ ꯁꯦꯝꯂꯤꯕꯁꯦ꯫ ꯑꯁ, ꯑꯩ ꯏꯀꯥꯏꯕꯅ ꯁꯤꯔꯦꯗ ꯑꯩ꯫ ꯌꯥꯔꯦꯁꯤ ꯇꯣꯛꯑꯣ ꯅꯨꯄꯤ, ꯑꯩꯁꯨ ꯌꯨꯝꯁꯤꯗꯒꯤ ꯍꯧꯔꯛꯂꯤꯕꯅꯤ꯫ ꯁꯣꯝꯗ ꯉꯥꯡꯅꯔꯤꯕꯗꯨ ꯇꯥꯔꯗꯨꯅ ꯏꯃꯨꯡꯗ ꯃꯅꯝꯃ ꯑꯍꯜꯅ ꯍꯥꯏ, "ꯑꯩꯅ ꯍꯥꯏꯃꯟꯕꯗꯒꯤ ꯇꯣꯉꯥꯟ ꯆꯥꯍꯧꯕꯗꯒꯤ ꯑꯩꯈꯣꯏꯁꯨ ꯉꯁꯤ ꯅꯨꯡꯉꯥꯏ ꯂꯩꯔꯤꯕꯁꯦ ꯑꯁꯨꯝꯅ ꯂꯩꯕꯒꯤ ꯋꯥꯅꯤ꯫ ꯅꯠꯇ꯭ꯔꯕꯗꯤ ꯅꯍꯥꯟꯅꯅꯦ ꯚꯤꯈ꯭ꯌꯥꯔꯤ ꯑꯣꯏꯗꯨꯅ ꯌꯨꯝ ꯈꯨꯗꯤꯡꯒꯤ ꯆꯦꯡꯈꯤꯗ ꯆꯦꯡꯈꯤꯗ ꯍꯥꯏꯗꯨꯅ ꯆꯠꯂꯅꯤ ꯑꯩꯈꯣꯏꯁꯨ꯫ ꯑꯗꯨꯅꯕꯨ ꯑꯩꯁꯨ ꯅꯪꯅ ꯍꯥꯏꯕ ꯏꯜꯂꯤꯁꯤ ꯅꯨꯄꯤ꯫ ꯍꯣ, ꯑꯗꯨꯅꯤ, ꯅꯆꯟꯅꯨꯄꯤꯁꯤꯅ ꯁꯤꯊ ꯁꯤꯟꯅꯕꯗ ꯄꯪꯊꯕꯤꯒꯅꯨ ꯍꯥꯏꯕ ꯅꯨꯄꯥꯅ꯫ ꯍꯣꯏ ꯍꯦ, ꯀꯔꯤꯅꯣꯅꯦ ꯃꯁꯤꯒꯤ ꯅꯨꯄꯤꯁꯤꯕꯣ? ꯍꯟꯖꯤꯟ ꯍꯟꯖꯤꯟ ꯑꯗꯨꯝ ꯍꯥꯏꯔ ꯂꯩꯃꯤ꯫" ꯑꯀꯥꯏꯕ ꯃꯤꯡꯁꯦꯜ ꯑꯃꯒꯤ ꯃꯆꯦꯠ ꯑꯃ ꯄꯥꯏꯗꯨꯅ ꯀꯟꯅ ꯀꯦꯔꯤ ꯊꯣꯏꯅꯨ ꯏꯁꯩꯒ ꯉꯪ ꯉꯪꯗꯅ꯫ ꯂꯥ ꯂꯥ ꯂꯥ꯫ ꯉꯁꯤꯗꯤ ꯑꯩꯁꯦ ꯑꯣꯟꯊꯣꯛꯅ ꯐꯖꯈ꯭ꯔꯦ꯫ ꯑꯩꯁꯦ ꯐꯖꯩ ꯀꯥꯏꯅ ꯀꯨꯏꯅꯒ ꯍꯔꯥꯎꯐꯝ ꯈꯪꯂꯣꯏꯗꯧꯔꯤꯅꯤ꯫ ꯑꯩꯈꯣꯏ ꯃꯥꯁꯤꯅꯕ ꯑꯩꯅ ꯍꯦꯛ ꯊꯣꯛꯈꯤꯕꯗ ꯉꯥꯡꯉꯛꯇꯣꯏ ꯋꯥ ꯃꯌꯥꯝꯁꯤꯅ꯫ ꯑꯁ, ꯑꯣꯟꯊꯣꯛꯅ ꯇꯟꯈ꯭ꯔꯦꯗ ꯏꯃꯥ ꯊꯦꯡꯅꯅꯤ ꯈꯟꯕꯗ ꯑꯩꯗꯤ꯫ ꯍꯥꯏꯕꯒ ꯇꯧꯕꯒ ꯃꯤ ꯑꯃ ꯄꯥꯝꯗ ꯆꯠꯅꯕ ꯊꯣꯛꯂꯛꯄꯗ ꯃꯆꯥꯅꯨꯄꯤꯕꯨ ꯀꯧꯔꯛꯏ꯫ "ꯍꯩ, ꯊꯣꯏꯅꯨ, ꯊꯣꯏꯅꯨ, ꯇꯥꯕ꯭ꯔꯣ ꯅꯪꯕꯣ? ꯏꯃꯥ ꯄꯥꯝꯗꯅꯦ ꯅꯄꯥꯒꯤ ꯃꯅꯥꯛꯇ ꯆꯠꯂꯨꯒꯦ꯫ ꯊꯣꯡꯁꯦ ꯂꯣꯟꯁꯤꯜꯂꯒ ꯐꯖꯅ ꯂꯩꯔꯝꯃꯨꯀꯣ꯫" "ꯀꯅꯥꯒꯤ ꯄꯥꯝꯗꯅꯣ ꯏꯃꯥ?" "ꯃꯤꯒꯤ ꯄꯥꯝꯗ ꯅꯠꯇ꯭ꯔꯗꯤ ꯀꯅꯥꯒꯤ ꯄꯥꯝꯗ ꯑꯣꯏꯔꯨꯅꯤ? ꯑꯩꯈꯣꯏꯒꯤ ꯄꯥꯝꯕꯨ ꯂꯩꯕ꯭ꯔꯣ? ꯍꯥ? ꯅꯪꯅ ꯍꯪꯂꯤꯕꯗꯨꯕꯣ?" "ꯍꯣ, ꯑꯗꯨ ꯀꯅꯥꯒꯤ ꯄꯥꯝꯗ ꯀꯔꯤ ꯇꯧꯕꯅꯣ ꯍꯪꯉꯨ ꯐꯥꯎ ꯌꯥꯗ꯭ꯔꯕꯣ ꯏꯃꯥ?" "ꯂꯥꯏꯔꯕ ꯀꯣꯛꯅꯕ ꯃꯤꯒꯤ ꯄꯥꯝꯗꯅꯦ ꯊꯕꯛ ꯁꯨꯕ ꯌꯥꯎꯔꯨꯒꯦ꯫" "ꯍꯣꯏ, ꯑꯗꯨꯗꯤ ꯆꯠꯂꯨꯔꯣ꯫" "ꯆꯠꯂꯤ꯫ ꯃꯤ ꯈ꯭ꯋꯥꯏꯒꯤ ꯃꯆꯥ ꯅꯤꯉꯣꯜꯗꯧꯅꯅꯦ ꯃꯃꯥꯒꯤ ꯑꯋꯥꯕ ꯎꯗꯅ, ꯏꯃꯥ, ꯑꯩꯁꯨ ꯂꯥꯛꯀꯦ, ꯀꯗꯥꯏꯗꯅꯣ ꯀꯔꯤꯅꯣꯗꯤ ꯅꯣꯡꯃꯇ ꯍꯥꯏꯔꯛꯇꯦꯅꯦ꯫ ꯅꯣꯡꯉꯥꯟꯕꯒ ꯃꯃꯥ ꯍꯅꯨꯕꯤ ꯑꯩꯅ ꯆꯥꯛ ꯊꯣꯡꯕꯗꯣ ꯄꯨꯈꯝ ꯑꯃ ꯂꯧꯈꯠꯂꯒ ꯀꯦꯗꯨꯅ ꯂꯩꯕ꯫ ꯂꯩꯌꯨ, ꯂꯩꯌꯨ, ꯏꯆꯥꯗꯤ ꯅꯨꯄꯤꯅꯤꯅ꯫ ꯅꯨꯡꯉꯥꯏꯅ ꯀꯦꯔꯒ ꯂꯩꯌꯨꯀꯣ꯫ ꯏꯃꯥꯗꯤꯅꯦ, ꯃꯤꯅꯥꯏ ꯃꯄꯣꯛꯅꯤꯅ ꯃꯤꯒꯤ ꯄꯥꯝꯅ ꯆꯠꯂꯒ ꯊꯕꯛ ꯁꯨꯕ ꯌꯥꯎꯔꯒ ꯏꯆꯥꯅ ꯀꯦꯅꯅꯕ ꯁꯣꯠꯄꯒꯤ ꯁꯦꯜꯁꯤꯡꯗꯣ ꯑꯃꯨꯛꯇ ꯊꯕꯛ ꯁꯨꯔꯒ ꯁꯤꯡꯅꯕ ꯇꯧꯔꯨꯈꯤꯒꯦ꯫ ꯏꯃꯥ, ꯊꯕꯛ ꯁꯨꯖꯒꯦ ꯍꯥꯏꯗꯅ ꯄꯥꯕ ꯅꯈꯣꯏ ꯑꯅꯤꯅ ꯑꯩ ꯄꯣꯛꯄꯤꯔꯝꯃꯤ ꯅꯠꯇ꯭ꯔꯣ? ꯃꯦꯝꯃ ꯁꯥꯎꯅ ꯉꯥꯡ ꯉꯥꯡꯗꯨꯅ ꯊꯣꯛꯈꯤ ꯀꯣꯟꯊꯣꯡꯂꯣꯝꯗ꯫ ꯃꯣꯏ ꯃꯌꯥꯝꯁꯤꯒꯤ ꯉꯥꯡꯐꯝ ꯆꯩꯐꯝꯁꯦ ꯑꯩꯁꯤ ꯃꯉꯥꯏꯅꯦ꯫ ꯑꯃꯅ ꯂꯥꯡꯐꯩꯗ ꯊꯕꯛ ꯁꯨꯕ ꯆꯠꯈꯤꯕꯗꯣ ꯑꯗꯨꯁꯨ ꯍꯜꯂꯛꯂꯒ ꯉꯥꯡꯉꯛꯈꯤꯅꯤ꯫ ꯍꯅꯨꯕꯤꯁꯤꯒꯤ ꯃꯤꯆꯪ ꯆꯪꯗꯅ ꯁꯨꯝ ꯉꯥꯡꯕ ꯍꯦꯟꯖꯤꯜꯂꯗꯤꯅꯦ, ꯅꯨꯄꯥ ꯑꯃ ꯐꯥꯔꯒ ꯌꯨꯝ ꯄꯥꯟꯊꯣꯛꯈꯤꯗꯣꯏꯅꯤ ꯌꯦꯡꯉꯨ꯫ ꯃꯃꯥꯏ ꯃꯃꯤꯠꯇ ꯈꯔ ꯌꯦꯛꯁꯤꯟ ꯇꯩꯁꯤꯟ ꯇꯧꯔꯒ ꯂꯩꯀꯥꯏꯒꯤ ꯁꯤꯡꯖꯨ ꯌꯣꯟꯕꯤ ꯍꯅꯨꯕꯤ ꯑꯕꯣꯛ ꯑꯗꯨꯒꯤ ꯄꯣꯛꯐꯝꯗ ꯅꯨꯄꯥ ꯅꯍꯥ ꯈꯔꯒ ꯃꯌꯥ ꯍꯤꯒꯠꯃꯤꯟꯅꯗꯨꯅ ꯂꯩꯔꯤ꯫ ꯅꯨꯄꯥꯁꯤꯡ ꯑꯗꯨꯅ ꯊꯣꯏꯅꯨꯒꯤ ꯌꯨꯝ ꯍꯪꯂꯕꯁꯨ ꯊꯣꯏꯅꯨꯅ ꯑꯁꯦꯡꯕ ꯍꯥꯏꯗꯣꯛꯂꯝꯗꯦ꯫ ꯃꯈꯣꯏꯒꯤ ꯃꯅꯤꯡꯗ ꯌꯥꯝꯅ ꯐꯖꯅ ꯁꯥꯕ ꯌꯨꯝ ꯑꯃ ꯂꯩꯕꯗꯨ ꯃꯈꯣꯏꯒꯤ ꯃꯌꯨꯝꯅꯤ ꯍꯥꯏꯖꯤꯜꯂꯝꯃꯤ꯫ ꯑꯗꯨꯅ ꯅꯨꯄꯥꯁꯤꯡ ꯑꯗꯨꯅ ꯊꯣꯏꯅꯨꯁꯤ ꯁꯦꯜ ꯄꯥꯏꯕ ꯏꯃꯨꯡꯒꯤ ꯃꯆꯥꯅꯨꯄꯤꯅꯤ ꯈꯟꯗꯨꯅ ꯒꯞ ꯇꯧꯔꯤꯕꯅꯤ꯫ ꯊꯣꯏꯅꯨꯅ ꯆꯥꯅꯤꯡꯕ ꯈꯟ ꯈꯟꯗꯨꯅ ꯂꯩꯕꯤꯔꯤꯕꯅꯤ꯫ ꯅꯨꯄꯥꯁꯤꯡꯗꯨꯒꯤ ꯃꯇꯧꯗꯨꯗ ꯁꯤꯡꯖꯨ ꯌꯣꯟꯕꯤ ꯍꯅꯨꯕꯤ ꯑꯕꯣꯛꯇꯨꯗꯤ ꯃꯣꯃꯣꯟ ꯅꯣꯛꯅ ꯈꯜꯂꯤ ꯋꯥꯈꯜꯗ, "ꯍꯧꯖꯤꯛꯀꯥꯟꯒꯤ ꯑꯉꯥꯡꯁꯤꯡꯁꯦ ꯀꯌꯥꯗ ꯃꯤꯠ ꯅꯥꯈ꯭ꯔꯕꯅꯣ ꯌꯦꯡꯉꯨꯅꯦ꯫ ꯅꯨꯄꯥꯁꯤꯡ ꯑꯁꯤꯁꯨ ꯁꯦꯜ ꯄꯥꯏꯕ ꯁꯥꯗꯨꯅ ꯒꯞꯀꯁꯨ ꯇꯧꯔꯤ꯫ ꯃꯁꯛ ꯈꯪꯕ ꯑꯩꯅꯗꯤ ꯀꯌꯥꯗꯤ ꯅꯣꯛꯅꯤꯡꯂꯤꯁꯦ ꯇꯧꯖꯔꯤꯁꯤꯡꯁꯦ꯫" ꯅꯨꯄꯥ ꯑꯃꯅ, "ꯑꯕꯣꯛ, ꯏꯆꯟ ꯊꯣꯏꯅꯨꯒꯤ ꯁꯤꯡꯖꯨꯗꯣ ꯌꯨꯝꯗ ꯑꯉꯥꯡ ꯅꯨꯕꯤꯁꯤꯡꯒ ꯆꯥꯃꯤꯟꯅꯅꯕ ꯈꯔ ꯌꯥꯝ ꯌꯣꯝꯕꯤꯈ꯭ꯔꯣ꯫ ꯁꯦꯜꯗꯤ ꯑꯩꯈꯣꯏ ꯄꯤꯖꯔꯒꯦ꯫" "ꯍꯣꯏ, ꯍꯣꯏ, ꯏꯕꯨꯡꯉꯣ, ꯑꯕꯣꯛ ꯌꯣꯝꯂꯛꯀꯦ꯫ ꯁꯦ, ꯁꯦ, ꯊꯣꯏꯅꯨ, ꯅꯪꯒꯤ ꯁꯤꯡꯖꯨ ꯍꯥꯏꯕꯗꯣ ꯁꯤꯗ ꯂꯩꯔꯦꯁꯦ꯫" "ꯍꯣꯏ, ꯑꯕꯣꯛ, ꯑꯗꯨꯗꯤ ꯏꯕꯨꯡ, ꯅꯆꯟ ꯑꯃꯨꯛ ꯆꯪꯈ꯭ꯔꯒꯦ꯫ ꯍꯌꯦꯡ ꯑꯃꯨꯛ ꯂꯥꯛꯎꯀꯣ꯫" "ꯍꯣꯏ, ꯍꯣꯏ, ꯍꯌꯦꯡꯗꯤ ꯕꯣꯔꯥ ꯆꯥꯕ ꯑꯣꯏꯅ ꯑꯃꯨꯛ ꯆꯠꯂꯨꯁꯤ꯫" "ꯍꯣꯏ, ꯏꯕꯨꯡ꯫" ꯑꯁꯤ ꯍꯥꯏꯔꯝꯂꯒ ꯊꯣꯏꯅꯨꯗꯤ ꯃꯈꯨꯠꯇ ꯁꯤꯡꯖꯨ ꯃꯌꯣꯝꯗꯨ ꯄꯥꯏꯔꯒ ꯃꯌꯨꯝꯗ ꯆꯪꯈꯤꯔꯝꯃꯤ꯫ ꯅꯨꯄꯥ ꯈꯔ ꯑꯗꯨꯁꯨ ꯃꯌꯨꯝ ꯇꯝꯅ ꯆꯠꯈꯤꯔꯝꯃꯤ꯫ ꯁꯤꯡꯖꯨ ꯌꯣꯟꯕꯤ ꯍꯅꯨꯕꯤ ꯑꯕꯣꯛꯇꯨ ꯃꯥꯒꯤ ꯅꯥꯀꯟꯗ ꯁꯤꯡꯖꯨ ꯆꯥꯔꯤꯕꯤ ꯃꯧ ꯅꯍꯥꯗꯨꯗ ꯍꯥꯏꯔꯛꯏ, "ꯉꯛꯈ꯭ꯔ ꯉꯛꯈ꯭ꯔꯕ ꯃꯤ ꯃꯌꯥꯝ ꯑꯃ ꯂꯩꯕ ꯖꯥꯠꯅꯤꯀꯣ ꯍꯧꯖꯤꯛꯀꯥꯟꯒꯤ ꯑꯉꯥꯡꯁꯤꯡꯁꯦ꯫ ꯃꯃꯥ ꯃꯄꯥꯅ ꯃꯤꯒꯤ ꯁꯦꯜꯅ ꯈ꯭ꯋꯥꯡ ꯀꯣꯏꯔꯒ ꯃꯆꯥ ꯃꯁꯨꯁꯤꯡꯁꯤꯅ ꯅꯨꯡꯉꯥꯏ ꯌꯥꯏꯐꯕ ꯁꯥꯕ ꯃꯤꯁꯤꯡꯁꯦ ꯃꯣꯏꯁꯤꯗ ꯎꯕꯗ ꯀꯨꯏꯅ ꯍꯤꯡꯗꯧꯕꯒ ꯇꯜꯂ ꯄꯣꯠꯅꯤꯗ ꯑꯩꯈꯣꯏꯗꯤ꯫ ꯑꯩꯈꯣꯏꯅ ꯀꯔꯤꯗꯤ ꯍꯥꯏꯔꯨꯅꯤ? ꯃꯈꯣꯏ ꯃꯈꯣꯏꯒꯤ ꯃꯃꯥ ꯃꯄꯥꯅ ꯌꯥꯗꯅ ꯊꯥꯗꯣꯔꯛꯂꯗꯕꯣ?" "ꯏꯅꯦ, ꯃꯃꯥ ꯃꯄꯥꯅ ꯍꯥꯏꯕ ꯉꯥꯡꯕ ꯇꯥꯗꯕ ꯃꯆꯥꯅꯕꯨ ꯀꯌꯥꯝ ꯐꯅꯤ ꯍꯥꯏꯒꯦ? ꯏꯆꯦ ꯃꯦꯝꯃꯒꯤ ꯃꯆꯥꯅꯨꯄꯤ ꯑꯁꯦ ꯃꯥꯅ ꯄꯨꯀꯛ ꯆꯥꯎꯔꯛꯄꯗꯒꯤꯅ ꯉꯁꯤ ꯐꯥꯎꯕꯗ ꯃꯃꯥꯒꯤ ꯃꯇꯦꯡ ꯀꯌꯥꯃꯨꯛꯄꯨ ꯄꯥꯡꯕ ꯎꯈ꯭ꯔꯒꯦ? ꯑꯩꯈꯣꯏꯒꯤ ꯏꯊꯧꯕꯨꯗꯤ ꯅꯠꯇꯦ ꯍꯥꯏꯕꯨ, ꯃꯃꯥꯅ ꯋꯥꯔꯤꯗꯨꯒ ꯃꯥꯅ ꯇꯧꯊꯣꯔꯛꯏꯁꯤꯒ ꯑꯣꯟꯊꯣꯛꯅ ꯈꯦꯠꯅꯈ꯭ꯔꯕꯖꯥꯠꯅꯤꯀꯣ ꯏꯅꯦ꯫ ꯆꯍꯤ 25, 26ꯃꯨꯛ ꯁꯨꯔꯕꯁꯦ ꯅꯣꯡꯃꯇ ꯆꯥꯛ ꯊꯣꯡꯂꯒ ꯆꯥꯗ꯭ꯔꯤ ꯍꯥꯏꯕꯅꯤ ꯏꯆꯦ ꯃꯦꯝꯃꯅ꯫ ꯍꯩ, ꯃꯧ, ꯑꯁꯤꯒꯨꯝꯕꯤ ꯏꯆꯥ ꯅꯤꯉꯣꯜ ꯄꯣꯛꯀꯗꯕꯒꯤ ꯁꯔꯨꯛꯄꯨꯗꯤ ꯄꯣꯛꯇꯕꯅ ꯍꯦꯟꯅ ꯐꯩꯗ꯫ ꯐꯩ ꯐꯩ ꯏꯅꯦ, ꯑꯁꯤꯒꯨꯝꯕ ꯏꯆꯥ ꯅꯤꯉꯣꯜ ꯄꯣꯛꯄꯁꯤꯗꯤꯅꯦ, ꯃꯥꯂꯦꯝ ꯂꯨꯝꯅ ꯄꯣꯛꯂꯛꯄꯒ ꯄꯥꯡꯈꯛꯅꯤꯗ ꯏꯅꯦ꯫ ꯃꯥꯅꯤ, ꯃꯥꯅꯤ, ꯃꯧ꯫" ꯅꯨꯃꯤꯗꯥꯡ ꯋꯥꯏꯔꯝ ꯇꯣꯝꯆꯧꯅ ꯊꯕꯛ ꯍꯜꯂꯛꯄꯗ ꯃꯆꯥꯅꯨꯄꯤ ꯊꯣꯏꯅꯨꯗꯨ ꯃꯥꯡꯒꯣꯜꯗ ꯈꯣꯡꯒ꯭ꯔꯥꯏ ꯅꯤꯛꯇꯨꯅ ꯐꯝꯂꯒ ꯁꯤꯡꯖꯨ ꯆꯥꯔꯒ ꯂꯩꯕꯗꯨ ꯎꯕꯗ, ꯃꯌꯨꯝꯗ ꯆꯪꯗꯕꯤꯗ ꯊꯣꯏꯅꯨꯒꯤ ꯃꯅꯥꯛꯇ ꯍꯥꯟꯅ ꯆꯪꯁꯤꯜꯂꯛꯂꯒ ꯍꯥꯏꯔꯛꯏ, "ꯑꯦ, ꯊꯣꯏꯅꯨ, ꯅꯨꯄꯤꯅ ꯈꯣꯡꯒ꯭ꯔꯥꯏ ꯅꯤꯛꯇꯨꯅ ꯀꯔꯤꯒꯨꯝꯕ ꯄꯣꯠꯁꯛ ꯑꯃ ꯍꯦꯛꯇ ꯆꯥꯕꯁꯦ ꯐꯠꯇꯕꯅꯤꯅꯦ꯫ ꯅꯨꯄꯤꯅ ꯈꯣꯡꯒ꯭ꯔꯥꯏ ꯅꯤꯛꯇꯨꯅ ꯐꯝꯕꯁꯦ ꯃꯄꯥ ꯃꯃꯥ ꯄꯨꯟꯁꯤ ꯁꯥꯡꯗꯦꯁꯨ ꯍꯥꯏꯕꯅꯤ꯫ ꯆꯍꯤꯁꯨ ꯐꯅ ꯌꯥꯝꯂꯦ꯫ ꯒ꯭ꯌꯥꯟ ꯈꯔ ꯇꯥꯔꯣꯅꯦ ꯅꯪꯕꯣ꯫" "ꯇꯥꯆꯧ, ꯑꯩꯅ ꯈꯣꯡꯒ꯭ꯔꯥꯏ ꯅꯤꯛꯇꯨꯅ ꯁꯤꯡꯖꯨ ꯆꯥꯔꯤꯕꯁꯦ ꯇꯥꯆꯧꯒꯤ ꯁꯦꯜꯅ ꯂꯩꯔꯒ ꯆꯥꯕ ꯅꯠꯇꯦ꯫ ꯅꯊꯧ ꯅꯠꯇꯅ ꯅꯊꯧ ꯁꯥꯔꯛꯀꯅꯨ꯫ ꯅꯇꯨꯅ ꯍꯣꯔꯦꯟ ꯐꯨꯕꯤꯕ ꯇꯥꯔꯦ꯫ ꯆꯪꯈ꯭ꯔꯣ, ꯆꯪꯈ꯭ꯔꯣ꯫ ꯑꯐꯕ ꯁꯥꯗꯅ ꯑꯩꯉꯣꯟꯗ ꯄꯥꯎꯇꯥꯛꯀ ꯄꯤꯕꯤꯔꯛꯀꯅꯨ꯫ ꯈꯪꯉꯕ ꯉꯥꯛꯇꯅꯦ ꯑꯩꯅ꯫ ꯏꯅꯝꯃ ꯇꯥꯆꯧꯒꯤ ꯅꯁꯛꯇꯣ ꯃꯨꯟꯅ ꯂꯣꯏꯅ ꯈꯪꯉꯕ ꯖꯥꯠꯅꯤ꯫" "ꯍꯩ, ꯆꯤꯟꯊꯤꯕꯤ! ꯅꯕꯨꯡꯅ ꯅꯪꯒꯤ ꯐꯅꯕ ꯍꯥꯏꯔꯤꯗꯣ ꯂꯧꯒꯦꯗꯤ ꯂꯩꯇꯦ꯫ ꯑꯗꯨꯒ ꯀꯔꯤꯒꯤꯅꯣ ꯅꯪꯅ ꯃꯤꯒꯤ ꯏꯃꯨꯡ ꯃꯍꯤ ꯂꯥꯡꯅꯕ ꯑꯍꯦꯟꯕ ꯋꯥ ꯉꯥꯡꯂꯤꯕꯗꯣ? ꯍꯥ? ꯅꯆꯤꯟ ꯌꯥꯝ ꯊꯤꯕ꯭ꯔꯥ ꯍꯥꯏꯕꯨ ꯅꯪꯅꯦ?" "ꯑꯁ, ꯅꯨꯄꯤ, ꯅꯪꯅ ꯀꯗꯣꯝꯗꯒꯤꯅꯣ ꯑꯃꯨꯛ ꯐꯥꯎꯖꯤꯜꯂꯛꯏꯁꯤꯕꯣ?" "ꯌꯦꯅꯈꯥꯁꯦ ꯁꯣꯡꯃꯜꯂꯦ ꯍꯥꯏꯗꯅ ꯅꯥꯄꯤ ꯐꯣꯏꯔꯝꯕꯅꯤ꯫ ꯅꯆꯟꯅꯨꯄꯤ ꯁꯥꯕꯤꯇ꯭ꯔꯤꯁꯤꯅ ꯋꯥ ꯀꯟꯅ ꯀꯟꯅ ꯉꯥꯡꯕꯗꯨꯗ ꯆꯪꯖꯔꯛꯄꯅꯦ ꯑꯩꯁꯨ꯫ ꯉꯥꯡꯕꯗ ꯂꯧꯔꯣꯏꯗꯕ ꯑꯐ ꯋꯥꯗꯣ ꯅꯆꯟꯅꯨꯄꯤꯁꯤꯗ ꯉꯥꯡꯕꯤꯔꯨꯅꯨ ꯀꯩꯗꯧꯒꯦ? ꯃꯣꯏ ꯇꯥꯆꯧꯒꯤ ꯋꯥꯗꯣ ꯃꯥꯒ ꯇꯣꯛꯅꯕꯅꯤ꯫" "ꯍꯣ, ꯀꯔꯤꯅꯣ ꯃꯤꯒꯤ ꯃꯥꯡꯒꯣꯜꯁꯤ ꯂꯥꯛꯂꯒ ꯈꯠꯅꯕ ꯍꯧꯕꯤꯔꯤꯁꯤꯕꯣ?" "ꯍꯩ, ꯈꯠꯅꯕ ꯍꯧꯕꯒ ꯂꯥꯏꯔꯤ꯫ ꯅꯪꯅ ꯀꯦꯅꯕ ꯁꯣꯛꯀꯦ ꯍꯥꯏꯗꯅ ꯃꯤꯅ ꯑꯩꯉꯣꯟꯗꯅꯦ ꯄꯥꯎ ꯆꯦꯜꯂꯛꯄꯅꯤ꯫ ꯃꯗꯣ ꯌꯥꯝꯅ ꯊꯨꯕ ꯃꯇꯝꯗ ꯁꯤꯡꯉꯧ ꯍꯥꯏꯔꯛꯄꯅꯤꯀꯣ, ꯅꯠꯇ꯭ꯔꯕꯗꯤ ꯌꯨꯝꯗ ꯂꯥꯛꯀꯅꯤ ꯍꯥꯏꯔꯛꯄꯅꯤ꯫" "ꯂꯥꯛꯅꯤꯡꯉ ꯂꯥꯛꯁꯅꯨ ꯀꯩꯅꯣ, ꯃꯣꯏꯅ ꯑꯩꯒꯤ ꯌꯨꯝꯗ ꯂꯥꯛꯑꯒ ꯃꯣꯏꯒꯤ ꯁꯦꯜꯗꯣ ꯑꯩꯅ ꯄꯤꯗꯧꯁꯨ ꯅꯠꯇꯕꯗꯨꯗ꯫" "ꯏꯆꯟ ꯏꯕꯦꯝꯃ ꯊꯣꯏꯅꯨ, ꯏꯆꯟꯗꯤ ꯃꯥꯏꯁꯦ ꯁꯎꯟ ꯇꯣꯞꯂꯕ꯭ꯔꯥ ꯀꯔꯤꯅꯣ? ꯏꯀꯥꯏꯕꯒꯁꯦ ꯑꯃꯠꯇ ꯈꯪꯁꯤꯜꯂꯛꯇ꯭ꯔꯦꯅꯦ꯫ ꯃꯤꯉꯣꯟꯗꯒꯤ ꯁꯣꯠ ꯁꯣꯠꯇꯨꯅ ꯑꯁꯨꯝ ꯀꯦꯕꯒꯤꯔ ꯀꯔꯤꯅꯣ? ꯏꯆꯟ ꯁꯛ ꯐꯖꯕꯤꯅ ꯏꯀꯥꯏꯕꯤꯗ꯭ꯔꯕꯁꯨ, ꯅꯪꯒꯤ ꯃꯔꯤ ꯑꯣꯏꯔꯨꯕ ꯑꯩꯈꯣꯏꯗꯤꯅꯦ, ꯏꯀꯥꯏꯅꯦꯍꯦ꯫ ꯃꯤꯃꯥꯡ ꯊꯣꯛꯄ ꯉꯝꯗ꯭ꯔꯦ꯫ ꯃꯐꯝ ꯈꯨꯗꯤꯡ ꯆꯤꯕꯣꯟ ꯆꯤꯕꯣꯟ꯫ ꯍꯣ, ꯌꯥꯝꯅ ꯏꯀꯥꯏꯕ ꯈꯪꯕꯤꯔꯒꯅꯅꯦ, ꯃꯄꯥꯟꯗ ꯊꯣꯛꯄꯤꯔꯅꯨ ꯏꯅꯝꯃ꯫ ꯏꯀꯥꯏ ꯈꯪꯗꯕ ꯅꯆꯜ ꯑꯩꯈꯣꯏꯗꯤ ꯂꯝꯕꯤ ꯂꯝꯖꯥꯎꯒꯤ ꯍꯋꯥ ꯅꯨꯡꯁꯤꯠꯁꯦ ꯃꯇꯝ ꯈꯔ ꯊꯣꯛꯇꯨꯅ ꯆꯥꯖꯈꯤꯕ ꯇꯥꯔꯤꯌꯦ꯫ ꯆꯤꯡꯒꯟꯕꯤ, ꯅꯪꯒ ꯋꯥ ꯉꯥꯡꯅꯕꯒ ꯉꯝꯖꯕ ꯅꯠꯇꯤꯌꯦ ꯑꯩꯈꯣꯏꯗꯤ꯫ ꯅꯪꯒꯤ ꯐꯅꯕ ꯍꯥꯏꯕꯤꯔꯤꯃꯤꯗ, ꯑꯣꯟꯁꯤꯟ ꯑꯣꯟꯁꯤꯟ ꯆꯤꯛꯄꯁꯤꯕꯨ ꯀꯔꯝꯕ ꯅꯨꯄꯤꯅꯣꯅꯦ ꯁꯤꯕꯣ? ꯆꯠꯂꯣ, ꯆꯠꯂꯣ, ꯅꯊꯧ ꯇꯧꯖꯔꯨꯆꯣ, ꯆꯠꯂꯣ꯫ ꯆꯠꯂꯣ ꯃꯤ, ꯃꯤꯒꯤ ꯃꯥꯡꯒꯣꯜꯁꯤꯗ ꯈꯠꯅꯕ ꯍꯧꯕ ꯂꯥꯛꯄꯤꯔꯅꯨꯈꯤ꯫ ꯊꯣꯏꯅꯨ, ꯅꯨꯄꯤ, ꯇꯣꯛꯂꯣꯗ ꯅꯈꯣꯏ ꯑꯅꯤꯕꯣ꯫ ꯀꯔꯤ ꯅꯨꯡꯒꯤ ꯐꯅꯕ ꯍꯦꯛ ꯍꯥꯏꯔꯨꯕꯅꯣ ꯍꯥꯏꯕꯗꯣ ꯑꯩ ꯌꯧꯔꯦ ꯇꯧꯔꯤꯁꯦ꯫ ꯌꯨꯝꯗ ꯆꯪꯂꯒ ꯄꯣꯊꯥꯔꯝꯕꯅ ꯍꯦꯟꯅ ꯐꯕꯖꯥꯠꯅꯤ꯫ ꯃꯣꯏ ꯇꯥꯆꯧ, ꯉꯁꯤꯗꯤ ꯉꯁꯤ ꯑꯣꯏꯈ꯭ꯔꯦ꯫ ꯀꯔꯤꯒꯨꯝꯕ ꯃꯇꯨꯡꯗ ꯌꯨꯝꯁꯤ ꯆꯪꯗꯨꯅ ꯅꯆꯟꯅꯨꯄꯤꯁꯤꯗ ꯐꯅꯕ ꯍꯦꯛ ꯍꯥꯏꯕꯤꯔꯝꯃꯕ, ꯏꯕꯦ ꯍꯥꯏꯕ ꯏꯗꯤ ꯈꯪꯒꯗꯕꯅꯤ, ꯈꯪꯖꯧ꯫ ꯍꯣꯏꯁꯦ, ꯍꯣꯏꯁꯦ, ꯑꯩ ꯃꯇꯨꯡ ꯑꯃꯨꯛ ꯍꯟꯅꯅꯦ ꯆꯪꯉꯔꯣꯏ꯫ ꯆꯠꯂꯁꯤ ꯂꯥꯛꯑꯣ꯫ ꯌꯨꯝꯗ ꯆꯠꯂꯁꯤ ꯂꯥꯛꯑꯣꯕ꯫ ꯑꯩ ꯏꯀꯥꯏꯕꯅ ꯂꯣꯏꯔꯦ ꯂꯩꯀꯥꯏ ꯃꯤꯌꯥꯝ ꯃꯃꯥꯡꯁꯤꯗ꯫ ꯑꯁꯤ ꯍꯥꯏꯗꯨꯅ ꯃꯇꯩ ꯃꯅꯥꯎꯗꯨ ꯃꯈꯣꯏꯒꯤ ꯌꯨꯝꯂꯣꯝꯗ ꯆꯠꯈꯤꯔꯝꯃꯤ꯫ ꯆꯠꯂꯣ, ꯆꯠꯂꯣ, ꯏꯕꯦ ꯍꯥꯏꯕꯤ ꯏꯕꯦꯝꯃ, ꯁ꯭ꯋꯥꯏꯗꯒ ꯅꯊꯧ ꯂꯩꯇꯈꯩ ꯍꯥꯏꯕꯤꯔꯅꯨ꯫ ꯅꯌꯨꯝꯗꯅꯦ ꯍꯥꯏꯅꯤꯡꯕ ꯃꯑꯣꯡꯗ ꯍꯥꯏꯕꯤꯔꯨꯔꯣ꯫ ꯃꯁꯛ ꯑꯁꯤꯒ ꯈꯠꯅꯕꯁꯨ ꯍꯧꯖ ꯁꯥꯔꯤ꯫ ꯑꯩꯉꯣꯟꯗꯕꯨ꯫ ꯊꯣꯏꯅꯨ, ꯃꯄꯥꯅ ꯀꯦꯅ ꯌꯣꯛꯂꯛꯄꯒꯤ ꯃꯇꯤꯛ ꯊꯛꯁꯤ ꯈꯥꯁꯤꯁꯨ ꯈꯪꯂꯝꯗꯦ ꯃꯊꯛ ꯊꯣꯡꯕꯗ꯫ ꯃꯕꯨꯡ ꯑꯍꯜ ꯇꯣꯝꯆꯧꯗꯤ ꯃꯥꯅ ꯀꯔꯤꯁꯨ ꯀꯤꯔꯝꯗꯦ, ꯑꯗꯨꯕꯨ ꯃꯕꯨꯡ ꯑꯇꯣꯝꯕ ꯇꯣꯝꯆꯥꯗꯤ ꯈꯔ ꯀꯤꯔꯝꯃꯤ꯫ ꯇꯣꯝꯆꯥꯗꯤ ꯈꯨꯐꯨ ꯈꯔ ꯊꯤꯕꯅ ꯃꯥꯅ ꯀꯤꯕꯅꯤ꯫ ꯃꯕꯨꯡ ꯑꯇꯣꯝꯕꯅ ꯂꯥꯡꯐꯩꯗ ꯃꯇꯝ ꯀꯨꯏꯅ ꯀꯨꯏꯅ ꯍꯦꯛ ꯂꯩꯕꯅ ꯃꯥꯒꯤꯗꯤ ꯅꯨꯡꯉꯥꯏꯖꯕꯤ ꯍꯥꯏꯕꯗꯨ ꯑꯣꯏꯔꯤꯕꯅꯤ꯫ ꯏꯕꯦ ꯍꯥꯏꯕꯤ ꯑꯗꯨꯛ ꯍꯥꯛꯅ ꯐꯠꯇꯕꯤ ꯃꯧꯗꯤ ꯅꯠꯇꯦ꯫ ꯃꯆꯟꯅꯨꯄꯤ ꯊꯣꯏꯅꯨꯒꯤ ꯍꯥꯏꯕ ꯉꯥꯡꯕ ꯇꯥꯗꯅ ꯃꯨꯈꯠꯆꯕ ꯑꯁꯤꯗ ꯍꯩꯅꯗꯕꯗꯒꯤ ꯃꯀꯨꯕꯣꯛ ꯃꯅꯦꯝꯄꯣꯛꯇ ꯍꯥꯏꯗꯨꯅ ꯇꯣꯉꯥꯟꯅ ꯆꯥꯖꯈꯤꯕꯅꯤ꯫ ꯊꯣꯏꯅꯨ ꯁꯤꯡꯖꯨꯗꯨ ꯆꯥꯕ ꯂꯣꯏꯕꯒ ꯃꯥꯅ ꯆꯥꯔꯝꯕꯗꯨ ꯐꯥꯎꯕ ꯍꯨꯟꯗꯣꯛꯂꯝꯗ ꯃꯥꯒꯤ ꯀꯥꯗ ꯆꯪꯗꯨꯅ ꯑꯃꯨꯛ ꯀꯦꯔꯒ ꯂꯩꯔꯝꯃꯤ꯫ ꯃꯤꯡꯁꯦꯜ ꯃꯃꯥꯡꯗꯨꯗ ꯐꯝꯂꯒ ꯑꯃꯨꯖꯥꯎ ꯑꯃꯗꯤ ꯃꯦꯝꯃ ꯃꯤꯒꯤ ꯄꯥꯝꯗ ꯄꯥꯟ ꯇꯥꯟꯕ ꯌꯥꯎꯔꯒ ꯋꯥꯅ ꯍꯜꯂꯛꯄꯗ ꯏꯃꯨꯡ ꯃꯥꯡꯒꯣꯜꯗꯨ ꯏꯆꯥꯏ ꯆꯥꯏꯔꯒ ꯂꯩꯔꯝꯕꯗꯨꯗ ꯁꯥꯎꯗꯤ ꯌꯥꯝꯅ ꯁꯥꯎꯅꯤꯡꯂꯕꯅꯤ, ꯑꯗꯨꯕꯨ ꯀꯔꯤꯁꯨ ꯍꯥꯏꯔꯨꯗ꯭ꯔꯦ꯫ ꯈꯔ ꯉꯥꯡꯂꯨꯕꯒ ꯃꯆꯥꯅꯨꯄꯤꯅ ꯁꯤꯔꯅꯤ ꯍꯥꯏꯗꯨꯅ ꯊꯧꯔꯤ ꯍꯦꯛ ꯍꯦꯛ ꯊꯤꯕꯗꯨꯗ ꯇꯁꯦꯡꯅꯃꯛꯀꯤ ꯁꯤꯈ꯭ꯔꯕꯗꯤ ꯈꯟꯗꯨꯅ ꯋꯥꯔꯕꯁꯨ ꯋꯥꯅ ꯃꯦꯝꯃ ꯃꯥꯅ ꯂꯣꯏꯅ ꯇꯧꯔꯝꯃꯤ ꯊꯕꯛ ꯄꯨꯝꯕꯗꯨ꯫ ꯏꯃꯨꯡ ꯃꯪꯒꯜ ꯋꯥꯏ ꯁꯤꯠꯄ ꯂꯣꯏꯗꯨꯅ ꯁꯟꯙ꯭ꯌꯥꯒꯤ ꯙꯨꯞ ꯊꯥꯎꯃꯩ ꯊꯥꯕ ꯂꯣꯏꯔꯒ ꯆꯥꯛꯁꯪꯗ ꯆꯪꯗꯨꯅ ꯆꯥꯛ ꯑꯃꯨꯛ ꯊꯣꯡꯂꯤ ꯃꯦꯝꯃ꯫ ꯑꯁ, ꯑꯩꯒꯤ ꯆꯤꯟ ꯁꯪꯅꯕ ꯑꯉꯥꯡꯕꯁꯤ ꯂꯩꯔꯝꯗ꯭ꯔꯦꯗꯅ ꯁꯤꯗꯤ꯫ ꯑꯩꯅ ꯌꯥꯝꯅ ꯄꯥꯝꯖꯕ ꯃꯆꯨꯅꯤ ꯍꯥꯏꯕ꯫ ꯁꯤꯁꯨ ꯃꯤꯉꯣꯟꯗꯒꯤ ꯁꯣꯠꯂꯒ ꯑꯗꯨꯝ ꯁꯦꯜ ꯄꯤꯈꯤꯗ꯭ꯔꯕꯅꯤ꯫ ꯀꯥꯟꯅꯗꯦ ꯁꯤꯗꯤ꯫ ꯏꯃꯥꯒ ꯄꯥꯕꯒ ꯉꯁꯥꯏ ꯃꯤꯒꯤ ꯄꯥꯝꯗ ꯊꯕꯛ ꯁꯨꯕ ꯆꯠꯂꯨꯕꯗꯣ ꯁꯦꯜ ꯐꯪꯂꯛꯑꯝꯒꯅꯤ꯫ ꯃꯣꯏꯗꯒꯤ ꯁꯦꯜ ꯂꯧꯔꯒ ꯍꯌꯦꯡ ꯉꯟꯇꯥ ꯑꯃ ꯆꯠꯂꯒ ꯂꯩꯔꯨꯔꯒꯦ ꯀꯩꯊꯦꯜꯗꯒꯤ꯫ ꯑꯃꯨꯖꯥꯎ ꯆꯥꯛꯁꯪꯗ ꯆꯪꯉꯛꯇꯨꯅ ꯃꯥꯒꯤ ꯅꯨꯄꯤꯅ ꯍꯋꯥꯏ ꯃꯜꯂꯤꯕꯗꯨ ꯃꯥꯁꯨ ꯃꯇꯦꯡ ꯄꯥꯡꯁꯤꯟ ꯄꯥꯡꯁꯤꯟꯅ ꯋꯥꯔꯤ ꯁꯥꯟꯅꯔꯤ꯫ ꯅꯨꯄꯤ, ꯅꯪꯁꯤ ꯋꯥꯔꯝꯂꯅꯤꯗꯀꯣ꯫ ꯅꯆꯥꯅꯨꯄꯤ ꯂꯩ ꯍꯥꯏꯗꯨꯅꯁꯨ ꯀꯔꯤꯁꯨ ꯀꯥꯟꯅꯗꯦ꯫ ꯑꯌꯨꯛꯇꯒꯤ ꯃꯤꯒꯤ ꯄꯥꯝꯗ ꯄꯥꯟ ꯇꯥꯜꯂꯨꯔꯒ ꯏꯃꯨꯡꯒꯤ ꯊꯕꯛ ꯃꯌꯥꯝꯁꯦ ꯑꯃꯨꯛ ꯂꯣꯏꯁꯤꯜꯂꯒ ꯆꯥꯛ ꯑꯃꯨꯛ ꯊꯣꯡꯕ꯫ ꯃꯣꯏ ꯕꯥ ꯋꯥꯔꯁꯨ ꯈꯥꯡꯕ ꯇꯥꯔꯦꯗꯅ, ꯃꯥꯒꯤ ꯇꯥꯇꯣꯟ ꯍꯜꯂꯛꯇ꯭ꯔꯤꯕ ꯐꯥꯎꯕꯗꯤ꯫ ꯄꯨꯝꯅꯃꯛꯁꯦ ꯑꯩꯅ ꯊꯣꯛꯍꯟꯕ ꯉꯥꯛꯇꯅꯤꯀꯣ ꯅꯨꯄꯤ꯫ ꯃꯣꯏ ꯕꯥ, ꯁꯤꯗꯤ ꯃꯥꯒꯤ ꯃꯥꯒꯤ ꯋꯥꯈꯜꯗ ꯂꯩꯔꯦ ꯍꯥꯏꯗꯨꯅꯤ꯫ ꯑꯩꯈꯣꯏꯅ ꯃꯉꯣꯟꯗ ꯂꯨꯅ ꯇꯧꯔꯤꯕꯁꯤꯗꯒꯤ ꯍꯦꯟꯅ ꯂꯨꯅ ꯇꯧꯕ ꯏꯃꯨꯡ ꯃꯌꯥꯝ ꯑꯃ ꯂꯩ꯫ ꯃꯈꯣꯏꯒꯤ ꯃꯆꯥꯅꯨꯄꯤꯁꯤꯡꯗꯣ ꯃꯥꯒꯨꯝꯅ ꯑꯃꯠꯇ ꯇꯧꯗꯦ꯫ ꯑꯩꯈꯣꯏꯒꯤꯁꯤꯅ ꯃꯌꯥꯝ ꯄꯣꯛꯄꯒꯤ ꯃꯅꯨꯡꯗ ꯑꯃ ꯌꯥꯎꯋꯦ ꯍꯥꯏꯗꯨꯅꯤ꯫ ꯑꯗꯨꯝꯅ ꯈꯟꯗꯣꯛꯇ꯭ꯔꯕꯗꯤ ꯀꯔꯤꯗꯤ ꯎꯄꯥꯏ ꯂꯩꯗꯣ? ꯏꯃꯥ, ꯕꯥꯕꯥ, ꯕꯥꯕꯥ! ꯍꯣ ꯄꯥꯕꯧ, ꯀꯥꯏꯗ ꯂꯩꯒꯦ? ꯏꯃꯥ, ꯕꯥꯕꯥ, ꯅꯣꯏꯅꯤ ꯀꯥꯏꯗ ꯂꯩꯒꯦ ꯃꯤ? ꯀꯔꯤꯃꯨꯛ ꯇꯧꯔꯕꯖꯥꯠꯅꯣ ꯅꯆꯥꯅꯨꯄꯤꯁꯤꯅ ꯑꯩꯈꯣꯏꯃꯨꯛ ꯀꯧꯔꯤꯕꯁꯤꯅ? ꯅꯨꯄꯤ, ꯑꯩꯗꯤ ꯇꯜꯂꯤ ꯈꯨꯝꯕ, ꯅꯪ ꯑꯣꯏꯅ ꯈꯨꯝꯈꯣ꯫ ꯍꯣ ꯆꯥꯛꯁꯪꯗ ꯂꯩꯌꯦ, ꯀꯔꯤ ꯇꯧꯔꯒꯦ ꯊꯣꯏꯅꯨ? ꯏꯁ, ꯑꯩꯅ ꯁꯣꯝꯗ ꯋꯥꯅ ꯀꯣꯏꯊꯤ ꯊꯤꯔꯨꯔꯤꯗꯨꯒ ꯅꯣꯏ ꯑꯅꯤꯅ ꯆꯥꯛꯁꯪꯁꯤꯗ ꯋꯥꯔꯤꯒ ꯆꯤꯛꯊꯅꯔꯒ ꯂꯩꯔꯝꯃꯤꯅꯦ꯫ ꯋꯥꯔꯤ ꯆꯤꯛꯊꯅꯕ ꯅꯠꯇꯦꯅꯦ, ꯅꯃꯥꯒꯤ ꯃꯇꯦꯡꯁꯦ ꯏꯆꯥ ꯂꯩꯁꯥꯕꯤ ꯅꯪꯅ ꯄꯥꯡꯕꯤꯗ꯭ꯔꯕꯅꯤꯅ ꯅꯄꯥ ꯍꯅꯨꯕ ꯑꯩꯅ ꯃꯇꯦꯡ ꯄꯥꯡꯕꯤꯔꯤꯕꯅꯤꯅꯦ꯫ ꯑꯁ, ꯑꯃꯨꯛ ꯍꯧꯔꯛꯇꯧꯔꯕꯣ ꯅꯣꯏꯒꯤ ꯍꯧꯅꯕꯤꯗꯣ? ꯅꯣꯏꯅ ꯑꯗꯨꯃꯥꯏꯅ ꯍꯦꯛ ꯍꯥꯏꯗꯣꯏ ꯑꯣꯏꯔꯗꯤꯅꯦ, ꯑꯩꯁꯦ ꯀꯩꯗꯧꯕꯒꯤ ꯄꯣꯛꯄꯤꯔꯝꯃꯤꯅꯣ ꯍꯥꯏꯕ ꯅꯣꯏꯒꯤ ꯏꯃꯨꯡꯁꯤꯗ? ꯑꯁ, ꯌꯥꯔꯦꯁꯤ ꯃꯄꯥ, ꯃꯈꯥ ꯈꯤꯠ ꯇꯥꯕꯤꯔꯨꯔꯅꯨ꯫ ꯅꯠꯇꯦ ꯀꯔꯤꯅꯣ, ꯏꯆꯥꯅ ꯅꯪ ꯄꯥꯕꯒ ꯑꯩꯒ ꯀꯣꯏꯊꯤ ꯊꯤꯔꯨꯏ ꯍꯥꯏꯔꯤꯕꯗꯨꯕꯣ? ꯏꯃꯥ, ꯑꯇꯩ ꯀꯩꯒꯤꯁꯨ ꯅꯠꯇꯦꯗ꯫ ꯑꯩꯅ ꯏꯃꯥꯒ ꯄꯥꯕꯒ ꯊꯤꯔꯨꯏꯁꯦ꯫ ꯑꯗꯨꯗꯤ ꯀꯔꯤꯒꯤ ꯊꯤꯔꯨꯔꯤꯕ? ꯋꯥꯅꯅꯕꯅꯤꯅꯦ ꯏꯆꯥ꯫ ꯍꯣ, ꯑꯗꯨꯕꯨꯔꯣ, ꯑꯩꯅ ꯌꯥꯝꯅ ꯄꯥꯝꯅ ꯁꯪꯖꯕ ꯆꯤꯟꯕꯥꯜ ꯁꯪꯅꯕꯤ ꯑꯉꯥꯡꯕ ꯃꯆꯨꯗꯣ ꯑꯗꯨ ꯂꯩꯔꯝꯗ꯭ꯔꯦ꯫ ꯑꯗꯨ ꯀꯩꯗꯧ ꯍꯥꯏꯅꯣ ꯏꯃꯥꯕꯣ? ꯃꯤꯉꯣꯟꯗꯒꯤ ꯂꯥꯛꯂꯨꯁꯨ ꯍꯥꯏꯔꯣ ꯏꯆꯥꯒꯤꯗꯃꯛ? ꯑꯁ, ꯅꯠꯇꯦꯕ ꯏꯃꯥ, ꯑꯩ ꯍꯥꯏꯔꯛꯀꯦꯕ꯫ ꯑꯗꯨꯗꯣ ꯑꯃ ꯂꯩꯔꯨꯒꯦꯕ ꯍꯌꯦꯡ ꯀꯩꯊꯦꯜꯗꯒꯤ꯫ ꯑꯗꯨꯅ ꯉꯁꯥꯏ ꯏꯃꯥꯒ ꯄꯥꯕꯒꯅ ꯃꯤꯒꯤ ꯄꯥꯝꯗ ꯄꯥꯟ ꯇꯥꯟꯕ ꯌꯥꯎꯔꯨꯕꯒꯤ ꯁꯦꯜ ꯐꯪꯂꯛꯑꯝꯒꯅꯤ꯫ ꯑꯗꯨꯗꯒꯤ ꯁꯦꯜ ꯈꯔ ꯄꯤꯔꯛꯑꯣꯕ꯫ ꯏꯃꯥꯒꯤ ꯊꯣꯏꯅꯨ꯫ ꯄꯤꯅꯤꯡꯗ꯭ꯔꯤꯔꯣ ꯏꯃꯥ? ꯌꯥꯔꯦ, ꯌꯥꯔꯦ, ꯄꯤꯅꯤꯡꯗ꯭ꯔꯤꯗꯣ ꯑꯩ ꯈꯪꯉꯤ꯫ ꯑꯩꯅꯕꯨ ꯍꯥꯏꯔꯨꯔꯗꯤ ꯑꯗꯨꯃꯥꯏꯅ ꯇꯧꯔꯅꯤ ꯅꯣꯏ ꯂꯣꯏꯅꯃꯛ꯫ ꯅꯠꯇꯦ, ꯏꯃꯥꯅ ꯍꯥꯏꯕꯗꯤ ꯉꯁꯥꯏ ꯅꯄꯥꯒ ꯑꯩꯒꯅ ꯃꯤꯒꯤ ꯄꯥꯝꯗ ꯄꯥꯟ ꯇꯥꯟꯕ ꯌꯥꯎꯔꯤꯕꯗꯣ ꯍꯌꯦꯡꯒ ꯌꯥꯎꯔꯒ ꯆꯦꯡ ꯑꯣꯏꯅ ꯄꯨꯂꯞ ꯂꯧꯔꯒꯦ ꯍꯥꯏꯔꯝꯂꯦꯅꯦ꯫ ꯅꯪꯅ ꯁꯦꯜꯗꯣ ꯑꯃꯨꯛ ꯂꯧꯈ꯭ꯔꯕꯗꯤ ꯑꯩꯈꯣꯏ ꯑꯍꯨꯝꯗꯤ ꯍꯌꯦꯡ ꯍꯪꯆꯤꯠꯇꯤ ꯆꯔꯥ ꯍꯦꯟꯒꯗꯧꯔꯤꯕꯅꯤꯅꯦ꯫ ꯑꯁ, ꯆꯔꯥ ꯍꯦꯟꯕ ꯍꯦꯟꯗꯕ ꯑꯩ ꯈꯪꯗꯦ꯫ ꯏꯃꯥ, ꯍꯌꯦꯡꯒꯤ ꯅꯨꯃꯤꯠꯇ ꯑꯩꯉꯣꯟꯗ ꯁꯦꯜ ꯈꯔ ꯄꯤꯗꯕ ꯌꯥꯔꯣꯏꯀꯣ꯫ ꯄꯤꯗ꯭ꯔꯦꯗꯅ ꯑꯩ ꯁꯤꯖꯈꯤꯖꯅꯤꯀꯣ꯫ ꯑꯁꯤ ꯍꯥꯏꯔꯝꯂꯒ ꯐꯦꯠ ꯂꯥꯎꯗꯨꯅ ꯊꯣꯛꯈ꯭ꯔꯦ ꯊꯣꯏꯅꯨꯗꯣ꯫ ꯑꯣꯟꯊꯣꯛꯄꯒꯤ ꯏꯆꯥꯅꯤꯗꯀꯣ ꯏꯃꯥꯒꯤ ꯊꯣꯏꯅꯨ ꯅꯍꯥꯛꯁꯦ꯫ ꯅꯪ ꯅꯁꯥꯁꯦ ꯅꯨꯄꯤ ꯅꯠꯇꯕꯀꯣ꯫ ꯏꯃꯥꯒꯤ ꯑꯋꯥꯕꯁꯦ ꯈꯪꯗꯦꯗꯀꯣ꯫ ꯌꯥꯔꯦ ꯅꯨꯄꯤ, ꯇꯣꯛꯂꯣ, ꯑꯩ ꯇꯥꯕ ꯉꯝꯗ꯭ꯔꯦ꯫ ꯏꯃꯪ ꯏꯈꯨꯠꯅ ꯂꯥꯝꯕ ꯐꯪꯂꯕ ꯑꯩꯈꯣꯏ ꯑꯅꯤꯕꯨ ꯅꯆꯥꯅꯨꯄꯤꯅ ꯑꯣꯠꯂꯁꯅꯨ, ꯄꯦꯟꯗ꯭ꯔꯤꯕ ꯐꯥꯎꯕ꯫ ꯑꯩꯈꯣꯏ ꯑꯅꯤ ꯇꯥꯏꯕꯪꯁꯦ ꯊꯥꯗꯣꯛꯈ꯭ꯔꯕ ꯃꯇꯝꯗ ꯋꯥꯈꯜ ꯇꯥꯖꯔꯛꯂꯁꯅꯤ꯫ ꯍꯌꯦꯡꯗꯣ ꯇꯥꯗ ꯍꯣꯏꯗ ꯆꯠꯂꯒ ꯉꯁꯤꯒꯤ ꯈꯨꯠꯁꯨꯃꯟꯗꯣ ꯂꯧꯔꯨꯔꯣ꯫ ꯍꯌꯦꯡꯒꯤ ꯈꯨꯠꯁꯨꯃꯟ ꯑꯗꯨꯅ ꯆꯦꯡ ꯋꯥꯅꯕ ꯊꯝꯂꯁꯤ꯫ ꯍꯣꯏ ꯃꯣꯏꯕ, ꯑꯗꯨꯝꯅ ꯇꯧꯔꯁꯤ꯫ ꯆꯥꯛꯇꯣ ꯂꯣꯏꯁꯤꯜꯂꯣ꯫ ꯍꯥꯎꯕ ꯍꯥꯎꯇꯕ ꯆꯥꯊꯣꯛꯂꯒ ꯄꯣꯊꯥꯔꯁꯤ꯫ ꯍꯣꯏ, ꯍꯣꯏ, ꯑꯩ ꯂꯣꯏꯁꯤꯜꯂꯛꯂꯒꯦ ꯃꯣꯏꯕ꯫ ꯅꯣꯡ ꯍꯦꯛ ꯉꯥꯟꯕꯒ ꯃꯦꯝꯃ ꯊꯝꯕꯨꯒꯤ ꯃꯌꯨꯝꯗ ꯆꯠꯇꯨꯅ ꯉꯔꯥꯡꯒꯤ ꯈꯨꯠꯁꯨꯃꯜ ꯑꯗꯨ ꯁꯦꯜ ꯑꯣꯏꯅ ꯈꯔ ꯂꯧꯗꯨꯅ ꯍꯜꯂꯛꯂꯝꯃꯤ꯫ ꯊꯣꯏꯅꯨ ꯃꯃꯥ ꯂꯥꯛꯄ ꯉꯥꯏꯕ ꯑꯣꯏꯅ ꯃꯥꯡꯒꯣꯜ ꯑꯗꯨꯗ ꯍꯪꯒꯠ ꯍꯟꯗ ꯆꯠꯄ ꯁꯥꯟꯅꯗꯨꯅ ꯂꯩꯔꯤ꯫ ꯃꯃꯥ ꯂꯥꯛꯄ ꯎꯔꯕꯗ ꯍꯔꯥꯎꯅ ꯆꯦꯟꯁꯤꯜꯂꯒ ꯍꯪꯂꯛꯏ, "ꯏꯃꯥ, ꯁꯦꯜ ꯄꯤꯔꯕ ꯅꯠꯇ꯭ꯔꯣ?" "ꯍꯣꯏ, ꯍꯣꯏ, ꯄꯤꯔꯦ, ꯄꯤꯔꯦ꯫" "ꯑꯗꯨꯗꯤ ꯀꯗꯥꯏꯗ ꯄꯤꯔꯣ ꯁꯦꯜꯗꯣ? ꯑꯩ ꯀꯩꯊꯦꯜꯗꯒꯤ ꯂꯩꯔꯨꯔꯒꯦꯕ ꯏꯃꯥ꯫" "ꯁꯦ, ꯁꯦ, ꯁꯤꯗ ꯂꯩꯔꯦ꯫" "ꯑꯗꯨꯗꯤ ꯏꯃꯥ, ꯑꯩ ꯆꯠꯂꯨꯈꯤꯒꯦꯀꯣ꯫ ꯂꯥ, ꯂꯥ, ꯂꯥ꯫ ꯅꯨꯡꯉꯥꯏꯔꯦꯗ ꯉꯁꯤꯗꯤ꯫ ꯍꯥꯟꯅꯗꯒꯤ ꯍꯦꯟꯅ ꯃꯆꯨ ꯈꯔ ꯐꯖꯕ ꯑꯃ ꯑꯣꯏꯅ ꯈꯜꯂꯒ ꯉꯁꯤ ꯂꯩꯔꯛꯑꯒꯦ꯫" ꯑꯣꯟꯊꯣꯛꯄꯒꯤ ꯂꯥꯏꯕꯛꯅꯤꯗꯀꯣ, ꯃꯦꯝꯃꯒꯤ ꯏꯔꯥꯏꯕꯛ ꯑꯁꯦ꯫ ꯑꯁꯤꯒꯨꯝꯕ ꯀꯨꯝꯍꯩ ꯃꯌꯥꯝ ꯑꯁꯤꯕꯨ ꯀꯌꯥꯝ ꯀꯨꯏꯅ ꯎꯍꯟꯕꯤꯈꯤꯗꯧꯔꯤꯒꯦ? ꯇꯥꯏꯕꯪ ꯁꯦꯝꯕꯤꯌꯨ ꯃꯄꯨ ꯏꯕꯨꯡꯉꯣ꯫ ꯅꯍꯥꯛꯅ ꯅꯪꯒꯤ ꯅꯈꯨꯌꯥꯗ ꯂꯧꯒꯦꯒ ꯂꯧꯁꯤꯟꯕꯤꯔꯣꯕ꯫ ꯅꯅꯥꯏꯁꯦ ꯈꯔ ꯊꯨꯅ ꯂꯧꯁꯤꯟꯕꯤꯔꯣ꯫ ꯏꯆꯦ! ꯏꯆꯦ! ꯍꯣ ꯏꯆꯦ ꯏꯕꯦꯍꯥꯏꯕꯤ! ꯏꯆꯦ! ꯏꯆꯦ ꯇꯥꯕ꯭ꯔꯣ? ꯍꯣ ꯇꯥꯔꯦ ꯇꯥꯔꯦ, ꯉꯥꯏꯍꯥꯛ ꯉꯥꯏꯔꯝꯃꯨ, ꯊꯣꯛꯂꯛꯑꯒꯦ ꯏꯆꯦ꯫ ꯍꯩꯃꯥ, ꯇꯣꯝꯕꯤ, ꯅꯪ ꯑꯣꯏꯔꯦ꯫ ꯑꯌꯨꯛꯁꯤꯗ ꯀꯔꯤ ꯊꯕꯛ ꯂꯩꯔꯒꯦ? ꯏꯅꯥꯎꯅ ꯂꯥꯎꯊꯣꯛꯇꯅ ꯂꯥꯛꯄꯕꯣ? ꯏꯆꯦꯗꯤ, ꯑꯩꯅ ꯅꯍꯥꯟ ꯏꯆꯦꯗ ꯍꯥꯏꯖꯈꯤꯕ ꯋꯥꯗꯣ ꯀꯥꯎꯊꯣꯛꯄꯤꯔ ꯃꯥꯜꯂꯦ꯫ ꯀꯔꯤꯝꯇ ꯍꯥꯏꯔꯛꯈꯤꯗ꯭ꯔꯦ꯫ ꯍꯩꯃꯥ, ꯑꯗꯨꯒꯤ ꯑꯣꯏꯔꯗꯤ, ꯇꯣꯝꯕꯤ, ꯅꯪ ꯏꯆꯦꯗ ꯁꯥꯎꯒꯅꯨꯀꯣ꯫ ꯏꯆꯦꯅꯦ, ꯃꯁꯥꯗ ꯍꯥꯏꯕꯗꯤ ꯍꯥꯏꯕꯅꯤ, ꯑꯗꯨꯕꯨ ꯃꯊꯨꯟ ꯃꯅꯥꯗ ꯍꯥꯞꯇꯤꯌꯦ ꯑꯩꯅ ꯍꯥꯏꯕ ꯋꯥꯒꯗꯣ꯫ ꯃꯥꯅ ꯍꯦꯟꯗꯨꯝ ꯆꯥꯎꯁꯤꯜꯂꯛꯑꯦꯃꯤ꯫ ꯃꯗꯨꯗꯤ ꯏꯆꯦꯁꯨ ꯍꯩꯅꯗ꯭ꯔꯗꯨꯅ ꯑꯗꯨꯝ ꯇꯣꯛꯂꯦ꯫ ꯁꯥꯎꯗꯦꯗ ꯏꯆꯦ꯫ ꯏꯆꯦꯅ ꯍꯥꯏꯔꯝꯒꯅꯤ ꯍꯥꯏꯕꯗꯤ ꯅꯅꯥꯎꯁꯨ ꯊꯥꯖꯩ꯫ ꯃꯗꯨꯒꯤ ꯅꯨꯄꯤꯗꯣ ꯃꯃꯥꯏꯗꯣ ꯈꯛ ꯏꯀꯥꯏꯕ ꯈꯪꯗꯕ ꯖꯥꯠꯅꯤ꯫ ꯈꯨꯜ ꯂꯩꯀꯥꯏ ꯋꯥꯡꯃ ꯂꯥꯜꯂꯒꯕꯨ ꯄꯣꯠ ꯆꯣꯞꯄ ꯂꯥꯛꯂꯒ ꯃꯥꯅ ꯆꯣꯞꯈꯤꯕ ꯃꯤꯒꯤ ꯁꯦꯜꯁꯤꯡꯗꯣ ꯁꯤꯡꯉꯛꯀꯅꯤꯗꯤ ꯈꯪꯗꯦꯅꯦ꯫ ꯏꯆꯦ, ꯅꯨꯄꯤꯗꯨꯒꯤ ꯃꯌꯨꯝꯗꯣ ꯀꯔꯝꯕꯅꯣ ꯅꯅꯥꯎꯗ ꯇꯥꯛꯄꯤꯌꯨ꯫ ꯑꯩ ꯏꯁꯥ ꯂꯥꯛꯂꯤꯉꯩꯁꯤꯗ ꯇꯪ ꯇꯥꯕꯤ ꯑꯃ ꯉꯥꯡꯅ ꯊꯣꯛꯀꯦ ꯃꯥ꯫ ꯇꯨ, ꯑꯩꯈꯣꯏꯒꯤ ꯃꯅꯤꯡ ꯊꯪꯕꯗ ꯂꯩꯔꯤꯕ ꯌꯨꯝꯁꯦ ꯃꯥꯒꯤꯅꯤ꯫ ꯃꯁꯥꯗꯤ ꯂꯩꯕꯨ ꯂꯩꯈꯤꯗꯕꯅꯤ꯫ ꯀꯩꯊꯦꯜꯗꯒꯤ ꯆꯤꯟꯕꯥꯟ ꯁꯪꯅ ꯃꯆꯨꯗꯣ ꯂꯣꯏꯊꯣꯛꯈ꯭ꯔꯦ ꯍꯥꯏꯗꯅ ꯂꯩꯔꯨꯅꯤ ꯍꯥꯏꯈꯤꯕꯅꯤ꯫ ꯏꯁ! ꯑꯩꯒꯤ ꯄꯣꯠ ꯁꯣꯛꯈꯤꯕꯒꯤ ꯁꯦꯜꯅ ꯁꯤꯡꯅꯤ ꯈꯪꯗꯈꯩ ꯂꯩꯔꯒ, ꯃꯈꯟ ꯃꯈꯟꯒ ꯂꯩꯔꯒ ꯀꯦꯔꯤꯕ ꯖꯥꯠ ꯑꯣꯏꯔꯦꯀꯣ꯫ ꯈꯪꯅꯤ ꯉꯁꯤꯗꯤ꯫ ꯃꯥꯒꯤ ꯃꯆꯤꯟꯕꯥꯟꯗꯨꯗ ꯃꯄꯨꯟꯁꯤ ꯆꯨꯞꯄꯒꯤ ꯀꯣꯛꯂꯣꯏꯗꯕ ꯆꯤꯟꯕꯥꯟ ꯃꯆꯨ ꯑꯃꯅꯦ ꯑꯩ ꯁꯪꯕꯤꯔꯝꯒꯦ꯫ ꯑꯩꯒꯤ ꯈꯨꯠꯆꯥꯎꯁꯤꯅ ꯊꯥꯖꯤꯜꯂꯝꯒꯦ ꯃꯥ ꯈꯪꯅꯤ ꯉꯁꯤꯗꯤ꯫ ꯇꯣꯝꯕꯤ, ꯉꯁꯤꯒꯤ ꯃꯥ ꯌꯦꯡꯂꯒ ꯑꯗꯨꯝꯅꯗꯤ ꯇꯧꯒꯅꯨꯀꯣ꯫ ꯐꯖ ꯐꯖꯅ ꯁꯥꯟꯅꯧ ꯋꯥꯔꯤꯗꯣ꯫ ꯅꯈꯨꯠ ꯅꯁꯥꯒꯗꯤ ꯌꯥꯎꯅꯒꯅꯨ꯫ ꯏꯆꯦ, ꯅꯅꯥꯎꯁꯨ ꯈꯪꯉꯤꯗ꯫ ꯑꯩꯅ ꯏꯆꯦꯒꯤ ꯌꯨꯝꯗ ꯂꯥꯛꯂꯒ ꯏꯆꯦꯒꯤ ꯃꯥꯏ ꯁꯣꯛꯅꯕ ꯀꯩꯁꯨ ꯇꯧꯔꯣꯏ꯫ ꯑꯗꯣ ꯏꯆꯦꯒ ꯆꯪꯕꯗꯤ ꯆꯪꯃꯤꯟꯅꯔꯨꯁꯤ꯫ ꯑꯩ ꯏꯊꯟ ꯆꯪꯕꯗꯣ ꯀꯌꯥ ꯅꯨꯡꯉꯥꯏꯇꯦ꯫ ꯍꯣꯏ, ꯍꯣꯏ, ꯆꯪꯉꯨꯁꯤ, ꯆꯪꯉꯨꯁꯤ꯫ ꯑꯁꯤ ꯍꯥꯏꯗꯨꯅ ꯏꯕꯦꯍꯥꯏꯕꯤ ꯑꯃꯗꯤ ꯇꯣꯝꯕꯤ ꯊꯣꯏꯅꯨꯒꯤ ꯃꯌꯨꯝ ꯇꯝꯅ ꯂꯥꯛꯃꯤꯟꯅꯩ꯫ ꯃꯦꯝꯃ ꯃꯥꯡꯒꯣꯜ ꯋꯥꯏ ꯇꯩꯗꯨꯅ ꯂꯩꯔꯝꯕꯗꯨ ꯎꯕꯗ ꯏꯕꯦꯍꯥꯏꯕꯤꯅ ꯀꯧꯗꯨꯅ ꯍꯥꯏꯔꯛꯏ, "ꯏꯃꯥ, ꯃꯤ ꯂꯥꯛꯏꯌꯦ꯫" "ꯍꯥ? ꯀꯅꯥ ꯃꯤꯅꯣꯅꯦ ꯏꯕꯦꯍꯥꯏꯕꯤ ꯂꯥꯛꯏꯕꯣ?" ꯑꯩꯅ ꯅꯍꯥꯟꯁꯨ ꯍꯥꯏꯔꯝꯕ, ꯉꯔꯥꯡꯁꯨ ꯍꯥꯏꯔꯝꯕꯅꯤ ꯊꯣꯏꯅꯨꯗ꯫ ꯏꯃꯥꯗꯤ ꯒ꯭ꯌꯥꯟ ꯇꯥꯗ꯭ꯔꯤꯅꯦ ꯏꯕꯦꯍꯥꯏꯕꯤ, ꯅꯪꯅ ꯍꯥꯏꯕ ꯋꯥꯗꯨꯕꯣ꯫ ꯑꯩꯒꯤ ꯏꯄꯥꯝꯂꯣꯝꯗꯒꯤ ꯀꯦꯅꯕ ꯁꯣꯠꯂꯤ ꯍꯥꯏꯕꯗꯣ, ꯑꯗꯨꯒꯤ ꯃꯄꯨꯗꯨꯅꯤ ꯃꯥꯡꯗ ꯂꯦꯞꯂꯤꯕ ꯏꯅꯥꯎꯁꯦ꯫ ꯃꯥꯅ ꯂꯥꯛꯂꯤꯉꯩꯁꯤꯗ ꯁꯦꯜꯗꯣ ꯄꯨꯈ꯭ꯔꯒꯦ ꯍꯥꯏꯔꯤꯕ꯫ ꯊꯣꯏꯅꯨꯁꯨ ꯎꯅꯅꯤꯡꯉꯦ ꯍꯥꯏꯔꯤ ꯏꯃꯥ꯫ ꯍꯩꯃꯥ, ꯊꯣꯏꯅꯨꯗꯤ ꯀꯩꯊꯦꯜꯗꯒꯤ ꯅꯣꯏꯒꯤ ꯆꯤꯟꯕꯥꯜ ꯁꯪꯅꯅꯕꯤ ꯃꯆꯨꯒꯗꯣ ꯂꯩꯔꯨꯅꯤ ꯍꯥꯏꯗꯅ ꯊꯣꯛꯈꯤꯕꯗ ꯉꯥꯏꯔꯤꯅꯤ ꯏꯕꯦꯝꯃ꯫ ꯀꯨꯏꯕꯨꯗꯤ ꯀꯨꯏꯔꯣꯏ, ꯍꯜꯂꯛꯂꯅꯤꯗ, ꯅꯛꯄꯅꯦ ꯀꯩꯊꯦꯜꯗꯣ꯫ ꯇꯣꯝꯕꯤꯅ, ꯏꯅꯦ, ꯏꯆꯦꯒꯤ ꯃꯥꯏ ꯌꯦꯡꯂꯒ ꯊꯤꯅꯁꯨ ꯉꯥꯡꯅꯤꯡꯗꯦ꯫ ꯃꯇꯨꯡꯗꯗꯤ ꯃꯔꯟꯗꯤ ꯂꯩꯇꯅ ꯁꯪꯒꯣꯝ ꯆꯥꯅꯤꯡꯒꯅꯨ ꯈꯔ ꯍꯥꯏꯕꯤꯌꯨ꯫ ꯅꯆꯥꯅꯨꯄꯤꯗꯨꯗꯅꯦ, ꯏꯅꯦꯅ ꯈꯔ ꯍꯥꯏꯕꯤꯌꯨ, ꯒ꯭ꯌꯥꯟ ꯇꯥꯅꯕ꯫ ꯂꯩꯔꯤꯕ ꯌꯨꯝꯂꯩ ꯀꯩꯔꯩ ꯃꯇꯥꯁꯤꯒ ꯃꯥꯅ ꯆꯥꯎꯅ ꯉꯥꯡꯂꯝꯂꯤꯕ ꯃꯌꯥꯝꯗꯨꯒ, ꯑꯁ, ꯌꯥꯝ ꯊꯤꯅ ꯈꯦꯠꯅꯔꯦ, ꯆꯥꯟꯅꯗ꯭ꯔꯦ꯫ ꯑꯩꯁꯨ ꯅꯨꯡꯉꯥꯏꯇ꯭ꯔꯦ, ꯁꯦꯜꯗꯣ ꯂꯧꯔꯣꯏꯒꯦ꯫ ꯁꯥꯒꯩꯒꯤ ꯏꯆꯦꯒꯤ ꯃꯅꯦꯝꯄꯣꯛꯇꯤ ꯑꯩꯒꯤꯁꯨ ꯃꯔꯤ ꯃꯇꯥꯅꯤ꯫ ꯑꯗꯨꯅ ꯏꯆꯦꯒꯤ ꯃꯥꯏ ꯌꯦꯡꯂꯒ, ꯏꯅꯦ, ꯑꯩ ꯁꯦꯜꯗꯣ ꯂꯧꯔꯔꯣꯏꯒꯦ꯫ ꯃꯇꯥꯡꯗꯨꯗ ꯊꯣꯏꯅꯨꯅ ꯀꯩꯊꯦꯜꯗꯒꯤ ꯍꯜꯂꯛꯄꯗ ꯁꯨꯃꯥꯡꯗ ꯃꯥꯅ ꯄꯣꯠ ꯁꯣꯠꯂꯨꯕ ꯅꯨꯄꯤꯗꯨꯅ ꯂꯦꯞꯂꯒ ꯂꯩꯔꯝꯕꯗꯨꯗ ꯁꯝꯕꯜꯂꯩ ꯃꯔꯨꯝꯗ ꯆꯪꯂꯒ ꯂꯣꯠꯂꯒ ꯂꯩ꯫ ꯏꯕꯦꯍꯥꯏꯕꯤꯅ, "ꯑꯗꯨꯗꯤ ꯊꯣꯛꯑꯁꯤꯔ ꯇꯣꯝꯕꯤ?" "ꯍꯣꯏ ꯏꯆꯦ, ꯊꯣꯛꯑꯁꯤ꯫" ꯃꯃꯥꯗ ꯑꯣꯟꯁꯤꯟꯗꯨꯅ ꯍꯥꯏꯔꯝꯃꯤ ꯇꯣꯝꯕꯤꯅ, "ꯏꯅꯦ, ꯅꯆꯥꯅꯨꯄꯤꯗꯣ ꯊꯤꯅ ꯉꯥꯡꯒꯦ ꯈꯜꯂꯒꯗꯤ ꯂꯥꯛꯈꯤꯕꯅꯦ ꯑꯩꯁꯦ꯫ ꯑꯗꯨꯕꯨ ꯏꯅꯦꯒꯤ ꯅꯇꯧꯗꯨꯗ ꯑꯩꯁꯨ ꯃꯤꯑꯣꯏꯕ ꯀꯧꯕꯅꯤꯅ ꯊꯃꯣꯏ ꯑꯃ ꯄꯥꯜꯂꯨꯔꯦꯗꯣ꯫ ꯑꯗꯨꯅ ꯊꯤꯅꯗꯤ ꯉꯥꯡꯂꯝꯂꯔꯣꯏꯒꯦ꯫ ꯃꯇꯨꯡꯗꯤ ꯀꯦꯅꯕ ꯂꯩꯇ꯭ꯔꯦ ꯅꯆꯥꯅꯨꯄꯤꯗꯨꯒꯤ꯫ ꯐꯅꯗꯤ ꯀꯨꯏꯔꯦ ꯑꯩꯈꯣꯏꯅ ꯂꯥꯛꯂꯤꯕꯁꯦ꯫ ꯍꯜꯂꯛꯄꯗꯤ ꯌꯥꯔꯦ꯫ ꯏꯅꯦꯅ ꯀꯩꯊꯦꯜꯁꯨ ꯅꯛꯏ ꯍꯥꯏꯕꯅꯤ꯫ ꯂꯣꯠꯂꯒ ꯂꯩꯔꯝꯗꯧꯕꯒ ꯑꯩꯗꯤ ꯃꯥꯜꯂꯤꯀꯣ ꯃꯗꯨꯒꯤ ꯅꯨꯄꯤꯗꯣ꯫ ꯑꯩ ꯀꯤꯕꯗꯒꯤ ꯁꯣꯏ ꯂꯣꯠꯂ ꯂꯩꯔꯝꯃꯅꯤ꯫ ꯏꯅꯦ, ꯑꯩ ꯑꯃꯨꯛ ꯆꯠꯆꯔꯨꯈꯤꯒꯦ꯫" "ꯍꯣꯏ, ꯍꯣꯏ, ꯏꯕꯦꯝꯃ, ꯏꯅꯦꯁꯨ ꯊꯤꯟꯗꯣꯛꯇ꯭ꯔꯦꯀꯣ꯫ ꯑꯣꯟꯊꯣꯛꯅ ꯏꯀꯥꯏꯈ꯭ꯔꯦꯗꯀꯣ ꯑꯩꯗꯤ ꯍꯧꯖꯤꯛꯀꯤ ꯅꯨꯄꯤ ꯃꯆꯥꯗꯨꯒꯤ ꯋꯥꯍꯩꯗꯣ꯫" ꯑꯁꯤ ꯍꯥꯏꯗꯨꯅ ꯋꯥꯏ ꯇꯩꯕꯗꯨ ꯃꯈꯥ ꯆꯠꯊꯩ ꯃꯦꯝꯃ꯫ "ꯏꯃꯥ, ꯏꯃꯥ, ꯍꯣ ꯏꯃꯥꯎ, ꯅꯆꯥ ꯇꯣꯝꯆꯥ ꯍꯜꯂꯦ ꯏꯃꯥ꯫ ꯀꯅꯥꯝꯇ ꯂꯩꯇꯕ ꯖꯥꯠꯂꯣ ꯑꯩꯈꯣꯏ ꯌꯨꯝꯁꯤꯕꯣ? ꯏꯇꯩꯃ, ꯏꯇꯩꯃ, ꯑꯩꯈꯣꯏ ꯏꯃꯥ ꯍꯣꯏꯗꯨꯕꯨ ꯏꯇꯩꯃ ꯎꯕ꯭ꯔꯣ?" "ꯍꯩꯃꯥ, ꯇꯣꯝꯆꯥ, ꯅꯪ ꯍꯜꯂꯛꯑꯕꯣ?" "ꯍꯣꯏ ꯏꯇꯩꯃ, ꯇꯥ ꯆꯥꯎꯕꯅ ꯌꯨꯝ ꯊꯣꯛꯂꯤꯉꯩꯗ ꯑꯩꯁꯨ ꯌꯥꯎꯔꯛꯍꯧꯔꯕ꯫ ꯑꯗꯣ ꯑꯩꯈꯣꯏ ꯏꯃꯥꯗꯨꯕꯨ ꯂꯩꯇꯕ ꯖꯥꯠꯂꯣ?" ꯏꯃꯥꯗꯣ ꯉꯥꯏꯍꯥꯛꯀꯤ ꯃꯃꯥꯡꯗꯗꯤ ꯃꯥꯡꯒꯣꯜ ꯋꯥꯏ ꯇꯩꯍꯧꯕꯅꯤꯅꯦ, ꯇꯣꯝꯆꯥ꯫ ꯍꯥ? ꯑꯍꯜ ꯑꯣꯏꯔꯕꯤ ꯏꯃꯥꯅ ꯋꯥꯏ ꯇꯩꯔꯤꯕ? ꯇꯣꯝꯆꯥ, ꯋꯥꯔꯤꯁꯦ ꯌꯥꯝ ꯁꯥꯡꯈ꯭ꯔꯦꯗ꯫ ꯍꯣꯔꯦꯟꯅꯦ, ꯏꯃꯥꯗ ꯂꯤꯍꯜꯂꯨ꯫ ꯏꯇꯩꯃ ꯃꯩ ꯑꯣꯛꯊꯣꯛꯄꯤꯒꯦꯁꯦ꯫ ꯂꯥꯛꯑꯣ, ꯂꯥꯛꯑꯣ꯫ ꯍꯣꯏ, ꯏꯇꯩꯃ꯫ ꯃꯦꯝꯃ ꯃꯅꯤꯡꯒꯤ ꯄꯨꯈ꯭ꯔꯤꯗ ꯏꯔꯨꯖꯕ ꯂꯣꯏꯔꯒ ꯀꯥꯈꯠꯂꯛꯂꯒ ꯄꯣꯂꯥꯡꯈꯣꯛꯇ ꯐꯅꯦꯛ ꯑꯆꯣꯠꯄꯗꯨ ꯐꯧꯔꯒ ꯃꯃꯥꯏ ꯂꯩꯊꯣꯔꯛꯄꯗ ꯃꯆꯥ ꯇꯣꯝꯕ ꯇꯣꯝꯆꯥꯕꯨ ꯃꯇꯩꯃꯅ ꯃꯩ ꯑꯣꯛꯂꯒ ꯂꯩꯔꯝꯕꯗꯨ ꯎꯕꯗ ꯍꯥꯏꯔꯛꯏ, "ꯏꯃꯥꯒꯤ ꯇꯣꯝꯆꯥ, ꯅꯪ ꯂꯥꯛꯂꯕ꯭ꯔꯣ? ꯂꯥꯛꯀꯅꯤ ꯈꯣꯠꯀꯅꯤꯒ ꯑꯃꯠꯇ ꯍꯥꯏꯔꯛꯇꯦꯅ ꯍꯟꯗꯛꯇꯤ꯫" "ꯏꯇꯩꯃ, ꯑꯩ ꯌꯨꯝ ꯆꯪꯈꯤꯒꯦ꯫" "ꯍꯣꯏ, ꯍꯣꯏ꯫" "ꯑꯗꯨ ꯏꯇꯩꯃ, ꯍꯣꯔꯦꯟ ꯅꯨꯃꯤꯗꯥꯡꯗꯤ ꯑꯩꯈꯣꯏꯒꯤ ꯏꯃꯨꯡ ꯑꯅꯤ ꯄꯨꯟꯅ ꯏꯟꯖꯥꯡ ꯑꯍꯥꯎꯕ ꯑꯃ ꯆꯥꯗꯣꯏꯅꯤꯀꯣ꯫ ꯇꯥꯆꯧꯗꯁꯨ ꯈꯔ ꯍꯥꯏꯕꯤꯌꯨ꯫" "ꯍꯣꯏ, ꯍꯣꯏ, ꯍꯥꯏꯒꯦ꯫ ꯅꯪ ꯇꯥꯆꯧꯗꯣ ꯊꯕꯛ ꯍꯦꯛ ꯍꯜꯂꯛꯄꯒ ꯏꯇꯩꯃꯅ ꯍꯥꯏꯒꯦ꯫" "ꯍꯣꯏ, ꯏꯇꯩꯃ꯫" "ꯑꯦ, ꯏꯃꯥ, ꯀꯩꯅꯣ ꯑꯌꯨꯛꯁꯤꯗ ꯏꯔꯨ ꯂꯨꯖꯔꯣꯏ ꯇꯧꯏꯗꯨꯅ? ꯑꯩꯈꯣꯏ ꯊꯣꯏꯅꯨꯅ ꯀꯗꯣꯝ ꯆꯠꯈ꯭ꯔꯕ?" ꯃꯕꯨꯡꯅ ꯐꯨꯕꯤꯔꯅꯤ ꯈꯟꯗꯨꯅ ꯁꯦꯝꯗꯣꯛꯇꯨꯅ ꯍꯥꯏꯔꯛꯏ ꯃꯦꯝꯃꯅ꯫ "ꯏꯃꯥꯅꯅꯦ, ꯀꯩꯊꯦꯜꯗꯒꯤ ꯃꯅꯥ ꯃꯁꯤꯡ ꯈꯔ ꯂꯩꯔꯨ ꯍꯥꯏꯗꯅ ꯊꯥꯈꯤꯕꯅꯤꯅꯦ꯫ ꯉꯥꯏꯍꯥꯛꯇꯤ ꯑꯣꯏꯔꯕꯅꯤ ꯆꯠꯈꯤꯕ꯫ ꯂꯥꯛꯑꯅꯤ, ꯂꯥꯛꯑꯅꯤ, ꯅꯆꯟꯅꯨꯄꯤꯁꯨ꯫" ꯃꯃꯥꯅ ꯐꯅ ꯁꯦꯝꯖꯤꯟ ꯁꯥꯖꯤꯟꯗꯨꯅ ꯍꯥꯏꯔꯕꯁꯨ ꯇꯣꯝꯆꯥꯅ ꯃꯆꯟꯅꯨꯄꯤ ꯊꯣꯏꯅꯨꯒꯤ ꯃꯒꯨꯟ ꯂꯣꯏꯅ ꯈꯪꯕꯅ ꯍꯥꯏꯔꯛꯏ, "ꯏꯃꯥ, ꯅꯪꯅ ꯅꯆꯥꯅꯨꯄꯤꯗꯣ ꯐꯅ ꯀꯟꯈꯠꯇꯨꯅ ꯍꯥꯏꯔꯕꯁꯨ ꯑꯩꯅ ꯂꯣꯏ ꯈꯪꯉꯤꯀꯣ꯫ ꯂꯥꯡꯐꯩꯗ ꯃꯇꯝ ꯀꯨꯏꯅ ꯂꯩꯔꯨꯕ ꯅꯪꯅ ꯀꯔꯤ ꯈꯪꯂꯤꯕ? ꯍꯥ? ꯀꯔꯤ ꯈꯪꯉꯤꯅꯣꯕ, ꯇꯣꯝꯆꯥ?" "ꯑꯣ, ꯏꯃꯥꯅꯅꯦ, ꯀꯩꯊꯦꯜꯗꯒꯤ ꯃꯅꯥ ꯃꯁꯤꯡ ꯈꯔ ꯂꯩꯔꯨꯆꯣꯅ ꯊꯥꯈꯤꯕ ꯅꯆꯥꯅꯨꯄꯤ ꯐꯖꯕꯤ, ꯃꯔꯝ ꯃꯣꯛꯄꯤꯗꯣ, ꯃꯃꯥꯡꯒꯤ ꯁꯝꯕꯜꯂꯩꯗ ꯉꯥꯔꯒ ꯇꯨꯝꯍꯧꯕꯅꯤ꯫ ꯅꯨꯃꯤꯗꯥꯡꯒ ꯑꯝꯇ ꯇꯨꯝꯗ꯭ꯔꯕ ꯀꯔꯤꯅꯣ? ꯀꯦꯅ ꯍꯣꯠꯅꯔꯤꯉꯩꯗ ꯁꯝꯕꯜꯂꯩꯗ ꯉꯥꯔꯒ ꯑꯗꯨꯝ ꯇꯨꯝꯗ꯭ꯔꯁꯨꯅꯦ, ꯐꯃꯨꯡꯗ ꯅꯨꯡꯉꯥꯏꯅ ꯇꯨꯝꯂꯨ ꯂꯥꯎ ꯍꯥꯏꯗꯅ ꯑꯝꯇ ꯀꯧꯁꯤꯟꯕꯤꯔꯨꯆꯣ, ꯏꯃꯥ꯫" "ꯍꯩꯃꯥ, ꯀꯔꯤꯅꯣꯅꯦ ꯅꯪꯅ ꯍꯥꯏꯗꯨꯕꯨ, ꯇꯣꯝꯆꯥ? ꯅꯠꯇꯦ, ꯑꯁꯦꯡꯕ꯭ꯔꯥ ꯍꯥꯏꯕꯅꯤ ꯅꯪꯅ ꯍꯥꯏꯕ ꯋꯥꯗꯨꯕꯨ?" "ꯏꯃꯥ, ꯊꯥꯖꯗ꯭ꯔꯒ ꯑꯝꯇ ꯌꯦꯡꯉꯨꯆꯣ ꯆꯠꯂꯣ, ꯃꯃꯥꯡꯒꯤ ꯁꯝꯕꯜꯂꯩ ꯍꯧꯐꯝꯗꯨꯗ꯫" ꯃꯦꯝꯃ ꯊꯥꯖꯗꯅ ꯁꯝꯕꯜꯂꯩ ꯍꯧꯔꯤꯕꯗꯨꯒꯤ ꯃꯅꯥꯛꯇ ꯂꯥꯛꯏ꯫ ꯆꯨꯝꯂꯦ, ꯃꯆꯥꯅꯨꯄꯥ ꯇꯣꯝꯆꯥꯅ ꯍꯥꯏꯕꯗꯨꯃꯛ ꯊꯣꯏꯅꯨꯗꯨ ꯁꯝꯕꯜꯂꯩ ꯑꯗꯨꯗ ꯃꯈꯨꯠ ꯆꯦꯠꯅ ꯄꯥꯏꯗꯨꯅ ꯅꯥꯈꯣꯛꯇꯨꯅ ꯇꯨꯝꯂꯤꯕꯗꯨ ꯎꯔꯦ꯫ "ꯊꯣꯏꯅꯨ, ꯊꯣꯏꯅꯨ, ꯍꯦ ꯊꯣꯏꯅꯨ, ꯅꯅꯥꯗꯨ ꯄꯪꯂꯕ꯭ꯔꯣ ꯅꯪꯕꯣ? ꯑꯩꯅ ꯀꯧꯕ ꯇꯥꯗ꯭ꯔꯤꯕꯗꯨꯕꯣ, ꯍꯥ? ꯑꯦ, ꯈꯪꯉꯤꯍꯦ, ꯀꯩꯅꯣ ꯏꯃꯥ? ꯃꯤ ꯉꯥꯛꯇꯪ ꯇꯨꯝꯕꯁꯤꯗ ꯑꯣꯟꯊꯣꯛꯅ ꯌꯦꯛꯈ꯭ꯔ ꯄꯣꯠꯅꯤ꯫ ꯅꯪ ꯁꯤꯗꯤꯕꯀꯣ꯫ ꯍꯩ, ꯁꯝꯕꯂꯩꯗꯣ ꯂꯣꯏꯅ ꯇꯦꯛꯄ ꯇꯥꯔꯦꯅꯦ ꯅꯪꯅ ꯉꯥꯊꯕꯗ꯫ ꯍꯥ? ꯀꯩꯕꯣ? ꯏꯍꯦ, ꯑꯩꯗꯤ ꯉꯁꯥꯏ ꯃꯐꯝꯁꯤꯗ ꯂꯣꯠꯄꯗꯨꯗ ꯑꯗꯨꯝ ꯇꯨꯝꯊꯈ꯭ꯔ ꯃꯥꯜꯂꯦꯗꯅ꯫ ꯂꯩꯀꯥꯏ ꯃꯤꯒ ꯎꯍꯧꯗꯕ ꯖꯥꯠꯂꯥ? ꯑꯁ, ꯑꯩꯗꯤ ꯏꯀꯥꯏꯕꯅ ꯁꯤꯔꯦꯗ꯫ ꯍꯩ, ꯅꯪ ꯏꯀꯥꯏꯕꯒ ꯂꯥꯏꯔꯤ꯫ ꯅꯪ ꯇꯥꯇꯣꯟꯅꯅꯦ꯫ ꯊꯨꯅ ꯂꯥꯛꯑꯣ, ꯊꯨꯅ ꯆꯪꯉꯛꯑꯣ ꯍꯥꯏꯍꯧꯕꯅꯤ꯫ ꯆꯪꯉꯣ꯫ ꯑꯩꯈꯣꯏ ꯇꯥꯇꯣꯟ ꯂꯥꯛꯑꯕꯣ ꯍꯥꯏꯁꯤꯕꯣ, ꯏꯃꯥ? ꯃꯥꯗꯤ ꯀꯔꯝ ꯀꯥꯟꯗ ꯂꯥꯛꯏꯕ? ꯍꯣ, ꯅꯪꯅ ꯁꯝꯕꯜꯂꯩꯗ ꯉꯥꯏꯔꯒ ꯀꯟꯅ ꯇꯨꯝꯂꯤꯉꯩꯗꯨꯗꯅꯦ ꯂꯥꯛꯑꯦ ꯍꯥꯏꯕꯅꯤ꯫ ꯈꯔꯒ ꯀꯨꯏꯅ ꯂꯩꯔꯛꯀꯦ ꯍꯥꯏꯗꯦ ꯂꯪꯐꯩꯗ꯫ ꯑꯁꯨꯛ ꯊꯨꯅ ꯌꯨꯝꯗ ꯍꯜꯂꯛꯏꯁꯤꯕꯨ ꯀꯩꯗꯧꯔꯖꯥꯠꯅꯣ? ꯃꯥ ꯂꯥꯛꯑꯗꯤ ꯑꯩꯉꯣꯟꯗ ꯊꯕꯛ ꯇꯧꯍꯟꯕ ꯑꯃꯨꯛ ꯍꯧꯔꯛꯑꯅꯤ꯫ ꯇꯅ ꯇꯅ ꯂꯥꯛꯄꯗ ꯍꯥꯏꯕꯒ ꯇꯧꯕꯒ ꯇꯣꯝꯆꯥꯅ ꯍꯥꯏꯔꯛꯏ, "ꯏꯆꯟꯗꯤ ꯁꯝꯕꯜꯂꯩꯗ ꯉꯥꯏꯔꯒ ꯇꯨꯝꯕꯗ ꯋꯥꯔꯝꯃꯅꯤ꯫ ꯁꯨꯃꯥꯡ ꯑꯄꯥꯛꯄꯁꯦ ꯁꯨꯝꯆꯤꯠꯅ ꯅꯥꯟꯅ ꯁꯤꯗꯣꯛꯂꯒ ꯋꯥꯏ ꯅꯥꯟꯅ ꯇꯩꯊꯣꯛ꯫" "ꯉꯝꯃꯔꯣꯏꯗ ꯇꯥꯇꯣꯟ, ꯑꯩꯗꯤ ꯃꯤ ꯑꯁꯨꯛ ꯌꯥꯝꯅ ꯀꯦꯔꯤꯉꯩꯁꯤꯗ ꯀꯃꯥꯏꯅ ꯋꯥꯏ ꯇꯩꯗꯣꯏꯅꯣ ꯑꯩꯅ? ꯇꯥꯇꯣꯟꯅ ꯋꯥꯏ ꯇꯩꯗ ꯌꯥꯗꯦ ꯍꯥꯏꯔꯒꯅ ꯏꯃꯥꯗ ꯍꯦꯛ ꯇꯩꯍꯜꯂꯨ꯫" "ꯃꯁꯤ ꯑꯩꯒꯤ ꯆꯤꯟꯊꯛꯇ ꯈꯨꯝꯃꯛꯏꯅꯦ ꯃꯁꯦ꯫ ꯑꯉꯥꯡ ꯅꯪꯅ ꯅꯊꯛ ꯊꯣꯡꯕꯗ ꯑꯗꯨꯝꯅ ꯉꯥꯡꯕ ꯌꯥꯕ꯭ꯔꯣ? ꯍꯥ? ꯌꯥꯝ ꯈꯨꯝꯅꯤꯡꯉꯗꯤ ꯅꯪ ꯈꯪꯕ꯭ꯔꯥ ꯅꯪ? ꯅꯪ ꯈꯪꯕ꯭ꯔꯥꯗꯣ?" "ꯑꯌꯣ ꯃꯥ, ꯁꯤꯔꯦ! ꯏꯃꯥ, ꯑꯩ ꯁꯤꯔꯦ! ꯇꯥꯇꯣꯟꯁꯤ ꯑꯝꯇ ꯈꯥꯝꯃꯨ! ꯏꯃꯥ, ꯑꯩ ꯁꯤꯔꯦꯕ ꯏꯃꯥ! ꯇꯥꯇꯣꯟꯁꯤ ꯈꯥꯝꯃꯨꯃꯤ ꯏꯃꯥ! ꯏꯃꯥ! ꯑꯁ, ꯑꯩꯒꯤ ꯃꯥꯏꯊꯣꯡ ꯐꯖꯕꯁꯦ ꯀꯞꯄꯗ ꯂꯣꯏꯅ ꯊꯤꯖꯤꯟꯕ ꯇꯥꯔꯦ꯫ ꯏꯃꯥ, ꯑꯩ ꯊꯤꯖꯤꯟꯕ ꯇꯥꯔꯦ ꯍꯥꯏꯕꯅꯤ ꯅꯪꯕꯨ꯫ ꯑꯌꯣ, ꯅꯥꯕꯅ ꯁꯤꯔꯦ꯫ ꯏꯃꯥ, ꯑꯝꯇ ꯈꯥꯝꯃꯨꯃꯤ꯫ ꯇꯥꯇꯣꯟ! ꯑꯁ!" ꯌꯥꯝ ꯐꯖꯅꯤꯡꯕ ꯅꯠꯇ꯭ꯔꯣ? ꯍꯥ? ꯅꯪ ꯌꯥꯝ ꯐꯖꯅꯤꯡꯕ ꯅꯠꯇ꯭ꯔꯣ? ꯌꯥꯝ ꯀꯦꯅꯤꯡꯕ ꯅꯠꯇ꯭ꯔꯕ? ꯍꯅꯨꯕꯤ ꯏꯃꯥꯁꯤꯗ ꯎꯀꯥꯏ ꯇꯛꯅꯤꯡꯕ ꯅꯠꯇ꯭ꯔꯣ ꯅꯪ? ꯁꯨꯅ ꯁꯨꯅꯤꯡꯗ꯭ꯔꯤꯕ, ꯀꯦꯅ ꯀꯦꯖꯅꯤꯡꯉꯤꯕ꯫ ꯑꯁꯤ ꯍꯥꯏꯗꯨꯅ ꯃꯈꯨꯠꯇ ꯄꯥꯏꯔꯤꯕ ꯆꯩ ꯑꯆꯧꯕꯗꯨꯅ ꯊꯣꯏꯅꯨꯒꯤ ꯈꯨꯕꯣꯝ ꯀꯝꯂꯥꯛꯇꯨꯗ ꯍꯟꯖꯤꯟ ꯍꯟꯖꯤꯟ ꯀꯟꯁꯤꯜꯂꯤ꯫ ꯊꯣꯏꯅꯨ ꯑꯣꯛ ꯈꯣꯡꯅ ꯀꯞꯄꯤ, ꯁꯨꯃꯥꯡ ꯃꯇꯣꯟ ꯑꯗꯨꯗ ꯐꯤꯗ꯭ꯔꯤꯡ ꯐꯤꯗ꯭ꯔꯤꯡ ꯆꯣꯡꯕ ꯃꯈꯩ꯫ ꯊꯣꯏꯅꯨꯅ ꯂꯥꯎꯈꯣꯡꯕꯒꯤ ꯃꯈꯣꯜ ꯑꯗꯨ ꯇꯥꯕꯗ ꯆꯥꯛꯁꯪꯗ ꯆꯥꯛ ꯊꯣꯡꯂꯝꯕ ꯏꯕꯦꯍꯥꯏꯕꯤ ꯃꯄꯥꯟꯗ ꯆꯦꯟꯊꯣꯔꯛꯂꯒ ꯃꯅꯥꯎꯅꯨꯄꯥ ꯇꯣꯝꯆꯥꯕꯨ ꯈꯥꯝꯂꯝꯃꯤ꯫ "ꯍꯩꯃꯥ, ꯇꯣꯝꯆꯥ, ꯇꯣꯛꯑꯣ ꯌꯥꯔꯦꯁꯦ꯫ ꯂꯪꯐꯩꯗꯒꯤ ꯍꯜꯂꯛꯄꯒ ꯑꯗꯨꯝꯅ ꯇꯧꯔꯤꯕ ꯀꯔꯤꯒꯤꯅꯣ ꯅꯪꯕꯣ?" ꯋꯥꯈꯜꯗ ꯑꯃꯨꯛꯁꯨ ꯈꯜꯂꯤ, "ꯃꯇꯤꯛꯄꯨꯗꯤ ꯆꯥꯏ ꯏꯅꯥꯎꯅ ꯇꯧꯔꯤꯕꯗꯣ, ꯌꯥꯝ ꯍꯦꯜꯂꯕꯅꯤ ꯃꯁꯤ꯫ ꯇꯣꯝꯆꯥ, ꯇꯣꯛꯑꯁꯤ ꯌꯥꯔꯦ꯫ ꯀꯗꯥꯏ, ꯏꯇꯩꯃꯗ ꯄꯤꯔꯣ ꯆꯩꯗꯣ꯫ ꯁꯤ, ꯅꯈꯨꯠꯇꯒꯤ ꯆꯩꯗꯣ ꯏꯇꯩꯃꯗ ꯄꯤꯔꯣ ꯃꯤ꯫" ꯑꯁꯤ ꯍꯥꯏꯗꯨꯅ ꯇꯣꯝꯆꯥꯒꯤ ꯃꯈꯨꯠꯇꯒꯤ ꯆꯩꯗꯨ ꯃꯨꯜꯂꯤ꯫ ꯊꯣꯏꯅꯨ ꯀꯞꯂꯒ, "ꯇꯥꯇꯣꯟ ꯍꯦꯛ ꯂꯥꯛꯄꯒ ꯑꯩꯕꯨ ꯇꯝꯊꯤꯅ ꯐꯨꯕꯤꯔꯤꯕꯁꯦ ꯏꯅꯝꯃ ꯅꯪꯅ ꯏꯟꯁꯤꯜꯂꯤꯕ ꯑꯣꯏꯔꯝꯒꯅꯤꯅꯦ꯫" ꯇꯣꯝꯆꯥꯅ, "ꯃꯁꯤ, ꯃꯁꯤ ꯑꯩꯈꯣꯏꯅ ꯂꯨꯅ ꯁꯨꯝ ꯇꯧꯕꯁꯤꯗ ꯏꯇ ꯀꯥꯔꯛꯇꯧꯔꯦ ꯃꯁꯤ꯫ ꯃꯁꯤ ꯃꯆꯤꯟꯁꯤꯗ ꯑꯩꯒꯤ ꯈꯨꯠꯆꯥꯎꯁꯤꯅ ꯃꯁꯤꯅꯅꯦ ꯍꯦꯛ ꯊꯥꯖꯤꯜꯂꯛꯄ ꯃꯁꯤ꯫ ꯏꯃꯥ! ꯅꯥꯏꯌꯦ! ꯅꯥꯏ ꯍꯥꯏꯕꯅꯦ ꯇꯥꯇꯣꯟ! ꯀꯩꯅꯣ ꯈꯪꯗꯦꯃꯦ!" "ꯊꯥ ꯐꯥꯎ ꯊꯥꯗ꯭ꯔꯤ, ꯑꯗꯨꯒ ꯅꯥꯏ ꯀꯥꯏꯅ?" "ꯑꯁ, ꯇꯣꯝꯆꯥ, ꯌꯥꯔꯦꯁꯦ, ꯅꯪ ꯏꯃꯨꯡꯗ ꯆꯪꯈ꯭ꯔꯣꯁꯣ꯫ ꯆꯠꯂꯣ, ꯆꯪꯉꯣꯃꯤ ꯅꯪꯕꯣ꯫" "ꯍꯣꯏ, ꯏꯇꯩꯃ꯫" ꯃꯕꯨꯡ ꯇꯣꯝꯆꯥꯅ ꯏꯃꯨꯡ ꯍꯦꯛ ꯆꯪꯈꯤꯕꯒ ꯊꯣꯏꯅꯨ ꯀꯞꯉꯥꯡ ꯇꯧꯗꯨꯅ ꯍꯥꯏꯔꯛꯏ, "ꯅꯣꯏ ꯃꯌꯥꯝꯅ ꯑꯩꯁꯦ ꯌꯨꯝꯁꯤ ꯂꯩꯍꯟꯅꯤꯡꯗ꯭ꯔꯕ ꯅꯠꯇ꯭ꯔꯣ? ꯐꯩ, ꯉꯁꯤꯗꯒꯤ ꯑꯩ ꯌꯨꯝꯁꯤꯗꯅꯦ ꯑꯃꯨꯛ ꯍꯟꯅ ꯈꯣꯡꯒꯨꯜ ꯇꯥꯔꯛꯑꯣꯏꯕ ꯑꯩ꯫ ꯅꯣꯏ ꯅꯨꯡꯉꯥꯏꯍꯧꯔꯣ ꯍꯥꯏꯁꯤꯅꯤ ꯅꯣꯏ꯫" ꯑꯁꯤ ꯍꯥꯏꯗꯨꯅ ꯁꯥꯎꯅ ꯊꯣꯛꯈꯤꯔꯝꯃꯤ꯫ ꯃꯦꯝꯃꯅ ꯃꯆꯥꯅꯨꯄꯤ ꯊꯣꯏꯅꯨꯕꯨ ꯈꯥꯝꯕꯁꯨ ꯅꯪꯍꯧꯔꯝꯗꯦ꯫ ꯅꯨꯃꯤꯠꯇꯨꯒꯤ ꯅꯨꯃꯤꯗꯥꯡꯗꯨ ꯏꯃꯨꯡ ꯑꯅꯤꯗꯨ ꯀꯩꯊꯦꯜꯗꯒꯤ ꯃꯄꯥꯅ ꯉꯥ ꯑꯆꯧꯕ ꯑꯃ ꯂꯩꯔꯨꯔꯒ ꯊꯣꯡꯗꯨꯅ ꯆꯥꯃꯤꯟꯅꯔꯝꯃꯤ꯫ ꯑꯗꯨꯒ ꯊꯣꯏꯅꯨꯒꯤ ꯁꯔꯨꯛ ꯑꯗꯨꯅ ꯄꯨꯈꯝ ꯑꯃꯗ ꯐꯖꯅ ꯆꯥꯛ ꯏꯟꯁꯥꯡꯗꯨ ꯍꯥꯞꯂꯒ ꯆꯥꯛꯎꯝꯅ ꯎꯞꯁꯤꯟꯕꯤꯗꯨꯅ ꯊꯝꯕꯤꯔꯝꯃꯤ꯫ ꯃꯈꯣꯏꯗꯤ ꯊꯣꯏꯅꯨꯅ ꯆꯠꯈ꯭ꯔꯤꯕꯗꯨ ꯌꯨꯝꯗ ꯍꯟꯖꯤꯜꯂꯛꯀꯅꯤ ꯈꯟꯅꯔꯝꯃꯤ꯫ ꯃꯃꯥꯡꯗ ꯃꯕꯨꯡ ꯑꯇꯣꯝꯕ ꯇꯣꯝꯆꯥꯅ ꯐꯨꯕꯗꯁꯨ ꯌꯨꯝꯒꯤ ꯃꯅꯤꯡꯗ ꯂꯨꯝꯂꯒ ꯂꯩꯔꯝꯕ ꯐꯅꯌꯥꯝ ꯌꯥꯎꯈ꯭ꯔꯕꯅꯤ꯫ ꯉꯁꯤꯁꯨ ꯂꯩꯔꯝꯒꯅꯤ ꯈꯟꯅꯕꯅꯤ ꯃꯈꯣꯏꯅ꯫ ꯊꯪꯅꯕ ꯈꯨꯜꯗꯅꯤ ꯅꯨꯄꯤꯗꯨ ꯊꯦꯡꯂ ꯐꯥꯎꯕ ꯃꯄꯨꯔꯣꯏꯕ ꯈꯣꯏꯃꯨꯅ ꯌꯨꯝꯗ ꯍꯟꯖꯤꯜꯂꯛꯇꯕꯗꯨꯗ ꯄꯥꯈꯠꯄ ꯄꯣꯛꯂꯝꯃꯤ꯫ "ꯑꯁ, ꯀꯩꯗꯧꯔꯕꯖꯥꯠꯅꯣ? ꯉꯁꯤꯗꯤ ꯑꯣꯟꯊꯣꯛꯅ ꯊꯦꯡꯈ꯭ꯔꯦꯗꯀꯣ ꯃꯈꯣꯏ ꯃꯄꯥꯗꯨꯕꯣ꯫ ꯂꯝꯕꯤ ꯂꯝꯈꯥꯡꯗꯒ ꯐꯠꯇ ꯅꯨꯡꯗꯒ ꯊꯣꯛꯂꯕꯖꯥꯠꯂꯥ?" ꯑꯁꯤ ꯈꯟꯗꯨꯅ ꯂꯩꯔꯤꯉꯩ ꯇꯥꯟꯖꯥꯗꯨꯗ ꯃꯄꯨꯔꯣꯏꯕ ꯈꯣꯏꯃꯨꯅ ꯃꯥꯕꯨ ꯀꯧꯗꯨꯅ ꯊꯣꯡ ꯊꯤꯜꯂꯛꯄꯗꯨ ꯇꯥꯔꯝꯃꯤ꯫ "ꯍꯣ, ꯇꯥꯔꯦ, ꯇꯥꯔꯦ, ꯍꯥꯡꯗꯣꯛꯆꯔꯒꯦ ꯃꯣꯏ ꯃꯄꯥ, ꯉꯥꯏꯍꯥꯛꯇ ꯉꯥꯏꯕꯤꯔꯝꯃꯨ꯫" ꯑꯁꯤ ꯍꯥꯏꯗꯨꯅ ꯊꯣꯔꯛꯂꯒ ꯊꯣꯡꯗꯨ ꯇꯞꯅ ꯍꯥꯡꯗꯣꯔꯛꯏ꯫ ꯁꯥꯈꯤꯅ ꯃꯄꯨꯔꯣꯏꯕ ꯈꯣꯏꯃꯨꯒꯤ ꯇꯨꯡꯗ ꯅꯨꯄꯤ ꯑꯃ ꯂꯦꯞꯂꯒ ꯂꯩꯕꯗꯨ ꯎꯕꯗ ꯄꯥꯈꯠꯅ ꯍꯪꯂꯛꯏ, "ꯅꯨꯄꯥ, ꯅꯨꯄꯤꯁꯤꯗꯤ ꯀꯅꯥꯅꯣ?" "ꯅꯨꯄꯤ, ꯃꯥꯁꯦ ꯑꯩꯒꯤ꯫" "ꯀꯔꯤ ꯍꯥꯏꯕꯅꯣ ꯅꯨꯄꯥ? ꯑꯃꯨꯛꯇ ꯁꯦꯡꯅ ꯍꯥꯏꯗꯣꯛꯑꯝꯃꯤ꯫ ꯋꯥꯗꯣ ꯂꯠꯂꯠ ꯇꯧꯔꯒ ꯂꯩꯔꯅꯨꯋꯣ꯫" "ꯅꯨꯄꯤ, ꯃꯍꯥꯛꯁꯦ ꯅꯪꯒꯤ ꯅꯅꯥꯎ ꯅꯨꯄꯤꯅꯤ꯫" "ꯀꯔꯤꯅꯣ ꯅꯨꯄꯥ, ꯅꯪꯅ ꯍꯥꯏꯔꯤꯕꯗꯨꯕꯣ? ꯑꯩꯈꯣꯏꯒꯤ ꯁꯥꯒꯩꯒꯤ ꯑꯣꯏꯅ ꯑꯩꯅ ꯈ꯭ꯋꯥꯏꯗꯒꯤ ꯑꯇꯣꯝꯕꯤꯅꯤ꯫ ꯑꯇꯣꯞꯄ ꯏꯅꯥꯎꯅꯨꯄꯤꯁꯨ ꯑꯝꯇ ꯂꯩꯇꯦ꯫ ꯑꯗꯨꯒ ꯀꯗꯥꯏꯗꯒꯤꯅꯣ ꯅꯨꯄꯥ ꯅꯪꯅ ꯃꯊꯣꯡ ꯃꯔꯝ ꯈꯪꯗꯕ ꯅꯨꯄꯤ ꯑꯃ ꯄꯨꯁꯤꯜꯂꯛꯂꯒ ꯄꯉꯥꯡꯗ ꯉꯥꯡꯂꯤꯕꯗꯨꯕꯣ?" ꯊꯣꯏꯅꯨꯅ, "ꯏꯆꯦ, ꯋꯥꯗꯣ ꯅꯅꯥꯎ ꯍꯥꯏꯖꯒꯦ꯫ ꯃꯥꯅꯗꯤ ꯍꯥꯏꯕ ꯉꯝꯂꯔꯣꯏ꯫" ꯑꯁꯤ ꯍꯥꯏꯗꯨꯅ ꯈꯣꯏꯃꯨꯒ ꯃꯈꯣꯏ ꯑꯅꯤꯅ ꯈꯪꯅꯔꯛꯄ ꯑꯃꯗꯤ ꯆꯦꯜꯂꯛꯄꯒꯤ ꯋꯥꯔꯤ ꯄꯨꯝꯕ ꯂꯤꯔꯝꯃꯤ꯫ ꯁꯥꯈꯤꯅ ꯁꯥꯎꯅ ꯍꯥꯏꯔꯛꯏ, "ꯅꯨꯄꯥ, ꯅꯨꯄꯤꯁꯤꯅ ꯍꯥꯏꯔꯤꯕꯁꯤ ꯑꯆꯨꯝꯕꯔꯥ ꯍꯥꯏꯌꯨ꯫ ꯃꯥꯒꯤ ꯋꯥꯁꯦ ꯑꯆꯨꯝꯕ ꯋꯥꯔꯥ ꯍꯥꯏꯌꯨ꯫" ꯈꯣꯏꯃꯨ ꯃꯥꯒꯤ ꯅꯨꯄꯤ ꯑꯍꯟ ꯁꯥꯈꯤꯕꯨ ꯀꯤꯅ ꯀꯤꯅ ꯍꯥꯏꯔꯛꯏ, "ꯆꯨꯝꯃꯤ ꯅꯨꯄꯤ꯫" "ꯀꯔꯤ ꯅꯨꯄꯥ? ꯅꯪꯅ ꯉꯁꯤ ꯇꯧꯔꯛꯂꯤꯕꯁꯤꯕꯣ? ꯑꯩ ꯂꯩꯅ ꯂꯩꯅ ꯑꯇꯣꯞꯄ ꯅꯨꯄꯤ ꯑꯃꯨꯛ ꯄꯨꯔꯛꯂꯤꯕꯁꯤꯕꯨ? ꯅꯠꯇꯦ, ꯃꯁꯤꯕꯨ ꯀꯔꯤꯒꯤꯅꯣ ꯍꯥꯏꯕꯅꯤ?" ꯁꯥꯈꯤ ꯋꯥꯁꯤꯡꯁꯦ ꯍꯥꯏꯗꯨꯅ ꯀꯞꯀꯦ ꯇꯧꯔꯛꯏ꯫ "ꯅꯨꯄꯤ, ꯅꯈꯣꯏ ꯅꯆꯤꯟ ꯅꯅꯥꯎ ꯑꯅꯤ ꯇꯥꯊꯣꯛ ꯇꯥꯁꯤꯟ ꯇꯧꯅꯗꯅ ꯅꯨꯡꯉꯥꯏꯅ ꯅꯨꯡꯁꯤ ꯆꯥꯟꯅ ꯂꯩꯃꯤꯟꯅꯔꯣ꯫" "ꯁꯤꯜꯂꯣꯅꯦ, ꯅꯪ ꯁꯤꯜꯂꯣꯕ, ꯂꯣꯏꯅ ꯍꯦꯛ ꯁꯤꯜꯂꯣꯕ꯫ ꯏꯄꯥꯝꯗ ꯌꯥꯑꯣꯡ ꯏꯟꯗꯨꯅ ꯂꯩꯅ ꯂꯩꯅ ꯑꯩꯕꯨ ꯎꯁꯤꯠꯇꯕ ꯁꯥꯗꯅ ꯅꯨꯄꯤ ꯄꯨꯁꯤꯜꯂꯛꯄ꯫ ꯈꯪꯅꯤꯗꯅ ꯑꯗꯨꯕꯨꯗꯤ ꯅꯨꯄꯥꯅ ꯅꯣꯡꯁꯤꯅ ꯉꯥꯟꯈꯤꯁꯅꯨ꯫ ꯏꯕꯨꯡ ꯏꯄ꯭ꯋꯥ ꯃꯌꯥꯝꯅ ꯇꯥꯛꯂꯒ ꯅꯈꯣꯏ ꯑꯅꯤꯃꯛ ꯐꯨꯗꯦꯛꯍꯟꯒꯦꯕ ꯅꯣꯏ꯫ ꯈꯪꯅꯤ ꯍꯥꯏꯁꯤꯅꯤ ꯅꯣꯏ꯫" "ꯍꯦꯔꯦ ꯏꯆꯦ, ꯑꯩꯁꯨ ꯇꯥꯏꯅ ꯇꯥꯕꯅꯤ ꯉꯁꯥꯏꯗꯒꯤ꯫ ꯏꯆꯦꯅ ꯉꯥꯡꯉꯤ ꯃꯌꯥꯝꯗꯣ ꯇꯥꯕ ꯌꯥꯕ ꯑꯝꯇ ꯌꯥꯎꯗ꯭ꯔꯦ꯫" "ꯏꯕꯦꯝꯃ, ꯅꯪ ꯀꯅꯥꯅꯣ? ꯑꯩꯒꯤ ꯏꯃꯨꯡꯒꯤ ꯋꯥꯗ ꯃꯤꯇꯣꯞ ꯌꯥꯎꯔꯛꯀꯅꯨ꯫ ꯐꯔꯕꯁꯨ ꯐꯠꯇ꯭ꯔꯕꯁꯨ ꯃꯥꯡꯗ ꯂꯦꯞꯂꯤꯕ ꯅꯨꯄꯥꯁꯦ ꯑꯩꯒꯤ ꯏꯆꯥ ꯑꯅꯤꯒꯤ ꯃꯄꯥꯅꯤ, ꯈꯪꯉꯦꯗꯅ?" "ꯅꯆꯥ ꯑꯅꯤꯒꯤ ꯃꯄꯥ ꯑꯣꯏꯔꯒ, ꯑꯗꯨ ꯑꯣꯏꯔꯒ ꯀꯩꯗꯧꯔꯒꯦ? ꯅꯨꯄꯤ ꯂꯣꯟꯕ ꯌꯥꯗꯦ ꯍꯥꯏꯕ ꯆꯠꯅ ꯄꯊꯥꯞꯀ ꯂꯩꯕꯤꯕ꯭ꯔꯣ ꯏꯆꯦꯒꯤ? ꯍꯦ, ꯃꯤꯒꯤ ꯅꯨꯄꯥ ꯃꯨꯟꯕꯤ, ꯂꯩꯁꯥꯕꯤ ꯏꯀꯥꯏ ꯈꯪꯗꯕꯤ, ꯁꯨꯅꯤꯡꯗꯕꯤ!" "ꯑꯩꯅ ꯁꯨꯅꯤꯡꯗꯕꯤ ꯑꯣꯏꯔꯒ ꯏꯆꯦꯗ ꯀꯩꯗꯧꯔꯒꯦ? ꯅꯨꯄꯥ, ꯑꯩ ꯉꯁꯥꯏ ꯁꯤꯡꯖꯨ ꯆꯥꯕꯗꯣ, ꯑꯗꯨꯗꯒꯤ ꯑꯩꯒꯤ ꯌꯥꯁꯤꯗ ꯀꯔꯤꯝꯇ ꯇꯥꯗ꯭ꯔꯦ꯫ ꯑꯩ ꯆꯥꯛ ꯌꯥꯝ ꯂꯥꯝꯃꯦ, ꯆꯥꯛ ꯄꯨꯊꯣꯔꯛꯑꯣ꯫" "ꯅꯨꯄꯤ, ꯑꯩꯈꯣꯏꯒꯤ ꯆꯥꯛ ꯂꯣꯏꯔꯕ ꯅꯠꯇ꯭ꯔꯣ? ꯂꯣꯏꯔꯗꯤ ꯃꯉꯣꯟꯗ ꯈꯔ ꯍꯦꯛ ꯄꯤꯖꯕꯤꯈ꯭ꯔꯣ꯫" "ꯀꯔꯤ? ꯑꯩꯅ ꯋꯥꯅ ꯊꯣꯡꯖꯕ ꯆꯥꯛꯇꯨꯕꯨ ꯅꯨꯄꯤꯁꯤꯗ ꯀꯩꯗꯧꯕꯩ ꯄꯤꯖꯗꯣꯏꯕ? ꯍꯥ? ꯅꯨꯄꯥ, ꯅꯪ ꯍꯩꯄꯥ ꯌꯥꯝ ꯁꯥꯔꯛꯀꯅꯨ, ꯈꯪꯉꯕ? ꯏꯄꯥꯝꯗ ꯂꯩꯔꯒ ꯍꯩꯄꯥ ꯌꯥꯝ ꯁꯥꯔꯕꯗꯤ ꯅꯌꯨꯝ ꯁꯦꯒꯥꯏꯕ, ꯅꯨꯡꯁꯤꯠꯅ ꯍꯨꯝꯕꯗ ꯄꯥꯏꯈꯤꯗꯧ ꯃꯥꯟꯕꯗꯣ ꯑꯗꯨꯗ ꯅꯪꯒꯤ ꯅꯨꯄꯤꯁꯤ ꯄꯨꯔꯒꯅꯦ ꯂꯩꯔꯨꯒꯦ ꯍꯥꯏꯕ꯭ꯔꯣ? ꯍꯥ?" "ꯑꯁ, ꯀꯗꯥꯏꯗꯒꯤ, ꯑꯩ ꯇꯜꯂꯤꯗ꯫ ꯅꯪꯒꯤꯗ ꯂꯩꯕꯅ ꯍꯦꯟꯅ ꯅꯨꯡꯉꯥꯏꯕ꯫" "ꯑꯗꯨꯗꯤꯅꯦ, ꯇꯨꯝꯂꯨꯔꯣ ꯆꯪꯉꯣ, ꯅꯆꯥ ꯑꯅꯤꯒꯤ ꯃꯅꯥꯛꯇ꯫" ꯑꯗꯣ ꯃꯥꯗꯤ ꯅꯨꯄꯤ, ꯃꯥꯗꯤ ꯀꯥꯏ ꯇꯨꯝꯗꯣꯏꯕ?" "ꯃꯥꯕꯨꯔꯣ? ꯃꯥꯅ ꯂꯦꯞꯂꯤꯕ ꯃꯐꯝꯁꯤꯗꯅꯦ ꯑꯗꯨꯝ ꯇꯨꯝꯖꯁꯅꯤ꯫ ꯑꯁꯤꯗ ꯇꯨꯝꯖꯁꯅꯤ꯫" ꯑꯁꯨꯝꯅ ꯉꯥꯏꯍꯥꯛ ꯂꯩꯕꯒ ꯈꯣꯏꯃꯨꯗꯤ ꯇꯨꯝꯈꯤꯔꯝꯃꯤ꯫ ꯈꯣꯏꯃꯨ ꯁꯥꯈꯤꯒꯤ ꯃꯌꯨꯝꯗ ꯌꯥꯑꯣꯡ ꯏꯟꯗꯨꯅ ꯂꯩꯔꯛꯄꯅꯤ, ꯑꯗꯨꯅ ꯃꯥ ꯁꯥꯈꯤꯕꯨ ꯈꯔꯗꯤ ꯀꯤꯔꯝꯃꯤ꯫ ꯁꯥꯈꯤꯅꯁꯨ ꯈꯔ ꯉꯥꯡꯂꯝꯃꯤ ꯈꯣꯏꯃꯨꯗ꯫ ꯃꯤꯑꯣꯏꯕ ꯀꯧꯕꯅꯤꯅ ꯁꯥꯈꯤ ꯃꯥꯁꯨ ꯅꯨꯡꯉꯥꯏꯇꯕ ꯄꯣꯛꯂꯤꯕꯅꯤ, ꯑꯗꯨꯕꯨ ꯅꯨꯄꯤꯁꯤꯒꯤ ꯁꯛꯐꯝꯁꯤ ꯎꯕꯗ ꯍꯦꯟꯅ ꯍꯦꯟꯅ ꯁꯥꯎꯅꯤꯡꯕ ꯄꯣꯛꯇꯨꯅ ꯐꯤ ꯑꯃ ꯂꯪꯁꯤꯜꯂꯝꯂꯒ ꯃꯥꯁꯨ ꯇꯨꯝꯕ ꯆꯪꯈꯤꯔꯝꯃꯤ꯫ ꯃꯇꯧꯗꯨꯗ ꯊꯣꯏꯅꯨꯗꯤ ꯁꯥꯎꯅꯤꯡꯕꯅ ꯂꯣꯏꯔꯝꯃꯤ꯫ ꯉꯁꯥꯏ ꯈꯣꯏꯃꯨꯅ ꯊꯧꯅꯥ ꯐꯅ ꯍꯥꯏꯈ꯭ꯔꯤꯕ ꯋꯥ ꯃꯌꯥꯝ ꯑꯗꯨꯒ ꯍꯧꯖꯤꯛ ꯃꯥꯒꯤ ꯅꯨꯄꯤꯒꯤ ꯃꯃꯥꯡꯗ ꯁꯟ ꯑꯇꯦꯕꯒꯨꯝ ꯂꯩꯈ꯭ꯔꯤꯕꯁꯤꯒ꯫ ꯁꯥꯎꯅꯤꯡꯕꯒꯤ ꯃꯌꯥꯏꯅ ꯁꯥꯈꯤꯅ ꯂꯪꯁꯤꯜꯂꯝꯂꯤꯕ ꯐꯤꯗꯨ ꯂꯥꯛꯇ ꯂꯪꯊꯣꯛꯈ꯭ꯔꯒ ꯇꯨꯃꯤꯟꯅ ꯐꯝꯂꯒ ꯂꯩ꯫ ꯑꯍꯤꯡꯗꯣ ꯃꯥꯗꯤ ꯁꯥꯎꯅꯤꯡꯕꯒꯤ ꯃꯌꯥꯏꯅ ꯇꯨꯝꯂꯝꯗꯦ꯫ ꯅꯣꯡ ꯍꯦꯛ ꯉꯥꯟꯕꯒ ꯈꯣꯏꯃꯨ ꯇꯨꯃꯤꯟ ꯍꯧꯒꯠꯂꯛꯂꯒ ꯊꯣꯏꯅꯨꯗ ꯍꯥꯏꯔꯛꯏ, "ꯊꯣꯏꯅꯨ, ꯊꯣꯏꯅꯨ, ꯅꯪꯗꯤ ꯑꯍꯤꯡꯒ ꯑꯝꯇ ꯇꯨꯝꯗ꯭ꯔꯕꯣ?" ꯊꯣꯏꯅꯨ ꯁꯥꯎꯅ ꯈꯣꯏꯃꯨꯗ ꯌꯦꯡꯂꯒ, "ꯇꯥ ꯈꯣꯏꯃꯨ, ꯅꯪꯕꯨ ꯑꯩ ꯅꯨꯡꯉꯥꯏꯅ ꯊꯝꯕꯤꯅꯤ ꯍꯥꯏꯗꯨꯅ ꯄꯨꯔꯛꯈꯤꯕ ꯅꯠꯇ꯭ꯔꯣ? ꯑꯗꯨꯒ ꯀꯩꯅꯣ ꯇꯧꯁꯤꯕꯣ, ꯍꯥ? ꯅꯣꯏꯒꯤ ꯅꯇꯩ ꯅꯅꯥꯎꯅ ꯐꯃꯨꯡꯗ ꯅꯨꯡꯉꯥꯏꯅ ꯇꯨꯝꯕ, ꯑꯩꯕꯨꯅ ꯃꯤꯅꯥꯏꯒꯤ ꯃꯑꯣꯡꯗ ꯅꯣꯏꯒꯤ ꯇꯨꯝꯕꯗꯣ ꯁꯪꯍꯟꯗꯨꯅ ꯊꯝꯕ꯫" "ꯁꯥꯎꯈꯤꯅꯨꯃꯤ ꯊꯣꯏꯅꯨ ꯅꯪꯕꯣ꯫ ꯑꯩꯁꯨ ꯄꯥꯡꯒꯜ ꯊꯣꯛꯄ ꯉꯝꯗ ꯇꯧꯔꯤꯅꯤ ꯁꯥꯈꯤꯒꯤ ꯃꯃꯥꯡꯗ꯫" "ꯑꯣ, ꯅꯪꯅ ꯃꯥ ꯀꯤꯔꯤꯁꯦ ꯃꯁꯥ ꯃꯎ ꯈꯔ ꯐꯕ, ꯋꯥꯡ ꯆꯥꯎꯕ, ꯑꯩꯉꯣꯟꯗꯩ ꯈꯔ ꯍꯦꯟꯕꯒꯤꯔꯣ? ꯍꯥ, ꯇꯥ ꯈꯣꯏꯃꯨ, ꯈꯨꯝꯃꯣ!" "ꯑꯁ, ꯊꯣꯏꯅꯨ, ꯅꯪ ꯁꯤꯗꯤ ꯑꯁꯦꯡꯕ ꯑꯆꯨꯝꯕ ꯉꯥꯛꯇ ꯍꯥꯏꯔꯛꯏ꯫" ꯁꯥꯈꯤ ꯉꯟꯇꯥ ꯍꯧꯒꯠꯇꯨꯅ ꯁꯥꯒꯩꯒꯤ ꯃꯕꯨꯡ ꯃꯧꯄ꯭ꯋꯥꯁꯤꯡ ꯀꯧꯕ ꯆꯠꯈꯤꯕꯅꯤ꯫ ꯁꯣꯝꯗꯅ ꯀꯝꯗꯧꯔꯤ, ꯊꯣꯏꯅꯨꯒꯤ ꯃꯃꯥ ꯃꯄꯥ ꯃꯕꯨꯡꯗꯨ ꯃꯊꯥ ꯁꯥꯕ ꯍꯥꯏꯕꯗꯨ ꯑꯣꯏꯔꯝꯃꯤ꯫ ꯍꯜꯂꯛꯀꯗ꯭ꯔꯥ ꯈꯟꯗꯨꯅ ꯉꯥꯏꯕ ꯌꯥꯕ ꯉꯥꯏꯔꯕꯁꯨ ꯃꯈꯣꯏꯒꯤ ꯃꯆꯟꯅꯨꯄꯤꯗꯨ ꯍꯟꯖꯤꯜꯂꯛꯇꯕꯗꯨꯗ ꯃꯦꯝꯃꯅ, "ꯇꯣꯝꯆꯥ, ꯅꯆꯟꯅꯨꯄꯤꯗꯨꯕꯨ ꯀꯗꯥꯏꯗ ꯂꯩꯔꯝꯒꯅꯤ? ꯉꯔꯥꯡ ꯑꯍꯤꯡꯁꯨ ꯍꯜꯂꯛꯇꯦ꯫" "ꯏꯃꯥ, ꯀꯩꯁꯨ ꯇꯧꯔꯝꯃꯣꯏꯗ, ꯄꯥꯈꯠꯀꯅꯨ꯫" ꯑꯃꯨꯖꯥꯎꯅ ꯑꯃꯨꯛ, "ꯂꯩꯕꯥꯛ ꯃꯆꯥꯁꯥ, ꯅꯨꯄꯥ ꯑꯣꯏꯒꯦꯔꯥ, ꯅꯨꯄꯤꯕꯨ ꯑꯣꯏꯒꯦꯔꯥ, ꯄꯤꯛꯂꯤꯉꯩꯗꯒꯤ ꯍꯧꯅ ꯅꯆꯥ ꯅꯁꯨꯁꯤꯡꯗꯣ ꯌꯥꯝ ꯀꯥ ꯍꯦꯟꯅ ꯂꯨꯅ ꯆꯥꯟꯅ ꯇꯧꯕꯤꯔꯨꯅꯨꯀꯣ꯫ ꯃꯕꯨꯡ ꯑꯅꯤꯒꯤ ꯃꯅꯨꯡꯗ ꯃꯊꯟꯇ ꯌꯥꯎꯏ ꯍꯥꯏꯗꯨꯅ ꯑꯩꯅ ꯀꯥ ꯍꯦꯟꯅ ꯂꯨꯅ ꯆꯥꯟꯅ ꯇꯧꯔꯨꯕꯅ ꯉꯁꯤꯗꯤ ꯋꯥꯈꯜꯁꯦ ꯄꯣꯊꯥꯐꯝ ꯈꯪꯗ꯭ꯔꯦ꯫" ꯇꯣꯝꯆꯧꯅ, "ꯄꯥꯕ, ꯌꯥꯝ ꯍꯦꯟꯅꯁꯨ ꯈꯟꯖꯤꯜꯂꯨꯅꯨꯗ, ꯍꯧꯈ꯭ꯔꯕꯗꯤ ꯍꯧꯈ꯭ꯔꯦ꯫ ꯀꯔꯤꯁꯨ ꯇꯧꯔꯝꯂꯣꯏ ꯏꯆꯟꯗꯣ꯫" "ꯏꯁꯥꯗ ꯐꯠꯇ ꯅꯨꯡꯗꯒꯤ ꯁꯈꯤꯅꯥ ꯑꯃꯠꯇꯁꯨ ꯄꯤꯕ ꯅꯠꯇꯦ꯫ ꯑꯁꯨꯝꯅ ꯂꯩꯔꯤꯉꯩ ꯃꯤꯔꯩ ꯆꯜꯂꯕꯤ ꯂꯩꯀꯥꯏꯒꯤ ꯃꯧ ꯅꯍꯥ ꯑꯃ ꯆꯦꯟꯁꯤꯜꯂꯛꯇꯨꯅ ꯇꯝꯂꯛꯏ꯫ "ꯏꯅꯝꯃ, ꯇꯥꯗ, ꯊꯣꯏꯅꯨꯗꯣ ꯃꯇꯨ ꯃꯆꯥ ꯂꯩꯔꯕ ꯃꯥꯒꯤ ꯅꯨꯄꯤꯒꯤ ꯃꯄꯥꯝꯗ ꯌꯥꯑꯣꯡ ꯏꯟꯕ ꯅꯨꯄꯥ ꯑꯃꯗ ꯉꯔꯥꯡꯗꯣ ꯆꯦꯜꯂꯦꯌꯦ꯫" ꯃꯦꯝꯃ ꯉꯛꯅ, "ꯍꯩꯃꯥ, ꯏꯕꯦꯝꯍꯜ, ꯅꯪꯅ ꯍꯥꯏꯔꯤꯕꯗꯨꯕꯨ ꯆꯨꯝꯂꯕ꯭ꯔꯅꯦꯍꯦ?" "ꯍꯣꯏ ꯏꯆꯦ, ꯆꯨꯝꯂꯦ꯫ ꯏꯄꯥꯝꯗꯒꯤ ꯑꯉꯥꯡ ꯑꯃ ꯊꯥꯔꯛꯇꯨꯅ ꯄꯥꯎ ꯄꯤꯔꯛꯄꯅꯦ ꯍꯧꯖꯤꯛꯇ꯫ ꯊꯣꯏꯅꯨꯅ ꯆꯦꯜꯂꯤꯕ ꯅꯨꯄꯥꯗꯨꯒꯤ ꯅꯨꯄꯤ ꯑꯍꯟꯗꯨꯅ ꯃꯥꯒꯤ ꯁꯥꯒꯩꯒꯤ ꯃꯕꯨꯡ ꯃꯧꯄ꯭ꯋꯥ ꯃꯌꯥꯝ ꯑꯃ ꯀꯧꯗꯨꯅ ꯍꯧꯖꯤꯛꯁꯦ ꯂꯩꯍꯧꯔꯦ ꯍꯥꯏ꯫ ꯑꯩꯈꯣꯏꯁꯨ ꯑꯃꯨꯛꯇ ꯆꯠꯂꯨꯁꯤ ꯂꯥꯛꯑꯣ꯫" ꯑꯃꯨꯖꯥꯎꯅ, "ꯏꯕꯦꯝꯍꯜ, ꯀꯔꯤ ꯂꯩꯀꯥꯏꯗꯅꯣ ꯃꯥꯅ ꯆꯦꯜꯂꯦ ꯍꯥꯏꯔꯤꯕꯗꯨꯕꯣ?" "ꯇꯥꯗ, ꯄꯪꯂꯥꯞ ꯂꯥꯞꯄ ꯅꯠꯇꯤꯌꯦ꯫ ꯑꯩꯈꯣꯏꯒꯤ ꯊꯪꯅꯕ ꯂꯩꯀꯥꯏꯁꯤ ꯂꯩꯕ ꯑꯊꯥꯞꯄ ꯈꯨꯜ ꯑꯃꯗ ꯃꯌꯨꯝ ꯄꯥꯜꯂꯒ ꯅꯨꯄꯥ ꯄꯨꯔꯒ ꯃꯄꯥꯝꯗ ꯂꯩꯔꯕ ꯁꯥꯈꯤꯒꯤ ꯅꯨꯄꯥꯗꯅꯤ꯫" "ꯑꯣꯟꯊꯣꯛꯄꯒꯤ ꯏꯆꯥꯅꯨꯄꯤꯅꯤꯗꯀꯣ, ꯃꯍꯥꯛ ꯊꯛꯇ ꯑꯩꯒꯤ ꯏꯃꯥꯏ ꯑꯁꯦ ꯀꯌꯥꯔꯛꯅꯣ ꯏꯀꯥꯏ ꯐꯤꯔꯨꯛ ꯈꯨꯝꯒꯗꯧꯔꯤꯕꯁꯦ?" "ꯇꯥꯗ, ꯏꯅꯝꯃ, ꯍꯧꯖꯤꯛ ꯑꯗꯨꯝ ꯂꯩꯕꯒꯤ ꯃꯇꯝ ꯅꯠꯇ꯭ꯔꯦ꯫ ꯂꯥꯛꯑꯣ ꯆꯠꯁꯤ꯫" "ꯍꯣꯏ, ꯍꯣꯏ, ꯏꯕꯦꯝꯍꯜ, ꯏꯆꯦꯅꯦ ꯐꯤ ꯑꯝꯇ ꯏꯟꯁꯤꯜꯂꯛꯈꯤꯒꯦ, ꯑꯗꯨꯒ ꯆꯠꯂꯁꯤ꯫" ꯃꯆꯟ ꯊꯣꯏꯅꯨꯒꯤ ꯄꯥꯎꯗꯨ ꯇꯥꯕꯗ ꯇꯣꯝꯆꯥꯗꯤ ꯃꯩ ꯍꯧꯕ ꯃꯈꯩ ꯁꯥꯎꯔꯝꯃꯤ, ꯑꯗꯨꯅ ꯃꯥꯗꯤ ꯆꯠꯂꯣꯏ ꯍꯥꯏꯗꯨꯅ ꯌꯨꯝꯗ ꯂꯩꯍꯧꯔꯝꯃꯤ꯫ ꯃꯈꯣꯏ ꯈꯔꯗꯨ ꯊꯣꯏꯅꯨ ꯆꯦꯜꯂꯤꯕ ꯏꯃꯨꯡ ꯑꯗꯨ ꯂꯥꯛꯂꯝꯃꯤ꯫ ꯏꯃꯨꯡ ꯑꯗꯨꯗꯤ ꯁꯥꯈꯤꯒꯤ ꯁꯥꯒꯩꯒꯤ ꯃꯤꯁꯤꯡꯅ ꯄꯤꯛ ꯊꯟꯅ ꯂꯩꯔꯝꯂꯦ꯫ ꯃꯤꯌꯥꯝꯗꯨꯅ ꯀꯣꯏꯁꯤꯜꯂꯒ ꯊꯣꯏꯅꯨ, ꯈꯣꯏꯃꯨ ꯑꯃꯗꯤ ꯁꯥꯈꯤ ꯃꯆꯥ ꯑꯅꯤꯕꯨ ꯃꯈꯨꯠ ꯁꯝꯗꯨꯅ ꯂꯦꯞꯂꯤ꯫ ꯁꯥꯒꯩꯒꯤ ꯑꯍꯜ ꯑꯃꯅ ꯍꯪꯂꯛꯏ ꯊꯣꯏꯅꯨ ꯑꯃꯗꯤ ꯈꯣꯏꯃꯨꯗ, "ꯈꯣꯏꯃꯨ, ꯊꯣꯏꯅꯨ, ꯅꯈꯣꯏ ꯑꯅꯤ ꯁꯦꯡꯅ ꯈꯨꯝꯃꯨ꯫ ꯑꯩꯅ ꯍꯪꯒꯗꯧꯔꯤ ꯋꯥꯁꯦ꯫" ꯈꯣꯏꯃꯨꯅ, "ꯍꯣꯏ, ꯈꯨꯝꯖꯒꯦ ꯈꯨꯔꯥ꯫" ꯋꯥꯗꯨꯗ ꯊꯣꯏꯅꯨꯅꯁꯨ ꯈꯨꯝꯂꯛꯏ, "ꯍꯣꯏ, ꯑꯩꯁꯨ ꯈꯨꯝꯒꯦ ꯈꯨꯔꯥ꯫" "ꯅꯈꯣꯏ ꯑꯅꯤ ꯈꯪꯅꯕ ꯀꯌꯥꯝ ꯀꯨꯏꯔꯦ? ꯍꯥꯏꯌꯨ, ꯍꯥꯏꯌꯨ꯫ ꯃꯌꯥꯝ ꯃꯥꯡꯁꯤꯗ ꯁꯦꯡꯅ ꯍꯥꯏꯌꯨ꯫" ꯈꯣꯏꯃꯨꯅ, "ꯆꯍꯤ ꯍꯦꯜꯂꯦ꯫" ꯁꯥꯈꯤꯅ ꯃꯥꯒꯤ ꯅꯨꯄꯥꯒꯤ ꯋꯥꯗꯨ ꯇꯥꯕꯗ, "ꯑꯣ, ꯃꯃꯥꯡꯗ ꯑꯩꯒꯤ ꯎꯄꯨꯗꯒꯤ ꯈꯨꯖꯤ ꯈꯨꯗꯣꯞ ꯁꯅꯥ ꯃꯥꯡꯉꯦ ꯍꯥꯏꯔꯤꯕꯁꯤꯗꯤ ꯅꯪꯅ ꯂꯣꯟꯅ ꯍꯨꯔꯥꯜꯂꯒ ꯅꯨꯄꯤꯁꯤꯒꯤ ꯃꯃꯥꯡꯗ ꯒꯞ ꯇꯧꯔꯤ ꯋꯥ ꯑꯣꯏꯔꯦ꯫" "ꯈꯨꯔꯥ, ꯀꯤꯌꯦ ꯈꯝ ꯅꯆꯥꯅꯨꯄꯤꯁꯦ꯫ ꯁꯥꯈꯤ, ꯑꯗꯨꯃꯥꯏꯅ ꯁꯥꯎꯔꯛꯀꯅꯨ꯫ ꯑꯩ ꯀꯤꯌꯦꯕ꯫ ꯅꯁꯛꯇꯣ ꯌꯥꯝꯁꯨ ꯊꯤ꯫" "ꯉꯥꯏꯈꯣ, ꯉꯥꯏꯈꯣ, ꯏꯕꯦꯝꯃ ꯁꯥꯈꯤ, ꯅꯪ ꯇꯨꯃꯤꯟ ꯂꯩꯈꯣ꯫ ꯍꯣꯏ ꯈꯨꯔꯥ, ꯅꯆꯥ ꯇꯨꯃꯤꯟ ꯂꯩꯖꯒꯦ꯫ ꯏꯕꯦꯝꯃ ꯊꯣꯏꯅꯨ, ꯈꯣꯏꯃꯨꯅ ꯍꯥꯏꯔꯤꯕꯁꯤ ꯆꯨꯝꯂꯕ꯭ꯔꯥ? ꯃꯤꯅ ꯍꯪꯂꯤꯕꯗꯨ ꯈꯛ ꯈꯨꯝꯗꯕꯤ ꯊꯣꯏꯅꯨ ꯃꯊꯪ ꯃꯊꯪ ꯂꯣꯏꯅ ꯍꯦꯛ ꯍꯥꯏꯔꯛꯏ꯫ ꯆꯨꯝꯃꯤ ꯈꯨꯔꯥ, ꯇꯥ ꯈꯣꯏꯃꯨꯅ ꯍꯥꯏꯔꯤꯕ ꯄꯨꯝꯕ꯫ ꯑꯗꯨꯕꯨ ꯑꯩꯈꯣꯏꯅꯤ ꯈꯪꯅꯔꯛꯄ ꯃꯇꯝꯗꯨꯗ ꯇꯥ ꯈꯣꯏꯃꯨꯅ ꯃꯥ ꯅꯨꯄꯤ ꯑꯉꯥꯡ ꯂꯩꯔꯦ ꯍꯥꯏꯗꯅ ꯅꯣꯡꯃꯇ ꯍꯥꯏꯈꯤꯗꯦ꯫ ꯉꯔꯥꯡ ꯈꯛꯇꯃꯛ ꯆꯦꯜꯂꯝꯗꯥꯏꯗꯨꯗ ꯃꯥꯅ ꯍꯥꯏꯔꯛꯄꯅꯤ꯫ ꯑꯗꯨꯗ ꯑꯩꯁꯨ ꯈꯪꯕꯅꯤ꯫ ꯑꯗꯨ ꯈꯨꯔꯥ, ꯑꯩꯈꯣꯏ ꯑꯅꯤꯕꯨ ꯀꯥꯏꯅꯍꯟꯕꯤꯒꯅꯨ꯫ ꯑꯩ ꯇꯥ ꯈꯣꯏꯃꯨꯒꯤ ꯃꯅꯥꯛꯇ ꯑꯗꯨꯝ ꯂꯩꯖꯒꯦ꯫ ꯇꯥ ꯈꯣꯏꯃꯨ, ꯅꯪꯁꯨ ꯍꯥꯏꯌꯨ ꯀꯩꯅꯣ, ꯈꯨꯝꯃꯨꯗꯅ ꯈꯔꯁꯨ꯫ ꯍꯣꯏ, ꯍꯥꯏꯒꯦ ꯑꯩꯁꯨ꯫ ꯈꯨꯔꯥ, ꯊꯣꯏꯅꯨꯅ ꯍꯥꯏꯕꯒꯨꯝꯅ ꯑꯩꯁꯨ ꯍꯥꯏꯖꯔꯤ꯫ ꯑꯩꯈꯣꯏ ꯑꯅꯤꯕꯨ ꯀꯥꯏꯅꯍꯟꯕꯤꯒꯅꯨ꯫ ꯑꯩꯈꯣꯏ ꯄꯨꯟꯅ ꯑꯩꯒꯤ ꯅꯨꯄꯤꯒꯤ ꯃꯌꯨꯝꯁꯤꯗ ꯄꯨꯟꯅ ꯂꯩꯃꯤꯟꯅꯖꯒꯦ꯫ ꯃꯄꯨꯔꯣꯏꯕ ꯈꯣꯏꯃꯨꯒꯤ ꯋꯥꯗꯨ ꯇꯥꯕꯗ ꯁꯥꯈꯤ ꯃꯆꯥ ꯑꯅꯤꯕꯨ ꯄꯨꯁꯤꯟꯗꯨꯅ ꯏꯃꯨꯡꯗ ꯁꯥꯎꯅ ꯆꯪꯈꯤꯔꯝꯃꯤ꯫ ꯁꯥꯒꯩꯒꯤ ꯑꯍꯜꯁꯤꯡ ꯑꯗꯨꯅꯁꯨ ꯃꯈꯣꯏ ꯑꯍꯨꯝ ꯈꯠꯅ ꯆꯩꯅ ꯇꯧꯗꯅ ꯅꯨꯡꯉꯥꯏ ꯂꯩꯃꯤꯟꯅꯔꯣ ꯍꯥꯏꯔꯝꯂꯒ ꯆꯠꯈ꯭ꯔꯦ꯫ ꯃꯌꯥꯝꯗꯨ ꯆꯠꯈ꯭ꯔ ꯃꯇꯨꯡꯗ ꯊꯣꯏꯅꯨꯅ ꯎꯔꯛꯏ, ꯃꯄꯥ ꯃꯃꯥ, ꯃꯅꯝꯃ, ꯃꯕꯨꯡꯁꯤꯡꯅ ꯂꯦꯞꯇꯨꯅ ꯂꯩꯔꯤꯕꯗꯨ꯫ ꯃꯗꯨꯕꯨ ꯊꯣꯏꯅꯨ ꯎꯁꯤꯟꯅꯗ ꯁꯥꯗꯨꯅ ꯐꯦꯠ ꯂꯥꯎꯗꯨꯅ ꯏꯃꯨꯡꯗ ꯆꯪꯈ꯭ꯔꯦ꯫ ꯀꯩꯗꯧꯕ ꯂꯥꯏꯅꯣ ꯈꯪꯗꯦꯅꯦ, ꯏꯀꯥꯏꯕꯨ ꯈꯪꯗꯦꯅꯦ ꯃꯁꯛꯁꯤꯡꯁꯤꯒ꯫ ꯑꯃꯨꯖꯥꯎ ꯃꯆꯥꯅꯨꯄꯤ ꯊꯣꯏꯅꯨꯒꯤ ꯃꯇꯧꯗꯨꯗ ꯉꯁꯤꯗꯤ ꯁꯥꯎꯕꯅ ꯂꯣꯏꯔꯝꯃꯤ꯫ ꯑꯗꯨꯅ ꯑꯀꯟꯕ ꯋꯥ ꯈꯔ ꯍꯥꯏꯔꯛꯏ꯫ ꯑꯩꯅ ꯂꯨꯅ ꯇꯧꯖꯈꯤꯕꯤ ꯏꯆꯥꯅꯨꯄꯤ ꯅꯪꯅ ꯑꯗꯨꯛ ꯅꯉꯛ ꯍꯥꯏꯒꯠꯇꯨꯅ ꯑꯩꯈꯣꯏꯗ ꯀꯧꯗꯅ ꯆꯪꯈ꯭ꯔꯤꯕꯗꯣ ꯃꯨꯟꯅ ꯇꯥꯎ꯫ ꯉꯁꯤ ꯍꯥꯏꯕ ꯅꯨꯃꯤꯠ ꯑꯁꯤꯗꯒꯤ ꯅꯪꯒ ꯑꯩꯈꯣꯏꯒ ꯃꯔꯤ ꯇꯠꯅꯔꯕꯅꯤ꯫ ꯅꯪꯒꯨꯝꯕꯤ ꯍꯧꯅ ꯂꯣꯟꯆꯠ ꯈꯪꯗꯕꯤ ꯑꯃ ꯄꯣꯛꯂꯨꯗꯅ ꯉꯁꯤꯗꯤ ꯑꯩ ꯃꯤꯃꯥꯡꯗ ꯍꯟꯖꯤꯟ ꯍꯟꯖꯤꯟ ꯏꯀꯥꯏꯕ ꯅꯪꯂꯦꯗꯅ꯫ ꯅꯪ ꯑꯩꯒꯤ ꯂꯥꯏꯔꯕ ꯌꯨꯝꯗꯨꯗ ꯑꯃꯨꯛ ꯍꯟꯅ ꯈꯣꯡꯒꯨꯜ ꯇꯥꯔꯛꯄ ꯌꯥꯔꯣꯏ꯫ ꯃꯤꯀꯨꯞꯁꯤꯗꯒꯤ ꯃꯄꯥ ꯃꯆꯥ ꯑꯣꯏꯕꯒꯤ ꯃꯔꯤ ꯑꯗꯣ ꯅꯪꯅ ꯍꯥꯟꯅ ꯇꯠꯅꯕ ꯁꯤꯜꯂꯛꯂꯕꯅꯤꯅ ꯑꯩꯅꯁꯨ ꯊꯥꯗꯠꯂꯕꯅꯤ꯫ ꯑꯁꯤ ꯍꯥꯏꯔꯝꯂꯒ ꯁꯥꯎꯅ ꯃꯈꯣꯏ ꯄꯨꯝꯅꯃꯛ ꯃꯌꯨꯝ ꯇꯝꯅ ꯍꯜꯂꯛꯏ꯫ ꯃꯇꯝ ꯈꯔꯒꯤ ꯃꯇꯨꯡꯅꯤ ꯊꯣꯏꯅꯨꯕꯨ ꯁꯥꯈꯤꯅ ꯁꯤꯖꯤꯟꯅꯅꯤꯡꯕ ꯃꯑꯣꯡꯗ ꯁꯤꯖꯤꯟꯅꯔꯝꯃꯤ꯫ ꯃꯥꯅ ꯍꯥꯏꯕ ꯏꯟꯗ꯭ꯔꯒꯅ ꯆꯥꯛ ꯐꯥꯎꯕ ꯃꯕꯨꯛ ꯊꯟꯗꯅ ꯄꯤꯖꯔꯝꯃꯤ꯫ ꯃꯗꯨꯕꯨ ꯈꯣꯏꯃꯨꯗꯤ ꯀꯔꯤꯁꯨ ꯍꯥꯏꯕ ꯉꯝꯗꯅ ꯌꯦꯡꯂꯒ ꯂꯩꯔꯝꯃꯤ꯫ ꯃꯌꯨꯝꯗ ꯂꯩꯔꯤꯉꯩ ꯊꯣꯏꯅꯨ ꯊꯕꯛ ꯑꯝꯇ ꯌꯥꯎꯗꯅ ꯀꯦꯗꯨꯅꯇ ꯂꯩꯔꯛꯄꯗꯨ ꯍꯧꯖꯤꯛꯇꯤ ꯄꯨꯝꯍꯣꯡ ꯍꯣꯡꯂꯦ꯫ ꯀꯨꯆꯨ ꯀꯨꯃꯦꯟꯒꯗꯨ ꯏꯃꯛ ꯃꯛꯁꯤꯜꯂꯤ꯫ ꯁꯥꯈꯤꯒꯤ ꯃꯆꯥ ꯑꯅꯤꯗꯨꯒꯤ ꯑꯃꯣꯠꯄ ꯐꯤ ꯃꯌꯥꯝꯗꯨ ꯄꯨꯊꯣꯛꯇꯨꯅ ꯀꯟꯅ ꯁꯨꯔꯤ꯫ ꯄꯨꯈ꯭ꯔꯤꯗꯨꯒꯤ ꯃꯄꯥꯟꯗꯨꯗ ꯁꯥꯈꯤ ꯁꯥꯎꯅ ꯊꯣꯛꯂꯛꯂꯒ ꯍꯥꯏꯔꯛꯏ, ꯍꯩ, ꯅꯨꯄꯥ ꯃꯨꯟꯕꯤ, ꯀꯌꯥꯝ ꯋꯥꯠꯂꯤꯒꯦ ꯐꯤ ꯁꯨꯕꯗꯨꯕꯣ? ꯍꯥ? ꯀꯌꯥꯝ ꯀꯨꯏꯅ ꯁꯨꯈꯤꯒꯦ ꯍꯥꯏꯔꯤꯅꯣꯕ? ꯐꯤ ꯑꯃꯅꯤ ꯈꯛꯇꯪ ꯁꯨꯕꯗꯨꯗ꯫ ꯁꯠ ꯁꯠ ꯂꯣꯏꯁꯤꯜꯂꯧꯀꯣ, ꯑꯗꯨꯒꯅꯦ, ꯆꯥꯛꯁꯤ ꯊꯣꯡꯉꯨ ꯂꯥꯎ꯫ ꯑꯩ ꯑꯉꯥꯡꯁꯦ ꯑꯃꯨꯛꯇ ꯏꯔꯨꯖꯒꯦ꯫ ꯏꯆꯦ, ꯐꯤꯁꯤ ꯌꯥꯝ ꯌꯥꯝꯃꯤ, ꯑꯗꯨꯅ ꯆꯥꯛꯇꯣ ꯍꯥꯟꯅ ꯊꯣꯡꯂꯣꯔꯥ? ꯍꯩ, ꯀꯔꯤꯒꯤ ꯌꯥꯝꯕꯅꯣ? ꯍꯥ? ꯀꯔꯤꯒꯤ ꯌꯥꯝꯕꯅꯣꯕ? ꯃꯤꯒꯤ ꯅꯨꯄꯥ ꯃꯨꯜꯂꯝꯗꯥꯏꯗꯗꯤ ꯃꯨꯟꯅꯤ ꯈꯪꯉꯤꯅꯦ ꯏꯕꯦꯝꯃꯗꯤ꯫ ꯑꯗꯨꯗ ꯇꯧꯖꯒꯦ ꯍꯥꯏꯗꯅ ꯑꯇꯣꯝꯕꯤꯁꯦ ꯅꯁꯥꯅ ꯄꯥꯝꯅ ꯑꯣꯏꯔꯛꯂꯤꯕ ꯅꯠꯇ꯭ꯔꯣ? ꯍꯥ? ꯑꯁꯤ ꯍꯥꯏꯔꯝꯂꯒ ꯁꯥꯈꯤ ꯏꯃꯨꯡꯗ ꯆꯪꯈꯤꯔꯝꯃꯤ꯫ ꯊꯣꯏꯅꯨ ꯃꯃꯤꯠꯇꯒꯤ ꯃꯄꯤ ꯁꯤꯟꯊꯔꯗꯨꯅ ꯇꯞꯅ ꯁꯣꯜꯂꯤ ꯃꯆꯤꯟꯗ, "ꯏꯃꯥ, ꯕꯥꯕꯥ, ꯇꯥꯆꯧ, ꯇꯥꯇꯣꯟ, ꯏꯅꯝꯃ, ꯅꯈꯣꯏꯅ ꯍꯥꯏꯕꯗꯨ ꯏꯟꯖꯔꯝꯂꯕꯗꯤ ꯑꯩꯅ ꯉꯁꯤ ꯃꯤꯒꯤ ꯃꯌꯨꯝꯁꯤꯗ ꯑꯁꯨꯛ ꯋꯥꯅ ꯍꯤꯡꯂꯤꯕꯁꯦ ꯍꯤꯡꯂꯝꯂꯣꯏꯗꯕꯅꯤꯀꯣ꯫" ꯊꯣꯏꯅꯣ, ꯊꯣꯏꯅꯣ, ꯅꯪ ꯍꯧꯖꯤꯛꯐꯥꯎ ꯂꯥꯛꯇ꯭ꯔꯤꯕ꯭ꯔꯣ? ꯑꯉꯥꯡꯁꯤꯡꯁꯦ ꯆꯥꯛ ꯂꯥꯝꯃꯦ ꯍꯥꯏꯅꯔꯛꯑꯅꯤꯌꯦ ꯉꯥꯏꯍꯥꯛ ꯂꯩꯔꯕꯗꯤ꯫ ꯏꯆꯦ, ꯂꯣꯏꯔꯦ, ꯂꯣꯏꯔꯦ, ꯑꯩ ꯂꯥꯛꯑꯒꯦ꯫ ꯑꯁꯤ ꯍꯥꯏꯗꯨꯅ ꯐꯤꯁꯤꯡꯗꯨ ꯁꯠ ꯁꯠ ꯁꯨꯗꯣꯛꯂꯝꯂꯒ ꯆꯥꯛ ꯊꯣꯡꯅꯕ ꯑꯃꯨꯛ ꯇꯧꯔꯛꯏ꯫ ꯆꯥꯛꯁꯪꯗ ꯆꯪꯗꯨꯅ ꯉꯥꯏꯍꯥꯛꯀꯤ ꯃꯇꯨꯡ ꯆꯥꯛ ꯂꯣꯏꯔꯗꯨꯅ ꯄꯨꯊꯣꯔꯛꯂꯤ ꯊꯣꯏꯅꯨꯅ꯫ ꯁꯥꯈꯤ ꯆꯥꯛ ꯏꯟꯁꯥꯡꯗꯨ ꯎꯕꯗ ꯑꯃꯨꯛ ꯏꯁꯧ ꯇꯧꯕ ꯍꯧꯔꯛꯏ꯫ "ꯅꯌꯨꯝꯗ ꯁꯦꯜ ꯄꯥꯏꯕꯤ ꯁꯥꯗꯅ, ꯃꯀꯦ ꯁꯦꯝꯗꯅ, ꯆꯥꯛꯊꯣꯡ ꯐꯧꯁꯨ ꯇꯧꯕꯗꯤ ꯑꯃꯠꯇ ꯌꯥꯎꯔꯛꯇ꯭ꯔꯕꯅꯤꯅ ꯆꯥꯛ ꯏꯟꯁꯥꯡꯁꯦ ꯀꯃꯥꯏꯅ ꯊꯣꯡꯅꯤꯁꯨ ꯈꯪꯗꯦꯅꯦ꯫ ꯁꯤꯗꯤ ꯅꯣꯏꯒꯤ ꯅꯄꯥꯝꯒꯤ ꯅꯃꯥꯒ ꯅꯄꯥꯒꯗꯨꯗꯅꯦ ꯄꯤꯖꯔꯨꯆꯣ ꯆꯠꯂꯣ꯫" ꯄꯨꯈꯝ ꯇꯦꯡꯀꯣꯠꯇꯨ ꯂꯥꯛꯇ ꯂꯪꯊꯣꯛꯈ꯭ꯔꯦ ꯁꯥꯈꯤꯅ꯫ "ꯉꯁꯤꯒꯤ ꯅꯨꯃꯤꯠꯇ ꯆꯥꯛ ꯏꯟꯁꯥꯡꯗꯣ ꯐꯖꯅ ꯆꯥꯕ ꯌꯥꯅꯕ ꯊꯣꯡꯗ꯭ꯔꯕ? ꯅꯪ ꯌꯦꯡꯉꯨ ꯅꯪ꯫ ꯃꯗꯨ ꯍꯦꯛ ꯊꯣꯡꯗ꯭ꯔꯤ ꯐꯥꯎꯕ ꯍꯟꯖꯤꯟ ꯍꯟꯖꯤꯟ ꯊꯣꯡꯒꯗꯕꯅꯤ, ꯈꯪꯂꯕ꯭ꯔꯥ? ꯇꯥꯗ꯭ꯔꯣ ꯑꯩꯅ ꯍꯥꯏꯁꯤꯕꯣ?" "ꯇꯥꯏꯌꯦ, ꯏꯆꯦ꯫" "ꯏꯕꯦꯝꯃ, ꯅꯪꯅ ꯍꯩꯔꯤꯁꯦ ꯃꯤꯒꯤ ꯅꯨꯄꯥ ꯃꯨꯟꯕ ꯑꯃꯗꯤ ꯐꯖꯅ ꯍꯩꯔꯝꯒꯅꯤꯅꯦ꯫ ꯍꯥ? ꯃꯗꯨꯕꯨꯗꯤ ꯅꯪ ꯇꯥꯛꯅꯗ꯭ꯔꯁꯨ ꯍꯩꯔꯝꯒꯅꯦꯕ꯫" ꯊꯣꯏꯅꯨ ꯆꯥꯛꯁꯪꯗ ꯆꯪꯗꯨꯅ ꯆꯥꯛ ꯏꯟꯁꯥꯡꯗꯨ ꯍꯥꯎꯇ꯭ꯔꯤ ꯐꯥꯎꯕ ꯍꯟꯖꯤꯟ ꯍꯟꯖꯤꯟ ꯊꯣꯡꯂꯤ꯫ ꯉꯁꯤꯗꯤ ꯃꯥ ꯋꯥꯕꯅꯁꯨ ꯂꯣꯏꯔꯝꯃꯤ ꯃꯁꯥꯗꯨ꯫ ꯃꯇꯧꯗꯨ ꯈꯣꯏꯃꯨꯗꯤ ꯀꯔꯤꯁꯨ ꯍꯥꯏꯖꯕ ꯉꯝꯗ ꯊꯣꯏꯅꯨꯅ ꯇꯧꯔꯤꯕꯗꯨ ꯌꯦꯡꯂꯒ ꯂꯩꯔꯝꯃꯤ꯫ ꯊꯣꯏꯅꯨ ꯉꯁꯤꯗꯤ ꯃꯥꯅ ꯋꯥꯔꯕ ꯃꯤꯀꯨꯞ ꯑꯁꯤꯗ ꯃꯃꯥꯒ ꯃꯄꯥꯒꯕꯨ ꯃꯤꯀꯨꯞ ꯈꯨꯗꯤꯡ ꯅꯤꯡꯁꯤꯡꯂꯛꯂꯝꯃꯤ꯫ "ꯑꯩ ꯌꯨꯝꯁꯤ ꯂꯩꯔꯕꯗꯤ ꯀꯨꯏꯅ ꯍꯤꯡꯒꯅꯤ ꯊꯥꯖꯔꯛꯇ꯭ꯔꯦ꯫ ꯑꯗꯨꯅ ꯏꯄꯥꯝꯗ ꯆꯠꯇꯨꯅ ꯏꯃꯥ, ꯕꯥꯕꯥ, ꯇꯥꯆꯧ, ꯇꯥꯗꯣꯟ, ꯏꯅꯝꯃ ꯍꯣꯏꯗ ꯑꯩ ꯂꯥꯟꯈ꯭ꯔꯦ ꯍꯥꯏꯖꯗꯨꯅ ꯃꯈꯣꯏ ꯃꯌꯥꯝꯒꯤ ꯁꯦꯕꯥ ꯇꯧꯗꯨꯅ ꯑꯩꯒꯤ ꯄꯨꯟꯁꯤ ꯑꯁꯦ ꯂꯦꯜꯂꯨꯔꯒꯦ꯫" ꯑꯁꯤ ꯍꯥꯏꯗꯨꯅ ꯌꯨꯝ ꯑꯗꯨꯗꯒꯤ ꯀꯩꯁꯨ ꯄꯨꯔꯛꯇꯅ ꯃꯄꯥꯝ ꯇꯝꯅ ꯆꯠꯈꯤꯔꯝꯃꯤ꯫ ꯃꯥꯅ ꯆꯠꯈꯤꯕꯗꯨ ꯈꯣꯏꯃꯨꯗꯤ ꯅꯨꯡꯉꯥꯏꯇꯅ ꯌꯦꯡꯂꯒ ꯂꯩꯍꯧꯏ꯫ ꯃꯗꯨ ꯎꯕꯗ ꯁꯥꯈꯤꯅ ꯂꯥꯎꯔꯛꯏ, "ꯅꯨꯄꯥ, ꯅꯪ ꯀꯩꯗꯧꯔꯤꯒꯦ ꯑꯗꯨꯗ? ꯌꯥꯝꯅꯒ ꯃꯤꯅꯨꯡꯁꯤ ꯆꯥꯎꯕ ꯃꯍꯥꯁꯣꯏꯔꯣ ꯅꯪꯁꯤꯕꯣ? ꯍꯥ? ꯌꯥꯝ ꯃꯤꯅꯨꯡꯁꯤ ꯆꯥꯎꯕꯩ ꯋꯥꯔꯕ? ꯌꯥꯝ ꯅꯨꯡꯁꯤꯔꯗꯤ ꯅꯪꯁꯨ ꯃꯇꯨꯡ ꯏꯟꯈ꯭ꯔꯣꯗꯅ ꯅꯨꯄꯤꯁꯤꯒꯤ꯫" "ꯁꯨꯝ ꯅꯨꯡꯉꯥꯏꯇꯕꯒꯤ ꯋꯥꯅꯤ꯫ ꯅꯪ ꯊꯥꯗꯣꯛꯂꯒꯗꯤ ꯑꯩ ꯆꯠꯂꯣꯏꯗ ꯅꯨꯄꯤ꯫ ꯅꯪꯅ ꯂꯨꯅ ꯇꯧꯕꯤꯔꯤ ꯁꯨꯃꯥꯏꯅꯒ ꯀꯅꯥꯝꯇꯅ ꯂꯨꯅꯁꯨ ꯇꯧꯕꯤꯔꯣꯏ꯫" "ꯍꯣ, ꯑꯗꯨ ꯈꯪꯂꯕꯗꯤ ꯏꯃꯨꯡꯗ ꯆꯪꯉꯛꯄ ꯀꯩꯗꯧꯒꯦ ꯅꯨꯄꯥ ꯅꯪꯕꯣ?" "ꯍꯣꯏ, ꯆꯪꯉꯒꯦ, ꯀꯩꯗꯧꯔꯒꯦ ꯅꯨꯄꯤ? ꯅꯪꯁꯤꯗꯤ ꯌꯥꯝ ꯉꯥꯡꯉꯤ꯫" ꯊꯣꯏꯅꯨ ꯃꯃꯥꯏꯗꯨ ꯐꯤ ꯑꯃꯅ ꯈꯨꯝꯂꯒ ꯆꯪꯂꯛꯏ ꯌꯨꯝꯗ꯫ ꯃꯄꯥꯒ ꯃꯃꯥꯒꯗꯨ ꯏꯪꯈꯣꯜꯗ ꯄꯣꯠ ꯆꯩ ꯊꯥꯗꯨ ꯂꯩꯔꯝꯃꯤ꯫ ꯃꯥ ꯂꯥꯛꯄ ꯎꯕꯗ ꯃꯦꯝꯃꯅ ꯍꯥꯏꯔꯛꯏ ꯃꯄꯨꯔꯣꯏꯕꯗ, "ꯃꯣꯏꯕꯥ, ꯅꯆꯥꯅꯨꯄꯤ ꯊꯣꯏꯅꯨꯁꯤ ꯂꯥꯛꯂꯤ ꯃꯥꯜꯂꯦꯅꯦ꯫" ꯃꯥꯒꯤ ꯅꯨꯄꯤꯒꯤ ꯋꯥꯗꯨ ꯇꯥꯕꯗ ꯁꯥꯎꯅ ꯂꯩꯊꯣꯔꯛꯂꯒ ꯍꯥꯏꯔꯛꯏ, "ꯍꯦ, ꯅꯪ ꯌꯨꯝꯁꯤꯗ ꯀꯩꯗꯧꯕ ꯂꯥꯛꯂꯤꯕꯅꯣ? ꯍꯥ? ꯃꯐꯝꯁꯤ ꯅꯪꯒꯤ ꯅꯌꯨꯝ ꯅꯠꯇꯦ꯫ ꯆꯠꯈ꯭ꯔꯣ, ꯆꯠꯂꯣ꯫ ꯑꯩꯒꯤꯗꯤ ꯏꯆꯥ ꯅꯤꯉꯣꯜ ꯑꯝꯇ ꯄꯣꯛꯇꯦ꯫" "ꯕꯥꯕꯥ, ꯅꯆꯥ, ꯕꯥꯕꯥ, ꯏꯃꯥ, ꯇꯥꯆꯧ, ꯇꯥꯗꯣꯟ, ꯏꯅꯝꯃ, ꯅꯈꯣꯏ ꯃꯌꯥꯝꯒꯤ ꯃꯐꯝꯗ ꯌꯥꯝꯅ ꯂꯥꯟꯈ꯭ꯔꯦ꯫ ꯅꯆꯥꯕꯨ ꯑꯄꯪꯕꯤꯅꯤ ꯈꯟꯗꯨꯅ ꯑꯃꯨꯛꯇ ꯉꯥꯛꯄꯤꯌꯨ꯫ ꯉꯁꯤ ꯍꯥꯏꯕ ꯅꯨꯃꯤꯠ ꯑꯁꯤꯗꯒꯤ ꯅꯆꯥ ꯅꯈꯣꯏꯅ ꯌꯥꯗꯕ ꯊꯕꯛ ꯑꯝꯇ ꯇꯧꯖꯔꯣꯏ, ꯕꯥꯕꯥ, ꯏꯃꯥ꯫" ꯃꯦꯝꯃꯅ, "ꯃꯣꯏꯕꯥ, ꯉꯥꯛꯄꯤꯔꯣ, ꯀꯩꯗꯧꯔꯒꯦ ꯅꯆꯥꯅꯨꯄꯤꯁꯦ? ꯃꯊꯪ ꯑꯃꯨꯛ ꯇꯧꯔꯛꯂꯕꯗꯤ ꯑꯃꯨꯛ ꯍꯟꯅ ꯉꯥꯛꯄꯤꯔꯔꯣꯏꯁꯤ꯫" "ꯅꯨꯄꯤ, ꯉꯥꯛꯄꯤꯔꯁꯤ꯫ ꯑꯩꯁꯨ ꯅꯨꯡꯁꯤꯗꯕꯗꯤ ꯅꯠꯇꯦꯅꯦ ꯏꯆꯥꯁꯦ꯫" "ꯕꯥꯕꯥ, ꯏꯃꯥ꯫" ꯑꯁꯤ ꯍꯥꯏꯗꯨꯅ ꯃꯄꯥ ꯃꯃꯥ ꯑꯅꯤꯒꯤ ꯃꯈꯣꯡ ꯁꯣꯛꯅ ꯈꯨꯔꯨꯝꯃꯤ ꯊꯣꯏꯅꯨ꯫ ꯃꯦꯝꯃ ꯃꯁꯥꯕꯨ ꯍꯧꯒꯠꯄꯤꯔꯒ ꯍꯥꯏꯔꯛꯏ, "ꯏꯆꯥꯕꯨ ꯀꯩꯗꯧꯔꯒꯦ? ꯅꯁꯛ ꯅꯆꯨꯒꯁꯦ ꯀꯩꯅꯣꯝꯃ ꯏꯇꯧ ꯇꯧꯔꯦꯅꯦ꯫" "ꯏꯃꯥ, ꯑꯩ ꯀꯩꯁꯨ ꯇꯧꯗꯦꯗ꯫" "ꯐꯔꯦ, ꯐꯔꯦ, ꯑꯗꯨꯗꯤ ꯏꯃꯨꯡꯗ ꯆꯪꯂꯒ ꯉꯥꯏꯍꯥꯛ ꯄꯣꯊꯥꯔꯨ ꯂꯥꯛꯑꯣ꯫" ꯑꯃꯨꯖꯥꯎ, ꯃꯦꯝꯃ ꯑꯃꯗꯤ ꯊꯣꯏꯅꯨ ꯏꯃꯨꯡꯗ ꯆꯪꯃꯤꯟꯅꯔꯦ ꯄꯨꯟꯅ꯫ ꯅꯨꯃꯤꯠ ꯑꯁꯤꯗꯒꯤ ꯃꯃꯥ ꯃꯄꯥ ꯑꯃꯗꯤ ꯃꯕꯨꯡ ꯃꯅꯝꯃꯅ ꯍꯥꯏꯕ ꯏꯟꯗꯨꯅ ꯑꯍꯜ ꯑꯣꯏꯔꯕ ꯃꯃꯥ ꯃꯄꯥꯅ ꯁꯨꯔꯝꯕ ꯄꯨꯝꯕ ꯃꯥꯅ ꯃꯍꯨꯠ ꯁꯤꯟꯗꯨꯅ ꯁꯨꯔꯗꯨꯅ ꯑꯍꯜ ꯂꯃꯟꯅ ꯍꯥꯏꯕ ꯏꯟꯕꯤ ꯃꯆꯥ ꯅꯤꯉꯣꯜ ꯑꯃ ꯑꯣꯏꯗꯨꯅ ꯅꯨꯡꯉꯥꯏꯅ ꯂꯩꯈꯤꯔꯝꯃꯤ꯫ ꯊꯕꯥꯇꯣꯟ꯫ ꯃꯤꯁꯤꯛ ꯃꯤꯔꯥꯎꯈꯣꯜ ꯇꯥꯗ꯭ꯔꯕ ꯃꯇꯝ ꯑꯗꯨꯗ ꯃꯍꯥꯛꯇꯤ ꯃꯤꯠꯂꯨ ꯀꯛꯂꯥ ꯑꯃꯠꯇ ꯎꯏꯁꯤꯟꯕ ꯌꯥꯗꯅ ꯀꯞꯂꯤ꯫ ꯃꯃꯥꯏ ꯃꯃꯤꯠ ꯑꯗꯨ ꯄꯤꯔꯥꯡꯇꯅ ꯄꯨꯡꯊꯨꯝ ꯊꯨꯝꯂꯤ꯫ ꯊꯕꯥꯇꯣꯟ ꯃꯥꯒꯤꯅꯤ ꯍꯥꯏꯕꯗ ꯐꯃꯨꯡꯗ ꯃꯆꯤ ꯑꯃꯠꯇ ꯂꯦꯡꯕ ꯉꯝꯗꯅ ꯌꯥꯇꯥꯗꯨꯅ ꯂꯩꯔꯤꯕ ꯃꯃꯥ ꯑꯗꯨ ꯈꯛꯇꯅꯤ ꯂꯩꯔꯤꯕ꯫ ꯃꯥꯒꯤ ꯃꯃꯥ ꯂꯩꯃ ꯌꯥꯝꯅ ꯀꯟꯅ ꯅꯥꯗꯨꯅ ꯍꯧꯖꯤꯛ ꯍꯧꯖꯤꯛ ꯂꯩꯔꯤ꯫ ꯊꯕꯥꯇꯣꯟ ꯃꯊꯟꯇ ꯃꯍꯥꯛ ꯇꯧꯐꯝ ꯈꯪꯗꯦ꯫ ꯃꯍꯥꯛꯀꯤ ꯃꯃꯥꯅ ꯑꯁꯨꯝꯅ ꯅꯥꯗꯨꯅ ꯂꯩꯔꯛꯄ ꯑꯁꯤ ꯆꯌꯣꯜ ꯑꯃꯗꯤ ꯍꯦꯜꯂꯦ꯫ ꯃꯊꯟꯇ ꯈꯟꯖꯩ, "ꯑꯩꯒꯤ ꯏꯃꯥꯒꯤ ꯑꯅꯥꯕ ꯑꯁꯤꯕꯨ ꯀꯔꯝꯕ ꯃꯇꯝꯗ ꯐꯔꯛꯀꯅꯤ? ꯍꯦ ꯏꯁꯣꯔ, ꯑꯩꯒꯤ ꯏꯃꯥꯒꯤ ꯃꯐꯝꯗ ꯅꯥꯔꯤꯕ ꯂꯥꯏꯅꯥꯁꯦ ꯑꯃꯨꯛꯇ ꯐꯍꯟꯕꯤꯌꯨꯕ꯫ ꯏꯃꯥꯅ ꯑꯁꯨꯝꯅ ꯅꯥꯗꯨꯅ ꯂꯩꯕꯁꯦ ꯃꯆꯥ ꯑꯣꯏꯕ ꯑꯩꯒꯤ ꯊꯃꯣꯏꯁꯦ ꯄꯨꯡꯉꯝꯗꯦ꯫ ꯑꯩ ꯌꯥꯝꯅ ꯋꯥꯔꯦ꯫" ꯀꯩꯔꯣꯜ ꯂꯩꯀꯥꯏꯒꯤ ꯃꯤꯅꯁꯨ ꯃꯈꯣꯏꯒꯤ ꯃꯃꯥ ꯃꯆꯥꯕꯨ ꯀꯌꯥ ꯅꯨꯡꯁꯤꯗꯦ꯫ ꯑꯗꯨꯅ ꯀꯅꯥ ꯑꯃꯠꯇꯅ ꯃꯇꯦꯡꯁꯨ ꯄꯥꯡꯂꯗꯦ, ꯍꯪꯂꯐꯥꯎ ꯍꯦꯛ ꯍꯪꯂꯗꯦ꯫ ꯏꯃꯥ ꯏꯆꯥ ꯑꯅꯤꯗ ꯋꯥꯅ ꯂꯦꯟꯖꯕ ꯄꯨꯟꯁꯤꯅꯤ꯫ ꯃꯁꯤꯗ, ꯍꯦ ꯏꯁꯣꯔ, ꯅꯪꯅ ꯑꯃꯨꯛ ꯆꯥꯡꯌꯦꯡꯕꯤꯔꯤꯕ ꯑꯁꯤꯕꯨ ꯀꯔꯤꯅꯣ? ꯏꯃꯥꯕꯨ ꯅꯥꯕ ꯑꯃꯨꯛꯇ ꯐꯍꯟꯕꯤꯌꯨꯕ꯫ ꯑꯃꯔꯣꯝꯗ ꯉꯁꯤ ꯅꯨꯡꯊꯤꯜꯗ ꯃꯍꯥꯛꯅ ꯊꯪꯅꯕ ꯈꯨꯜ ꯑꯗꯨ ꯇꯝꯅ ꯆꯠꯇꯨꯅ ꯃꯥꯏꯕ ꯁꯥꯕ ꯇꯣꯝꯆꯧꯕꯨ ꯃꯃꯥꯒꯤ ꯑꯅꯥꯕ ꯂꯥꯌꯦꯡꯅꯕ ꯍꯥꯏꯖꯔꯨꯏ꯫ ꯃꯗꯨꯗ ꯃꯥꯏꯕ ꯇꯣꯝꯆꯧꯅ ꯑꯁꯨꯝꯅ ꯍꯥꯏꯔꯛꯈꯤ, "ꯏꯕꯦꯝꯃ, ꯉꯁꯤꯁꯦ ꯅꯪꯒꯤ ꯃꯥꯃꯁꯦ ꯂꯥꯏ ꯈꯨꯔꯨꯝꯒꯗꯕ ꯑꯔꯨꯕ ꯑꯃꯁꯨ ꯂꯩꯔꯕ꯫ ꯍꯣꯔꯦꯟ ꯂꯣꯏꯕꯗ ꯄꯨꯝꯃꯝ ꯃꯝꯂꯅꯤ꯫ ꯍꯥꯟꯅ ꯑꯩꯉꯣꯟꯗ ꯍꯥꯏꯗꯨꯅ ꯂꯩꯔꯕ ꯊꯕꯛꯅꯤ ꯉꯁꯤ ꯑꯩꯅ ꯇꯧꯒꯗꯕ꯫ ꯅꯪꯒꯤꯁꯤꯕꯨ ꯍꯌꯦꯡ ꯇꯧꯕ ꯌꯥꯗꯧꯔꯤꯕ꯭ꯔꯥ?" ꯊꯕꯥꯇꯣꯟ ꯃꯃꯥꯏ ꯃꯃꯤꯠꯇꯣ ꯏꯃꯛ ꯃꯛꯁꯤꯟ ꯇꯞꯅ ꯈꯨꯝꯖꯩ, "ꯃꯥꯃ, ꯑꯩꯒꯤ ꯏꯃꯥꯗꯣ ꯌꯥꯝꯅ ꯀꯟꯅ ꯅꯥꯗꯨꯅ ꯂꯩꯍꯧꯔꯤ꯫" "ꯑꯩꯁꯨ ꯅꯨꯡꯉꯥꯏꯇꯦ, ꯌꯦꯡꯅꯤꯡꯂꯤꯕꯅꯤ꯫ ꯑꯗꯨꯕꯨ ꯅꯪꯅ ꯍꯧꯖꯤꯛꯇ ꯍꯥꯏꯔꯕꯅꯤꯅ ꯀꯔꯤꯗꯤ ꯎꯄꯥꯏ ꯂꯩ? ꯃꯈꯣꯏꯒꯤꯗꯤ ꯉꯍꯥꯟꯗꯒꯤ ꯍꯥꯏꯗꯨꯅ ꯂꯩꯔꯕꯅꯤ꯫" ꯊꯕꯥꯇꯣꯟ ꯃꯈꯥ ꯍꯥꯏꯐꯝ ꯈꯪꯗ꯭ꯔꯦ, ꯀꯔꯤꯕꯨ ꯃꯈꯥ ꯇꯥꯅ ꯍꯥꯏꯖꯔꯨꯒꯅꯤ? ꯑꯁꯨꯝꯅ ꯑꯣꯏꯅ ꯍꯥꯏꯔꯦ, "ꯑꯗꯨ ꯑꯣꯏꯔꯕꯗꯤ ꯃꯥꯃ, ꯍꯌꯦꯡꯁꯦ ꯑꯌꯨꯛ ꯉꯟꯅ ꯁꯣꯏꯗꯅꯕ ꯂꯥꯛꯄꯤꯔꯣ꯫" "ꯍꯣꯏ, ꯍꯣꯏ, ꯍꯣꯏ, ꯍꯌꯦꯡ ꯑꯣꯏꯅ ꯉꯟꯇꯥꯅ ꯂꯥꯛꯂꯒ ꯌꯦꯡꯕ ꯍꯥꯏꯕꯗꯨꯅꯤ꯫" "ꯁꯣꯏꯕꯤꯔꯅꯨꯀꯣ ꯃꯥꯃ꯫" "ꯍꯣꯏ, ꯍꯣꯏ, ꯍꯣꯏ꯫" ꯑꯁꯨꯝꯅ ꯍꯌꯦꯡꯒꯤ ꯅꯨꯃꯤꯠꯇ ꯃꯇꯝ ꯊꯥꯅꯈꯤ꯫ ꯊꯕꯥꯇꯣꯟꯅ ꯍꯥꯏꯖꯩ, "ꯍꯌꯦꯡꯗꯤ ꯃꯥꯃꯗꯣ ꯉꯟꯇꯥꯅ ꯂꯥꯛꯂꯒꯦ ꯍꯥꯏꯔꯅꯤ꯫ ꯑꯩꯗꯤ ꯑꯁꯨꯛ ꯊꯦꯡꯂꯕ ꯑꯁꯤ ꯐꯥꯎꯕ ꯇꯨꯝꯗ꯭ꯔꯤ꯫ ꯑꯩ ꯇꯨꯝꯗ꯭ꯔꯕꯗꯤ ꯌꯥꯔꯔꯣꯏ꯫" ꯑꯁꯤ ꯍꯥꯏꯗꯨꯅ ꯊꯕꯥꯇꯣꯟ ꯃꯃꯤꯠ ꯑꯅꯤꯗꯨ ꯎꯏꯁꯤꯟꯗꯨꯅ ꯇꯨꯝꯕ ꯊꯦꯝꯈ꯭ꯔꯦ꯫ ꯃꯊꯪꯒꯤ ꯑꯌꯨꯛꯅꯤ꯫ ꯊꯕꯥꯇꯣꯟ ꯃꯤꯀꯞ ꯊꯣꯛꯂꯛꯏ꯫ ꯇꯁꯦꯡꯅ ꯃꯍꯥꯛ ꯇꯨꯝꯁꯤꯠ ꯐꯥꯗꯦ꯫ ꯉꯟꯇꯥꯅ ꯍꯧꯒꯠꯂꯤ꯫ ꯉꯟꯇꯥꯅ ꯍꯧꯒꯠꯇꯨꯅ ꯏꯔꯨꯖꯊꯣꯛꯂꯦ, ꯑꯗꯨꯒ ꯇꯥꯏꯕꯪ ꯁꯦꯝꯕ ꯃꯄꯨ ꯃꯥꯒꯤ ꯃꯐꯝꯗ ꯍꯩ ꯂꯩ ꯀꯠꯇꯨꯅ ꯈꯨꯔꯨꯝꯖꯔꯤ꯫ "ꯍꯦ ꯇꯥꯏꯕꯪ ꯄꯥꯟꯕꯕꯨ ꯁꯦꯝꯕꯤꯔꯤꯕ ꯂꯥꯏꯅꯤꯡꯊꯧ, ꯅꯃꯧ ꯑꯣꯏꯕꯤ ꯑꯩꯒꯤ ꯄꯂꯦꯝ ꯏꯃꯥꯒꯤ ꯃꯐꯝꯗ ꯑꯅꯥꯕ ꯅꯪꯂꯤꯕ ꯑꯁꯦ ꯐꯍꯟꯕꯤꯌꯨ꯫ ꯂꯥꯏꯔꯕꯤ ꯅꯃꯣꯝ ꯑꯩꯒꯤꯗꯤ ꯄꯂꯦꯝ ꯏꯃꯥ ꯃꯍꯥꯛ ꯅꯠꯇꯅ ꯉꯁꯤꯒꯤ ꯇꯥꯏꯕꯪꯗ ꯍꯟꯅ ꯌꯦꯡꯕꯗ ꯀꯅꯥꯁꯨ ꯂꯩꯇꯦ꯫ ꯏꯃꯥꯒꯤ ꯑꯅꯥꯕ ꯑꯁꯤꯕꯨ ꯑꯃꯨꯛꯇ ꯐꯍꯟꯕꯤꯌꯨ꯫" ꯃꯁꯤꯒꯤ ꯃꯇꯨꯡꯗ ꯆꯥꯛꯈꯨꯝꯗ ꯆꯪꯗꯨꯅ ꯃꯃꯥꯅ ꯆꯥꯅꯕ ꯍꯥꯏꯗꯨꯅ ꯃꯥꯏꯔꯦꯟ ꯈꯔ ꯆꯝꯐꯨꯠ ꯐꯨꯠꯄꯤꯔꯝꯃꯤ꯫ ꯃꯥꯒꯤ ꯃꯃꯥ ꯂꯩꯃ ꯐꯃꯨꯡꯗ ꯍꯤꯞꯂꯤ꯫ ꯅꯨꯡꯊꯤꯜꯁꯨ ꯅꯨꯃꯤꯗꯥꯡꯁꯨ ꯇꯨꯝꯗꯨꯅ ꯑꯗꯨꯝ ꯂꯩꯔꯕꯅꯤ ꯃꯍꯥꯛ꯫ ꯊꯕꯥꯇꯣꯟꯅ ꯆꯝꯐꯨꯠ ꯐꯨꯠꯄ ꯂꯣꯏꯔꯗꯨꯅ ꯃꯗꯨꯕꯨ ꯇꯦꯡꯀꯣꯠ ꯃꯆꯥ ꯑꯃꯗ ꯍꯥꯞꯇꯨꯅ ꯃꯃꯥꯒꯤ ꯃꯅꯥꯛꯇ ꯄꯨꯁꯤꯜꯂꯛꯏ꯫ ꯊꯥꯔꯤꯕ ꯀꯥꯡꯈꯜ ꯑꯗꯨ ꯌꯦꯞꯈꯠꯇꯨꯅ ꯐꯃꯨꯡꯗꯨꯗ ꯐꯝꯊꯩ꯫ "ꯏꯃꯥ, ꯅꯪꯗꯤ ꯍꯧꯒꯠꯂꯝꯂꯦꯗꯅ?" ꯂꯩꯃ ꯃꯆꯥꯅꯨꯄꯤꯗ ꯃꯨꯟꯅ ꯌꯦꯡꯉꯤ꯫ ꯊꯕꯥꯇꯣꯟꯅ ꯋꯥ ꯃꯈꯥ ꯇꯥꯏ꯫ "ꯏꯃꯥ, ꯑꯩꯅ ꯆꯝꯐꯨꯠ ꯈꯔ ꯐꯨꯠꯄꯅꯦ, ꯁꯤ ꯆꯥꯁꯤ꯫" ꯑꯁꯤ ꯍꯥꯏꯗꯨꯅ ꯃꯃꯥꯗ ꯈꯔ ꯏꯟꯕꯤꯔꯝꯃꯤ꯫ ꯂꯩꯃ ꯆꯥꯅꯤꯡ ꯊꯛꯅꯤꯡꯕ ꯀꯔꯤꯁꯨ ꯐꯥꯎꯕ ꯅꯠꯇꯦ꯫ ꯃꯥꯅ ꯆꯥꯅꯤꯡꯗꯦ ꯍꯥꯏꯅ ꯆꯥꯗ꯭ꯔꯕꯗꯤ ꯃꯆꯥꯅꯨꯄꯤꯅ ꯅꯨꯡꯉꯥꯏꯈ꯭ꯔꯔꯣꯏ ꯈꯟꯗꯨꯅ ꯃꯍꯥꯛ ꯆꯝꯐꯨꯠ ꯑꯗꯨ ꯑꯃꯨꯛ ꯑꯅꯤꯔꯛꯇꯤ ꯆꯥꯔꯦ꯫ ꯃꯗꯨꯒꯤ ꯃꯇꯨꯡꯗꯒꯤꯗꯤ ꯃꯍꯥꯛ ꯃꯉꯛ ꯑꯗꯨ ꯍꯥꯏꯔꯦ, "ꯏꯃꯥ, ꯁꯤ ꯂꯣꯏꯅ ꯆꯥꯈꯣ꯫" "ꯑꯣꯛꯂꯦꯗ꯫ ꯏꯃꯥ ꯑꯣꯛꯂꯦ꯫ ꯆꯥꯅꯤꯡꯗ꯭ꯔꯦ꯫" "ꯁꯦ, ꯈꯔꯒ ꯆꯥꯈꯣ꯫" "ꯍꯧꯖꯤꯛꯇꯤ ꯆꯥꯅꯤꯡꯗ꯭ꯔꯦ꯫ ꯍꯣꯔꯦꯟ ꯑꯣꯏꯅ ꯆꯥꯔꯒꯦ꯫" "ꯑꯗꯨꯗꯤ ꯍꯣꯔꯦꯟ ꯑꯣꯏꯅ ꯆꯥꯔꯁꯤꯀꯣ, ꯏꯃꯥ꯫" ꯃꯗꯨꯕꯨ ꯃꯈꯥꯗ ꯊꯝꯃꯤ꯫ ꯑꯃꯨꯛ ꯅꯣꯡꯈꯠꯂꯛꯇꯨꯅ ꯃꯃꯥꯕꯨ ꯌꯦꯡꯗꯨꯅ ꯍꯥꯏ, "ꯏꯃꯥ, ꯉꯥꯏꯍꯥꯛ ꯂꯩꯔꯕꯗꯤ ꯃꯥꯏꯕ ꯇꯣꯝꯆꯧꯗꯣ ꯁꯤꯗ ꯂꯥꯛꯂꯒꯅꯤ꯫ ꯉꯔꯥꯡ ꯑꯩꯅ ꯀꯧꯔꯨꯔꯕꯅꯤ꯫ ꯉꯔꯥꯡꯗꯤ ꯃꯥ ꯊꯕꯛ ꯁꯪꯍꯧꯗꯕ꯫ ꯉꯁꯤ ꯑꯌꯨꯛ ꯁꯣꯏꯗꯅ ꯂꯥꯛꯀꯦ ꯍꯥꯏꯅ ꯍꯥꯏꯔꯛꯄꯅꯤ꯫ ꯏꯃꯥ, ꯂꯥꯏ ꯌꯦꯡꯊꯣꯛꯂꯕꯗꯤ ꯏꯃꯥꯒꯤ ꯑꯅꯥꯕꯁꯦ ꯁꯣꯏꯗꯅ ꯐꯔꯒꯅꯤ꯫" ꯂꯩꯃ ꯃꯥꯒꯤ ꯃꯆꯥꯅꯨꯄꯤ ꯑꯁꯤꯅ ꯃꯃꯥ ꯃꯥꯒꯤꯗꯃꯛꯇ ꯀꯌꯥꯒꯤ ꯃꯇꯤꯛ ꯋꯥꯖꯕ, ꯈꯟꯖꯕ ꯄꯨꯝꯅꯃꯛ ꯑꯁꯤ ꯃꯍꯥꯛ ꯂꯣꯏꯅ ꯈꯪꯏ꯫ ꯃꯔꯥꯏꯕꯛ ꯊꯤꯔꯕꯤ ꯃꯥꯒꯤ ꯃꯆꯥꯅꯨꯄꯤꯅꯤ꯫ ꯍꯥꯟꯅꯗꯒꯤ ꯍꯧꯅ ꯌꯨꯝ ꯑꯁꯤꯕꯨ ꯃꯍꯥꯛꯅ ꯄꯨꯕ ꯉꯝꯅꯕ ꯍꯣꯠꯅꯔꯛꯄꯅꯤ꯫ ꯑꯗꯨꯒ ꯍꯧꯖꯤꯛꯅ ꯑꯃꯨꯛ ꯃꯥꯒꯤ ꯑꯅꯥꯕꯒꯤ ꯑꯋꯥꯕ, ꯃꯆꯥꯒꯤꯗꯃꯛꯇ ꯈꯜꯂꯨꯕꯗ ꯃꯍꯥꯛ ꯂꯣꯟꯅ ꯂꯣꯟꯅ ꯄꯤꯔꯥꯡ ꯀꯌꯥ ꯑꯃ ꯁꯤꯟꯊꯈꯤꯕꯅꯤ꯫ "ꯏꯃꯥ, ꯑꯗꯨꯝ ꯐꯖꯈꯤꯅꯤꯗ꯫ ꯀꯔꯤꯒꯤ ꯃꯥꯏꯕ ꯑꯃꯨꯛ ꯀꯧꯔꯨꯔꯤꯕꯅꯣ? ꯁꯦꯜ ꯇꯤꯡꯅꯕ?" "ꯏꯃꯥ, ꯅꯥꯕ ꯐꯠꯇ꯭ꯔꯤꯕ ꯑꯁꯤꯗꯤ꯫ ꯏꯃꯥ ꯅꯥꯕ ꯐꯠꯇꯕ ꯌꯥꯗꯦ꯫ ꯏꯃꯥꯅ ꯑꯁꯨꯝ ꯅꯥꯗꯨꯅ ꯂꯩꯕꯁꯦ ꯅꯆꯥꯒꯤ ꯊꯃꯣꯏꯁꯦ ꯌꯥꯝꯅ ꯋꯥꯏ, ꯈꯪꯉꯕ?" ꯂꯩꯃ ꯃꯆꯥꯅꯨꯄꯤꯒꯤ ꯋꯥꯐꯝ ꯑꯗꯨꯗ ꯃꯈꯥ ꯇꯥꯅ ꯈꯨꯝꯕ ꯉꯝꯂꯨꯗ꯭ꯔꯦ꯫ ꯃꯍꯥꯛ ꯇꯨꯃꯤꯟꯅ ꯑꯣꯏꯅ ꯂꯩꯔꯦ꯫ ꯉꯥꯏꯍꯥꯛ ꯂꯩꯕꯒ ꯃꯄꯥꯜꯗ ꯃꯥꯏꯕ ꯇꯣꯝꯆꯧ ꯊꯨꯡꯂꯔꯦ꯫ ꯃꯥꯏꯕ ꯇꯣꯝꯆꯧꯅ, "ꯌꯨꯝꯁꯤꯕꯨ ꯃꯤ ꯂꯩꯕꯤꯕ꯭ꯔꯣ? ꯑꯃꯨꯛꯇ ꯊꯣꯛꯄꯤꯔꯛꯎꯕ꯫" ꯊꯕꯥꯇꯣꯟ ꯃꯄꯥꯟꯗ ꯅꯨꯄꯥ ꯑꯃꯅ ꯀꯧꯔꯛꯄꯒꯤ ꯈꯣꯟꯖꯦꯜꯗꯨ ꯇꯥꯕꯗ, "ꯃꯥꯃꯗꯨꯕꯨ ꯂꯥꯛꯂꯕ ꯖꯥꯠꯂꯥ?" ꯃꯃꯥꯗ ꯌꯦꯡꯗꯨꯅ ꯑꯃꯨꯛ, "ꯏꯃꯥ, ꯃꯄꯥꯟꯗ ꯃꯤ ꯂꯥꯛꯄ ꯃꯥꯜꯂꯤ꯫ ꯑꯩ ꯑꯃꯨꯛꯇ ꯊꯣꯛꯂꯨꯒꯦꯀꯣ꯫" ꯑꯁꯤ ꯍꯥꯏꯗꯨꯅ ꯊꯕꯥꯇꯣꯟ ꯃꯄꯥꯟꯗ ꯊꯣꯛꯏ꯫ ꯁꯨꯃꯥꯡꯗ ꯃꯥꯃ ꯇꯣꯝꯆꯧ ꯂꯦꯞꯇꯨꯅ ꯂꯩꯔꯝꯕ ꯑꯗꯨꯗ, "ꯃꯥꯃ ꯂꯥꯛꯄꯤꯔꯦꯗꯅ, ꯀꯥꯈꯠꯄꯤꯔꯛꯑꯣ ꯃꯥꯃ꯫" ꯃꯥꯅ ꯐꯤꯗꯥ ꯑꯃ ꯊꯥꯔꯦ, ꯃꯗꯨꯗ ꯇꯣꯝꯆꯧ ꯐꯝꯊꯩ꯫ "ꯈꯔ ꯉꯟꯅ ꯂꯥꯛꯀꯦ ꯅꯤꯡꯕꯅꯤ, ꯍꯦꯛꯇ ꯊꯦꯡꯗꯣꯛꯈꯤꯕ꯫ ꯌꯥꯗꯦꯗ꯫" "ꯌꯥꯅꯤꯗ ꯃꯥꯃ꯫" "ꯅꯃꯥꯕꯨ ꯏꯃꯨꯡꯗ ꯍꯤꯞꯂꯤꯕ꯭ꯔꯣ?" "ꯍꯣꯏ ꯃꯥꯃ꯫" "ꯑꯗꯨꯗꯤ ꯍꯦꯛꯇ ꯌꯦꯡꯂꯁꯤꯅꯦ꯫" "ꯍꯣꯏ ꯃꯥꯃ, ꯏꯃꯨꯡꯗ ꯑꯣꯏꯅ ꯆꯪꯂꯁꯤ꯫" ꯑꯁꯤ ꯍꯥꯏꯗꯨꯅ ꯏꯃꯨꯡꯗ ꯆꯪꯉꯤ꯫ ꯊꯕꯥꯇꯣꯟꯅ ꯃꯥꯕꯨ ꯃꯃꯥꯒꯤ ꯅꯥꯛꯇ ꯄꯨꯁꯤꯜꯂꯤ꯫ "ꯏꯃꯥ, ꯑꯩꯅ ꯏꯃꯥꯕꯨ ꯂꯥꯌꯦꯡꯍꯟꯅꯕ ꯃꯥꯏꯕ ꯍꯥꯏꯕꯗꯨ ꯂꯥꯛꯂꯦ꯫" ꯂꯩꯃ ꯃꯃꯤꯠꯇꯨ ꯌꯦꯡꯊꯣꯔꯛꯏ꯫ ꯇꯣꯝꯆꯧꯅ, "ꯏꯇꯩꯃ, ꯈꯨꯗꯥꯡꯒꯤ ꯃꯤꯍꯨꯜꯗꯣ ꯑꯃꯨꯛꯇ ꯄꯥꯏꯗꯨꯅ ꯌꯦꯡꯖꯒꯦ꯫" ꯑꯁꯤ ꯍꯥꯏꯗꯨꯅ ꯂꯩꯃꯒꯤ ꯈꯨꯗꯥꯡꯒꯤ ꯃꯤꯍꯨꯜꯗꯣ ꯄꯥꯏꯗꯨꯅ ꯌꯦꯡꯉꯤ꯫ ꯉꯥꯏꯍꯥꯛ ꯀꯨꯞꯊꯅ ꯌꯦꯡꯉꯤ꯫ ꯑꯗꯨꯒ, "ꯀꯔꯤꯁꯨ ꯂꯩꯕ ꯑꯅꯥꯕ ꯅꯠꯇꯦꯗ꯫ ꯈꯌꯣꯝ ꯑꯃ ꯂꯥꯛꯄꯗ ꯏꯔꯥꯏ ꯍꯦꯛ ꯂꯥꯏꯅ ꯐꯅꯤꯗ꯫" "ꯑꯗꯨꯗꯤ ꯃꯥꯃ, ꯈꯌꯣꯝ ꯂꯥꯛꯄ ꯍꯥꯏꯕꯗꯣ ꯉꯁꯤꯃꯛ ꯍꯦꯛ ꯇꯧꯕꯤꯕ ꯌꯥꯒꯗ꯭ꯔꯥ?" "ꯌꯥꯅꯤ, ꯌꯥꯅꯤ꯫ ꯑꯩꯅ ꯍꯧꯖꯤꯛ ꯂꯥꯛꯂꯤꯉꯩ ꯑꯁꯤꯗ ꯂꯣꯏꯅ ꯍꯦꯛ ꯇꯧꯊꯣꯛꯂꯝꯂꯒꯦ꯫" "ꯀꯔꯤ ꯀꯔꯤ ꯃꯄꯣꯠ ꯃꯆꯩꯗꯤ ꯆꯪꯒꯅꯤ?" ꯇꯣꯝꯆꯧꯅ ꯂꯥꯏ ꯈꯣꯏꯔꯝꯕ ꯑꯗꯨꯗ ꯆꯪꯒꯗꯕ ꯃꯄꯣꯠ ꯃꯆꯩꯁꯤꯡ ꯑꯗꯨꯕꯨ ꯂꯣꯏꯅ ꯍꯥꯏꯔꯦ꯫ ꯊꯕꯥꯇꯣꯟꯅ ꯃꯗꯨꯕꯨ ꯈꯨꯗꯛ ꯑꯗꯨꯗ ꯂꯥꯡꯅꯕ ꯍꯣꯠꯅꯩ꯫ ꯀꯥ ꯑꯗꯨꯗ ꯇꯣꯝꯆꯧꯒ ꯂꯩꯃꯒ ꯂꯩꯍꯧꯏ꯫ ꯇꯣꯝꯆꯧꯅ ꯂꯩꯃꯗ ꯍꯪꯉꯤ, "ꯏꯇꯩꯃ, ꯏꯇꯩꯃꯒꯤ ꯏꯆꯥꯕꯨ ꯊꯕꯥꯇꯣꯟ ꯈꯛꯇꯔꯥ?" "ꯃꯥꯅꯤ ꯏꯕꯨꯡꯉꯣ, ꯏꯆꯥ ꯃꯊꯟꯇꯅꯤ꯫" "ꯑꯗꯨꯗꯤ ꯌꯨꯝꯁꯤꯗ ꯅꯈꯣꯏ ꯑꯅꯤꯇ ꯂꯩꯔꯦ?" "ꯃꯥꯁꯨ ꯃꯊ꯭ꯋꯥꯏ ꯌꯥꯝꯅ ꯋꯥꯖꯔꯕ ꯃꯥꯜꯂꯤ꯫ ꯏꯇꯩꯃꯒꯤ ꯑꯅꯥꯕꯁꯤ ꯁꯣꯏꯗꯅ ꯐꯅꯤꯗ꯫ ꯀꯔꯤꯁꯨ ꯂꯩꯕ ꯑꯅꯥꯕ ꯅꯠꯇꯦ꯫" "ꯈꯪꯗ꯭ꯔꯦꯗ ꯏꯕꯨꯡꯉꯣ, ꯑꯁꯨꯛ ꯂꯩꯇ꯭ꯔꯤꯉꯩ ꯑꯁꯤꯗ ꯑꯅꯥꯕ ꯑꯁꯤꯅ ꯑꯃꯨꯛ ꯏꯆꯥ ꯃꯍꯥꯛ ꯃꯇꯣꯝꯇ ꯃꯀꯣꯛ ꯉꯥꯎꯖꯔꯦ꯫" "ꯀꯔꯤꯁꯨ ꯍꯦꯟꯅ ꯈꯟꯖꯤꯟꯕꯤꯔꯨꯅꯨꯗ꯫" ꯊꯕꯥꯇꯣꯟꯅ ꯃꯄꯣꯠ ꯃꯆꯩ ꯂꯣꯏꯅ ꯁꯨꯅ ꯂꯥꯡꯕ ꯂꯣꯏꯔꯦ꯫ "ꯃꯥꯃ, ꯁꯤ ꯁꯨꯔꯦꯀꯣ? ꯌꯥꯔꯗ꯭ꯔꯥ?" "ꯌꯥꯔꯅꯤ, ꯌꯥꯔꯅꯤ, ꯁꯨꯔꯦ, ꯁꯨꯔꯦ꯫" ꯃꯥꯏꯕ ꯇꯣꯝꯆꯧꯅ ꯃꯗꯨꯕꯨ ꯂꯥꯇꯣꯟ ꯑꯃꯗ ꯃꯄꯣꯠ ꯃꯆꯩꯁꯤꯡꯗꯨ ꯂꯣꯏꯅ ꯍꯥꯞꯆꯤꯜꯂꯒ ꯄꯌꯥ ꯑꯃꯅ ꯆꯦꯠꯅ ꯀꯤꯔꯦ꯫ ꯃꯗꯨꯕꯨ ꯃꯈꯣꯏꯒꯤ ꯃꯃꯥꯡ ꯊꯪꯕꯗ ꯂꯩꯔꯤꯕ ꯄꯨꯈ꯭ꯔꯤ ꯑꯗꯨ ꯇꯝꯅ ꯆꯠꯇꯨꯅ ꯏꯁꯤꯡ ꯑꯗꯨꯗ ꯈꯌꯣꯝ ꯂꯥꯛꯅꯕ ꯊꯧꯔꯥꯡ ꯇꯧꯏ꯫ ꯃꯆꯤꯟꯗ ꯂꯥꯏꯋꯥ ꯀꯌꯥ ꯑꯃ ꯁꯣꯜꯂꯤ꯫ ꯈꯌꯣꯝ ꯑꯗꯨꯕꯨ ꯏꯁꯤꯡꯗ ꯑꯍꯨꯝꯂꯛ ꯂꯨꯞꯄꯤ꯫ ꯃꯗꯨꯒꯤ ꯇꯨꯡꯗ ꯈꯌꯣꯝꯗꯨ ꯏꯁꯤꯡꯗ ꯊꯥꯗꯔꯝꯂꯦ꯫ ꯃꯥꯏꯕ ꯇꯣꯝꯆꯧ ꯌꯨꯝꯂꯣꯝꯗ ꯑꯃꯨꯛ ꯆꯪꯂꯛꯏ꯫ ꯃꯄꯥꯟꯗꯅ ꯊꯕꯥꯇꯣꯟ ꯂꯩꯔꯤ꯫ "ꯏꯕꯦꯝꯃ, ꯂꯣꯏꯔꯦ꯫ ꯅꯃꯥꯒꯤ ꯑꯅꯥꯕꯁꯤ ꯁꯣꯏꯗꯅ ꯐꯔꯒꯅꯤ꯫" ꯋꯥꯍꯩꯁꯤꯗ ꯊꯕꯥꯇꯣꯟꯗꯨ ꯍꯔꯥꯎꯖꯔꯗꯨꯅ, "ꯅꯨꯡꯉꯥꯏꯖꯔꯦꯗ ꯃꯥꯃ꯫ ꯍꯧꯖꯤꯛꯇꯤ ꯅꯨꯡꯁꯥ ꯊꯤꯅꯤꯡꯉꯥꯏ ꯑꯣꯏꯗ꯭ꯔꯦꯗ꯫ ꯅꯣꯡꯃ ꯅꯤꯅꯤ ꯑꯁꯤꯗ ꯁꯣꯏꯗꯅ ꯅꯃꯥꯒꯤ ꯑꯅꯥꯕꯁꯦ ꯐꯒꯠꯂꯛꯂꯒꯅꯤ꯫ ꯏꯕꯦꯝꯃ, ꯑꯩꯁꯨ ꯑꯇꯣꯞꯄ ꯊꯕꯛ ꯂꯩꯍꯧꯔꯤ, ꯆꯠꯈꯤꯅꯕ ꯇꯧꯔꯒꯦ꯫" "ꯃꯥꯃ, ꯂꯥꯏ ꯈꯨꯔꯨꯝꯕꯒꯤ ꯑꯋꯥꯃꯟ ꯈꯔ ꯀꯠꯆꯈꯤꯒꯦ꯫" ꯑꯁꯤ ꯍꯥꯏꯗꯨꯅ ꯊꯕꯥꯇꯣꯟ ꯏꯃꯨꯡꯗ ꯆꯪꯉꯤ꯫ ꯃꯃꯥꯕꯨ ꯂꯥꯌꯦꯡꯕꯗ ꯂꯩꯖꯔꯝꯕ ꯁꯦꯜ ꯃꯈꯩ ꯂꯣꯏꯅ ꯆꯠꯈ꯭ꯔꯦ꯫ ꯍꯧꯖꯤꯛ ꯂꯩꯍꯧꯔꯤꯕ ꯍꯥꯏꯕꯕꯨ ꯃꯥꯅ ꯃꯣꯝꯄꯥꯛ ꯃꯈꯥꯗ ꯊꯝꯕ ꯑꯗꯨꯗ ꯉꯥꯏꯍꯧꯔꯦ꯫ ꯌꯥꯝꯕ ꯅꯠꯇꯦ, ꯃꯗꯨꯕꯨ ꯄꯥꯏꯗꯨꯅ ꯃꯍꯥꯛ ꯃꯄꯥꯟꯗ ꯊꯣꯛꯂꯛꯏ꯫ ꯑꯗꯨꯒ ꯃꯗꯨꯕꯨ ꯀꯠꯂꯤ꯫ "ꯃꯥꯃ, ꯌꯥꯝꯗꯤ ꯌꯥꯝꯗ꯭ꯔꯦ, ꯑꯩꯅ ꯉꯝꯖꯕꯈꯩ ꯀꯠꯆꯔꯦ꯫" "ꯌꯥꯔꯦ, ꯌꯥꯔꯦ, ꯌꯥꯝꯃꯟꯈ꯭ꯔꯦ꯫" "ꯏꯃꯥꯒꯤ ꯑꯅꯥꯕꯁꯦ ꯐꯕ ꯑꯣꯏꯖꯔꯒꯦꯀꯣ꯫" "ꯅꯃꯥꯒꯤ ꯑꯅꯥꯕꯁꯦ ꯂꯣꯏꯅ ꯐꯕ ꯑꯣꯏꯗꯨꯅ ꯅꯃꯥ ꯅꯆꯥ ꯅꯈꯣꯏ ꯑꯅꯤ ꯅꯨꯡꯉꯥꯏꯅ ꯂꯩꯕ ꯑꯣꯏꯖꯔꯣꯀꯣ꯫ ꯐꯔꯦ, ꯐꯔꯦ, ꯑꯗꯨꯗꯤ ꯑꯩꯁꯨ ꯑꯃꯨꯛ ꯆꯠꯂꯒꯦꯀꯣ꯫" "ꯍꯣꯏ, ꯃꯥꯃ꯫" ꯑꯁꯨꯝꯅ ꯂꯥꯏ ꯈꯨꯔꯨꯝꯕꯤꯔꯝꯗꯨꯅ ꯃꯥꯏꯕ ꯇꯣꯝꯆꯧ ꯆꯠꯈ꯭ꯔꯦ꯫ ꯊꯕꯥꯇꯣꯟ ꯃꯃꯥꯒꯤ ꯃꯅꯥꯛꯇ ꯑꯃꯨꯛ ꯆꯪꯂꯛꯏ꯫ "ꯏꯃꯥ, ꯂꯥꯏ ꯈꯨꯔꯨꯝꯕ ꯂꯣꯏꯔꯦ, ꯁꯣꯏꯗꯅ ꯐꯒꯅꯤ ꯍꯥꯏꯅ ꯍꯥꯏꯔꯝꯃꯤ꯫" "ꯐꯖꯔꯁꯅꯤ꯫ ꯐꯔꯦ, ꯐꯔꯦ, ꯏꯆꯥꯁꯨ ꯀꯣꯏꯆꯦꯟ ꯆꯦꯟꯕꯗ ꯋꯥꯔꯝꯂꯅꯤ꯫ ꯆꯥꯛ ꯏꯁꯤꯡ ꯆꯥꯅꯕ ꯊꯧꯔꯥꯡ ꯇꯧꯔꯣ꯫" "ꯍꯣꯏ, ꯏꯃꯥ꯫ ꯑꯗꯣ ꯏꯃꯥꯁꯨ ꯆꯥꯛ ꯆꯥꯒꯗꯕꯅꯤꯀꯣ?" "ꯍꯣꯏ, ꯍꯣꯏ꯫" ꯊꯕꯥꯇꯣꯟ ꯆꯥꯛꯈꯨꯝ ꯇꯝꯅ ꯆꯪꯂꯛꯏ꯫ ꯆꯥꯛ ꯊꯣꯡꯕ ꯍꯧꯒꯠꯀꯦ ꯍꯥꯏꯅ ꯍꯦꯛ ꯐꯝꯊꯕꯒ ꯂꯩꯔꯤꯕ ꯆꯦꯡꯐꯨꯗꯨ ꯍꯦꯛ ꯎꯔꯛꯏ꯫ ꯆꯦꯡꯐꯨꯗꯨꯕꯨ ꯎꯕꯗ ꯃꯍꯥꯛ ꯈꯪꯅꯤꯡ ꯅꯤꯡꯁꯤꯡꯂꯛꯏ꯫ "ꯆꯦꯡꯐꯨꯁꯤꯗ ꯆꯦꯡ ꯃꯔꯨ ꯑꯃꯠꯇ ꯌꯥꯎꯍꯧꯗꯕꯅꯤꯀꯣ꯫ ꯑꯩꯅ ꯆꯥꯛ ꯊꯣꯡꯒꯦ ꯍꯥꯏꯅ ꯐꯝꯊꯔꯛꯂꯤꯕ ꯑꯁꯤꯕꯨ꯫" ꯍꯧꯒꯠꯇꯨꯅ ꯑꯃꯨꯛ ꯆꯦꯡꯐꯨ ꯃꯅꯥꯛꯇ ꯆꯪꯏ꯫ ꯂꯩꯔꯤꯕ ꯆꯦꯡꯐꯨ ꯑꯗꯨꯕꯨ ꯃꯈꯨꯠꯅ ꯍꯥꯡꯗꯣꯛꯏ꯫ ꯆꯦꯡ ꯃꯔꯨ ꯑꯃꯠꯇ ꯌꯥꯎꯔꯝꯗꯦ꯫ ꯃꯍꯥꯛ ꯌꯦꯡꯕ ꯉꯝꯗ꯭ꯔꯗꯨꯅ ꯑꯃꯨꯛ ꯈꯨꯝꯖꯤꯜꯂꯤ꯫ "ꯀꯔꯝ ꯇꯧꯒꯅꯤ ꯑꯩꯗꯤ? ꯆꯦꯡꯁꯨ ꯑꯃꯠꯇ ꯂꯩꯇꯕ꯫ ꯆꯦꯡ ꯋꯥꯅꯕ ꯁꯦꯜꯁꯨ ꯑꯩꯒꯤ ꯈꯨꯠꯇ ꯑꯃꯠꯇ ꯂꯩꯇꯦ꯫ ꯑꯩ ꯀꯔꯝ ꯇꯧꯒꯅꯤ?" ꯃꯥꯒꯤ ꯋꯥꯈꯜ ꯍꯦꯟꯅ ꯋꯥꯏ꯫ ꯇꯧꯐꯝ ꯈꯪꯗ꯭ꯔꯗꯨꯅ ꯃꯥꯒꯤ ꯀꯥꯗ ꯑꯃꯨꯛ ꯆꯪꯉꯤ꯫ ꯃꯣꯝꯄꯥꯛ ꯑꯗꯨꯕꯨ ꯍꯨꯒꯠꯇꯨꯅ ꯌꯦꯡꯉꯤ꯫ ꯁꯦꯟꯔꯦꯛ ꯆꯞꯄꯤ ꯑꯃ ꯐꯥꯎꯕ ꯍꯦꯛ ꯂꯩꯔꯝꯗ꯭ꯔꯦ꯫ ꯊꯕꯥꯇꯣꯟ ꯐꯃꯨꯡꯗꯨꯗ ꯐꯝꯗꯨꯅ ꯃꯤꯠꯂꯨꯗꯒꯤ ꯄꯤꯔꯥꯡ ꯁꯤꯟꯊꯖꯩ꯫ "ꯍꯦ ꯂꯥꯏꯔꯕ, ꯅꯪꯅ ꯑꯩꯒꯤ ꯄꯨꯟꯁꯤꯕꯨ ꯑꯁꯤ ꯌꯧꯅ ꯋꯥꯍꯜꯂꯕꯀꯣ? ꯍꯧꯖꯤꯛ ꯑꯩꯅ ꯇꯧꯒꯗꯕ ꯑꯁꯤꯕꯨ ꯀꯔꯤꯅꯣ? ꯑꯁꯤ ꯌꯧꯅ ꯑꯁꯨꯝꯅ ꯋꯥꯍꯟꯗꯨꯅ ꯊꯝꯒꯗꯕꯒꯤ ꯃꯍꯨꯠꯇ ꯏꯃꯥ ꯏꯆꯥ ꯑꯅꯤꯕꯨ ꯍꯥꯠꯇꯣꯛꯄꯤꯔꯣ꯫" ꯑꯁꯤ ꯍꯥꯏꯗꯨꯅ ꯃꯍꯥꯛ ꯍꯤ ꯍꯤ ꯀꯞꯆꯩ꯫ ꯑꯁꯨꯝ ꯇꯧꯅ ꯅꯨꯃꯤꯠ ꯈꯔꯅꯤ ꯍꯧꯖꯤꯟꯈ꯭ꯔꯦ꯫ ꯊꯕꯥꯇꯣꯟ ꯆꯔꯥ ꯀꯌꯥ ꯑꯃ ꯍꯦꯜꯂꯦ꯫ ꯃꯃꯥꯕꯨꯅ ꯆꯝꯐꯨꯠ ꯈꯛꯇ ꯑꯗꯨꯃꯛ ꯄꯤꯖꯔꯦ꯫ ꯑꯗꯨꯕꯨ ꯃꯇꯝ ꯑꯁꯤ ꯐꯥꯎꯕ ꯃꯃꯥꯒꯤ ꯑꯅꯥꯕ ꯑꯗꯨꯗꯤ ꯈꯖꯤꯛ ꯐꯥꯎꯕ ꯐꯒꯠꯂꯛꯄꯒꯤ ꯃꯃꯤ ꯎꯗ꯭ꯔꯤ꯫ ꯍꯦꯟꯅꯗꯨ ꯃꯁꯥ ꯁꯣꯛꯆꯤꯜꯂꯛꯄꯒꯨꯝ ꯇꯧꯔꯝꯃꯤ꯫ ꯊꯕꯥꯇꯣꯟ ꯃꯃꯥꯒꯤ ꯅꯥꯛꯇ ꯎꯪꯗꯨꯅ ꯐꯝꯂꯤ꯫ ꯃꯍꯥꯛ ꯇꯁꯦꯡꯅ ꯀꯔꯤ ꯇꯧꯒꯗꯕꯅꯣ ꯍꯥꯏꯕ ꯈꯪꯗ꯭ꯔꯦ꯫ ꯂꯩꯃ ꯃꯆꯥꯅꯨꯄꯤꯒꯤ ꯃꯇꯧꯕꯨ ꯌꯦꯡꯕ ꯉꯝꯗꯦ꯫ "ꯏꯃꯥꯒꯤ ꯏꯕꯦꯝꯃ, ꯏꯆꯥꯕꯨ ꯌꯥꯝꯅ ꯋꯥꯔꯕ꯭ꯔꯅꯦ?" ꯊꯕꯥꯇꯣꯟ ꯃꯤꯠꯂꯨ ꯑꯅꯤꯗꯒꯤ ꯁꯤꯟꯊꯒꯦ ꯍꯥꯏꯅ ꯇꯧꯔꯝꯕ ꯄꯤꯔꯥꯡꯗꯣ ꯃꯃꯥꯅ ꯎꯈꯤꯅꯤ ꯈꯟꯗꯨꯅ ꯐꯠ ꯇꯩꯊꯣꯛꯏ꯫ ꯑꯗꯨꯒ ꯈꯨꯝꯃꯤ, "ꯀꯔꯤꯒꯤ ꯋꯥꯒꯗꯣꯏꯅꯣ ꯏꯃꯥ? ꯅꯆꯥ ꯀꯔꯤꯁꯨ ꯋꯥꯗꯦ꯫" "ꯏꯆꯥꯅ ꯎꯪꯗꯨꯅ ꯂꯩꯕ, ꯃꯤꯠꯂꯨꯗꯒꯤ ꯄꯤꯔꯥꯡ ꯁꯤꯟꯊꯗꯨꯅ ꯂꯩꯕꯁꯦ ꯏꯃꯥ ꯌꯦꯡꯕ ꯉꯝꯗꯦꯅꯦ꯫" "ꯏꯃꯥ, ꯅꯆꯥ ꯑꯩ ꯀꯔꯤꯁꯨ ꯇꯧꯗꯦꯗ꯫ ꯏꯃꯥꯒꯤ ꯑꯅꯥꯕ ꯑꯁꯤꯗ ꯅꯣꯡꯃ ꯅꯣꯡꯃꯒꯤ ꯑꯁꯨꯝ ꯑꯁꯨꯝ ꯍꯦꯟꯖꯤꯜꯂꯛꯄ ꯑꯁꯤꯗ ꯏꯃꯥꯗꯤ ꯅꯨꯡꯁꯥ ꯌꯥꯝꯅ ꯊꯤꯔꯦꯅꯦ꯫" "ꯏꯃꯥ, ꯏꯃꯥ ꯀꯔꯤꯁꯨ ꯇꯧꯔꯣꯏ꯫ ꯏꯃꯥꯒꯤ ꯑꯅꯥꯕꯁꯦ ꯁꯣꯏꯗꯅ ꯐꯒꯅꯤ꯫" "ꯅꯪꯕꯨ ꯅꯍꯥꯟ ꯂꯥꯏ ꯈꯨꯔꯨꯝꯈꯤꯕ ꯑꯗꯨꯗ ꯁꯣꯏꯗꯅ ꯐꯔꯅꯤ ꯍꯥꯏꯅ ꯍꯥꯏꯈꯤꯕꯗꯥꯏꯅꯦ?" "ꯃꯊꯪꯒꯤꯗ ꯐꯖꯔꯁꯅꯤ ꯏꯃꯥ꯫ ꯏꯃꯥꯕꯨ ꯂꯥꯌꯦꯡꯕꯗꯤ ꯂꯦꯞꯄ ꯌꯥꯗꯦ꯫" "ꯈꯪꯗ꯭ꯔꯦ꯫ ꯑꯁꯨꯝꯅ ꯋꯥꯅ ꯂꯩꯗꯧꯕꯒꯤ ꯁꯔꯨꯛ ꯏꯃꯥꯁꯦ ꯀꯣꯛ ꯍꯦꯛ ꯁꯤꯈ꯭ꯔꯕꯗꯤ ꯐꯒꯗꯕꯅꯤꯀꯣ꯫" ꯃꯃꯥꯒꯤ ꯋꯥꯍꯩ ꯑꯁꯤꯗ ꯊꯕꯥꯇꯣꯟ ꯃꯤꯠꯂꯨꯗꯒꯤ ꯄꯤꯔꯥꯡ ꯁꯤꯟꯊꯗꯨꯅ, "ꯏꯃꯥ, ꯀꯔꯤꯅꯣ ꯏꯃꯥꯅ ꯍꯥꯏꯔꯤꯕ ꯋꯥꯐꯝꯗꯨꯕꯣ? ꯅꯆꯥ ꯑꯩꯕꯨ ꯀꯔꯤꯁꯨ ꯅꯨꯡꯁꯤꯗ꯭ꯔꯕꯣ ꯏꯃꯥ? ꯏꯃꯥꯒꯤ ꯏꯕꯦꯝꯃ, ꯏꯃꯥ, ꯃꯇꯨꯡꯗꯗꯤ ꯑꯗꯨꯝꯅ ꯈꯛ ꯍꯥꯏꯕꯤꯒꯅꯨ꯫ ꯏꯃꯥ ꯌꯥꯎꯗꯅ ꯅꯆꯥ ꯑꯩ ꯃꯤꯀꯨꯞ ꯑꯃꯠꯇ ꯍꯤꯡꯕ ꯉꯝꯖꯔꯣꯏ ꯏꯃꯥ꯫" ꯃꯃꯥ ꯃꯆꯥ ꯑꯅꯤꯗꯨ ꯀꯞꯃꯤꯟꯅꯔꯤ꯫ ꯑꯍꯤꯡꯒꯤ ꯊꯦꯡꯂꯕ ꯃꯇꯝꯅꯤ꯫ ꯃꯇꯝ ꯑꯁꯤꯗ ꯊꯕꯥꯇꯣꯟ ꯎꯏꯔꯣꯟ ꯎꯏꯔꯣꯟ ꯇꯨꯝꯊꯔꯨꯏ꯫ ꯉꯁꯤꯗꯤ ꯏꯈꯪ ꯈꯪꯍꯧꯗꯅ ꯃꯪꯂꯥꯟ ꯑꯃꯈꯛ ꯃꯍꯥꯛ ꯃꯪꯂꯛꯏ꯫ ꯃꯪꯂꯥꯟ ꯑꯗꯨꯗꯅꯤ ꯃꯀꯣꯛꯇ ꯐꯤ ꯑꯉꯧꯕ ꯑꯃꯅ ꯀꯨꯞꯄ ꯃꯁꯛ ꯂꯣꯠꯄ ꯅꯨꯄꯤ ꯑꯃꯅ ꯃꯥꯕꯨ ꯀꯧꯔꯤ꯫ "ꯊꯕꯥꯇꯣꯟ, ꯅꯪ ꯑꯩꯕꯨ ꯆꯤꯡꯅꯒꯅꯨ꯫ ꯑꯩꯒꯤ ꯅꯥꯛꯇ ꯂꯥꯛꯎ꯫ ꯅꯪ ꯑꯩꯒꯤ ꯇꯨꯡꯗ ꯏꯟꯅꯔꯛꯎ꯫" ꯊꯕꯥꯇꯣꯟꯅ ꯏꯉꯛ ꯉꯛꯅ, "ꯅꯪꯕꯨ ꯀꯅꯥꯅꯣ? ꯁꯛꯂꯣꯠꯄꯤ, ꯅꯪꯕꯨ ꯀꯅꯥꯅꯣ?" ꯅꯨꯄꯤꯗꯨ ꯀꯔꯤꯁꯨ ꯈꯨꯝꯗꯦ꯫ ꯊꯕꯥꯇꯣꯟꯅ ꯃꯐꯝ ꯑꯗꯨꯒꯤ ꯑꯀꯣꯏꯕꯗ ꯑꯃꯨꯛ ꯌꯦꯡꯂꯨꯏ꯫ ꯃꯥꯅ ꯂꯦꯞꯇꯨꯅ ꯂꯩꯔꯝꯂꯤꯕ ꯃꯐꯝ ꯑꯗꯨ ꯆꯤꯡꯒꯤ ꯃꯐꯝ ꯑꯃꯅꯤ, ꯆꯤꯡꯅꯨꯡꯅꯤ꯫ ꯃꯥꯏꯀꯩ ꯃꯔꯤꯃꯛ ꯑꯋꯥꯡꯕ ꯎꯅ ꯀꯣꯏꯁꯤꯜꯂꯤ꯫ ꯃꯍꯥꯛ ꯃꯊꯟꯇ ꯑꯀꯤꯕ ꯀꯌꯥ ꯑꯃꯁꯨ ꯐꯥꯎꯔꯛꯏ꯫ ꯃꯊꯟꯇ ꯍꯥꯏꯖꯩ, "ꯑꯩꯅ ꯂꯦꯞꯂꯤꯕ, ꯑꯩꯅ ꯂꯩꯔꯤꯕ ꯃꯐꯝ ꯑꯁꯤꯕꯨ ꯀꯗꯥꯏꯗꯅꯣ? ꯑꯩ ꯋꯥꯈꯜ ꯇꯥꯗ꯭ꯔꯦ꯫ ꯑꯗꯨꯒ ꯑꯩꯅ ꯎꯔꯤꯕ ꯃꯁꯛ ꯂꯣꯠꯄ ꯅꯨꯄꯤ ꯑꯁꯤꯅ ꯀꯅꯥ?" ꯃꯥꯡꯗ ꯆꯠꯂꯤꯕ ꯅꯨꯄꯤ ꯑꯗꯨꯗ ꯌꯦꯡꯉꯤ꯫ ꯃꯍꯥꯛ ꯆꯠꯄꯗꯤ ꯆꯠꯇꯦ꯫ ꯃꯀꯣꯛꯇ ꯐꯤ ꯈꯨꯝꯕꯤ ꯅꯨꯄꯤꯗꯨ ꯃꯃꯥꯏ ꯑꯃꯨꯛ ꯂꯩꯊꯣꯔꯛꯇꯨꯅ ꯑꯃꯨꯛ ꯍꯥꯏꯔꯛꯏ, "ꯊꯕꯥꯇꯣꯟ, ꯑꯩꯒꯤ ꯇꯨꯡꯗ ꯅꯪ ꯏꯟꯅꯔꯛꯎ꯫" "ꯅꯪ ꯀꯅꯥꯅꯣ ꯍꯥꯏꯕ ꯑꯩ ꯃꯁꯛ ꯈꯪꯗꯦ꯫ ꯑꯩ ꯅꯪꯒꯤ ꯃꯇꯨꯡꯗ ꯏꯟꯅꯔꯛꯄ ꯉꯝꯂꯣꯏ꯫" "ꯅꯪꯒꯤ ꯏꯃꯥꯅ ꯐꯃꯨꯡꯗꯒꯤ ꯍꯧꯒꯠꯄ ꯀꯥꯡꯈꯠꯄ ꯉꯝꯗꯅ ꯅꯥꯗꯨꯅ ꯂꯩꯔꯤꯕ ꯑꯗꯨꯕꯨ ꯐꯅꯕ ꯁꯤꯗ ꯌꯥꯏ, ꯅꯥꯗ ꯌꯥꯏ ꯑꯗꯨꯒꯤ ꯂꯩꯐꯝ ꯑꯩꯅ ꯅꯪꯉꯣꯟꯗ ꯇꯥꯛꯀꯅꯤ꯫ ꯃꯗꯨꯕꯨ ꯅꯪꯅ ꯐꯪꯂꯕꯗꯤ ꯁꯣꯏꯗꯅ ꯅꯪꯒꯤ ꯏꯃꯥꯒꯤ ꯑꯅꯥꯕꯗꯨ ꯐꯒꯅꯤ꯫" ꯊꯕꯥꯇꯣꯟ ꯅꯨꯄꯤ ꯑꯁꯤꯅ ꯍꯟꯗꯛ ꯍꯥꯏꯔꯝꯂꯤꯕ ꯋꯥꯐꯝ ꯑꯁꯤꯕꯨ ꯇꯥꯕꯗ ꯃꯍꯥꯛ ꯈꯜꯂꯛꯏ, "ꯀꯔꯤ? ꯑꯩꯒꯤ ꯏꯃꯥꯒꯤ ꯑꯅꯥꯕꯕꯨ ꯐꯅꯕ ꯁꯤꯗ ꯌꯥꯏ ꯅꯥꯗ ꯌꯥꯏ ꯄꯤꯒꯦ ꯍꯥꯏꯕ?" ꯃꯥꯒꯤ ꯃꯃꯥꯅ ꯅꯥꯗꯨꯅ ꯂꯩꯔꯛꯂꯤꯕ ꯑꯁꯤ ꯅꯨꯃꯤꯠ ꯃꯁꯤꯡ ꯐꯅ ꯌꯥꯝꯁꯤꯜꯂꯛꯂꯦ꯫ ꯂꯥꯏ ꯇꯤꯟ ꯀꯌꯥ ꯈꯨꯔꯨꯝꯂꯕꯁꯨ ꯐꯕ ꯀꯧꯕ ꯂꯩꯇ꯭ꯔꯦ꯫ ꯁꯛꯂꯣꯠꯄꯤ ꯅꯨꯄꯤ ꯑꯗꯨꯅ ꯍꯥꯏꯔꯤꯕ ꯋꯥꯐꯝ ꯑꯗꯨꯕꯨ ꯇꯥꯔꯨꯔꯒ ꯁꯤꯗ ꯌꯥꯏ ꯅꯥꯗ ꯌꯥꯏ ꯑꯗꯨꯕꯨ ꯃꯍꯥꯛ ꯍꯦꯟꯅ ꯄꯥꯝꯂꯛꯂꯦ꯫ ꯄꯥꯝꯕꯒꯤ ꯃꯌꯥꯏꯅ ꯃꯍꯥꯛ ꯁꯛꯂꯣꯠꯄꯤ ꯅꯨꯄꯤꯗꯨꯒꯤ ꯃꯇꯨꯡꯗ ꯏꯟꯅꯗꯨꯅ ꯆꯠꯂꯤ꯫ ꯁꯛꯂꯣꯠꯄꯤ ꯅꯨꯄꯤ ꯑꯗꯨꯁꯨ ꯑꯗꯨꯝ ꯆꯠꯂꯤ, ꯋꯥ ꯑꯃꯠꯇ ꯉꯥꯡꯗꯦ꯫ ꯊꯕꯥꯇꯣꯟꯁꯨ ꯃꯥꯒꯤ ꯃꯇꯨꯡꯗ ꯏꯟꯅꯗꯨꯅ ꯑꯗꯨꯃꯛ ꯆꯠꯂꯤ꯫ ꯑꯀꯣꯏꯕ ꯑꯗꯨꯗ ꯑꯃꯨꯛꯁꯨ ꯀꯣꯏꯌꯦꯡ ꯌꯦꯡꯉꯤ, ꯃꯐꯝꯗꯨ ꯏꯁꯣꯡ ꯁꯣꯡꯉꯤ꯫ ꯃꯁꯥꯗ ꯐꯥꯎꯔꯤꯕ ꯑꯀꯤꯕ ꯀꯌꯥ ꯑꯗꯨꯕꯨ ꯊꯥꯗꯣꯛꯇꯨꯅ ꯃꯍꯥꯛ ꯁꯤꯗ ꯌꯥꯏ ꯅꯥꯗ ꯌꯥꯏ ꯑꯗꯨꯇꯕꯨ ꯐꯪꯂꯕꯗꯤ ꯍꯥꯏꯅ ꯆꯠꯂꯝꯃꯤ꯫ ꯑꯁꯨꯝ ꯆꯠꯄ ꯑꯁꯤꯅ ꯁꯛꯂꯣꯠꯄꯤ ꯅꯨꯄꯤꯗꯨ ꯆꯞ ꯂꯦꯞꯈ꯭ꯔꯦ꯫ ꯃꯥꯅ ꯂꯦꯞꯈꯤꯕ ꯑꯗꯨꯗ ꯊꯕꯥꯇꯣꯟꯗꯨ ꯆꯞ ꯂꯦꯞꯄꯤ꯫ ꯁꯛꯂꯣꯠꯄꯤ ꯅꯨꯄꯤꯗꯨꯅ ꯃꯥꯒꯤ ꯃꯈꯨꯠꯇꯨ ꯊꯥꯡꯒꯠꯇꯨꯅ ꯃꯈꯨꯗꯣꯝꯕꯤ ꯑꯗꯨꯅ ꯆꯤꯡꯅꯨꯡ ꯑꯗꯨꯒꯤ ꯃꯌꯥꯏꯗ ꯂꯩꯔꯤꯕ ꯄꯨꯈ꯭ꯔꯤ ꯃꯆꯥ ꯑꯗꯨꯗ ꯊꯦꯟꯗꯨꯅ ꯃꯈꯣꯜ ꯊꯣꯛꯅ ꯍꯥꯏꯔꯛꯏ, "ꯃꯁꯤꯗ ꯂꯩꯔꯤꯕ ꯄꯨꯈ꯭ꯔꯤꯒꯤ ꯏꯁꯤꯡ ꯑꯁꯤ ꯑꯆꯝꯕ ꯏꯁꯤꯡ ꯑꯃ ꯅꯠꯇꯦ꯫ ꯃꯁꯤꯕꯨ ꯅꯪꯒꯤ ꯅꯃꯥꯗ ꯄꯤꯊꯛꯄ ꯊꯣꯛꯂꯕꯗꯤ ꯅꯪꯒꯤ ꯏꯃꯥꯒꯤ ꯑꯅꯥꯕꯗꯣ ꯁꯣꯏꯗꯅ ꯐꯒꯅꯤ꯫" ꯍꯥ? ꯊꯕꯥꯇꯣꯟ ꯃꯥꯁꯨ ꯄꯨꯈ꯭ꯔꯤꯒꯤ ꯏꯁꯤꯡ ꯑꯗꯨꯗ ꯌꯦꯡꯉꯤ꯫ ꯃꯍꯥꯛꯅ ꯅꯍꯥꯟ ꯃꯈꯩ ꯎꯕ ꯏꯁꯤꯡꯒ ꯃꯑꯣꯡ ꯃꯇꯧ ꯃꯥꯟꯅꯗꯦ꯫ ꯌꯦꯡꯕꯗ ꯀꯔꯤꯅꯣꯃ ꯏꯇꯧ ꯇꯧꯏ꯫ "ꯃꯁꯤꯕꯨ ꯏꯃꯥꯗ ꯄꯤꯊꯛꯂꯕꯗꯤ ꯏꯃꯥꯒꯤ ꯑꯅꯥꯕꯗꯣ ꯁꯣꯏꯗꯅ ꯅꯥꯕ ꯐꯒꯅꯤ ꯍꯥꯏꯕ꯫ ꯃꯁꯤꯕꯨ ꯑꯩꯅ ꯏꯃꯥꯗ ꯁꯣꯏꯗꯅ ꯄꯤꯊꯛꯀꯅꯤ꯫" ꯍꯟꯅ ꯑꯃꯨꯛ ꯌꯦꯡꯊꯣꯛꯂꯨꯕꯗ ꯉꯥꯏꯍꯥꯛꯀꯤ ꯃꯃꯥꯡꯗ ꯃꯥꯒꯤ ꯃꯤꯠꯃꯥꯡꯗ ꯂꯦꯞꯂꯝꯕ ꯁꯛꯂꯣꯠꯄ ꯅꯨꯄꯤꯗꯨ ꯂꯩꯔꯝꯗ꯭ꯔꯦ꯫ ꯃꯍꯥꯛ ꯂꯩꯔꯝꯗꯕ ꯑꯗꯨꯗ ꯊꯕꯥꯇꯣꯟ ꯃꯥꯒꯤ ꯃꯁꯥꯗꯨ ꯏꯉꯛ ꯉꯛꯏ꯫ ꯀꯣꯏꯌꯦꯡ ꯌꯦꯡꯗꯨꯅ, "ꯀꯗꯣꯝꯗ ꯆꯠꯈ꯭ꯔꯦ? ꯍꯧꯖꯤꯛꯇ ꯁꯤꯗ ꯂꯦꯞꯇꯨꯅ ꯂꯩꯔꯝꯕ ꯅꯨꯄꯤꯗꯣ ꯀꯗꯣꯝꯗ ꯆꯠꯈ꯭ꯔꯦ?" ꯀꯣꯏꯌꯦꯡ ꯌꯦꯡꯉꯤ, ꯑꯗꯨꯕꯨ ꯃꯍꯥꯛꯇꯤ ꯂꯩꯕ ꯎꯗ꯭ꯔꯦ꯫ ꯏꯈꯪ ꯈꯪꯍꯧꯗꯅ ꯍꯦꯛ ꯌꯦꯡꯊꯣꯛꯂꯨꯕꯗ ꯃꯥꯒꯤ ꯅꯥꯀꯜ ꯑꯗꯨꯗ ꯆꯥꯎꯔꯞ ꯇꯧꯕ ꯃꯍꯨ ꯄꯨꯕ ꯂꯤꯟ ꯑꯃꯅ ꯃꯔꯩꯗꯨ ꯐꯤ ꯐꯤ ꯀꯥꯝꯗꯨꯅ ꯆꯪꯁꯤꯜꯂꯛꯂꯤꯕꯗꯨ ꯍꯦꯛ ꯎꯔꯨꯏ꯫ ꯂꯤꯟ ꯑꯗꯨꯕꯨ ꯎꯕꯗ ꯊꯕꯥꯇꯣꯟ ꯄꯥꯈꯠꯄꯅ ꯂꯣꯏꯔꯦ꯫ ꯃꯈꯣꯜ ꯊꯣꯛꯅ ꯑꯃꯨꯛꯇꯪ ꯃꯈꯣꯜ ꯍꯧꯅ ꯃꯍꯥꯛ ꯂꯥꯎꯏ꯫ ꯃꯁꯤꯒ ꯍꯦꯛ ꯊꯪꯅꯕ ꯃꯤꯀꯨꯞꯇ ꯊꯕꯥꯇꯣꯟ ꯃꯪꯂꯝꯕ ꯃꯥꯒꯤ ꯃꯪꯂꯥꯟꯗꯨ ꯀꯥꯏꯗꯨꯅ ꯃꯤꯀꯞ ꯈꯪꯊꯣꯛ ꯊꯣꯛꯂꯛꯏ꯫ ꯐꯨꯛ ꯍꯧꯒꯠꯂꯤ꯫ ꯑꯗꯨꯒ ꯃꯍꯥꯛ ꯃꯃꯥꯏꯗꯨꯗ ꯅꯥꯟꯊꯗꯨꯅ, "ꯀꯔꯤ ꯃꯪꯅꯣ ꯑꯩꯅ ꯍꯧꯖꯤꯛ ꯃꯪꯈꯤꯕ ꯑꯗꯨꯕꯨ? ꯁꯛꯂꯣꯠꯄꯤ ꯅꯨꯄꯤ ꯑꯗꯨꯅ ꯀꯅꯥ? ꯃꯥꯅ ꯑꯩꯕꯨ ꯄꯨꯁꯤꯟꯗꯨꯅ ꯆꯤꯡꯅꯨꯡ ꯑꯗꯨꯗ ꯆꯪꯕ꯫ ꯃꯥꯅ ꯍꯥꯏꯕ ꯑꯗꯨꯕꯨ ꯃꯗꯨꯗ ꯂꯩꯔꯤꯕ ꯄꯨꯈ꯭ꯔꯤ ꯑꯗꯨꯗ ꯌꯥꯎꯕ ꯏꯁꯤꯡꯗꯣ ꯁꯤꯗ ꯌꯥꯏ ꯅꯥꯗ ꯌꯥꯏꯅꯤ ꯍꯥꯏꯕ꯫ ꯃꯗꯨꯕꯨ ꯊꯛꯂꯕꯗꯤ ꯏꯃꯥꯒꯤ ꯑꯅꯥꯕꯁꯤ ꯁꯣꯏꯗꯅ ꯐꯒꯅꯤ ꯍꯥꯏꯕ꯫ ꯑꯩ ꯃꯐꯝ ꯑꯗꯨꯗ ꯆꯠꯇꯕ ꯌꯥꯗ꯭ꯔꯦ꯫ ꯃꯁꯤ ꯇꯥꯏꯕꯪ ꯁꯦꯝꯕ ꯃꯄꯨ ꯃꯍꯥꯛꯅ ꯑꯩꯉꯣꯟꯗ ꯄꯤꯕꯤꯕ ꯃꯥꯡꯇꯥꯛ ꯁꯣꯏꯗꯅ ꯑꯣꯏꯒꯅꯤ꯫ ꯏꯃꯥꯒꯤ ꯑꯅꯥꯕꯁꯤ ꯐꯅꯕ ꯑꯩ ꯁꯣꯏꯗꯅ ꯆꯠꯂꯒꯦ꯫" ꯊꯕꯥꯇꯣꯟ ꯃꯪꯂꯥꯟ ꯑꯗꯨꯗ ꯃꯍꯥꯛꯅ ꯆꯠꯈꯤꯕ ꯃꯐꯝ ꯑꯗꯨꯗ ꯍꯌꯦꯡꯒꯤ ꯅꯨꯃꯤꯠꯇ ꯆꯠꯂꯒꯦ ꯍꯥꯏꯅ ꯆꯞ ꯌꯨꯡꯅ ꯈꯟꯈ꯭ꯔꯦ꯫ ꯃꯊꯪꯒꯤ ꯑꯌꯨꯛꯅꯤ꯫ ꯊꯕꯥꯇꯣꯟ ꯑꯌꯨꯛ ꯉꯟꯇꯥꯅ ꯍꯧꯒꯠꯇꯨꯅ ꯃꯍꯥꯛꯅ ꯅꯨꯡꯇꯤꯒꯤ ꯇꯧꯕ ꯊꯕꯛꯁꯤꯡ ꯑꯗꯨꯕꯨ ꯊꯨꯅ ꯇꯧꯔꯤ꯫ ꯃꯗꯨꯁꯤꯡꯗꯨ ꯂꯣꯏꯔꯗꯨꯅ ꯆꯥꯛꯈꯨꯝꯗ ꯆꯪꯗꯨꯅ ꯃꯃꯥꯅ ꯆꯥꯅꯕ ꯍꯥꯏꯗꯨꯅ ꯆꯝꯐꯨꯠ ꯈꯔ ꯑꯃꯨꯛ ꯐꯨꯠꯄꯤꯔꯝꯃꯤ꯫ ꯆꯥꯛꯈꯨꯝꯗꯨꯗ ꯐꯝꯅ ꯐꯝꯅ ꯃꯍꯥꯛ ꯋꯥꯈꯜ ꯈꯜꯂꯤ꯫ "ꯆꯝꯐꯨꯠ ꯑꯁꯤꯃ ꯏꯃꯥꯗ ꯄꯤꯖꯔꯝꯂꯒꯦ, ꯑꯗꯨꯒ ꯏꯇꯥ ꯇꯈꯦꯜꯂꯩꯒ ꯊꯕꯛ ꯑꯃ ꯆꯠꯂꯨꯒꯦ ꯍꯥꯏꯅ ꯍꯥꯏꯔꯝꯂꯒ ꯕꯨꯟ ꯑꯁꯤ ꯄꯥꯏꯗꯨꯅ ꯑꯩ ꯃꯃꯥꯡ ꯆꯤꯡ ꯑꯁꯤꯗ ꯆꯠꯂꯒꯦ꯫ ꯉꯔꯥꯡ ꯑꯩꯅ ꯃꯪꯗ ꯎꯈꯤꯕ ꯄꯨꯈ꯭ꯔꯤ ꯑꯗꯨꯕꯨ ꯑꯩ ꯊꯤꯔꯒꯦ꯫ ꯏꯃꯥꯕꯨ ꯐꯅꯕ ꯍꯣꯠꯅꯗꯕ ꯑꯩ ꯌꯥꯗꯦ꯫" ꯑꯁꯨꯝꯅ ꯈꯜꯂꯗꯨꯅ ꯆꯝꯐꯨꯠ ꯐꯨꯠꯄ ꯂꯣꯏꯔꯗꯨꯅ ꯃꯗꯨꯕꯨ ꯇꯦꯡꯀꯣꯠ ꯃꯆꯥ ꯑꯃꯗ ꯇꯣꯉꯥꯟꯅ ꯍꯥꯞꯇꯨꯅ ꯃꯃꯥꯒꯤ ꯅꯥꯛꯇ ꯄꯨꯁꯤꯜꯂꯛꯏ꯫ ꯃꯃꯥꯗ ꯆꯝꯐꯨꯠ ꯑꯗꯨꯕꯨ ꯏꯟꯕꯤꯔꯝꯃꯤ꯫ ꯃꯇꯥꯡ ꯑꯁꯤꯗ ꯊꯕꯥꯇꯣꯟꯅ ꯃꯃꯥꯗ ꯌꯦꯡꯗꯨꯅ, "ꯏꯃꯥ, ꯑꯩꯁꯦ ꯉꯁꯤ ꯏꯇꯥ ꯇꯈꯦꯜꯂꯩꯒ ꯊꯕꯛ ꯑꯃ ꯆꯠꯂꯨꯒꯗꯕ ꯂꯩꯌꯦ꯫ ꯉꯔꯥꯡ ꯂꯥꯛꯇꯨꯅ ꯑꯃꯨꯛꯇ ꯆꯠꯃꯤꯟꯅꯔꯨꯁꯦ ꯍꯥꯏꯅ ꯍꯥꯏꯔꯝꯕꯅꯦ꯫ ꯑꯩꯅꯗꯤ ꯌꯥꯗꯕꯅꯦ꯫ ꯑꯗꯨꯗ ꯃꯥꯁꯨ ꯑꯩꯒ ꯅꯠꯇ꯭ꯔꯕꯗꯤ ꯆꯠꯃꯤꯟꯅꯕ ꯇꯜꯂꯦ ꯍꯥꯏꯅ ꯀꯟꯅ ꯍꯥꯏꯗꯨꯅ ꯂꯩꯔꯕ꯫ ꯃꯤꯅ ꯑꯗꯨꯛ ꯀꯟꯅ ꯍꯥꯏꯔꯕꯗꯤ ꯉꯥꯏꯍꯥꯛ ꯍꯦꯛ ꯆꯠꯃꯤꯟꯅꯔꯨꯔꯣꯗꯅ꯫ ꯏꯃꯥ, ꯅꯪ ꯐꯖꯅ ꯑꯗꯨꯝ ꯂꯩꯔꯝꯃꯨꯀꯣ ꯑꯗꯨꯗꯤ꯫" "ꯍꯣꯏ, ꯍꯣꯏ꯫ ꯑꯩ ꯍꯧꯖꯤꯛ ꯏꯁꯤꯡꯁꯨ ꯁꯣꯛꯇꯣꯛꯂꯝꯂꯒꯦ꯫ ꯏꯁꯤꯡ ꯁꯣꯛꯄ ꯂꯣꯏꯔꯒ ꯑꯗꯨꯝ ꯆꯠꯈ꯭ꯔꯒꯦ꯫" ꯑꯁꯨꯝꯅ ꯍꯥꯏꯔꯝꯃꯤ꯫ ꯃꯁꯤꯒꯤ ꯃꯇꯨꯡꯗ ꯊꯕꯥꯇꯣꯟ ꯆꯥꯛꯈꯨꯝꯗ ꯆꯪꯗꯨꯅ ꯄꯨꯟ ꯑꯗꯨꯕꯨ ꯂꯧꯊꯣꯛꯂꯦ꯫ ꯄꯨꯟ ꯑꯗꯨꯕꯨ ꯄꯥꯏꯗꯨꯅ ꯃꯍꯥꯛ ꯃꯌꯨꯝꯗꯒꯤ ꯊꯣꯛꯈ꯭ꯔꯦ꯫ ꯂꯩꯔꯤꯕ ꯃꯃꯥꯡ ꯆꯤꯡ ꯑꯗꯨ ꯇꯝꯅ ꯃꯍꯥꯛ ꯆꯨꯝꯗ꯭ꯔꯤꯡ ꯆꯠꯂꯤ꯫ ꯑꯁꯨꯝ ꯆꯠꯄꯅ ꯍꯧꯖꯤꯛꯇꯤ ꯆꯤꯡ ꯑꯗꯨ ꯌꯧꯔꯦ꯫ "ꯆꯤꯡꯗꯤ ꯌꯧꯔꯦꯁꯦ꯫ ꯃꯈꯥ ꯇꯥꯕ ꯑꯁꯤꯗꯤ ꯑꯩꯕꯨ ꯀꯗꯣꯝꯗ ꯆꯠꯁꯤꯒꯦ?" ꯍꯥꯏꯐꯦꯠ ꯌꯦꯡꯗꯨꯅ ꯀꯗꯣꯝꯗ ꯆꯠꯁꯤꯒꯦ ꯍꯥꯏꯅ ꯈꯜꯂꯤ꯫ ꯃꯈꯥ ꯂꯝꯕꯤ ꯑꯗꯨꯗ ꯑꯣꯏꯅ ꯆꯠꯂꯒꯦ ꯍꯥꯏꯅ ꯈꯜꯂꯗꯨꯅ ꯃꯈꯥ ꯂꯝꯕꯤ ꯑꯗꯨꯗ ꯃꯍꯥꯛ ꯑꯗꯨꯝ ꯆꯠꯂꯤ꯫ ꯆꯤꯡꯅꯨꯡ ꯑꯗꯨꯗ ꯆꯪꯁꯤꯜꯂꯤ꯫ ꯁꯣꯝꯗꯅ ꯐꯃꯨꯡꯗ ꯍꯤꯞꯂꯤꯕ ꯂꯩꯃꯅ ꯏꯆꯥ ꯅꯨꯄꯤ ꯑꯗꯨꯕꯨ ꯏꯁꯤꯡ ꯁꯣꯛꯄ ꯍꯥꯟꯅ ꯆꯠꯀꯅꯤ ꯍꯥꯏꯅ ꯆꯠꯈꯤꯕ ꯑꯗꯨꯕꯨ ꯍꯧꯖꯤꯛ ꯐꯥꯎꯕ ꯍꯟꯖꯤꯜꯂꯛꯇꯦꯅꯦ꯫ ꯃꯥꯕꯨ ꯀꯔꯤ ꯇꯧꯕ ꯌꯥꯎꯔꯕꯖꯥꯠꯅꯣ? ꯃꯆꯥꯅꯨꯄꯤ ꯍꯜꯂꯛꯇꯦ ꯍꯥꯏꯅ ꯃꯍꯥꯛ ꯉꯥꯏꯔꯤ꯫ ꯊꯕꯥꯇꯣꯟꯗꯤ ꯂꯦꯞꯄ ꯀꯧꯕ ꯂꯩꯇꯅ ꯃꯁꯥꯗ ꯑꯋꯥꯕ ꯃꯆꯦꯠ ꯑꯃꯠꯇ ꯐꯥꯎꯗꯅ ꯃꯃꯥꯒꯤ ꯁꯤꯗ ꯌꯥꯏ ꯅꯥꯗ ꯌꯥꯏ ꯑꯗꯨꯇꯕꯨ ꯐꯪꯂꯕꯗꯤ ꯍꯥꯏꯗꯨꯅ ꯆꯤꯡꯅꯨꯡ ꯑꯗꯨꯗ ꯆꯠꯂꯤ꯫ ꯆꯪꯁꯤꯜꯂ ꯆꯪꯁꯤꯜꯂꯒ ꯁꯣꯡꯕꯁꯨ ꯑꯁꯨꯝ ꯑꯁꯨꯝ ꯍꯦꯟꯒꯠꯂꯛꯏ꯫ ꯍꯧꯔꯤꯕ ꯅꯥꯄꯤ ꯁꯤꯡꯕꯤꯗꯨ ꯃꯈꯨꯠꯅ ꯍꯥꯏꯗꯣꯛ ꯍꯥꯏꯗꯣꯛꯇꯨꯅ ꯃꯍꯥꯛ ꯆꯠꯂꯤ꯫ ꯈꯔ ꯆꯠꯄꯒꯅꯤ ꯉꯔꯥꯡ ꯃꯍꯥꯛꯅ ꯃꯍꯥꯛꯀꯤ ꯃꯪꯂꯥꯟꯗ ꯂꯦꯞꯇꯨꯅ ꯏꯍꯥꯟ ꯍꯥꯟꯅ ꯂꯩꯔꯝꯈꯤꯕ ꯃꯐꯝ ꯑꯗꯨ ꯌꯧꯔꯦ꯫ ꯃꯗꯨꯕꯨ ꯎꯕꯗ, "ꯃꯐꯝꯁꯦ ꯉꯔꯥꯡ ꯑꯩꯅ ꯂꯦꯞꯈꯤꯕ ꯃꯐꯝ ꯑꯗꯨꯅꯤ꯫ ꯑꯁꯤꯗꯅ ꯃꯁꯛ ꯈꯪꯗꯕꯤ ꯅꯨꯄꯤ ꯑꯗꯨꯅ ꯂꯦꯞꯄ, ꯑꯗꯨꯒ ꯃꯥꯡꯗ ꯂꯩꯈ꯭ꯔꯤꯕ ꯂꯝꯕꯤ ꯑꯁꯤꯗꯅ ꯃꯍꯥꯛꯅ ꯆꯨꯝꯗ꯭ꯔꯤꯡ ꯆꯠꯄꯅꯤꯀꯣ꯫ ꯃꯁꯤꯒꯤ ꯂꯝꯕꯤꯁꯤꯗ ꯑꯩ ꯆꯨꯝꯗ꯭ꯔꯤꯡ ꯑꯗꯨꯝ ꯆꯪꯁꯤꯟꯈ꯭ꯔꯒꯦ꯫" ꯊꯕꯥꯇꯣꯟ ꯃꯃꯥꯡꯗ ꯂꯩꯔꯤꯕ ꯂꯝꯕꯤ ꯑꯗꯨꯗ ꯃꯍꯥꯛ ꯆꯨꯝꯗ꯭ꯔꯤꯡ ꯆꯠꯂꯤ꯫ ꯃꯥꯒꯤ ꯃꯁꯥꯗꯣ ꯁ꯭ꯋꯥꯏ ꯁ꯭ꯋꯥꯏ ꯂꯥꯎꯕ ꯑꯁꯨꯝ ꯑꯁꯨꯝ ꯍꯦꯜꯂꯛꯏ꯫ ꯑꯀꯤꯕ ꯀꯌꯥ ꯑꯃꯁꯨ ꯐꯥꯎꯔꯛꯏ, ꯑꯗꯨꯕꯨ ꯃꯍꯥꯛ ꯀꯤꯔꯕꯁꯨ ꯀꯤꯅ ꯈꯥꯡꯗꯨꯅ ꯆꯨꯝꯗ꯭ꯔꯤꯡ ꯑꯗꯨꯃꯛ ꯆꯠꯂꯤ꯫ ꯑꯃꯔꯣꯝꯗ ꯃꯍꯥꯛꯅ ꯃꯍꯥꯛꯀꯤ ꯉꯔꯥꯡꯒꯤ ꯃꯪꯂꯥꯟ ꯑꯗꯨꯗ ꯎꯈꯤꯕ ꯃꯐꯝ ꯑꯗꯨꯗ ꯉꯁꯤ ꯇꯥꯏꯕꯪꯗ ꯇꯁꯦꯡꯅ ꯎꯕ ꯊꯦꯡꯅꯕ ꯑꯁꯤꯗ ꯄꯨꯈ꯭ꯔꯤ ꯑꯗꯨꯁꯨ ꯁꯣꯏꯗꯅ ꯂꯩꯔꯝꯒꯅꯤ ꯍꯥꯏꯅ ꯊꯥꯖꯔꯝꯃꯤ꯫ ꯅꯨꯃꯤꯠꯁꯨ ꯍꯥꯏꯊꯈ꯭ꯔꯦ꯫ ꯊꯕꯥꯇꯣꯟ ꯂꯦꯞꯄ ꯀꯧꯕ ꯂꯩꯇꯅ ꯑꯗꯨꯝ ꯆꯠꯂꯤ꯫ ꯂꯩꯃ ꯃꯥꯒꯤ ꯊꯃꯣꯏꯗꯤ ꯑꯁꯨꯝ ꯑꯁꯨꯝ ꯄꯥꯈꯠꯄ ꯍꯦꯜꯂꯛꯏ꯫ ꯃꯥꯕꯨ ꯏꯁꯤꯡ ꯁꯣꯛꯄ ꯆꯠꯈ꯭ꯔꯒ ꯍꯜꯂꯛꯇ꯭ꯔꯤꯕ ꯑꯁꯤꯕꯨ ꯏꯕꯦꯝꯃ ꯇꯈꯦꯜꯂꯩꯒ ꯄꯨꯟꯗꯨꯅ ꯑꯁꯨꯝ ꯆꯠꯈ꯭ꯔꯕ ꯖꯥꯠꯂꯥ? ꯍꯧꯖꯤꯛ ꯐꯥꯎꯕꯕꯨ ꯃꯥꯕꯨ ꯊꯦꯡꯃꯜꯂꯤꯗ꯫ ꯍꯣꯏꯅꯤ ꯃꯥꯏꯅꯤ ꯍꯥꯏꯁꯨ ꯑꯃꯠꯇ ꯍꯥꯏꯔꯝꯗꯦ꯫ ꯊꯕꯥꯇꯣꯟ ꯆꯤꯡꯅꯨꯡ ꯑꯗꯨꯗ ꯑꯁꯨꯝ ꯆꯪꯁꯤꯟꯕꯅ ꯃꯥꯅ ꯃꯃꯪꯗ ꯎꯈꯤꯕ ꯄꯨꯈ꯭ꯔꯤ ꯃꯆꯥ ꯑꯗꯨꯕꯨ ꯍꯦꯛ ꯎꯔꯦ꯫ ꯃꯗꯨꯕꯨ ꯎꯕꯗ ꯃꯍꯥꯛ ꯍꯔꯥꯎꯕꯅ ꯂꯣꯏꯔꯦ꯫ ꯆꯨꯝꯂꯦ, ꯑꯩꯒꯤ ꯃꯪꯇꯥꯛ ꯆꯨꯝꯂꯦ꯫ ꯃꯁꯤꯒꯤ ꯄꯨꯈ꯭ꯔꯤ ꯑꯁꯤꯅꯤ ꯉꯔꯥꯡ ꯑꯩꯒꯤ ꯃꯪꯗ ꯎꯈꯤꯕ ꯑꯗꯣ꯫ ꯃꯁꯤ ꯁꯤꯗ ꯌꯥꯏ ꯅꯥꯗ ꯌꯥꯏꯅꯤ꯫ ꯃꯁꯤꯕꯨ ꯑꯩꯒꯤ ꯄꯨꯟ ꯑꯁꯤꯅ ꯁꯣꯛꯂꯒꯦ꯫ ꯃꯁꯤ ꯁꯣꯛꯇꯨꯅ ꯑꯩ ꯊꯨꯅ ꯌꯥꯡꯅꯍꯟꯈ꯭ꯔꯒꯦ꯫ ꯍꯔꯥꯎꯕ ꯑꯃꯒ ꯂꯣꯏꯅꯅ ꯃꯍꯥꯛ ꯃꯈꯣꯡꯗꯨ ꯊꯥꯡꯗꯨꯅ ꯍꯦꯛ ꯆꯪꯁꯤꯜꯂꯤ꯫ ꯃꯇꯝꯁꯤꯗ ꯁꯣꯔꯣ ꯁꯣꯔꯣ ꯂꯥꯎꯕ ꯈꯣꯟꯖꯦꯜ ꯑꯃ ꯃꯍꯥꯛ ꯍꯦꯛ ꯇꯥꯔꯛꯏ꯫ ꯍꯟꯅ ꯌꯦꯡꯂꯨꯕꯗ ꯃꯥꯒꯤ ꯅꯥꯀꯟꯗ ꯆꯥꯎꯔꯞ ꯇꯧꯕ ꯂꯤꯟ ꯑꯃ ꯃꯔꯩꯗꯨ ꯐꯤ ꯐꯤ ꯀꯥꯝꯗꯨꯅ ꯆꯪꯁꯤꯜꯂꯛꯂꯤꯕꯗꯨ ꯍꯦꯛ ꯎꯔꯝꯃꯤ꯫ ꯃꯗꯨꯕꯨ ꯎꯕꯗ ꯊꯕꯥꯇꯣꯟ ꯃꯈꯣꯜ ꯊꯣꯛꯅ ꯂꯥꯎꯏ꯫ ꯂꯤꯟꯗꯨ ꯂꯦꯞꯄ ꯂꯩꯇꯅ ꯃꯍꯥꯛ ꯇꯝꯅ ꯆꯪꯁꯤꯜꯂꯛꯏ꯫ ꯍꯦꯛ ꯌꯦꯡꯕꯗ ꯃꯥꯕꯨ ꯆꯤꯛꯂꯒꯦ ꯍꯥꯏꯕꯒꯤ ꯃꯑꯣꯡꯅꯤ꯫ ꯊꯕꯥꯇꯣꯟ ꯃꯥꯒꯤ ꯃꯁꯥꯗꯨ ꯑꯀꯤꯕ ꯄꯥꯈꯠꯄ ꯀꯌꯥ ꯑꯃ ꯐꯥꯎꯔꯦ꯫ ꯃꯈꯣꯡꯗꯨ ꯃꯅꯤꯡꯗ ꯍꯜꯂꯤ꯫ ꯂꯤꯟ ꯑꯗꯨ ꯖꯔ ꯖꯔ ꯆꯪꯁꯤꯜꯂꯛꯏ꯫ ꯆꯤꯛꯂꯒꯦ ꯍꯥꯏꯕꯒꯤ ꯃꯑꯣꯡꯅꯤ꯫ ꯊꯕꯥꯇꯣꯟ ꯃꯈꯣꯜ ꯊꯣꯛꯅ ꯂꯥꯎꯏ꯫ ꯇꯥꯟꯖꯥ ꯑꯁꯤꯗ ꯀꯗꯣꯝꯗꯒꯤꯅꯣ ꯈꯪꯍꯧꯗꯅ ꯌꯣꯡꯃꯨ ꯑꯆꯧꯕ ꯑꯃ ꯊꯕꯥꯇꯣꯟꯒꯤ ꯃꯃꯥꯡꯗ ꯐꯟ ꯆꯣꯡꯊꯣꯔꯛꯏ꯫ ꯑꯗꯨꯒ ꯆꯪꯁꯤꯜꯂꯛꯂꯤꯕ ꯂꯤꯟ ꯑꯗꯨꯕꯨ ꯃꯈꯨꯠꯅ ꯇꯥꯞ ꯄꯥꯏꯗꯨꯅ ꯃꯌꯥ ꯂꯥꯎꯅ ꯀꯥꯊꯣꯛꯇꯨꯅ ꯃꯌꯥ ꯃꯅꯨꯡꯗ ꯍꯨꯛꯆꯤꯟꯈꯤꯔꯝꯃꯤ꯫ ꯂꯤꯟ ꯑꯗꯨꯕꯨ ꯆꯥꯔꯝꯃꯤ꯫ ꯊꯕꯥꯇꯣꯟꯗꯤ ꯌꯣꯡꯃꯨ ꯑꯗꯨꯕꯨ ꯎꯕꯗ ꯑꯃꯨꯛꯀ ꯍꯦꯟꯅ ꯀꯤꯈ꯭ꯔꯦ꯫ ꯃꯥꯒꯤ ꯃꯁꯥꯗꯣ ꯊꯔ ꯊꯔ ꯍꯦꯛ ꯅꯤꯛꯏ꯫ ꯌꯣꯡꯃꯨꯗꯣ ꯃꯃꯥꯏ ꯂꯩꯊꯣꯔꯛꯇꯨꯅ ꯃꯇꯨꯡꯗ ꯂꯦꯞꯇꯨꯅ ꯂꯩꯔꯤꯕ ꯅꯨꯄꯤ ꯑꯗꯨꯗ ꯃꯨꯟꯅ ꯌꯦꯡꯏ꯫ ꯊꯕꯥꯇꯣꯟ ꯃꯃꯥꯏ ꯁꯠ ꯂꯨꯛꯊꯈꯤ꯫ ꯌꯣꯡꯃꯨꯗꯨꯅ ꯊꯕꯥꯇꯣꯟꯒꯤ ꯃꯈꯨꯗꯥꯡ ꯑꯗꯨꯗ ꯇꯥꯞ ꯄꯥꯏ꯫ ꯑꯗꯨꯝꯅ ꯇꯧꯔꯛꯄ ꯑꯗꯨꯗ ꯊꯕꯥꯇꯣꯟ ꯈꯪꯄ꯭ꯔꯦꯛ ꯍꯦꯛ ꯈꯪꯏ꯫ ꯃꯈꯣꯜ ꯊꯣꯛꯅ ꯍꯥꯏ, "ꯑꯩꯒꯤ ꯈꯨꯠꯁꯦ ꯊꯥꯗꯣꯛꯑꯣ꯫ ꯀꯔꯤꯒꯤꯅꯣ ꯑꯩꯒꯤ ꯈꯨꯠꯁꯦ ꯄꯥꯏꯔꯤꯕ? ꯁꯦ, ꯁꯠ ꯁꯠ ꯊꯥꯗꯣꯛꯑꯣ꯫" ꯌꯣꯡꯃꯨ ꯑꯗꯨꯗꯤ ꯇꯥꯏꯕꯪ ꯃꯤꯔꯣꯜꯃꯛꯇꯤ ꯊꯣꯛꯇꯕꯅꯤꯅ ꯍꯣꯏꯅꯤ ꯃꯥꯏꯅꯤ ꯀꯔꯤꯁꯨ ꯍꯥꯏꯗꯅ ꯃꯥꯅ ꯄꯥꯏꯔꯤꯕ ꯈꯨꯗꯥꯡꯗꯨ ꯍꯦꯟꯅ ꯆꯦꯠꯅ ꯄꯥꯏꯗꯨꯅ ꯆꯤꯡꯗꯨꯅ ꯄꯨꯔꯝꯃꯤ꯫ ꯊꯕꯥꯇꯣꯟ ꯄꯥꯈꯠꯄ ꯑꯃꯒ ꯂꯣꯏꯅꯅ ꯃꯈꯣꯜ ꯊꯣꯛꯅ ꯂꯥꯎꯏ, "ꯊꯥꯗꯣꯛꯑꯣ! ꯑꯩꯕꯨ ꯊꯥꯗꯣꯛꯑꯣ! ꯁꯦ, ꯑꯩꯕꯨ ꯊꯥꯗꯣꯛꯑꯣ! ꯍꯩ ꯍꯤꯡꯆꯥꯕ! ꯀꯔꯤꯒꯤꯅꯣ ꯅꯪꯅ ꯑꯩꯕꯨ ꯐꯥꯔꯤꯕ? ꯁꯦ, ꯊꯥꯗꯣꯛꯑꯣ! ꯀꯅꯥ ꯀꯅꯥ ꯂꯩꯕꯒꯦ? ꯑꯩꯕꯨ ꯑꯃꯨꯛꯇ ꯀꯟꯕꯤꯌꯣ! ꯀꯅꯥ ꯀꯅꯥ ꯂꯩꯕꯒꯦ?" ꯑꯗꯨꯕꯨ ꯆꯤꯡꯅꯨꯡ ꯑꯁꯤꯗꯗꯤ ꯇꯥꯏꯕꯪ ꯃꯤ ꯀꯅꯥꯁꯨ ꯂꯩꯕ ꯅꯠꯇꯦ꯫ ꯊꯕꯥꯇꯣꯟ ꯃꯥꯅ ꯑꯗꯨꯝꯅ ꯀꯟꯅ ꯂꯥꯎꯖꯕ ꯇꯥꯔꯕꯁꯨ ꯃꯥꯕꯨ ꯀꯟꯕꯤꯅꯕ ꯃꯤ ꯀꯅꯥꯁꯨ ꯂꯩꯇ꯭ꯔꯦ꯫ ꯌꯣꯡꯃꯨ ꯑꯗꯨꯅ ꯊꯕꯥꯇꯣꯟꯕꯨ ꯃꯐꯝ ꯑꯃꯗ ꯆꯤꯡꯁꯤꯜꯂꯤ꯫ ꯑꯋꯥꯡꯕ ꯎꯅ ꯃꯔꯥꯡ ꯀꯥꯏꯅ ꯍꯧꯕ ꯃꯐꯝ ꯑꯃꯈꯛꯅꯤ꯫ ꯎꯈꯥ ꯑꯃꯗ ꯅꯨꯄꯤ ꯑꯗꯨꯕꯨ ꯌꯣꯡꯃꯨꯅ ꯎꯔꯤ ꯑꯃꯅ ꯆꯦꯠꯅ ꯌꯦꯠꯇꯨꯅ ꯊꯝꯃꯤ꯫ ꯊꯕꯥꯇꯣꯟꯅ, "ꯊꯥꯗꯣꯛꯑꯣ! ꯑꯩꯕꯨ ꯊꯥꯗꯣꯛꯑꯣ! ꯀꯔꯤꯒꯤꯅꯣ ꯑꯩꯕꯨ ꯄꯨꯜꯂꯤꯕ? ꯑꯩꯕꯨ ꯊꯥꯗꯣꯛꯑꯣ! ꯑꯩ ꯃꯐꯝꯁꯤꯗ ꯂꯩꯕ ꯉꯝꯂꯣꯏ! ꯑꯩꯕꯨ ꯊꯥꯗꯣꯛꯑꯣ!" ꯌꯣꯡꯃꯨꯗꯣ ꯃꯇꯥꯏ ꯑꯃꯗ ꯐꯝꯗꯨꯅ ꯂꯩ꯫ ꯃꯥꯒꯤ ꯊꯣꯛꯄ ꯇꯧꯏ꯫ ꯊꯕꯥꯇꯣꯟ ꯌꯣꯡꯃꯨ ꯑꯗꯨꯕꯨ ꯀꯤꯕꯁꯨ ꯐꯥꯎꯏ, ꯑꯗꯨꯕꯨ ꯃꯥꯒꯤ ꯊꯃꯣꯏꯗꯤ ꯌꯥꯝꯅ ꯋꯥꯖꯔꯦ꯫ ꯃꯍꯥꯛ ꯄꯦꯟꯅ ꯀꯞꯆꯩ꯫ ꯅꯨꯃꯤꯠꯁꯨ ꯇꯥꯁꯤꯟꯈ꯭ꯔꯦ, ꯄꯨꯝꯃꯝ ꯃꯝꯕ ꯍꯥꯏꯕꯗꯨ ꯑꯣꯏꯈ꯭ꯔꯦ꯫ ꯃꯍꯥꯛ ꯇꯧꯐꯝ ꯈꯪꯗꯦ, ꯃꯍꯥꯛ ꯀꯔꯤꯁꯨ ꯎꯄꯥꯏ ꯂꯩꯇ꯭ꯔꯦ꯫ ꯃꯪꯇꯥꯛ ꯑꯗꯨꯒꯤ ꯃꯇꯨꯡ ꯏꯟꯅ ꯃꯐꯝ ꯑꯁꯤꯗ ꯁꯤꯗ ꯌꯥꯏ ꯅꯥꯗ ꯌꯥꯏ ꯊꯤꯕ ꯂꯥꯛꯄ꯭ꯔꯥ ꯍꯥꯏꯕꯕꯨ ꯃꯥꯒꯤ ꯄꯨꯟꯁꯤ ꯑꯣꯏꯅ ꯃꯥꯡꯂꯗ꯭ꯔꯥ ꯍꯥꯏꯅ ꯃꯍꯥꯛꯀꯤ ꯊꯃꯣꯏꯗꯨ ꯃꯤꯄꯥꯏꯖꯔꯦ꯫ ꯁꯣꯝꯗꯅ ꯂꯩꯃ ꯃꯥꯒꯤ ꯃꯁꯥꯗꯨ ꯍꯦꯟꯅ ꯅꯨꯡꯁꯥ ꯊꯤꯔꯛꯏ꯫ ꯃꯍꯥꯛ ꯃꯊ꯭ꯋꯥꯏ ꯋꯥꯕꯅ ꯂꯣꯏꯔꯦ꯫ ꯅꯨꯃꯤꯠꯇꯤ ꯄꯨꯡꯇꯥ ꯇꯥꯁꯤꯟꯈ꯭ꯔꯦ꯫ ꯑꯗꯨꯒ ꯍꯧꯖꯤꯛ ꯐꯥꯎꯕ ꯃꯍꯥꯛꯅ ꯌꯨꯝꯗ ꯍꯟꯖꯤꯜꯂꯛꯇ꯭ꯔꯤꯕ ꯑꯁꯤꯕꯨ ꯀꯔꯤꯒꯤꯅꯣ? ꯌꯨꯝꯗ ꯃꯃꯥ ꯑꯅꯥꯕꯤ ꯑꯩ ꯑꯃ ꯂꯩꯍꯧꯏ ꯍꯥꯏꯕ ꯑꯁꯤꯕꯨ ꯃꯍꯥꯛ ꯀꯥꯎꯕ ꯖꯥꯠꯂꯥ? ꯏꯃꯥꯒꯤ ꯏꯕꯦꯝꯃ, ꯅꯪꯁꯦ ꯋꯥꯈꯜ ꯌꯥꯎꯃꯟꯗꯦꯗꯀꯣ꯫ ꯅꯇꯥꯔꯣꯏꯒ ꯆꯠꯅꯤ ꯍꯥꯏꯅ ꯆꯠꯈ꯭ꯔꯒ ꯅꯪꯕꯨ ꯀꯩꯗꯧꯔꯕꯒꯦ? ꯏꯃꯥꯗꯤ ꯄꯥꯈꯠꯄꯅ ꯂꯣꯏꯔꯦꯅꯦ꯫ ꯏꯃꯥꯅ ꯀꯣꯏꯆꯦꯟ ꯆꯦꯟꯗꯨꯅ ꯏꯆꯥꯕꯨ ꯊꯤꯒꯗꯕ ꯑꯗꯨꯁꯨ ꯅꯃꯥ ꯑꯩꯗꯤ ꯐꯃꯨꯡ ꯑꯁꯤꯗꯒꯤ ꯃꯆꯤ ꯑꯃꯠꯇ ꯐꯥꯎꯕ ꯂꯦꯡꯕ ꯉꯝꯗꯦ꯫ ꯏꯃꯥꯅ ꯀꯔꯝꯅ ꯏꯆꯥꯕꯨ ꯊꯤꯔꯁꯤꯒꯦ?" ꯃꯥꯒꯤ ꯊꯃꯣꯏ ꯋꯥꯕ ꯑꯁꯨꯝ ꯑꯁꯨꯝ ꯍꯦꯜꯂꯛꯏ꯫ ꯃꯆꯥꯕꯨ ꯍꯜꯂꯛꯄ ꯃꯍꯥꯛ ꯈꯧꯔꯥꯡꯅ ꯉꯥꯏ꯫ ꯑꯗꯨꯕꯨ ꯃꯥꯒꯤ ꯃꯆꯥꯅꯨꯄꯤꯗꯤ ꯑꯍꯤꯡ ꯑꯗꯨꯃ ꯑꯗꯨꯃꯛ ꯍꯜꯂꯛꯈꯤꯗ꯭ꯔꯦ꯫ ꯂꯩꯃ ꯑꯍꯤꯡ ꯑꯗꯨꯃ ꯇꯨꯝꯗꯅ ꯃꯆꯥꯅꯨꯄꯤꯅ ꯍꯜꯂꯛꯄ ꯉꯥꯏꯖꯕꯅꯤ꯫ ꯍꯧꯖꯤꯛꯇꯤ ꯃꯍꯥꯛ ꯀꯞꯂꯦ꯫ "ꯏꯃꯥꯒꯤ ꯏꯕꯦꯝꯃ, ꯏꯆꯥꯕꯨ ꯀꯔꯤ ꯈꯨꯗꯣꯡꯊꯤꯕ ꯅꯪꯂꯕꯒꯦꯅꯦ? ꯏꯃꯥꯒꯤ ꯊꯃꯣꯏ ꯂꯩꯇꯥꯗ꯭ꯔꯦꯅꯦ꯫ ꯏꯃꯥꯒꯤ ꯏꯕꯦꯝꯃ, ꯅꯪ ꯌꯨꯝꯗ ꯍꯜꯂꯛꯂꯣꯕ꯫" ꯊꯕꯥꯇꯣꯟ ꯃꯤꯀꯞ ꯊꯣꯛꯂꯛꯏ꯫ ꯃꯤꯀꯞ ꯊꯣꯛꯂꯛꯇꯨꯅ ꯃꯃꯤꯠ ꯄꯥꯡꯊꯣꯛꯂꯨꯕꯗ ꯎꯃꯪ ꯑꯗꯨ ꯎꯏ꯫ ꯃꯍꯥꯛꯀꯤ ꯊꯃꯣꯏ ꯋꯥꯕ ꯑꯃꯨꯛ ꯍꯦꯜꯂꯛꯏ꯫ ꯑꯀꯣꯏꯕ ꯑꯗꯨꯗ ꯃꯥꯕꯨ ꯐꯥꯗꯨꯅ ꯊꯝꯕ ꯌꯣꯡꯃꯨ ꯑꯗꯨꯃꯗꯤ ꯎꯗꯦ꯫ ꯃꯄꯨꯛꯅꯤꯡꯗ ꯍꯥꯏꯖꯩ, "ꯃꯗꯨꯒꯤ ꯌꯣꯡꯃꯨꯗꯨ ꯂꯩꯕꯗꯤ ꯎꯗꯦꯁꯦ꯫ ꯀꯔꯤꯒꯤꯅꯣ ꯃꯥꯅ ꯑꯩꯕꯨ ꯐꯥꯗꯨꯅ ꯑꯁꯨꯝꯅ ꯊꯝꯕꯤꯔꯤꯕ? ꯑꯩ ꯑꯁꯦ ꯇꯥꯏꯕꯪ ꯃꯤꯅꯤ ꯍꯥꯏꯕ ꯃꯍꯥꯛꯅ ꯈꯪꯗꯕ ꯖꯥꯠꯂꯥ?" ꯀꯣꯌꯦꯡ ꯑꯃꯨꯛ ꯌꯦꯡꯉꯤ꯫ "ꯃꯍꯥꯛ ꯂꯩꯇ꯭ꯔꯤꯉꯩꯗ ꯑꯩ ꯆꯦꯟꯊꯍꯧꯕꯗꯤ ꯌꯥꯔꯕꯅꯤ꯫ ꯑꯗꯨꯕꯨ ꯎꯔꯤ ꯑꯁꯤꯅ ꯎꯖꯥꯎ ꯑꯁꯤꯗ ꯑꯩꯒꯤ ꯏꯁꯥ ꯄꯨꯝꯕ ꯆꯦꯠꯅ ꯀꯤꯗꯨꯅ ꯊꯝꯈꯤꯕ ꯑꯁꯤꯅ ꯑꯩ ꯃꯆꯤ ꯑꯃꯠꯇ ꯂꯦꯡꯕ ꯉꯝꯗ꯭ꯔꯦ꯫ ꯃꯥꯒꯤ ꯃꯈꯨꯠꯇꯒꯤ ꯑꯩ ꯀꯔꯝ ꯇꯧꯅ ꯅꯥꯟꯊꯣꯛꯀꯅꯤ? ꯃꯐꯝ ꯑꯁꯤꯗ ꯇꯥꯏꯕꯪ ꯃꯤ ꯑꯃꯇꯪ ꯑꯣꯏꯔꯕꯁꯨ ꯂꯥꯛꯂꯕꯗꯤ ꯐꯈ꯭ꯔꯅꯤꯗ꯫" ꯃꯊꯃꯣꯏꯅꯨꯡꯗ ꯑꯁꯨꯝꯅ ꯈꯟꯗꯨꯅ ꯂꯩꯔꯤ꯫ ꯇꯥꯟꯖꯥ ꯑꯁꯤꯗ ꯃꯈꯣꯜ ꯑꯃ ꯇꯥꯔꯛꯏ꯫ ꯐꯠ ꯍꯦꯛ ꯌꯦꯡꯊꯣꯛꯂꯨꯏ꯫ ꯃꯗꯨꯗ ꯌꯣꯡꯃꯨ ꯑꯗꯨꯅ ꯃꯔꯦꯡꯖꯨꯝꯗ ꯂꯐꯣꯏ ꯂꯧꯎ ꯑꯃ ꯊꯝꯗꯨꯅ ꯄꯨꯗꯨꯅ ꯂꯥꯛꯂꯤꯕꯗꯨ ꯃꯍꯥꯛ ꯎꯏ꯫ ꯌꯣꯡꯃꯨꯗꯨꯅ ꯅꯨꯄꯤꯗꯨꯒꯤ ꯃꯅꯥꯛꯇ ꯆꯪꯁꯤꯜꯂꯛꯇꯨꯅ ꯂꯐꯣꯏꯗꯨ ꯊꯝꯃꯤ꯫ ꯆꯥꯎ ꯍꯥꯏꯅ ꯄꯤꯕꯒꯤ ꯏꯪꯒꯤꯠꯅꯤ꯫ ꯑꯗꯨꯕꯨ ꯊꯕꯥꯇꯣꯟ ꯃꯇꯧ ꯀꯔꯝꯅ ꯂꯐꯣꯏ ꯑꯗꯨꯕꯨ ꯆꯥꯔꯨꯒꯅꯤ? ꯌꯣꯡꯃꯨꯗꯨ ꯅꯥꯀꯜ ꯑꯣꯏꯔꯞꯅ ꯐꯝꯗꯨꯅ ꯂꯩꯈ꯭ꯔꯦ꯫ ꯊꯕꯥꯇꯣꯟꯅ ꯌꯣꯡꯃꯨ ꯑꯗꯨꯗ ꯌꯦꯡꯗꯨꯅ ꯍꯥꯏ, "ꯀꯔꯤꯒꯤꯅꯣ ꯅꯪꯅ ꯑꯩꯕꯨ ꯃꯐꯝꯁꯤꯗ ꯐꯥꯗꯨꯅ ꯊꯝꯂꯤꯕ? ꯍꯥꯏꯌꯣ, ꯀꯔꯤꯒꯤꯅꯣ? ꯑꯩ ꯃꯐꯝꯁꯤꯗ ꯂꯩꯅꯤꯡꯗꯦ꯫ ꯑꯩꯕꯨ ꯊꯥꯗꯣꯛꯄꯤꯌꯨ꯫" ꯌꯣꯡꯃꯨꯗꯨꯗꯤ ꯀꯔꯝꯅ ꯈꯨꯝꯂꯨꯅꯤ? "ꯀꯔꯤꯒꯤꯅꯣ ꯈꯨꯝꯗ꯭ꯔꯤꯕ? ꯀꯔꯤꯒꯤꯅꯣ ꯇꯨꯃꯤꯟꯅ ꯂꯩꯔꯤꯕ? ꯑꯩꯕꯨ ꯄꯨꯂꯤꯕ ꯑꯁꯤ ꯊꯥꯗꯣꯛꯎ꯫" ꯃꯥꯅ ꯐꯅ ꯀꯟꯅ ꯍꯥꯏꯖꯩ, ꯑꯗꯨꯕꯨ ꯌꯣꯡꯃꯨ ꯑꯗꯨꯅꯗꯤ ꯀꯔꯤꯁꯨ ꯇꯥꯗꯦ꯫ ꯃꯇꯝꯁꯨ ꯑꯁꯨꯝ ꯍꯧꯖꯤꯟꯈꯤ꯫ ꯂꯩꯃ ꯉꯔꯥꯡꯗꯒꯤ ꯃꯆꯥꯅꯨꯄꯤ ꯍꯜꯂꯛꯄ ꯉꯥꯏꯕꯅꯤ, ꯑꯗꯨꯕꯨ ꯍꯧꯖꯤꯛ ꯐꯥꯎꯕ ꯍꯜꯂꯛꯄ ꯂꯩꯇ꯭ꯔꯤ꯫ ꯃꯍꯥꯛ ꯇꯁꯦꯡꯅ ꯃꯊꯃꯣꯏ ꯋꯥꯔꯦ꯫ ꯀꯞꯄꯁꯨ ꯌꯥꯝꯅ ꯀꯞꯂꯦ꯫ "ꯏꯃꯥꯒꯤ ꯏꯕꯦꯝꯃ, ꯅꯪꯕꯨ ꯃꯐꯝ ꯀꯩꯗ ꯆꯠꯄꯒꯦ? ꯏꯃꯥꯒꯤ ꯊꯃꯣꯏꯁꯤ ꯌꯥꯝꯅ ꯋꯥꯔꯦꯅꯦ꯫ ꯌꯨꯝꯗ ꯍꯜꯂꯛꯂꯣꯕ ꯅꯪꯕꯣ꯫" ꯃꯍꯥꯛ ꯀꯞꯄꯤ꯫ ꯇꯥꯟꯖꯥ ꯑꯁꯤꯗ ꯃꯄꯥꯟꯗ ꯇꯈꯦꯜꯂꯩ ꯂꯥꯛꯏ꯫ ꯇꯈꯦꯜꯂꯩꯅ ꯃꯇꯥ ꯊꯕꯥꯇꯣꯟꯕꯨ ꯀꯧꯏ꯫ "ꯏꯇꯥ! ꯍꯣ ꯏꯇꯥ! ꯏꯇꯥ ꯊꯕꯥꯇꯣꯟ, ꯅꯪꯕꯨ ꯂꯩꯕ꯭ꯔꯣ? ꯑꯩ ꯂꯥꯛꯂꯤꯌꯦ!" ꯀꯅꯥ ꯑꯃꯠꯇꯅ ꯈꯨꯝꯂꯛꯇꯦ꯫ ꯂꯩꯃ ꯃꯄꯥꯟꯗ ꯅꯨꯄꯤ ꯑꯃꯅ ꯀꯧꯔꯤꯕꯗꯨ ꯇꯥꯏ, ꯈꯨꯝꯕꯗꯤ ꯉꯝꯗꯦ꯫ ꯌꯨꯝꯒꯤ ꯊꯣꯡ ꯑꯗꯨꯗꯤ ꯍꯥꯡꯗꯣꯛꯇꯨꯅ ꯂꯩꯔꯤ꯫ "ꯊꯣꯡ ꯑꯁꯤꯗꯤ ꯍꯥꯡꯗꯣꯛꯇꯨꯅ ꯂꯩꯔꯤꯅ? ꯏꯇꯥ ꯊꯕꯥꯇꯣꯟꯗꯣ ꯂꯩꯇꯕ ꯖꯥꯠꯂꯥ? ꯑꯩ ꯍꯦꯛꯇ ꯏꯃꯨꯡꯗ ꯆꯪꯂꯒ ꯌꯦꯡꯂꯒꯦꯗ꯫" ꯑꯁꯨꯝꯅ ꯈꯜꯂꯗꯨꯅ ꯇꯈꯦꯜꯂꯩ ꯏꯃꯨꯡꯗ ꯆꯪꯂꯝꯃꯤ, ꯑꯗꯨꯒ ꯀꯧꯏ꯫ ꯍꯦꯛ ꯌꯦꯡꯂꯨꯕꯗ ꯃꯃꯥ ꯂꯩꯃꯅ ꯐꯃꯨꯡꯗ ꯂꯩꯔꯤꯕꯗꯨ ꯎꯏ꯫ ꯃꯃꯥꯒꯤ ꯅꯥꯛꯇ ꯆꯪꯁꯤꯜꯂꯤ, ꯑꯗꯨꯒ ꯍꯪꯉꯤ, "ꯏꯃꯥ, ꯍꯤꯞꯂꯤꯕ꯭ꯔꯣ? ꯏꯇꯥ ꯊꯕꯥꯇꯣꯟꯗꯤ? ꯃꯥꯕꯨ ꯂꯩꯇꯕ꯭ꯔꯣ?" ꯍꯟꯅ ꯌꯦꯡꯂꯨꯕ ꯃꯇꯝꯗ ꯃꯃꯥꯒꯤ ꯃꯥꯏꯊꯣꯡ ꯑꯗꯨꯅ ꯄꯤꯔꯥꯡꯇꯅ ꯄꯨꯡꯆꯣꯠ ꯆꯣꯠꯇꯨꯅ ꯂꯩꯔꯤꯕꯗꯨ ꯍꯦꯛ ꯎꯔꯨꯏ꯫ ꯃꯗꯨꯗ ꯄꯥꯈꯠꯅ ꯍꯪꯉꯤ, "ꯏꯃꯥ, ꯀꯩꯗꯧꯔꯕꯒꯦ? ꯏꯃꯥꯅ ꯀꯞꯂꯤꯕꯕꯨ ꯀꯩꯗꯧꯔꯒꯦ? ꯁꯦ ꯏꯃꯥ, ꯏꯃꯥꯕꯨ ꯀꯩꯗꯧꯔꯒꯦ ꯍꯥꯏꯌꯣ꯫" ꯂꯩꯃ ꯍꯦꯟꯅ ꯑꯗꯨꯝ ꯀꯞꯊꯣꯔꯛꯏ꯫ "ꯊꯕꯥꯇꯣꯟꯗꯤ ꯏꯃꯥ, ꯃꯍꯥꯛ ꯀꯗꯥꯏꯗ ꯂꯩꯒꯦ?" "ꯏꯆꯥ ꯊꯕꯥꯇꯣꯟꯗꯣ ꯉꯔꯥꯡꯗꯒꯤ ꯌꯨꯝꯗ ꯍꯜꯂꯛꯈꯤꯗ꯭ꯔꯦ꯫" "ꯍꯥ? ꯃꯥꯕꯣ? ꯃꯥꯗꯤ ꯀꯗꯥꯏꯗ ꯆꯠꯈ꯭ꯔꯤꯕ? ꯏꯃꯥ, ꯃꯥꯕꯨ ꯀꯗꯥꯏꯗ ꯆꯠꯀꯅꯤ ꯍꯥꯏꯅ ꯍꯥꯏꯔꯝꯕꯒꯦ?" "ꯉꯔꯥꯡꯗꯣ ꯃꯥꯅ ꯃꯃꯥ ꯑꯩꯉꯣꯟꯗ ꯅꯪꯒ ꯊꯕꯛ ꯑꯃ ꯆꯠꯃꯤꯟꯅꯔꯨꯒꯅꯤ ꯍꯥꯏꯅ ꯍꯥꯏꯔꯝꯃꯤ꯫" "ꯑꯩꯒꯗꯤ ꯃꯥꯒ ꯉꯔꯥꯡ ꯄꯨꯟꯕ ꯂꯩꯇꯦꯅ꯫ ꯃꯥ ꯑꯩꯁꯨ ꯀꯔꯤꯁꯨ ꯍꯥꯏꯅꯈꯤꯗꯦ꯫" "ꯅꯈꯣꯏ ꯑꯅꯤ ꯀꯔꯤꯁꯨ ꯍꯥꯏꯅꯈꯤꯗꯦ ꯍꯥꯏꯕ? ꯑꯗꯨꯒ ꯃꯥꯅꯗꯤ ꯃꯃꯥ ꯑꯩꯉꯣꯟꯗ ꯅꯪꯒ ꯊꯕꯛ ꯑꯃ ꯆꯠꯃꯤꯟꯅꯒꯅꯤ ꯍꯥꯏꯅ ꯍꯥꯏꯔꯝꯂꯤꯕ? ꯃꯥꯕꯨ ꯉꯥꯎꯕ ꯖꯥꯠꯂꯣ?" "ꯏꯃꯥꯒꯤ ꯊꯕꯥꯇꯣꯟ, ꯀꯔꯤꯒꯤꯅꯣ ꯅꯪꯅ ꯏꯃꯥꯗ ꯋꯥ ꯃꯤꯅꯝꯂꯤꯕ? ꯏꯃꯥꯕꯨ ꯅꯨꯡꯁꯤꯗ꯭ꯔꯕꯣ ꯅꯪꯕꯣ? ꯏꯆꯥ ꯍꯜꯂꯛꯄ ꯉꯥꯏꯕꯗ ꯏꯃꯥꯗꯤ ꯌꯥꯝꯅ ꯋꯥꯔꯦꯅꯦ꯫" ꯇꯈꯦꯜꯂꯩꯁꯨ ꯃꯃꯥꯒꯤ ꯃꯇꯧꯗꯨ ꯌꯦꯡꯕ ꯉꯝꯗ꯭ꯔꯗꯨꯅ ꯊꯣꯏꯅ ꯍꯦꯟꯅ ꯀꯞꯆꯔꯤ꯫ ꯂꯩꯃ ꯃꯥꯒꯤ ꯃꯊꯃꯣꯏꯗ ꯑꯁꯨꯝꯅ ꯆꯤꯡꯅꯕ ꯐꯥꯎꯔꯛꯂꯤ꯫ "ꯑꯗꯨꯗꯤ ꯃꯥꯅ ꯉꯔꯥꯡ ꯏꯁꯤꯡ ꯁꯣꯛꯄ ꯆꯠꯈꯤꯕ ꯑꯗꯨꯗꯒꯤ ꯑꯗꯨꯃꯛ ꯍꯜꯂꯛꯈꯤꯗꯕ ꯑꯣꯏꯕ ꯇꯥꯏ꯫ ꯃꯥꯕꯨ ꯀꯗꯥꯏ ꯇꯥꯅ ꯆꯠꯈ꯭ꯔꯕꯖꯥꯠꯅꯣ? ꯇꯈꯦꯜꯂꯩꯗ ꯑꯃꯨꯛ ꯌꯦꯡꯗꯨꯅ, "ꯏꯕꯦꯝꯃ, ꯏꯃꯥꯗꯤ ꯅꯥꯗꯨꯅ ꯐꯃꯨꯡꯗꯒꯤ ꯍꯦꯟꯗꯣꯛꯄ ꯉꯝꯗꯅ ꯂꯩꯔꯤꯕꯅꯤ꯫ ꯅꯪꯅ ꯏꯆꯥꯒꯤ ꯈꯣꯡꯒꯨꯜ ꯑꯃꯨꯛꯇ ꯂꯤꯌꯨꯅꯦ꯫ ꯃꯔꯥꯏꯕꯛ ꯊꯤꯔꯕ ꯏꯆꯥꯅꯤꯅꯦ꯫" "ꯏꯃꯥ, ꯊꯣꯏꯅ ꯍꯦꯟꯅꯁꯨ ꯈꯟꯖꯤꯟꯕꯤꯈꯤꯅꯨꯁꯦ꯫ ꯃꯐꯝ ꯑꯃꯗ ꯃꯍꯥꯛ ꯁꯣꯏꯗꯅ ꯂꯩꯔꯝꯒꯅꯤ꯫ ꯀꯔꯤꯒꯨꯝꯕ ꯈꯨꯗꯣꯡꯊꯤꯕ ꯑꯃ ꯅꯪꯂꯗꯨꯅ ꯇꯧꯔꯤꯕ ꯑꯣꯏꯔꯝꯒꯅꯤ꯫ ꯑꯩꯁꯨ ꯄꯥꯎꯁꯦ ꯈꯨꯜ ꯂꯩꯀꯥꯏꯒꯤ ꯃꯤꯁꯤꯡꯗ ꯇꯥꯛꯂꯨꯒꯦ꯫ ꯃꯍꯥꯛꯄꯨ ꯊꯤꯅꯕ ꯍꯣꯠꯅꯒꯦ, ꯏꯃꯥ꯫" ꯇꯈꯦꯜꯂꯩꯅ ꯑꯁꯨꯝꯅ ꯍꯥꯏꯔꯝꯗꯨꯅ ꯃꯍꯥꯛ ꯊꯣꯛꯂꯛꯏ꯫ ꯈꯨꯜ ꯂꯩꯀꯥꯏꯒꯤ ꯃꯤꯑꯣꯏꯁꯤꯡꯗ ꯊꯕꯥꯇꯣꯟ ꯉꯔꯥꯡ ꯅꯨꯃꯤꯠꯇꯒꯤ ꯃꯥꯡꯈ꯭ꯔꯦ ꯍꯥꯏꯅ ꯄꯥꯎ ꯄꯤꯔꯝꯃꯤ꯫ ꯄꯥꯎ ꯑꯁꯤ ꯃꯤꯑꯣꯏ ꯑꯃꯗꯒꯤ ꯑꯃꯗ ꯃꯊꯪ ꯃꯊꯪ ꯁꯟꯗꯣꯛꯈꯤꯔꯝꯃꯤ꯫ ꯃꯌꯥꯝ ꯆꯪꯗꯨꯅ ꯊꯕꯥꯇꯣꯟꯕꯨ ꯊꯤꯔꯝꯃꯤ, ꯑꯗꯨꯕꯨ ꯊꯕꯥꯇꯣꯟꯗꯤ ꯐꯪꯕ ꯀꯧꯕ ꯂꯩꯔꯝꯗꯦ꯫ ꯑꯗꯨꯃꯛ ꯐꯪꯗꯅ ꯅꯨꯃꯤꯠ ꯑꯁꯤꯃꯁꯨ ꯍꯧꯖꯤꯟꯈ꯭ꯔꯦ꯫ ꯂꯩꯃ ꯑꯍꯤꯡ ꯆꯨꯞꯄ ꯃꯍꯥꯛ ꯀꯞꯇꯨꯅ ꯂꯦꯜꯂꯤ꯫ ꯃꯆꯥꯒꯤ ꯋꯥꯈꯜꯗ ꯂꯥꯏꯃꯟ ꯑꯣꯏꯗꯨꯅ ꯃꯥꯒꯤ ꯑꯅꯥꯕ ꯑꯗꯨꯁꯨ ꯍꯦꯟꯖꯤꯜꯂꯤ꯫ ꯃꯊꯪꯒꯤ ꯅꯨꯃꯤꯠꯅꯤ, ꯊꯕꯥꯇꯣꯟ ꯃꯤꯀꯞ ꯊꯣꯛꯂꯛꯏ꯫ ꯃꯁꯥꯗꯣ ꯐꯅ ꯌꯥꯝꯅ ꯁꯣꯛꯆꯤꯜꯂꯦ ꯃꯍꯥꯛ꯫ "ꯑꯩꯕꯨ ꯑꯁꯨꯝꯅ ꯈꯨꯗꯣꯡꯊꯤꯕ ꯅꯪꯍꯟꯕꯤꯒꯗꯕ ꯑꯣꯏꯔꯕꯗꯤ ꯀꯔꯤꯒꯤ ꯑꯩꯒꯤ ꯃꯪꯂꯥꯟꯗ ꯃꯪꯇꯥꯛ ꯑꯁꯤꯕꯨ ꯄꯤꯔꯝꯃꯤ? ꯍꯦ ꯏꯁꯣꯔ, ꯑꯩ ꯌꯥꯝꯅ ꯄꯦꯟꯗꯦ꯫ ꯑꯩ ꯅꯪꯕꯨ ꯌꯥꯝꯅ ꯋꯥꯔꯧꯏ꯫ ꯃꯆꯥ ꯑꯩꯕꯨ ꯍꯜꯂꯛꯇ꯭ꯔꯦ ꯍꯥꯏꯗꯨꯅ ꯏꯃꯥꯗꯣ ꯀꯌꯥꯗ ꯋꯥꯅ ꯂꯩꯔꯝꯒꯅꯤ꯫ ꯏꯃꯥꯗꯣ ꯀꯅꯥꯅ ꯌꯦꯡꯁꯤꯜꯂꯝꯒꯅꯤ? ꯏꯃꯥꯕꯨ ꯀꯅꯥꯅ ꯆꯥꯛ ꯄꯤꯖꯔꯝꯒꯅꯤ? ꯀꯔꯤꯒꯨꯝꯕ ꯑꯩꯒꯤ ꯏꯃꯥꯅ ꯈꯨꯗꯣꯡꯊꯤꯕ ꯊꯣꯛꯂꯝꯂꯕ, ꯍꯦ ꯂꯥꯏ, ꯑꯩꯁꯨ ꯏꯃꯥꯒꯤ ꯃꯇꯨꯡ ꯏꯟꯅꯗꯨꯅ ꯊꯋꯥꯏ ꯑꯁꯦ ꯊꯥꯖꯈꯤꯅꯤꯀꯣ꯫ ꯑꯩ ꯌꯥꯝꯅ ꯄꯦꯟꯗꯦ꯫" ꯄꯦꯟꯗ꯭ꯔꯕ ꯃꯥꯒꯤ ꯊꯃꯣꯏ ꯑꯗꯨꯅ ꯍꯤ ꯍꯤ ꯀꯞꯆꯔꯤ꯫ ꯄꯨꯜꯂꯤꯕ ꯑꯗꯨꯗꯒꯤ ꯅꯥꯟꯊꯣꯛꯄꯁꯨ ꯉꯝꯗ, ꯃꯊꯟꯇ ꯃꯍꯥꯛ ꯄ꯭ꯔꯣꯛ ꯄ꯭ꯔꯣꯛ ꯆꯥꯛꯆꯔꯤ꯫ ꯌꯣꯡꯃꯨꯗꯨ ꯐꯠ ꯂꯥꯛꯂꯝꯂꯒ ꯑꯃꯨꯛ ꯆꯠꯈ꯭ꯔꯦ꯫ ꯊꯕꯥꯇꯣꯟ ꯃꯥꯒꯤ ꯃꯅꯥꯛꯇ ꯂꯐꯣꯏ ꯈꯔꯗꯤ ꯂꯩ, ꯃꯍꯥꯛ ꯑꯃꯠꯇ ꯆꯥꯗꯦ꯫ ꯑꯁꯨꯝ ꯇꯧꯅ ꯊꯕꯥꯇꯣꯟ ꯏꯁꯣꯔ ꯃꯍꯥꯛꯅ ꯆꯥꯟꯕꯤꯗꯨꯅ ꯃꯍꯥꯛꯅ ꯂꯩꯔꯤꯕ ꯃꯐꯝ ꯑꯗꯣꯝꯗ ꯁꯥꯗꯥꯟꯕ ꯅꯨꯄꯥ ꯑꯃ ꯍꯦꯛ ꯂꯥꯛꯂꯔꯤ꯫ ꯃꯥꯟꯖꯥ ꯃꯈꯨꯠꯇ ꯄꯥꯏꯔꯤꯕ ꯂꯤꯔꯨꯡ ꯇꯦꯜ ꯑꯗꯨ ꯆꯦꯠꯅ ꯄꯥꯏ꯫ ꯃꯈ꯭ꯋꯥꯡꯗꯨ ꯍꯥꯏꯐꯦꯠ ꯅꯣꯟꯊꯗꯨꯅ ꯇꯦꯟꯖꯩꯗꯨ ꯃꯄꯥ ꯇꯝꯗꯨꯅ ꯌꯥꯔꯧ ꯁꯥꯕꯨ ꯃꯍꯥꯛ ꯊꯤꯔꯤ꯫ ꯌꯥꯔꯧ ꯃꯥꯒꯤ ꯈꯣꯡꯒꯨꯜ ꯑꯁꯨꯝ ꯂꯤꯔꯛꯏ, ꯃꯊꯟꯇꯁꯨ ꯍꯥꯏꯖꯩ, "ꯉꯔꯥꯡ ꯀꯧꯕ ꯅꯣꯡꯖꯥꯗꯒꯤ ꯄꯥꯈꯪ ꯑꯩꯅ ꯌꯥꯔꯧ ꯁꯥꯒꯤ ꯈꯣꯡꯒꯨꯟꯕꯨ ꯂꯤꯔꯛꯄꯕꯨ ꯉꯁꯤ ꯀꯧꯕ ꯅꯣꯡꯖꯥ ꯐꯥꯎ ꯌꯥꯔꯧ ꯁꯥ ꯑꯃꯠꯇ ꯍꯥꯠꯄ ꯉꯝꯗꯕ꯫ ꯉꯔꯥꯡꯗꯤ ꯌꯥꯔꯧ ꯁꯥ ꯑꯃꯕꯨ ꯊꯦꯡꯅꯩ, ꯑꯩꯅ ꯍꯥꯠꯄ ꯉꯝꯍꯧꯗꯕꯅꯤ꯫ ꯉꯁꯤꯗꯤ ꯑꯃꯠꯇꯕꯨ ꯊꯦꯡꯅꯗꯦ꯫ ꯑꯩꯅ ꯁꯥ ꯇꯥꯟꯕ ꯆꯪꯂꯤꯕ ꯃꯐꯝ ꯑꯁꯤꯕꯨ ꯌꯥꯔꯧꯁꯥ ꯑꯃꯠꯇ ꯂꯩꯇꯕ ꯃꯐꯝ ꯑꯣꯏꯗꯧꯔꯤꯕ꯭ꯔꯥ? ꯑꯩꯕꯨ ꯑꯇꯣꯞꯄ ꯃꯥꯏꯀꯩꯗ ꯆꯠꯄꯅ ꯐꯗꯧꯔꯤꯕ꯭ꯔꯥ? ꯇꯦꯟꯖꯩꯗꯨ ꯄꯥꯏꯗꯨꯅ ꯀꯣꯏꯌꯦꯡ ꯌꯦꯡꯂꯛꯏ꯫ ꯃꯍꯥꯛ ꯃꯈꯣꯡ ꯊꯥꯡꯕꯗꯤ ꯂꯦꯞꯇꯦ꯫ ꯃꯥꯟꯖ ꯏꯈꯪ ꯍꯦꯛ ꯈꯪꯍꯧꯗꯅ ꯅꯨꯄꯤ ꯑꯃꯅ ꯀꯞꯄꯒꯤ ꯈꯣꯟꯖꯦꯜ ꯑꯃ ꯈꯪꯇꯥ ꯇꯥꯔꯛꯏ꯫ ꯃꯗꯨꯗ ꯊꯥꯡꯂꯝꯕ ꯃꯥꯒꯤ ꯈꯣꯡꯊꯥꯡꯗꯨ ꯆꯞ ꯍꯦꯛ ꯂꯦꯞꯄꯤ꯫ ꯃꯃꯥꯏꯗꯨ ꯑꯣꯟꯊꯣꯛꯇꯨꯅ, "ꯀꯅꯥꯅꯣ? ꯃꯐꯝꯁꯤꯗ ꯂꯩꯔꯤꯕ ꯅꯨꯄꯤ ꯑꯁꯤ ꯀꯅꯥꯅꯣ? ꯎꯃꯪ ꯑꯁꯤꯗ ꯂꯩꯕ ꯂꯥꯏꯔꯦꯝꯕꯤ ꯁꯣꯏꯗꯅ ꯑꯣꯏꯒꯅꯤ꯫ ꯑꯩꯒꯤ ꯏꯁꯥꯗ ꯍꯥꯃꯨ ꯌꯥꯏꯉꯪ ꯌꯥꯎꯔꯤ꯫ ꯂꯥꯏꯔꯦꯝꯕꯤ, ꯅꯪꯅ ꯑꯩꯉꯣꯟꯗ ꯀꯔꯤꯁꯨ ꯇꯧꯕ ꯉꯝꯂꯣꯏ꯫ ꯑꯩ ꯃꯐꯝꯁꯤꯗꯒꯤ ꯊꯨꯅ ꯆꯠꯈꯤꯗꯕ ꯌꯥꯗꯦ꯫" ꯆꯠꯀꯦ ꯍꯥꯏꯅ ꯍꯦꯛ ꯇꯧꯕꯒ ꯇꯥꯔꯝꯕ ꯀꯞꯄꯒꯤ ꯈꯣꯟꯖꯦꯜꯗꯨ ꯍꯦꯟꯅ ꯍꯧꯅ ꯇꯥꯔꯛꯏ꯫ ꯈꯣꯟꯖꯦꯜꯁꯤꯗꯤ ꯇꯥꯏꯕꯪ ꯃꯤ ꯑꯃꯅ ꯀꯞꯄꯒꯤ ꯈꯣꯟꯖꯦꯜꯒ ꯆꯞ ꯃꯥꯟꯅꯈ꯭ꯔꯦꯗ꯫ ꯅꯠꯇꯦ, ꯃꯁꯤꯕꯨ ꯇꯥꯏꯕꯪ ꯃꯤ ꯑꯣꯏꯔꯕ ꯖꯥꯠꯂꯥ? ꯈꯣꯟꯖꯦꯜꯁꯤ ꯅꯨꯄꯤꯒꯤꯅꯤ꯫ ꯑꯁꯨꯛ ꯁꯨꯛꯂꯕ ꯆꯤꯡꯅꯨꯡ ꯑꯁꯤꯗ ꯀꯗꯣꯝꯗꯒꯤ ꯅꯨꯄꯤꯅꯣ? ꯂꯩꯐꯝ ꯆꯨꯝꯗꯦꯗ꯫ ꯀꯞꯄꯒꯤ ꯈꯣꯟꯖꯦꯜ ꯑꯗꯨꯅ ꯍꯦꯟꯅ ꯍꯦꯟꯅ ꯑꯗꯨꯝ ꯇꯥꯔꯛꯄ ꯑꯗꯨꯗ ꯃꯥꯟꯖ ꯃꯥꯒꯤ ꯊꯃꯣꯏꯗ ꯀꯞꯂꯤꯕ ꯃꯤꯁꯛ ꯑꯁꯤ ꯀꯅꯥꯅꯣ ꯍꯥꯏꯅ ꯈꯪꯅꯤꯡꯕ ꯐꯥꯎꯔꯛꯂꯤ꯫ ꯂꯥꯏ ꯑꯣꯏꯔꯦ ꯐꯔꯦ, ꯃꯤ ꯑꯣꯏꯔꯦ ꯐꯔꯦ, ꯑꯩ ꯍꯦꯛꯇ ꯌꯦꯡꯂꯨꯔꯒꯦ꯫ ꯑꯁꯨꯝꯅ ꯈꯟꯗꯨꯅ ꯃꯈꯨꯠꯇ ꯄꯥꯏꯔꯤꯕ ꯇꯦꯟ ꯑꯗꯨ ꯍꯦꯟꯅ ꯆꯦꯠꯅ ꯄꯥꯏꯗꯨꯅ ꯇꯥꯔꯤꯕ ꯈꯣꯟꯖꯦꯜ ꯑꯗꯨꯒꯤ ꯃꯥꯏꯀꯩꯗ ꯃꯍꯥꯛ ꯇꯞꯅ ꯆꯪꯁꯤꯜꯂꯤ꯫ ꯎꯖꯥꯎ ꯑꯃꯗ ꯎꯔꯤ ꯑꯃꯅ ꯄꯨꯟꯗꯨꯅ ꯂꯩꯔꯤꯕꯗꯨ ꯃꯍꯥꯛ ꯎꯏ꯫ ꯃꯗꯨꯗ ꯌꯦꯡꯗꯨꯅ ꯃꯍꯥꯛ ꯆꯪꯁꯤꯜꯂꯤ꯫ ꯅꯨꯄꯤ ꯑꯃ ꯄꯨꯟꯗꯨꯅ ꯂꯩꯔꯤꯕꯗꯨ ꯃꯍꯥꯛ ꯎꯔꯛꯏ, ꯏꯉꯛ ꯉꯛꯅ꯫ "ꯅꯪ ꯀꯅꯥꯅꯣ? ꯍꯥꯏꯌꯨ, ꯅꯪ ꯀꯅꯥꯅꯣ?" ꯊꯕꯥꯇꯣꯟ ꯍꯤ ꯍꯤ ꯀꯞꯂꯝꯃꯤ꯫ ꯇꯥꯏꯕꯪ ꯃꯤꯒꯤ ꯈꯣꯟꯖꯦꯜ ꯑꯃ ꯇꯥꯔꯛꯄ ꯑꯗꯨꯗ ꯀꯞꯂꯝꯕ ꯑꯗꯨ ꯇꯣꯛꯇꯨꯅ ꯃꯃꯥꯏ ꯁꯠ ꯂꯩꯊꯣꯛꯏ꯫ ꯅꯨꯄꯥ ꯑꯃ ꯂꯦꯞꯇꯨꯅ ꯂꯩꯔꯝꯂꯤꯕꯗꯨ ꯍꯦꯛ ꯎꯔꯨꯏ꯫ ꯅꯨꯄꯥꯁꯤ ꯃꯍꯥꯛꯅ ꯃꯁꯛ ꯈꯪꯕ ꯃꯤꯅꯤ꯫ ꯃꯥꯟꯖ ꯅꯨꯄꯤꯗꯨꯒꯤ ꯃꯁꯛꯇꯨ ꯎꯕꯗ ꯃꯆꯤꯟꯗꯒꯤ ꯍꯥꯏꯗꯣꯛꯈꯤ, "ꯊꯕꯥꯇꯣꯟ, ꯅꯪꯗꯤ ꯃꯐꯝ ꯑꯁꯤꯗ ꯃꯇꯧ ꯀꯔꯝꯅ?" "ꯇꯥ ꯃꯥꯟꯖ, ꯑꯩꯒꯤ ꯊꯋꯥꯏꯕꯨ ꯑꯃꯨꯛꯇ ꯀꯟꯕꯤꯌꯨ꯫ ꯄꯨꯜꯂꯤꯕꯁꯦ ꯑꯃꯨꯛꯇ ꯂꯧꯊꯣꯛꯄꯤꯌꯨ꯫" ꯃꯥꯟꯖ ꯆꯪꯁꯤꯜꯂꯤ, ꯃꯈ꯭ꯋꯥꯡꯗ ꯌꯦꯞꯂꯤꯕ ꯊꯥꯡꯗꯨ ꯂꯧꯊꯣꯛꯇꯨꯅ ꯄꯨꯜꯂꯤꯕ ꯎꯔꯤꯁꯤꯡꯗꯨ ꯀꯛꯊꯠꯂꯤ꯫ "ꯍꯥꯏꯌꯨ, ꯃꯐꯝꯁꯤꯗ ꯅꯪꯗꯤ ꯃꯇꯧ ꯀꯔꯝꯅ?" "ꯇꯥ ꯃꯥꯟꯖ, ꯑꯩꯒꯤ ꯏꯃꯥꯗꯣ ꯌꯥꯝꯅ ꯀꯟꯅ ꯅꯥꯗꯨꯅ ꯂꯩꯔꯤ꯫ ꯅꯍꯥꯟ ꯅꯣꯡꯃ ꯑꯃ ꯑꯩꯒꯤ ꯃꯪꯂꯥꯟꯗ ꯏꯃꯥꯒꯤ ꯑꯅꯥꯕ ꯑꯗꯨ ꯐꯅꯕ ꯃꯥꯡꯇꯥꯛ ꯑꯃ ꯄꯤꯔꯝꯃꯤ꯫ ꯃꯥꯡꯇꯥꯛ ꯑꯗꯨꯒꯤ ꯃꯇꯨꯡ ꯏꯟꯅ ꯑꯩꯅ ꯃꯐꯝ ꯑꯁꯤꯗ ꯂꯥꯛꯈꯤꯕꯅꯤ꯫ ꯑꯗꯨꯕꯨ ꯇꯥ ꯃꯥꯟꯖ, ꯃꯐꯝ ꯑꯁꯤꯗ ꯂꯩꯕ ꯑꯆꯧꯕ ꯌꯣꯡꯃꯨ ꯑꯃꯅ ꯑꯩꯕꯨ ꯐꯥꯗꯨꯅ ꯎꯔꯤ ꯑꯁꯤꯅ ꯑꯁꯨꯝꯅ ꯄꯨꯟꯗꯨꯅ ꯊꯝꯈꯤ꯫ ꯁꯦ, ꯍꯧꯖꯤꯛꯇꯤ ꯀꯔꯤꯁꯨ ꯇꯧꯔꯔꯣꯏ꯫ ꯑꯩ ꯂꯩꯔꯤꯕꯁꯤꯗꯤ꯫ ꯌꯣꯡꯃꯨꯗꯨ ꯂꯥꯛꯇ꯭ꯔꯤꯉꯩ ꯑꯩꯈꯣꯏ ꯑꯅꯤ ꯃꯐꯝꯁꯤꯗꯒꯤ ꯌꯥꯝꯅ ꯊꯨꯅ ꯆꯠꯍꯧꯔꯁꯤ꯫ ꯍꯣꯏ ꯍꯥꯏꯗꯨꯅ ꯃꯈꯣꯏ ꯑꯅꯤ ꯍꯧꯒꯠꯂꯤ꯫ ꯈꯔ ꯆꯠꯄ ꯍꯧꯏ꯫ ꯊꯕꯥꯇꯣꯟ ꯂꯩꯃꯥꯏ ꯃꯈꯥꯗ ꯃꯍꯥꯛꯅ ꯄꯨꯔꯛꯈꯤꯕ ꯆꯐꯨ ꯑꯗꯨꯅ ꯃꯆꯦꯠ ꯃꯆꯦꯠ ꯇꯥꯅ ꯀꯥꯏꯗꯨꯅ ꯂꯩꯔꯤꯕꯗꯨ ꯍꯦꯛ ꯎꯔꯨꯏ꯫ ꯃꯗꯨꯗ ꯃꯍꯥꯛ ꯆꯞ ꯂꯦꯞꯄꯤ꯫ ꯊꯕꯥꯇꯣꯟ, ꯀꯩꯗꯧꯔꯒꯦ? ꯂꯥꯛꯑꯣ, ꯆꯠꯂꯁꯤ꯫ ꯇꯥ ꯃꯥꯟꯖ, ꯁꯤꯗ ꯄꯨꯈ꯭ꯔꯤ ꯃꯆꯥ ꯑꯃ ꯂꯩ꯫ ꯄꯨꯈ꯭ꯔꯤꯗꯨꯒꯤ ꯏꯁꯤꯡ ꯑꯗꯨꯕꯨ ꯏꯃꯥꯗ ꯄꯤꯊꯛꯂꯕꯗꯤ ꯑꯩꯒꯤ ꯏꯃꯥꯒꯤ ꯑꯅꯥꯕꯗꯣ ꯁꯣꯏꯗꯅ ꯐꯒꯅꯤ ꯍꯥꯏ꯫ ꯆꯐꯨ ꯑꯁꯤꯗ ꯏꯁꯤꯡꯗꯣ ꯁꯣꯛꯀꯦ ꯍꯥꯏꯅ ꯄꯨꯔꯛꯄꯅꯤ, ꯑꯗꯨꯕꯨ ꯆꯐꯨ ꯑꯁꯤꯗꯤ ꯀꯥꯏꯈ꯭ꯔꯦ꯫ ꯏꯁꯤꯡ ꯁꯣꯛꯄ ꯍꯥꯏꯕ? ꯊꯕꯥꯇꯣꯟ, ꯑꯩꯒꯤꯗ ꯇꯨꯝꯕꯥ ꯌꯥꯎꯔꯤ, ꯃꯁꯤꯗ ꯑꯣꯏꯅ ꯁꯣꯛꯈ꯭ꯔꯁꯤ꯫ ꯄꯨꯈ꯭ꯔꯤ ꯍꯥꯏꯗꯨꯕꯨ ꯀꯗꯣꯝꯗ ꯂꯩꯒꯦ? ꯊꯕꯥꯇꯣꯟꯅ ꯃꯈꯨꯠ ꯊꯤꯟꯗꯨꯅ, "ꯑꯁꯣꯝꯗ ꯂꯩꯕꯅꯤ꯫" "ꯑꯗꯨꯗꯤ ꯂꯥꯛꯑꯣ꯫" ꯃꯈꯣꯏ ꯑꯅꯤ ꯄꯨꯈ꯭ꯔꯤ ꯑꯗꯨꯅ ꯂꯩꯕ ꯃꯐꯝ ꯑꯗꯨ ꯇꯝꯅ ꯆꯠꯂꯤ꯫ ꯂꯩꯔꯤꯕ ꯄꯨꯈ꯭ꯔꯤꯗꯨ ꯎꯔꯦ꯫ "ꯑꯩ ꯁꯣꯛꯄꯤꯔꯛꯂꯒꯦ꯫" ꯃꯥꯟꯖꯅ ꯇꯨꯝꯕꯥ ꯑꯗꯨꯗ ꯏꯁꯤꯡ ꯑꯗꯨꯕꯨ ꯁꯣꯛꯂꯤ꯫ ꯃꯗꯨꯕꯨ ꯄꯨꯗꯨꯅ ꯃꯈꯣꯏ ꯑꯅꯤ ꯆꯤꯡꯅꯨꯡ ꯑꯗꯨꯗꯒꯤ ꯊꯣꯛꯂꯛꯂꯤ꯫ ꯃꯈꯣꯏ ꯑꯅꯤ ꯃꯝꯁꯤꯜꯂꯛꯄ ꯃꯇꯝ ꯑꯗꯨꯋꯥꯏꯗ ꯃꯈꯣꯏꯒꯤ ꯈꯨꯜ ꯑꯗꯨ ꯌꯧꯔꯦ꯫ ꯊꯕꯥꯇꯣꯟꯗꯨ ꯎꯕꯗ ꯈꯨꯜ ꯂꯩꯀꯥꯏ ꯑꯗꯨꯒꯤ ꯃꯤꯑꯣꯏꯁꯤꯡꯗꯨ ꯀꯣꯏꯂꯥꯡ ꯂꯥꯡꯅꯔꯝꯃꯤ꯫ ꯑꯗꯨꯒ ꯑꯃꯨꯛ ꯇꯨꯃꯤꯟ ꯇꯨꯃꯤꯟꯅ ꯂꯩꯅꯈꯤꯔꯝꯃꯤ꯫ ꯃꯥꯒꯤ ꯃꯥꯒꯤ ꯃꯌꯨꯝꯗ ꯂꯣꯏꯅ ꯆꯪꯅꯈꯤ꯫ ꯃꯥꯟꯖꯅ ꯊꯕꯥꯇꯣꯟꯕꯨ ꯃꯌꯨꯝ ꯐꯥꯎꯕ ꯊꯤꯜꯂꯛꯏ꯫ ꯃꯌꯨꯝ ꯌꯧꯔꯗꯨꯅ, "ꯇꯥ ꯃꯥꯟꯖ, ꯅꯪꯅ ꯅꯆꯜ ꯑꯣꯏꯕꯤ ꯑꯩꯒꯤ ꯊꯋꯥꯏꯕꯨ ꯀꯟꯕꯤꯕꯁꯦ ꯀꯔꯤꯅ ꯂꯃꯟ ꯁꯤꯡꯒꯗꯕꯅꯣ ꯍꯥꯏꯕ ꯅꯆꯜꯗꯤ ꯈꯪꯖꯗ꯭ꯔꯦ꯫" "ꯀꯔꯤꯒꯤ ꯂꯃꯟꯅꯣ ꯁꯤꯕꯣ?" "ꯉꯥꯏꯍꯥꯛ ꯐꯝꯈꯤꯁꯦ꯫" "ꯌꯥꯔꯅꯤ, ꯑꯩꯁꯨ ꯉꯔꯥꯡꯗꯒꯤ ꯌꯨꯝꯗ ꯍꯟꯖꯤꯟꯗ꯭ꯔꯤ꯫ ꯑꯩꯁꯨ ꯆꯠꯈ꯭ꯔꯒꯦ꯫ ꯁꯦ, ꯇꯨꯝꯕꯥꯁꯦ ꯂꯧꯍꯧꯔꯣ꯫" ꯑꯁꯤ ꯍꯥꯏꯗꯨꯅ ꯇꯨꯝꯕꯥꯗꯨ ꯊꯕꯥꯇꯣꯟꯗ ꯄꯤꯔꯝꯂꯒ ꯃꯍꯥꯛ ꯆꯠꯈ꯭ꯔꯦ꯫ ꯊꯕꯥꯇꯣꯟ ꯇꯨꯝꯕꯥꯗꯨ ꯄꯥꯏꯗꯨꯅ ꯏꯃꯨꯡꯗ ꯆꯪꯂꯛꯏ꯫ ꯃꯗꯨꯕꯨ ꯃꯐꯝ ꯆꯥꯅ ꯊꯝꯂꯔꯗꯨꯅ ꯃꯃꯥꯒꯤ ꯅꯥꯛꯇ ꯑꯃꯨꯛ ꯆꯪꯂꯛꯏ꯫ "ꯏꯃꯥ!" "ꯏꯃꯥ" ꯍꯥꯏꯅ ꯀꯧꯏ꯫ ꯂꯩꯃ ꯃꯃꯤꯠ ꯁꯠ ꯄꯥꯡꯊꯣꯔꯛꯏ꯫ ꯃꯆꯥꯅꯨꯄꯤ ꯊꯕꯥꯇꯣꯟꯅ ꯃꯥꯒꯤ ꯃꯤꯠꯃꯥꯡꯗ ꯂꯦꯞꯇꯨꯅ ꯂꯩꯔꯝꯕ ꯑꯗꯨꯗ ꯃꯍꯥꯛ ꯃꯃꯤꯠꯇꯒꯤ ꯃꯄꯤ ꯁꯤꯟꯊꯗꯨꯅ ꯀꯞꯆꯔꯤ꯫ "ꯏꯃꯥꯒꯤ ꯏꯕꯦꯝꯃ, ꯅꯪꯕꯨ ꯃꯐꯝ ꯀꯩꯗ ꯆꯠꯂꯨꯕꯒꯦ? ꯏꯆꯥꯒꯤ ꯁꯛꯇꯝꯕꯨ ꯎꯗꯅ ꯂꯩꯕꯗ ꯅꯃꯥ ꯑꯩꯒꯤ ꯊꯃꯣꯏꯅ ꯀꯌꯥꯝ ꯋꯥꯏ, ꯃꯁꯤ ꯀꯔꯤꯒꯤ ꯅꯪꯅ ꯈꯪꯗꯦ? ꯏꯃꯥ꯫" ꯃꯃꯥꯒꯤ ꯅꯥꯛꯇ ꯆꯪꯁꯤꯜꯂꯤ꯫ ꯃꯃꯥ ꯃꯆꯥ ꯑꯅꯤꯗꯨ ꯂꯦꯡꯒꯣꯟꯅꯗꯨꯅ ꯀꯞꯃꯤꯟꯅꯩ꯫ "ꯍꯥꯏꯌꯨ, ꯅꯪꯕꯨ ꯀꯗꯥꯏꯗ ꯂꯩꯔꯨꯕꯒꯦ?" ꯊꯕꯥꯇꯣꯟꯅ ꯃꯃꯥꯒꯤ ꯃꯐꯝꯗ ꯃꯍꯥꯛꯀꯤ ꯃꯪꯂꯥꯟꯒꯤ ꯃꯪꯇꯥꯛ ꯑꯗꯨꯕꯨ ꯍꯥꯏꯔꯦ꯫ ꯃꯗꯨꯒꯤ ꯇꯨꯡꯗ ꯃꯍꯥꯛꯅ ꯆꯤꯡꯗ ꯆꯠꯇꯨꯅ ꯊꯤꯕ, ꯃꯗꯨꯗ ꯌꯣꯡꯃꯨ ꯑꯆꯧꯕ ꯑꯃꯅ ꯃꯍꯥꯛꯄꯨ ꯐꯥꯖꯤꯟꯗꯨꯅ ꯊꯝꯈꯤꯕ, ꯂꯩꯀꯥꯏ ꯑꯗꯨꯗ ꯂꯩꯕ ꯅꯨꯄꯥ ꯃꯥꯟꯖꯅ ꯃꯥꯒꯤ ꯊꯋꯥꯏꯕꯨ ꯀꯟꯕꯤꯔꯛꯈꯤꯕ, ꯄꯨꯝꯅꯃꯛ ꯑꯁꯤꯕꯨ ꯃꯃꯥꯒꯤ ꯃꯐꯝꯗ ꯂꯣꯏꯅ ꯇꯝꯂꯝꯃꯤ꯫ "ꯏꯃꯥꯗ ꯃꯌꯦꯛ ꯁꯦꯡꯅ ꯍꯥꯏꯕ ꯌꯥꯗꯕ꯭ꯔꯣ? ꯀꯔꯤꯒꯤꯅꯣ ꯏꯃꯥꯗ ꯋꯥ ꯂꯣꯠꯂꯤꯕ? ꯏꯃꯥꯗ ꯋꯥ ꯃꯤꯅꯝꯂꯤꯕ?" "ꯏꯃꯥ, ꯃꯪꯇꯥꯛ ꯑꯣꯏꯕꯁꯤꯗ ꯑꯃꯨꯛ ꯍꯥꯏꯗꯣꯛꯂꯨꯔꯒ ꯃꯌꯥꯏ ꯆꯝꯈꯤꯒꯗ꯭ꯔꯥ ꯈꯟꯗꯨꯅ ꯅꯆꯥꯅ ꯏꯃꯥꯗ ꯍꯥꯏꯖꯗꯕꯅꯤ꯫ ꯃꯁꯤꯒꯤꯗꯃꯛ ꯏꯃꯥ, ꯅꯆꯥ ꯑꯩꯕꯨ ꯉꯥꯛꯄꯤꯌꯨꯀꯣ꯫ ꯏꯆꯥꯒꯤ ꯁꯛꯇꯝꯕꯨ ꯎꯕ ꯐꯪꯂꯔꯣꯏꯗ꯭ꯔꯥ ꯍꯥꯏꯗꯨꯅ ꯏꯃꯥꯗꯤ ꯀꯌꯥꯗ ꯋꯥꯖꯔꯨꯔꯦ꯫ ꯏꯃꯥ, ꯍꯧꯖꯤꯛꯇꯤ ꯅꯆꯥ ꯑꯩꯅ ꯃꯪꯇꯥꯛꯇ ꯇꯥꯛꯂꯝꯕ ꯏꯁꯤꯡ ꯑꯗꯨꯕꯨ ꯁꯣꯛꯂꯛꯂꯕꯅꯤ꯫ ꯃꯗꯨꯕꯨ ꯊꯛꯂꯕꯗꯤ ꯏꯃꯥ, ꯏꯃꯥ ꯅꯪ ꯁꯣꯏꯗꯅ ꯅꯥꯕ ꯐꯔꯗꯕꯅꯤ꯫" ꯃꯃꯥ ꯃꯆꯥ ꯑꯅꯤꯗꯨ ꯀꯞꯄ ꯐꯔꯦ꯫ ꯊꯕꯥꯇꯣꯟꯅ ꯏꯃꯨꯡꯒꯤ ꯊꯕꯛ ꯈꯔ ꯂꯣꯏꯁꯤꯜꯂꯤ꯫ ꯊꯣꯡꯅꯤꯡꯉꯥꯏ ꯆꯦꯡ ꯑꯃꯠꯇ ꯂꯩꯇꯕꯅ ꯅꯨꯃꯤꯗꯥꯡ ꯑꯗꯨꯃ ꯆꯔꯥ ꯍꯦꯟꯕ ꯇꯥꯔꯦ꯫ ꯆꯥꯛ ꯊꯣꯡꯗ꯭ꯔꯦ ꯃꯍꯥꯛ꯫ ꯊꯕꯥꯇꯣꯟꯅ ꯇꯨꯝꯕꯥ ꯑꯗꯨꯕꯨ ꯄꯥꯏꯗꯨꯅ ꯃꯃꯥꯒꯤ ꯅꯥꯛꯇ ꯆꯪꯂꯛꯏ, ꯑꯗꯨꯒ ꯍꯥꯏ, "ꯏꯃꯥ, ꯁꯦ, ꯁꯤꯒꯤ ꯁꯤꯗ ꯌꯥꯏ ꯅꯥꯗ ꯌꯥꯏ ꯑꯁꯦ ꯊꯛꯁꯤ꯫" ꯂꯩꯃꯁꯨ ꯍꯔꯥꯎ ꯍꯔꯥꯎꯅ ꯍꯣꯏ ꯍꯣꯏ ꯍꯥꯏꯗꯨꯅ ꯁꯤꯗ ꯌꯥꯏ ꯅꯥꯗ ꯌꯥꯏ ꯑꯗꯨꯕꯨ ꯊꯛꯂꯝꯃꯤ꯫ ꯑꯍꯤꯡ ꯑꯗꯨꯃ ꯐꯖꯅ ꯇꯨꯝꯂꯦ꯫ ꯃꯊꯪꯒꯤ ꯑꯌꯨꯛꯅꯤ꯫ ꯂꯩꯃ ꯑꯌꯨꯛ ꯍꯧꯒꯠꯂꯛꯄ ꯑꯗꯨꯗ ꯃꯁꯥꯗꯨ ꯈꯔ ꯅꯨꯡꯉꯥꯏꯗꯨꯅ ꯂꯩꯔꯝꯂꯦ꯫ ꯃꯁꯥꯗꯨ ꯂꯦꯡꯊꯣꯛ ꯂꯦꯡꯁꯤꯟ ꯉꯝꯂꯦ꯫ ꯃꯆꯥꯅꯨꯄꯤꯕꯨ ꯀꯧꯗꯨꯅ ꯍꯥꯏ, "ꯕꯦꯝꯃ, ꯏꯆꯥꯅ ꯁꯤꯗ ꯌꯥꯏ ꯅꯥꯗ ꯌꯥꯏ ꯄꯤꯊꯛꯄꯗꯒꯤ ꯏꯃꯥꯒꯤ ꯑꯅꯥꯕꯁꯦ ꯐꯔꯦꯅꯦ꯫ ꯇꯨ, ꯏꯃꯥ ꯍꯧꯒꯠꯄꯒ ꯉꯝꯂꯦ꯫" ꯊꯕꯥꯇꯣꯟ ꯃꯃꯥꯒꯤ ꯃꯇꯧꯗꯨ ꯎꯕꯗ ꯊꯣꯏꯅ ꯍꯦꯟꯅ ꯍꯔꯥꯎꯖꯔꯦ꯫ ꯃꯍꯥꯛ ꯅꯣꯛꯆꯩ꯫ "ꯕꯦꯝꯃ, ꯏꯃꯥ ꯅꯥꯕ ꯐꯔꯦ꯫" ꯊꯕꯥꯇꯣꯟ ꯍꯔꯥꯎꯃꯟꯗꯨꯅ ꯃꯃꯤꯠꯇꯒꯤ ꯄꯤꯔꯥꯡ ꯐꯥꯎꯕ ꯁꯤꯟꯊꯔꯦ꯫ ꯃꯍꯥꯛꯅ ꯍꯥꯏꯖꯩ, "ꯏꯃꯥ, ꯂꯥꯏꯔꯕ ꯏꯃꯥ ꯏꯆꯥꯒꯤꯅꯤ ꯍꯥꯏꯗꯨꯅ ꯇꯥꯏꯕꯪ ꯀꯅꯥ ꯑꯃ ꯂꯩꯇ꯭ꯔꯕꯁꯨ, ꯇꯥꯏꯕꯪ ꯄꯥꯟꯕꯕꯨ ꯁꯦꯝꯕꯤꯔꯤꯕ ꯃꯄꯨ ꯃꯍꯥꯛꯇꯤ ꯏꯃꯥ ꯏꯆꯥꯒꯤꯗꯃꯛꯇ ꯂꯩꯀꯣ꯫" ꯑꯁꯨꯝꯅ ꯅꯣꯡ ꯅꯤꯅꯤꯒꯤ ꯃꯇꯨꯡꯗꯗꯤ ꯁꯤꯗ ꯌꯥꯏ ꯅꯥꯗ ꯌꯥꯏ ꯑꯗꯨꯒꯤ ꯃꯇꯦꯡꯅ ꯂꯩꯃ ꯃꯥꯅ ꯅꯥꯔꯝꯕ ꯑꯗꯨ ꯅꯥꯕ ꯄꯨꯡꯐ ꯐꯔꯦ꯫ ꯑꯁꯨꯝꯅ ꯇꯧꯔꯕꯗ ꯃꯃꯥ ꯃꯆꯥ ꯑꯅꯤꯗꯨ ꯍꯔꯥꯎ ꯅꯨꯡꯉꯥꯏꯅ ꯂꯩꯈꯤꯔꯝꯃꯤ꯫ ꯊꯥꯏꯅ ꯃꯃꯥꯡꯉꯩ ꯇꯝꯄꯥꯛꯀꯤ ꯈꯨꯜ ꯑꯃꯗ ꯇꯣꯝꯆꯥ ꯀꯧꯕ ꯂꯥꯏꯅꯤꯡ ꯂꯥꯏꯁꯣꯟꯗ ꯊꯋꯥꯏ ꯂꯨꯞꯆꯕ ꯑꯍꯜ ꯑꯃ ꯂꯩꯔꯝꯃꯤ꯫ ꯇꯣꯝꯆꯥꯒꯤ ꯊꯧꯕ ꯀꯧꯕ ꯅꯥꯏꯇꯣꯝ ꯌꯥꯎꯖꯕ ꯃꯆꯥꯅꯨꯄꯥ ꯑꯃꯁꯨ ꯂꯩꯔꯝꯃꯤ꯫ ꯍꯥꯏ ꯃꯃꯥ, ꯑꯩꯗꯤ ꯅꯆꯥꯅꯨꯄꯥꯅ ꯆꯤꯡꯗ ꯁꯤꯡ ꯆꯟꯕ ꯆꯠꯅꯤ ꯍꯥꯏꯔꯤꯕꯁꯤ ꯑꯩꯗꯤ ꯄꯥꯝꯈꯤꯗ꯭ꯔꯦꯗ꯫ ꯃꯈꯣꯏ ꯄꯥꯕꯨꯡ, ꯑꯩꯁꯨ ꯅꯆꯥꯅꯨꯄꯥꯗ ꯍꯥꯏꯔꯕꯅꯤ, ꯑꯗꯨꯕꯨ ꯍꯤꯡꯅꯕ ꯍꯣꯠꯅꯕꯗ ꯆꯤꯡ ꯇꯝ ꯈꯥꯏꯗꯨꯅ ꯂꯩꯕ ꯌꯥꯕ ꯅꯠꯇꯦ ꯍꯥꯏꯅ ꯁꯤꯈꯥꯡ ꯈꯥꯡꯅ ꯌꯥꯗꯦ꯫ ꯑꯣ, ꯐꯔꯦ, ꯃꯥꯅꯕꯨ ꯌꯥꯗ꯭ꯔꯗꯤ ꯆꯠꯂꯁꯅꯨ꯫ ꯑꯗꯨꯕꯨ ꯑꯩꯅ ꯄꯥꯝꯗꯕ ꯊꯕꯛꯇꯤ ꯇꯧꯅꯨ ꯍꯥꯏꯌꯨꯀꯣ꯫ ꯍꯣꯏ, ꯍꯣꯏ, ꯍꯥꯏꯖꯒꯦ꯫ ꯑꯁꯤ ꯍꯥꯏꯗꯨꯅ ꯁꯈꯤ ꯃꯆꯥꯅꯨꯄꯥꯒꯤ ꯀꯥꯗ ꯃꯆꯥꯅꯨꯄꯥꯅ ꯃꯐꯤ ꯌꯣꯝꯂꯤꯗꯨ ꯑꯋꯥꯠ ꯑꯄꯥ ꯌꯦꯡꯕ ꯆꯪꯈꯤꯔꯝꯃꯤ꯫ ꯁꯈꯤꯅ ꯆꯪꯂꯛꯄꯗ ꯊꯧꯕꯗꯣ ꯀꯔꯤꯅꯣ ꯑꯃ ꯀꯟꯅ ꯊꯤꯗꯨꯅ ꯂꯩꯔꯝꯃꯤ꯫ ꯏꯕꯨꯡꯉꯣ, ꯀꯔꯤꯅꯣ ꯅꯪꯅ ꯊꯤꯔꯤꯕꯣ? ꯏꯃꯥ, ꯑꯩꯒꯤ ꯇꯧꯗ꯭ꯔꯤꯗꯣ ꯑꯩꯅ ꯎꯄꯨꯗ ꯍꯥꯞꯂꯝꯒꯨꯝ ꯇꯧꯕꯅꯤ꯫ ꯑꯗꯣ ꯂꯩꯔꯝꯗ꯭ꯔꯦ, ꯑꯗꯨ ꯊꯤꯕꯅꯤ ꯏꯃꯥ꯫ ꯏꯍꯦ, ꯑꯗꯨꯗꯤ ꯃꯈꯥꯒꯤ ꯑꯕꯨꯡꯆꯥꯅ ꯃꯥ ꯈꯣꯡꯂꯒꯦ ꯍꯥꯏꯗꯨꯅ ꯄꯨꯈꯤꯕꯅꯤꯅꯦ꯫ ꯀꯩꯅꯣ ꯏꯃꯥꯅ ꯍꯥꯏꯗꯨꯕꯨ? ꯑꯩꯅ ꯑꯗꯨꯛ ꯊꯋꯥꯏ ꯇꯥꯅ ꯈꯣꯡꯂꯤꯕ ꯇꯧꯗ꯭ꯔꯤꯗꯨꯕꯨ ꯃꯤꯗ ꯄꯤꯊꯣꯛꯈꯤ ꯍꯥꯏꯔꯤꯕꯁꯤꯕꯨ ꯏꯃꯥꯕꯨ ꯉꯥꯎꯔꯕꯣ? ꯍꯥꯏ, ꯅꯪꯕꯨ ꯍꯧꯖꯤꯛꯄꯨ ꯑꯉꯥꯡ ꯃꯆꯥꯗꯧꯅ ꯇꯧꯗ꯭ꯔꯤ ꯈꯣꯡꯕꯗꯣ ꯏꯃꯥ ꯇꯥꯕꯗ ꯋꯥꯔꯦ, ꯑꯗꯨꯅ ꯄꯤꯊꯣꯛꯈ꯭ꯔꯤꯕꯅꯤ꯫ ꯑꯁꯤ ꯍꯥꯏꯗꯨꯅ ꯃꯆꯥꯗ ꯀꯔꯤ ꯀꯔꯤ ꯑꯋꯥꯠ ꯑꯄꯥ ꯂꯩꯔꯤ ꯍꯥꯏꯅ ꯍꯪꯂꯝꯃꯤ꯫ ꯊꯧꯕꯗꯤ ꯃꯃꯥꯅ ꯃꯥꯒꯤ ꯇꯧꯗ꯭ꯔꯤꯗꯣ ꯑꯉꯥꯡꯗ ꯄꯤꯊꯣꯛꯈꯤꯕ ꯑꯗꯨꯗ ꯁꯥꯎꯅꯤꯡꯂꯝꯃꯤ꯫ ꯑꯗꯨꯅ, "ꯌꯥꯔꯦ, ꯀꯔꯤꯁꯨ ꯊꯣꯏꯅ ꯑꯋꯥꯠꯄ ꯂꯩꯇ꯭ꯔꯦ" ꯍꯥꯏꯅ ꯈꯨꯝꯂꯝꯃꯤ꯫ ꯏꯃꯥꯒꯤ ꯏꯕꯨꯡꯉꯣ, ꯆꯤꯡꯗ ꯆꯠꯄ ꯃꯇꯝꯗ ꯍꯦꯗꯣꯛ ꯍꯦꯔꯥꯎ ꯀꯥꯒꯅꯨ꯫ ꯃꯇꯧ ꯃꯥꯟꯗꯅ ꯂꯥꯏꯔꯝ ꯇꯤꯔꯝ ꯌꯥꯝꯅ ꯂꯩꯕꯅꯤ꯫ ꯑꯗꯨꯒ ꯅꯄꯥꯒ ꯑꯩꯒꯅ ꯄꯥꯝꯗꯕ ꯊꯕꯛ ꯈꯛ ꯇꯧꯒꯦ ꯈꯟꯒꯅꯨꯀꯣ꯫ ꯍꯣꯏꯕ ꯏꯃꯥ, ꯑꯩ ꯀꯩꯁꯨ ꯏꯃꯥ ꯍꯣꯏꯅ ꯄꯥꯝꯗꯕ ꯊꯕꯛ ꯇꯧꯔꯣꯏꯕ꯫ ꯄꯪꯉꯥꯡꯗ ꯉꯥꯡꯉꯤ꯫ ꯍꯥꯏ, ꯁꯣꯏꯕ ꯇꯥꯔꯦ ꯍꯥꯏꯅ ꯉꯥꯡꯂꯤꯕꯅꯤꯅꯦ꯫ ꯑꯁꯤ ꯍꯥꯏꯗꯨꯅ ꯁꯈꯤꯗꯣ ꯃꯆꯥꯒꯤ ꯀꯥꯗꯒꯤ ꯉꯥꯡ ꯉꯥꯡꯗꯨꯅ ꯊꯣꯛꯈꯤꯔꯝꯃꯤ꯫ ꯊꯧꯕ ꯃꯃꯥꯅ ꯊꯣꯛꯈ꯭ꯔꯕꯗ ꯁꯣꯔ ꯁꯥꯡꯅ ꯍꯣꯟꯗꯣꯛꯆꯔꯝꯃꯤ꯫ ꯑꯩꯈꯣꯏ ꯏꯃꯥꯒ ꯄꯥꯕꯒꯅ ꯈꯜꯂꯤꯕꯁꯤꯕꯨ ꯀꯔꯤꯅꯣ ꯈꯪꯗꯦ꯫ ꯃꯤꯒꯤ ꯃꯤ ꯆꯞ ꯃꯥꯟꯅꯕꯁꯤꯗ꯫ ꯇꯥꯟꯖꯥ ꯑꯗꯨꯗ ꯃꯈꯣꯏꯒꯤ ꯁꯨꯃꯥꯡꯗꯒꯤ ꯊꯧꯕꯒꯤ ꯃꯇꯥꯎ ꯇꯣꯂꯦꯟꯅ ꯊꯧꯕꯕꯨ ꯀꯧꯔꯛꯂꯝꯃꯤ꯫ ꯃꯗꯨ ꯇꯥꯕꯗ ꯁꯈꯤꯗꯨ ꯃꯄꯥꯟꯗ ꯄ꯭ꯔꯞ ꯄ꯭ꯔꯞ ꯊꯣꯛꯂꯝꯃꯤ꯫ "ꯏꯃꯥ, ꯏꯇꯥꯎꯕꯨ꯫" "ꯇꯣꯂꯦꯟ, ꯂꯥꯎ ꯀꯥꯈꯠꯂꯛꯎ꯫ ꯅꯇꯥꯎꯗꯣ ꯃꯐꯤ ꯌꯣꯝꯍꯧꯕꯅꯤ꯫ ꯉꯔꯥꯡꯗꯒꯤ ꯈꯔ ꯉꯟꯅ ꯂꯣꯏꯁꯤꯜꯂꯨꯀꯣ ꯍꯥꯏꯈ꯭ꯔꯕ꯫" ꯑꯁꯤ ꯍꯥꯏꯗꯨꯅ ꯇꯣꯂꯦꯟꯗꯣ ꯃꯥꯡꯒꯣꯜꯗ ꯀꯥꯈꯠꯂꯒ ꯐꯝꯂꯝꯃꯤ꯫ ꯃꯇꯝꯗꯨꯗ ꯊꯧꯕꯁꯨ ꯏꯃꯨꯡꯗꯒꯤ ꯄꯣꯠꯌꯣꯝ ꯑꯃ ꯄꯥꯏꯔꯒ ꯊꯣꯛꯂꯛꯂꯝꯃꯤ꯫ "ꯏꯕꯣ, ꯉꯔꯥꯡꯗꯒꯤ ꯈꯔ ꯉꯟꯅ ꯂꯣꯏꯁꯤꯜꯂꯨ ꯍꯥꯏꯔꯒ ꯌꯥꯗ ꯇꯧꯔꯤꯅꯤꯅꯦ꯫ ꯏꯃꯥ, ꯁꯦ, ꯃꯅꯝ ꯅꯝꯂꯣ, ꯊꯦꯡꯂꯦ꯫" ꯑꯁꯤ ꯍꯥꯏꯗꯨꯅ ꯊꯧꯕ ꯃꯃꯥꯗ ꯃꯈꯨꯠꯇꯨ ꯄꯤꯁꯤꯜꯂꯝꯃꯤ꯫ ꯁꯈꯤꯗꯨ ꯃꯆꯥꯅꯨꯄꯥꯒꯤ ꯃꯈꯨꯠꯇꯨ ꯃꯅꯝ ꯅꯝꯕꯤꯔꯝꯃꯤ꯫ "ꯏꯃꯥꯒꯤ ꯏꯕꯨꯡꯉꯣ, ꯆꯦꯛꯁꯤꯟꯅ ꯆꯠꯂꯨꯀꯣ꯫" "ꯍꯣꯏ ꯏꯃꯥ, ꯏꯇꯥꯎ, ꯆꯠꯂꯁꯤ꯫" ꯑꯁꯤ ꯍꯥꯏꯗꯨꯅ ꯊꯧꯕ ꯃꯥꯒꯤ ꯄꯣꯠꯌꯣꯝꯗꯨ ꯄꯥꯏꯈꯠꯂꯒ ꯇꯣꯂꯦꯟꯒ ꯇꯞꯅ ꯃꯥꯡꯒꯣꯜ ꯗꯥꯔꯤꯗꯒꯤ ꯈꯣꯡ ꯊꯥꯡꯗꯕ ꯍꯧꯏ꯫ ꯁꯈꯤ ꯃꯆꯥꯅꯨꯄꯥꯅ ꯆꯠꯈꯤꯕ ꯃꯥꯏꯀꯩꯗꯨ ꯇꯨꯃꯤꯟꯅ ꯌꯦꯡꯗꯨꯅ ꯂꯩꯍꯧꯔꯝꯃꯤ꯫ ꯑꯁꯨꯝꯅ ꯊꯧꯕ ꯃꯥꯒꯤ ꯃꯔꯨꯞ ꯈꯔꯒ ꯂꯣꯏꯅꯅ ꯃꯈꯣꯏꯒꯤ ꯈꯨꯟꯗꯒꯤ ꯈꯔ ꯂꯥꯞꯄ ꯆꯤꯡ ꯑꯃꯗ ꯁꯤꯡ ꯌꯥꯟꯕ ꯂꯥꯛꯂꯝꯃꯤ꯫ ꯇꯣꯂꯦꯟꯅ, "ꯏꯇꯥꯎ, ꯅꯪꯗꯤ ꯅꯇꯣꯝꯇ ꯌꯥꯎꯕꯅꯤꯅ ꯅꯈꯣꯏꯒꯤ ꯏꯃꯥ ꯄꯥꯕꯨꯡꯅ ꯆꯤꯡꯗ ꯆꯠꯄ ꯑꯁꯤ ꯄꯥꯝꯂꯝꯂꯣꯏ꯫ ꯑꯩꯈꯣꯏꯒꯤꯗꯤ ꯑꯩꯈꯣꯏ ꯑꯍꯨꯝ ꯃꯔꯤ ꯁꯨꯕꯅꯤꯅ ꯏꯃꯥ ꯄꯥꯕꯅ ꯑꯩꯅ ꯆꯤꯡ ꯆꯠꯅꯤ ꯍꯥꯏꯕꯁꯦ ꯊꯣꯏꯅ ꯊꯧꯁꯥꯕꯤꯕ ꯅꯠꯇꯦ꯫" "ꯏꯇꯥꯎ, ꯑꯗꯨꯝꯅ ꯍꯥꯏꯅꯨꯗ꯫ ꯅꯈꯣꯏꯒꯤ ꯏꯃꯥ ꯄꯥꯕꯨꯡꯅꯁꯨ ꯅꯪꯕꯨ ꯅꯨꯡꯁꯤꯔꯝꯅꯤ꯫ ꯃꯃꯥ ꯃꯄꯥꯅꯕꯨ ꯃꯆꯥꯒꯤꯗꯃꯛꯇ ꯋꯥꯗꯦ ꯍꯥꯏꯕ꯭ꯔꯅꯦ?" ꯑꯁꯤ ꯍꯥꯏꯗꯨꯅ ꯊꯧꯕꯅ ꯇꯣꯂꯦꯟꯒꯤ ꯋꯥꯈꯜ ꯅꯨꯡꯉꯥꯏꯅꯕ ꯋꯥꯔꯤ ꯀꯌꯥ ꯁꯥꯔꯝꯃꯤ꯫ ꯃꯈꯣꯏ ꯃꯌꯥꯝꯗꯣ ꯋꯥꯔꯤ ꯑꯁꯨꯝ ꯁꯥꯔꯒ ꯂꯥꯛꯄꯗ ꯂꯝꯕꯤꯗ ꯆꯤꯡꯒꯤ ꯂꯩꯁꯥꯕꯤ ꯈꯔꯅ ꯁꯝꯗ ꯏꯁꯤꯡ ꯄꯨꯟ ꯍꯥꯞꯂꯒ ꯆꯤꯡꯃꯥꯏꯗ ꯄꯔꯦꯡ ꯂꯥꯛꯄꯗꯨ ꯎꯔꯝꯃꯤ꯫ ꯃꯈꯣꯏ ꯃꯌꯥꯝꯒꯤ ꯃꯔꯛꯇꯒꯤ ꯃꯁꯛ ꯃꯇꯧ ꯐꯖꯕꯤ ꯅꯨꯄꯤ ꯑꯃ ꯌꯥꯎꯔꯝꯃꯤ꯫ ꯊꯧꯕ ꯅꯨꯄꯤꯗꯨ ꯍꯦꯛ ꯎꯕꯗ ꯃꯤꯠꯐꯝ ꯍꯣꯡꯕ ꯉꯝꯗ ꯃꯨꯟꯅ ꯌꯦꯡꯗꯨꯅ ꯂꯩꯔꯝꯃꯤ꯫ "ꯏꯇꯥꯎ, ꯀꯩꯗꯧꯔꯦ? ꯇꯨꯃꯤꯟꯅ ꯂꯦꯞꯂꯒ ꯂꯩꯔꯗꯤ?" ꯑꯁꯤ ꯍꯥꯏꯗꯨꯅ ꯇꯣꯂꯦꯟ ꯊꯧꯕꯅ ꯌꯦꯡꯂꯤꯕ ꯃꯥꯏꯀꯩ ꯑꯗꯣꯝꯗ ꯌꯦꯡꯂꯛꯂꯝꯃꯤ꯫ ꯃꯇꯝꯗꯨꯗ ꯊꯧꯕꯅ ꯃꯤꯠꯐꯝ ꯍꯣꯡꯗꯅ ꯌꯦꯡꯂꯤꯕ ꯅꯨꯄꯤꯗꯨ ꯎꯔꯛꯂꯝꯃꯤ꯫ "ꯏꯇꯥꯎ, ꯑꯩ ꯈꯪꯂꯦ, ꯏꯇꯥꯎꯅ ꯃꯤꯠꯐꯝ ꯍꯣꯡꯕ ꯉꯝꯗ꯭ꯔꯤꯗꯣ꯫ ꯏꯇꯥꯎ, ꯑꯩꯒꯤ ꯋꯥꯈꯜꯁꯦ ꯑꯍꯥꯡꯕ ꯃꯥꯂꯪꯗ ꯀꯣꯏꯄꯥꯏ ꯄꯥꯏꯔꯦ꯫" "ꯈꯔ ꯌꯦꯡꯂꯗꯤ ꯌꯥꯔꯦꯗ, ꯑꯩꯈꯣꯏꯅ ꯆꯠꯇꯧꯔꯤꯕ ꯂꯝꯕꯦꯜꯁꯤ ꯐꯅ ꯁꯥꯡꯉꯤ꯫" ꯑꯁꯤ ꯍꯥꯏꯗꯨꯅ ꯇꯣꯂꯦꯟꯅ ꯊꯧꯕꯒꯤ ꯈꯨꯗꯥꯡꯗꯨ ꯆꯤꯡꯂꯒ ꯃꯈꯣꯏꯒꯤ ꯆꯠꯐꯝ ꯊꯣꯛꯄ ꯆꯠꯈꯤꯔꯝꯃꯤ꯫ ꯑꯁꯨꯝꯅ ꯂꯥꯛꯂꯕ ꯇꯨꯡꯗ ꯃꯈꯣꯏ ꯃꯌꯥꯝꯗꯣ ꯃꯈꯣꯏꯅ ꯎ ꯌꯥꯟꯗꯧꯕ ꯆꯤꯡ ꯑꯗꯨꯗ ꯊꯨꯡꯂꯝꯃꯤ꯫ ꯃꯐꯝꯗꯣ ꯍꯦꯛ ꯌꯧꯕꯒ ꯃꯈꯣꯏꯒꯤ ꯂꯩꯐꯝ ꯆꯥꯐꯝ, ꯃꯐꯝ ꯆꯥꯕ ꯌꯦꯡꯗꯨꯅ ꯁꯪꯇꯞ ꯃꯆꯥ ꯑꯃ ꯁꯥꯔꯝꯃꯤ꯫ ꯆꯥꯎꯕꯅ, "ꯉꯁꯤꯗꯤ ꯎꯄꯥꯏ ꯂꯩꯇꯦ, ꯃꯇꯝꯁꯨ ꯊꯦꯡꯂꯦ꯫ ꯍꯌꯦꯡꯗꯒꯤ ꯑꯣꯏꯅ ꯎ ꯌꯥꯟꯕ ꯍꯧꯔꯁꯤ꯫ ꯍꯣꯏꯗ, ꯉꯁꯤꯗꯤ ꯄꯣꯊꯥꯔꯁꯤ꯫ ꯍꯌꯦꯡꯗꯒꯤ ꯅꯤꯡꯊꯤꯅ ꯌꯥꯟꯕ ꯍꯧꯔꯁꯤ꯫" ꯑꯁꯤ ꯍꯥꯏꯗꯨꯅ ꯃꯈꯣꯏ ꯃꯌꯥꯝꯗꯣ ꯅꯨꯃꯤꯠꯇꯨꯃꯗꯤ ꯄꯣꯊꯥꯅꯔꯝꯃꯤ꯫ ꯑꯁꯣꯝꯗꯅ ꯂꯩꯉꯝꯂꯥꯗꯣ ꯂꯣꯛꯇꯒꯤ ꯏꯁꯤꯡ ꯁꯣꯛꯄ ꯍꯜꯂꯛꯄꯗ ꯃꯄꯥꯕꯨꯡꯗꯣ ꯁꯣꯜꯂꯤ ꯁꯣꯜꯂꯤ ꯃꯆꯥꯅꯨꯄꯤ ꯂꯥꯛꯄ ꯉꯥꯏꯗꯨꯅ ꯂꯩꯕꯗꯨ ꯎꯔꯝꯃꯤ꯫ "ꯏꯄꯥ, ꯀꯔꯤꯒꯤ ꯃꯄꯥꯟꯗ ꯊꯣꯛꯂꯛꯂꯤꯕꯅꯣ?" "ꯏꯆꯥꯅ ꯂꯥꯛꯃꯟꯗꯕꯗꯨꯗ ꯀꯝꯗꯧꯔꯕꯅꯣ ꯍꯥꯏꯅ ꯊꯣꯛꯂꯛꯂꯤꯕꯅꯤꯅꯦ꯫" "ꯏꯄꯥ, ꯑꯩ ꯀꯩꯁꯨ ꯇꯧꯗꯦꯕ꯫ ꯂꯥꯛꯑꯣ, ꯏꯃꯨꯡꯗ ꯆꯪꯁꯦ꯫" ꯑꯁꯤ ꯍꯥꯏꯗꯨꯅ ꯂꯩꯉꯝꯂꯥꯅ ꯃꯄꯥꯕꯨ ꯁꯝꯗꯨꯅ ꯏꯃꯨꯡꯗ ꯄꯨꯁꯤꯜꯂꯝꯃꯤ꯫ ꯃꯊꯪꯒꯤ ꯑꯌꯨꯛꯇꯒꯤ ꯊꯧꯕ ꯍꯣꯏꯗꯣ ꯃꯅꯥꯛ ꯅꯛꯄꯗ ꯍꯧꯕ ꯎꯁꯤꯡꯗꯣ ꯌꯥꯟꯕ ꯍꯧꯔꯝꯃꯤ꯫ ꯃꯈꯣꯏꯁꯤꯡꯗꯨ ꯎ ꯑꯁꯨꯝ ꯌꯥꯟꯅ ꯌꯥꯟꯅ ꯋꯥꯔꯤ ꯋꯥꯇꯥꯏꯁꯨ ꯉꯥꯏꯍꯥꯛ ꯇꯧꯔꯝꯃꯤ꯫ ꯇꯣꯂꯦꯟꯅ, "ꯍꯤꯡꯅꯕꯅꯤ ꯍꯥꯏꯗꯨꯅ ꯑꯩꯈꯣꯏꯅ ꯆꯤꯡꯃꯥꯟꯁꯤꯗ ꯎ ꯌꯥꯟꯕ ꯂꯥꯛꯂꯤꯅꯤ ꯇꯧꯔꯤꯁꯦ꯫ ꯌꯨꯝꯒꯤ ꯃꯤꯅꯗꯤ ꯅꯨꯡꯉꯥꯏꯅ ꯂꯩꯔꯤꯕꯣꯏ ꯅꯤꯡꯂꯝꯗꯣꯏꯅꯤ꯫ ꯑꯩꯈꯣꯏꯁꯨ ꯑꯁꯤ ꯅꯠꯇꯕ ꯁꯤꯟꯐꯝ ꯂꯩꯇꯕꯗꯒꯤ ꯂꯥꯛꯂꯤꯅꯤ ꯍꯥꯏꯗꯤ ꯈꯜꯂꯝꯂꯣꯏꯗꯧꯔꯤꯕꯅꯤ꯫" "ꯏꯕꯣ, ꯆꯤꯡꯃꯥꯟꯁꯤꯗ ꯑꯣꯏꯔꯁꯨ ꯁꯦꯟꯊꯣꯛ ꯂꯝꯕꯤ ꯑꯃ ꯂꯩꯗꯅ ꯁꯦꯜ ꯊꯣꯛꯅꯕ ꯁꯨꯕ ꯐꯪꯉꯤꯁꯦ ꯃꯄꯨꯅ ꯆꯥꯟꯕꯤꯔꯕꯅꯤ꯫ ꯑꯁꯤꯗ ꯑꯃꯨꯛ ꯄꯦꯟꯗꯕ ꯊꯝꯂꯅꯨ꯫" ꯂꯨꯈꯣꯏꯅ, "ꯍꯣꯏꯅꯦ, ꯊꯧꯕꯅ ꯍꯥꯏꯒꯨꯝꯂꯗꯅ ꯃꯁꯤꯃ ꯐꯪꯂꯤꯁꯦ ꯑꯩꯈꯣꯏꯒꯤꯗꯤ ꯂꯥꯏꯕꯛ ꯐꯔꯕꯅꯤ꯫ ꯃꯁꯤꯗ ꯑꯃꯨꯛ ꯄꯦꯟꯗꯕ ꯇꯧꯔꯨꯗꯅ ꯀꯔꯤꯕꯨ ꯀꯥꯟꯅꯅꯤ?" ꯑꯁꯤ ꯍꯥꯏꯗꯨꯅ ꯃꯈꯣꯏꯁꯤꯡꯗꯨ ꯎ ꯌꯥꯟꯕꯗꯣ ꯍꯦꯟꯅ ꯃꯄꯨꯛꯅꯤꯡ ꯂꯨꯞꯂꯝꯃꯤ꯫ ꯇꯣꯂꯦꯟꯅ, "ꯃꯌꯥꯝ ꯋꯥꯅꯗ꯭ꯔꯤꯕꯣ? ꯑꯩꯒꯤ ꯑꯣꯏꯅꯗꯤ ꯑꯁꯤꯅ ꯇꯣꯛꯂꯅꯤ, ꯉꯝꯗ꯭ꯔꯦ꯫ ꯑꯩꯈꯣꯏꯁꯨ ꯈꯥꯏꯅꯔꯤꯕ ꯑꯁꯤꯅ ꯂꯣꯏꯔꯗꯧꯕꯅꯤ꯫ ꯑꯁꯤ ꯂꯣꯏꯔꯒ ꯂꯣꯛꯇ ꯄꯨꯟꯅ ꯈꯣꯡ ꯈꯨꯠ ꯆꯥꯝꯂꯨꯔꯁꯤ꯫" ꯑꯁꯤ ꯍꯥꯏꯗꯨꯅ ꯃꯈꯣꯏ ꯃꯌꯥꯝꯗꯣ ꯃꯈꯣꯏ ꯃꯈꯣꯏꯅ ꯈꯥꯏꯔꯤꯕ ꯎꯁꯤꯡꯗꯨ ꯂꯣꯏꯕꯒ ꯂꯣꯛꯇ ꯃꯈꯣꯡ ꯃꯈꯨꯠ ꯍꯥꯝꯕ ꯂꯥꯛꯅꯔꯝꯃꯤ꯫ ꯃꯇꯝꯗꯨꯗ ꯂꯩꯉꯝꯂꯥ ꯍꯣꯏꯁꯨ ꯁꯝ ꯌꯥꯟꯗꯨꯅ ꯂꯣꯛꯇꯒꯤ ꯀꯥꯔꯛꯄ ꯎꯔꯝꯃꯤ꯫ ꯇꯣꯂꯦꯟꯅ, "ꯏꯇꯥꯎ, ꯅꯪꯅ ꯉꯔꯥꯡ ꯅꯃꯤꯠ ꯀꯨꯞꯇꯈꯩ ꯌꯦꯡꯈꯤꯕ ꯂꯩꯁꯥꯕꯤꯗꯨꯁꯨ ꯌꯥꯎꯔꯤꯅꯦ꯫" "ꯍꯣꯏꯕ, ꯇꯨꯃꯤꯟ ꯂꯩꯌꯨꯕ꯫" "ꯍꯣꯏꯗ, ꯍꯣꯏꯗ, ꯑꯩꯕꯨꯗꯤ ꯇꯨꯃꯤꯟ ꯂꯩꯒꯦ꯫" ꯑꯁꯤ ꯍꯥꯏꯗꯨꯅ ꯇꯣꯂꯦꯟꯗꯨ ꯇꯨꯃꯤꯟꯅ ꯂꯩꯈꯤꯔꯝꯃꯤ꯫ ꯃꯇꯝꯗꯨꯗ ꯃꯈꯣꯏꯒꯤ ꯃꯅꯥꯛꯇ ꯂꯩꯁꯥꯕꯤ ꯃꯌꯥꯝꯗꯨꯁꯨ ꯄꯔꯦꯡ ꯁꯥꯅ ꯂꯥꯛꯂꯝꯃꯤ꯫ ꯂꯨꯈꯣꯏꯅ, "ꯏꯆꯜ ꯃꯌꯥꯝꯁꯤꯡ ꯏꯁꯤꯡ ꯁꯣꯛꯂꯨꯔꯤꯔꯣ?" ꯃꯥꯂꯤꯅꯤꯅ, "ꯍꯣꯏ ꯏꯕꯨꯡ꯫" ꯈꯣꯝꯕꯅ, "ꯏꯆꯜ ꯃꯌꯥꯝ, ꯅꯣꯏꯗꯤ ꯂꯣꯏꯅ ꯌꯦꯡꯕꯗ ꯐꯖꯩꯅꯦ꯫ ꯏꯕꯨꯡꯍꯣꯏꯁꯨ ꯂꯣꯏꯅ ꯐꯖꯩꯀꯣ꯫" ꯑꯁꯤ ꯍꯥꯏꯗꯨꯅ ꯅꯨꯄꯤ ꯃꯌꯥꯝꯗ ꯅꯣꯛꯂꯒ ꯆꯠꯈꯤꯔꯝꯃꯤ꯫ ꯈꯣꯝꯕ ꯃꯥꯂꯤꯅꯤꯒꯤ ꯋꯥꯗꯨ ꯇꯥꯕꯗ ꯃꯇꯥꯎ ꯃꯌꯥꯝꯗ ꯌꯦꯡꯂꯛꯂꯝꯃꯤ꯫ ꯃꯌꯥꯝꯗꯨꯁꯨ ꯃꯥꯒꯤ ꯃꯤꯠꯌꯦꯡꯗꯨꯗ ꯅꯣꯛꯂꯗꯨꯅ ꯂꯛꯅ ꯈꯣꯠꯇꯅ ꯍꯥꯏꯒꯨꯝ ꯏꯪꯒꯤꯠ ꯇꯧꯔꯛꯂꯝꯃꯤ꯫ ꯑꯁꯨꯝꯅ ꯅꯨꯃꯤꯠ ꯑꯗꯨꯗꯒꯤ ꯂꯩꯁꯥꯕꯤꯁꯤꯡꯗꯨꯒ ꯀꯧꯅ ꯉꯥꯡꯅ ꯇꯧꯕꯗꯒꯤ ꯁꯛꯈꯪ ꯃꯥꯏꯈꯪꯅꯕ ꯍꯥꯏꯗꯨ ꯑꯣꯏꯔꯝꯃꯤ꯫ "ꯏꯇꯥꯎ, ꯅꯪꯕꯨ ꯂꯥꯏꯉꯝꯂꯥꯁꯤ ꯇꯁꯦꯡꯅ ꯂꯧꯔꯒꯦ ꯍꯥꯏꯅ ꯈꯜꯂꯕꯣ?" "ꯈꯟꯕ ꯅꯠꯇꯦ, ꯇꯁꯦꯡꯅ ꯂꯦꯞꯂꯕꯅꯤ꯫" ꯈꯣꯝꯕꯅ, "ꯑꯗꯨꯕꯨ ꯏꯇꯥꯎ, ꯅꯈꯣꯏꯒꯤ ꯏꯃꯨꯡꯗꯤ ꯂꯥꯏꯅꯤꯡ ꯂꯤꯆꯠꯇ ꯌꯛ ꯂꯥꯎꯔꯤꯗꯨꯒ ꯂꯥꯏꯅꯤꯡ ꯂꯤꯆꯠ ꯃꯥꯟꯅꯗꯕꯤ ꯅꯨꯄꯤꯁꯤ ꯂꯧꯔꯕꯗꯤ ꯅꯈꯣꯏ ꯏꯃꯥꯒ ꯄꯥꯕꯨꯡꯒꯅ ꯇꯧꯒꯗꯕꯗꯨꯗꯤ?" "ꯏꯇꯥꯎ, ꯃꯈꯣꯏꯅ ꯌꯥꯗ꯭ꯔꯕꯁꯨ ꯑꯩꯗꯤ ꯃꯍꯥꯛ ꯅꯠꯇꯅ ꯑꯇꯣꯞꯄ ꯅꯨꯄꯤ ꯑꯃꯠꯇꯒ ꯂꯨꯍꯣꯡꯕ ꯉꯝꯂꯣꯏ꯫" ꯑꯁꯤ ꯍꯥꯏꯗꯨꯅ ꯊꯧꯕꯗꯣ ꯂꯥꯏꯉꯝꯂꯥꯕꯨ ꯂꯧꯒꯅꯤ ꯍꯥꯏꯅ ꯁꯤꯗ ꯇꯠꯄ ꯃꯈꯩ ꯈꯪꯂꯝꯃꯤ꯫ ꯃꯃꯥꯟꯅꯕ ꯃꯌꯥꯝꯁꯨ ꯃꯍꯥꯛꯀꯤ ꯄꯨꯛꯅꯤꯡꯗꯣ ꯍꯣꯡꯅꯕ ꯊꯦꯝꯕ ꯌꯥꯕꯗꯤ ꯊꯦꯝꯂꯝꯃꯤ꯫ ꯑꯗꯨꯕꯨ ꯊꯧꯕꯒꯤ ꯃꯕꯨꯛꯅꯤꯡ ꯑꯣꯜꯂꯨ ꯍꯥꯏꯕꯗꯤ ꯌꯥꯔꯝꯗꯦ꯫ "ꯏꯇꯥꯎ, ꯑꯩꯈꯣꯏꯒꯤꯗꯤ ꯍꯥꯏꯐꯝ ꯊꯣꯛꯄꯗꯨ ꯍꯥꯏꯔꯦ꯫ ꯂꯧꯒꯦꯔꯥ ꯂꯧꯔꯣꯏꯔꯥ, ꯃꯗꯨꯗꯤ ꯅꯪꯒꯤ ꯑꯄꯥꯝꯕꯅꯤ꯫ ꯅꯍꯥꯛꯅ ꯐꯗꯧꯕ ꯑꯃ ꯈꯜꯂꯨ꯫" ꯈꯣꯝꯕꯅ, "ꯑꯗꯨꯕꯨ ꯏꯇꯥꯎ, ꯋꯥꯈꯜ ꯃꯨꯟꯅ ꯈꯜꯂꯨ꯫ ꯍꯌꯦꯡꯋꯥꯏ ꯏꯃꯨꯡ ꯃꯅꯨꯡꯒ ꯆꯪꯅꯕ ꯆꯪꯅꯗꯕ ꯍꯥꯏꯗꯨꯅ ꯇꯧꯕꯗꯨ ꯀꯌꯥ ꯅꯨꯡꯉꯥꯏꯔꯣꯏ꯫" ꯑꯁꯤ ꯍꯥꯏꯗꯨꯅ ꯃꯇꯥꯎ ꯃꯌꯥꯝꯅ ꯊꯧꯕꯒꯤ ꯄꯨꯛꯅꯤꯡ ꯑꯣꯟꯅꯕ ꯐꯅ ꯀꯟꯅ ꯇꯛꯂꯕꯁꯨ ꯌꯥꯔꯝꯗꯦ꯫ ꯃꯗꯨꯒꯤ ꯃꯍꯨꯠ ꯊꯧꯕꯅ ꯃꯥꯒꯤ ꯄꯨꯛꯅꯤꯡꯒꯤ ꯋꯥꯗꯣ ꯂꯥꯏꯉꯝꯂꯥꯗ ꯍꯥꯏꯔꯝꯃꯤ꯫ ꯂꯥꯏꯉꯝꯂꯥꯅꯁꯨ ꯊꯧꯕꯕꯨ ꯍꯥꯟꯅ ꯈꯣꯏꯗꯥꯖꯗꯨꯅ ꯂꯩꯔꯝꯕ ꯑꯣꯏꯕꯒ ꯃꯄꯥꯕꯨꯡꯒꯤ ꯍꯛꯆꯥꯡꯒꯤ ꯐꯤꯕꯝꯅꯒ ꯁꯣꯛꯆꯤꯜꯂꯛꯄ ꯑꯗꯨꯗ ꯂꯥꯏꯉꯝꯂꯥꯒꯤ ꯃꯄꯥꯕꯨꯡꯅ ꯊꯧꯕꯒ ꯂꯥꯏꯉꯝꯂꯥꯒ ꯑꯊꯨꯕꯗ ꯂꯨꯍꯣꯡꯂꯝꯃꯤ꯫ ꯇꯣꯂꯦꯟ, "ꯏꯇꯥꯎ ꯊꯧꯕꯅ ꯇꯧꯔꯤꯁꯦ ꯌꯨꯝꯒꯤ ꯃꯤꯅ ꯈꯪꯅꯔꯛꯂꯕꯗꯤ ꯁꯥ ꯂꯥꯟ ꯇꯥꯟꯅꯕꯗꯤ ꯁꯣꯏꯔꯣꯏ꯫" "ꯀꯔꯤꯗꯤ ꯎꯄꯥꯏ ꯂꯩ? ꯑꯩꯈꯣꯏꯒꯤꯗꯤ ꯍꯥꯏꯐꯝ ꯊꯣꯛꯄ ꯍꯥꯏꯔꯦ꯫ ꯇꯥꯗꯧꯕ ꯃꯥꯅꯗꯤ ꯇꯥꯕꯤꯗ꯭ꯔꯦ꯫ ꯀꯥꯟꯅꯗꯦ꯫ ꯑꯩꯈꯣꯏꯒꯤ ꯎ ꯌꯥꯟꯕꯁꯤ ꯊꯨꯅ ꯂꯣꯏꯁꯤꯜꯂꯒ ꯌꯨꯝꯗ ꯍꯟꯅꯕ ꯇꯧꯕꯅ ꯐꯅꯤ꯫" ꯑꯁꯤ ꯍꯥꯏꯗꯨꯅ ꯃꯈꯣꯏ ꯃꯌꯥꯝꯗꯣ ꯎ ꯌꯥꯟꯕꯗꯣ ꯑꯊꯨꯕꯗ ꯂꯣꯏꯁꯤꯜꯂꯒ ꯃꯌꯨꯝꯗ ꯍꯟꯅꯕ ꯁꯦꯝ ꯁꯥꯔꯝꯃꯤ꯫ ꯊꯧꯕꯗꯤ ꯃꯌꯨꯝꯗ ꯍꯜꯂꯔꯣꯏ, ꯃꯇꯝ ꯈꯔꯗꯤ ꯂꯥꯏꯉꯝꯂꯥꯍꯣꯏꯗ ꯂꯩꯍꯧꯈꯤꯒꯦ ꯍꯥꯏꯔꯝꯃꯤ꯫ ꯏꯇꯥꯎ, ꯑꯗꯨꯗꯤ ꯑꯩꯈꯣꯏꯁꯨ ꯍꯜꯂꯒꯦ꯫ ꯏꯇꯥꯎꯍꯣꯏ ꯃꯌꯥꯝꯅ ꯏꯃꯥꯒ ꯄꯥꯕꯒꯗꯣ ꯄꯥꯈꯠꯇꯅꯕ ꯈꯔ ꯍꯥꯏꯕꯤꯌꯨꯀꯣ꯫ ꯍꯣꯏ, ꯑꯩꯈꯣꯏ ꯐꯅꯕ ꯍꯥꯏꯔꯒꯦ꯫ ꯑꯁꯤ ꯍꯥꯏꯗꯨꯅ ꯇꯣꯂꯦꯟꯍꯣꯏ ꯃꯌꯥꯝꯗꯣ ꯃꯌꯨꯝ ꯃꯌꯨꯝꯗ ꯍꯟꯈꯤꯔꯝꯃꯤ꯫ ꯊꯧꯕꯁꯨ ꯃꯌꯥꯝꯗꯨꯒ ꯋꯥꯔꯤ ꯉꯥꯏꯍꯥꯛ ꯁꯥꯔꯒ ꯂꯥꯏꯉꯝꯂꯥꯍꯣꯏꯒꯤ ꯌꯨꯝ ꯇꯝꯅ ꯂꯥꯛꯂꯝꯃꯤ꯫ ꯏꯕꯨꯡ, ꯏꯕꯨꯡ ꯇꯣꯂꯦꯟꯍꯣꯏꯗꯤ ꯍꯟꯈ꯭ꯔꯕꯣ? ꯎꯝ, ꯍꯟꯈ꯭ꯔꯦ꯫ ꯏꯕꯨꯡꯅ ꯌꯨꯝꯗ ꯍꯟꯗꯕꯁꯦ ꯑꯃꯥꯍꯣꯏꯅ ꯄꯥꯈꯠꯂꯣꯏꯗ꯭ꯔꯥ? ꯏꯇꯥꯎ ꯇꯣꯂꯦꯟꯍꯣꯏꯗ ꯄꯥꯈꯠꯇꯅꯕ ꯍꯥꯏꯌꯨ ꯍꯥꯏꯅ ꯍꯥꯏꯈ꯭ꯔꯕꯅꯤ꯫ ꯏꯕꯨꯡ, ꯑꯩꯕꯨ ꯍꯌꯦꯡꯋꯥꯏ ꯅꯣꯏꯒꯤ ꯌꯨꯝꯗ ꯆꯪꯕ ꯃꯇꯝꯗ ꯑꯃꯥꯍꯣꯏꯅ ꯇꯥꯟꯊꯣꯛꯂꯣꯏꯗ꯭ꯔꯥ? ꯀꯔꯤꯒꯤ ꯇꯥꯟꯊꯣꯛꯇꯣꯏꯅꯣ? ꯑꯁꯤ ꯍꯥꯏꯗꯨꯅ ꯊꯧꯕꯅ ꯂꯥꯏꯉꯝꯂꯥꯕꯨ ꯇꯞꯅ ꯊꯦꯝꯖꯤꯟꯕꯤꯔꯝꯃꯤ꯫ ꯑꯁꯣꯝꯗꯅ ꯇꯣꯂꯦꯟꯍꯣꯏ ꯃꯌꯥꯝꯗꯤ ꯃꯌꯨꯝ ꯃꯌꯨꯝꯗ ꯍꯟꯅꯔꯛꯂꯒ ꯊꯧꯕꯅ ꯃꯌꯨꯝꯗ ꯍꯜꯂꯛꯇꯕ ꯑꯗꯨꯗ ꯃꯃꯥꯒ ꯃꯄꯥꯒꯗꯤ ꯄꯥꯈꯠꯄ ꯄꯣꯛꯂꯝꯃꯤ꯫ ꯍꯥꯏ ꯃꯃꯥ, ꯅꯪꯕꯨ ꯇꯣꯂꯦꯟꯍꯣꯏ ꯀꯅꯥ ꯀꯅꯥꯗꯅꯣ ꯆꯠꯂꯒ ꯑꯃꯨꯛꯇ ꯍꯪꯂꯨꯆꯣꯅꯦ꯫ ꯃꯈꯣꯏ ꯄꯥꯕꯨꯡ, ꯑꯩꯁꯨ ꯍꯪꯂꯨꯒꯦꯅ ꯇꯧꯔꯝꯂꯤꯕꯁꯤꯅꯤ꯫ ꯑꯁꯤ ꯍꯥꯏꯗꯨꯅ ꯁꯈꯤꯗꯣ ꯇꯍꯥ ꯇꯍꯥ ꯇꯣꯂꯦꯟꯍꯣꯏꯗ ꯆꯦꯟꯈꯤꯔꯝꯃꯤ꯫ ꯁꯈꯤ ꯆꯪꯂꯛꯄ ꯎꯕꯗ ꯇꯣꯂꯦꯟꯒꯤ ꯃꯃꯥꯅ ꯁꯈꯤꯕꯨ ꯀꯧꯁꯤꯜꯂꯝꯃꯤ꯫ ꯍꯩꯃꯥ, ꯁꯈꯤ, ꯀꯔꯤ ꯂꯩꯔꯦ? ꯏꯆꯦ, ꯏꯕꯨꯡꯉꯣ ꯇꯣꯂꯦꯟꯗꯣ ꯍꯜꯂꯛꯏ ꯇꯥꯏ꯫ ꯑꯩꯈꯣꯏ ꯏꯕꯨꯡꯉꯣꯗꯣ ꯀꯗꯥꯏꯗ ꯂꯩꯍꯧꯔꯕꯒꯦ ꯍꯪꯒꯦ ꯇꯧꯕꯅꯤ꯫ ꯀꯩꯅꯣꯅꯦ, ꯊꯧꯕꯗꯤ ꯍꯜꯂꯛꯇ꯭ꯔꯤꯕꯣ ꯍꯥꯏꯔꯤꯕꯁꯤꯕꯣ? ꯑꯩꯈꯣꯏ ꯏꯕꯨꯡꯉꯣꯗꯤ ꯍꯧꯖꯤꯛꯇ ꯆꯪꯈꯤꯕꯗ ꯉꯥꯏꯔꯤ꯫ ꯑꯩ ꯀꯧꯊꯣꯔꯛꯀꯦ꯫ ꯑꯁꯤ ꯍꯥꯏꯗꯨꯅ ꯇꯣꯂꯦꯟꯒꯤ ꯃꯃꯥꯗꯣ ꯃꯆꯥꯅꯨꯄꯥꯒꯤ ꯀꯥꯗ ꯆꯪꯈꯤꯔꯝꯃꯤ꯫ ꯇꯣꯂꯦꯟꯁꯨ ꯁꯈꯤ ꯂꯥꯛꯏ ꯇꯥꯕꯗ ꯃꯄꯥꯟꯗ ꯊꯣꯛꯂꯛꯂꯝꯃꯤ꯫ ꯏꯃꯥ! ꯇꯣꯂꯦꯟ, ꯅꯇꯥꯎꯗꯨꯕꯨ ꯀꯥꯏꯗ ꯂꯩꯍꯧꯔꯕꯒꯦ? ꯅꯈꯣꯏꯒ ꯍꯜꯂꯛꯃꯤꯟꯅꯗ꯭ꯔꯕꯗꯤ ꯀꯩꯗꯧꯔꯦ? ꯏꯃꯥ, ꯏꯇꯥꯎꯗꯣ ꯆꯤꯡꯃꯤ ꯅꯨꯄꯤ ꯑꯃ ꯂꯧꯗꯨꯅ ꯆꯤꯡꯗ ꯃꯇꯝ ꯈꯔ ꯂꯩꯍꯧꯈꯤꯒꯦ ꯍꯥꯏꯗꯨꯅ ꯂꯩꯍꯧꯔꯦ꯫ ꯀꯔꯤ ꯍꯥꯏꯕ? ꯑꯁꯤ ꯍꯥꯏꯗꯨꯅ ꯁꯈꯤꯗꯣ ꯀꯔꯤꯁꯨ ꯍꯥꯏꯔꯝꯗꯅ ꯋꯥꯈꯜ ꯅꯨꯡꯉꯥꯏꯇꯅ ꯆꯠꯈꯤꯔꯝꯃꯤ꯫ ꯇꯣꯂꯦꯟ ꯁꯈꯤꯅ ꯋꯥꯈꯜ ꯅꯨꯡꯉꯥꯏꯇꯅ ꯊꯣꯛꯈꯤꯕ ꯑꯗꯨ ꯎꯕꯗ ꯅꯨꯡꯉꯥꯏꯖꯔꯝꯗꯦ꯫ ꯏꯕꯨꯡꯉꯣ, ꯃꯇꯨꯡꯗꯗꯤ ꯅꯪꯁꯨ ꯆꯤꯡꯗ ꯆꯠꯂꯅꯨ꯫ ꯅꯪꯁꯨ ꯑꯃꯨꯛ ꯆꯤꯡꯃꯤ ꯅꯨꯄꯤ ꯑꯃ ꯂꯧꯔꯒ ꯂꯩꯈꯤꯗꯅ ꯇꯣꯛꯄ ꯇꯥꯔꯦ꯫ ꯏꯃꯥ, ꯃꯗꯨꯅꯕꯨ ꯐꯔꯕꯅꯤ꯫ ꯏꯃꯨꯡ ꯃꯅꯨꯡꯗ ꯂꯥꯎꯅ ꯈꯣꯡꯅꯕ ꯇꯥꯗꯣꯏ ꯁꯔꯨꯛꯄꯨꯗꯤ꯫ ꯑꯁꯤ ꯍꯥꯏꯗꯨꯅ ꯇꯣꯂꯦꯟꯗꯣ ꯏꯃꯨꯡꯗ ꯆꯪꯈꯤꯔꯝꯃꯤ꯫ ꯇꯣꯂꯦꯟꯒꯤ ꯃꯃꯥꯗꯤ ꯃꯆꯥꯒꯤ ꯋꯥꯗꯨ ꯇꯥꯕꯗ ꯃꯁꯤꯗꯤ ꯍꯥꯏꯗꯨꯅ ꯂꯩꯍꯧꯔꯝꯃꯤ꯫ ꯑꯁꯣꯝꯗꯅ ꯁꯈꯤꯅ ꯏꯁꯨꯛ ꯁꯨꯛꯇꯅ ꯍꯜꯂꯛꯄ ꯑꯗꯨ ꯇꯣꯝꯆꯥꯅ ꯎꯔꯝꯃꯤ꯫ ꯃꯃꯥ, ꯅꯆꯥꯅꯨꯄꯥꯒꯤ ꯄꯥꯎ ꯍꯪꯂꯨꯆꯣ ꯍꯥꯏꯅ ꯆꯠꯈ꯭ꯔꯒ ꯏꯁꯨꯛ ꯁꯨꯛꯊꯅ ꯍꯜꯂꯛꯂꯤꯕꯗꯨꯅ ꯀꯔꯤ ꯇꯧꯔꯦ? ꯃꯈꯣꯏ ꯄꯥꯕꯨꯡ, ꯂꯣꯏꯔꯦ ꯍꯥꯏꯍꯩꯗꯦ, ꯂꯣꯏꯔꯦ꯫ ꯄꯨꯡꯃꯥꯡ ꯃꯥꯡꯕ ꯍꯥꯏꯗꯨ ꯑꯣꯏꯔꯦ꯫ ꯀꯩꯗꯧꯔꯒꯦ ꯍꯥꯏꯋꯥꯅꯤ, ꯃꯃꯥ ꯅꯪꯅ ꯍꯥꯏꯗꯨꯕꯨ? ꯁꯈꯤ ꯃꯄꯨꯔꯣꯏꯕꯒꯤ ꯋꯥꯗꯨ ꯇꯥꯕꯗ ꯇꯣꯂꯦꯟꯅ ꯇꯝꯂꯛꯄ ꯄꯥꯎꯗꯨ ꯇꯝꯂꯝꯃꯤ꯫ ꯃꯗꯨ ꯇꯥꯕꯗ ꯇꯣꯝꯆꯥꯗꯨ ꯃꯩ ꯍꯧꯅ ꯁꯥꯎꯕ ꯍꯥꯏꯗꯨ ꯑꯣꯏꯔꯝꯃꯤ꯫ ꯃꯃꯥ, ꯉꯁꯤ ꯍꯥꯏꯕ ꯅꯨꯃꯤꯠ ꯑꯁꯤꯗꯒꯤ ꯃꯥꯒꯤ ꯋꯥ ꯑꯩꯒꯤ ꯏꯐꯝꯗ ꯇꯝꯂꯛꯂꯅꯨ꯫ ꯅꯪꯁꯨ ꯅꯆꯥꯅꯨꯄꯥꯗꯣ ꯁꯤꯈ꯭ꯔꯦ ꯍꯥꯏꯅ ꯈꯜꯂꯨ꯫ ꯃꯈꯣꯏ ꯄꯥꯕꯨꯡ, ꯀꯔꯤꯅꯣ ꯇꯥꯛꯄꯤꯔꯤꯕ ꯋꯥꯗꯨꯕꯣ? ꯑꯩꯈꯣꯏꯒꯤꯗꯤ ꯏꯆꯥꯗꯣ ꯃꯇꯣꯝꯇꯅꯤ꯫ ꯃꯍꯥꯛꯅ ꯑꯀꯥꯏꯕ ꯑꯃ ꯇꯧꯔꯛꯂꯕꯁꯨ ꯃꯃꯥ ꯃꯄꯥ ꯑꯣꯏꯕ ꯑꯩꯈꯣꯏꯅ ꯉꯥꯛꯄꯤꯐꯝ ꯊꯣꯛꯇ꯭ꯔꯣ? ꯃꯃꯥ, ꯃꯍꯥꯛꯅ ꯇꯧꯔꯛꯂꯤꯕ ꯑꯁꯤꯗꯤ ꯉꯥꯛꯄꯤꯕ ꯌꯥꯕ ꯅꯠꯇꯦꯅꯦ꯫ ꯑꯩꯕꯨ ꯋꯥ ꯌꯥꯝꯅ ꯉꯥꯡꯍꯟꯒꯅꯨ꯫ ꯃꯥꯒꯤ ꯋꯥ ꯄꯜꯂꯛꯂꯅꯨ ꯍꯥꯏꯔꯤꯕꯁꯤꯅꯤ꯫ ꯑꯁꯤ ꯍꯥꯏꯗꯨꯅ ꯇꯣꯝꯆꯥꯗꯨ ꯁꯥꯎꯅ ꯏꯃꯨꯡꯗ ꯆꯪꯈꯤꯔꯝꯃꯤ꯫ ꯁꯈꯤ ꯃꯄꯨꯔꯣꯏꯕꯗ ꯀꯔꯤꯁꯨ ꯍꯥꯏꯖꯕ ꯉꯝꯗ ꯃꯥꯡꯒꯣꯜ ꯗꯥꯔꯤꯗꯨꯗ ꯇꯨꯃꯤꯟꯅ ꯐꯝꯂꯒ ꯂꯩꯔꯝꯃꯤ꯫ ꯏꯃꯥꯒꯤ ꯏꯕꯨꯡꯉꯣ, ꯀꯔꯤꯅꯣ ꯅꯪꯅ ꯇꯧꯔꯛꯂꯤꯕ ꯑꯁꯤꯕꯣ? ꯑꯩꯅ ꯑꯗꯨ ꯀꯟꯅ ꯁꯣꯏꯅꯤ ꯁꯣꯏꯅꯤ ꯍꯥꯏꯅ ꯁꯤꯟꯅꯈ꯭ꯔꯒ ꯅꯪꯗꯤ ꯆꯤꯡꯁꯨꯒꯨꯝ ꯁꯨꯔꯒ ꯐꯧꯁꯨꯒꯨꯝ ꯅꯥꯟꯊꯣꯛꯂꯦꯅꯦ꯫ ꯑꯁꯤ ꯍꯥꯏꯗꯨꯅ ꯁꯈꯤ ꯃꯈꯨꯠꯅ ꯃꯔꯥꯏꯕꯛꯇ ꯊꯥꯖꯤꯟꯗꯨꯅ ꯈꯥꯡꯖꯔꯝꯃꯤ꯫ ꯑꯁꯣꯝꯗꯅ ꯊꯧꯕꯗꯣ ꯂꯥꯏꯉꯝꯂꯥ ꯑꯃꯗꯤ ꯃꯄꯥꯕꯨꯡꯒ ꯄꯨꯟꯅ ꯅꯨꯡꯉꯥꯏꯅ ꯂꯩꯔꯝꯃꯤ꯫ ꯊꯥꯡꯇꯦꯅ, "ꯂꯥꯏꯉꯝꯂꯥ ꯃꯄꯥ, ꯅꯃꯥꯛ ꯅꯨꯄꯥ ꯑꯁꯤꯕꯨ ꯀꯝꯗꯧꯒꯦ?" "ꯑꯥꯏ, ꯊꯥꯡꯇꯦ, ꯏꯃꯥꯛ ꯅꯨꯄꯥꯁꯤꯗꯤ ꯑꯣꯟꯊꯣꯛꯅ ꯐꯈ꯭ꯔꯦꯅꯦ꯫ ꯏꯆꯥ ꯅꯨꯄꯤꯕꯨꯁꯨ ꯂꯨꯅ ꯇꯧꯕꯤꯅꯦ꯫ ꯑꯗꯨꯒ ꯑꯩꯕꯨꯁꯨ ꯀꯩꯗ ꯁꯣꯏꯗꯒꯦ ꯍꯥꯏꯅꯀꯣ ꯀꯨꯞꯅ ꯁꯦꯟꯅꯕꯅꯤꯅꯦ꯫ ꯑꯗꯨꯕꯨ ꯑꯣꯏꯔꯗꯤ ꯐꯕꯅꯤꯅꯦ꯫" ꯑꯁꯤ ꯍꯥꯏꯗꯨꯅ ꯊꯥꯡꯇꯦꯒ ꯂꯥꯏꯉꯝꯂꯥꯒꯤ ꯃꯄꯥꯒ ꯊꯧꯕꯒꯤ ꯃꯔꯝꯗ ꯋꯥꯔꯤ ꯁꯥꯔꯝꯃꯤ꯫ ꯑꯁꯨꯝꯅ ꯃꯇꯝ ꯈꯔ ꯍꯧꯈ꯭ꯔꯦ꯫ ꯇꯣꯂꯦꯟ ꯍꯣꯏꯗꯨ ꯑꯃꯨꯛ ꯆꯤꯡꯗ ꯁꯤꯡ ꯌꯥꯟꯕ ꯆꯠꯅꯕ ꯍꯣꯠꯅꯔꯝꯃꯤ꯫ ꯃꯗꯨꯒꯤ ꯄꯥꯎꯗꯨ ꯁꯈꯤ ꯑꯃꯗꯤ ꯇꯣꯝꯆꯥꯁꯨ ꯇꯥꯔꯝꯃꯤ꯫ "ꯍꯩ ꯃꯃꯥ, ꯅꯪ ꯍꯣꯔꯦꯟ ꯇꯣꯂꯦꯟ ꯍꯣꯏꯗ ꯉꯥꯏꯍꯥꯛ ꯆꯠꯂꯨꯆꯣ꯫" "ꯃꯈꯣꯏ ꯄꯥꯕꯨꯡ, ꯀꯔꯤ ꯍꯥꯏꯔꯨꯆꯣ ꯍꯥꯏꯔꯤꯕꯅꯣ?" "ꯏꯕꯨꯡꯉꯣꯗꯣ ꯌꯨꯝꯗ ꯍꯜꯂꯛꯂꯅꯨ ꯍꯥꯏꯔꯨꯆꯣ꯫" "ꯃꯈꯣꯏ ꯄꯥꯕꯨꯡ꯫" "ꯃꯃꯥ, ꯋꯥ ꯃꯈꯥ ꯇꯥꯅꯨ꯫ ꯑꯩꯅ ꯍꯥꯏꯌꯨ ꯍꯥꯏꯔꯤꯕ ꯑꯗꯨꯗ ꯍꯥꯏꯔꯨꯆꯣ꯫" "ꯍꯣꯏ꯫" ꯑꯁꯤ ꯍꯥꯏꯗꯨꯅ ꯁꯈꯤꯗꯣ ꯇꯨꯃꯤꯟꯅ ꯂꯩꯈꯤꯔꯝꯃꯤ꯫ ꯅꯨꯃꯤꯠ ꯑꯗꯨꯒꯤ ꯅꯨꯡꯊꯤꯜꯗ ꯁꯈꯤꯗꯣ ꯇꯣꯂꯦꯟꯒꯤ ꯃꯅꯥꯛꯇ ꯂꯥꯛꯂꯝꯃꯤ꯫ "ꯏꯃꯥ, ꯑꯩꯈꯣꯏꯗ ꯂꯥꯛꯄꯨ ꯀꯔꯤ ꯂꯩꯔꯒꯦ?" "ꯇꯣꯂꯦꯟ, ꯏꯃꯥꯁꯤ ꯅꯪꯉꯣꯟꯗ ꯋꯥ ꯈꯔ ꯍꯥꯏꯒꯦ ꯍꯥꯏꯅ ꯂꯥꯛꯂꯤꯕꯅꯤ꯫" ꯑꯁꯤ ꯍꯥꯏꯗꯨꯅ ꯁꯈꯤꯅ ꯇꯣꯂꯦꯟꯗ ꯃꯆꯥꯅꯨꯄꯥꯗꯣ ꯃꯄꯥꯕꯨꯡꯅ ꯌꯨꯝꯗ ꯆꯪꯂꯛꯄ ꯌꯥꯔꯣꯏ ꯍꯥꯏꯅ ꯇꯝꯕꯤꯌꯨ ꯍꯥꯏꯅ ꯇꯝꯂꯝꯃꯤ꯫ "ꯏꯃꯥ, ꯋꯥꯐꯝꯗꯣ ꯑꯩ ꯏꯇꯥꯎꯗ ꯇꯝꯒꯦ꯫ ꯑꯗꯨꯕꯨ ꯏꯃꯥ, ꯋꯥꯈꯜ ꯈꯤꯇ ꯈꯟꯊꯗꯨꯅ ꯏꯇꯥꯎꯒ ꯂꯩꯉꯝꯂꯥꯒꯗꯣ ꯂꯧꯁꯤꯟꯕꯅ ꯐꯔꯣꯏꯗ꯭ꯔꯥ?" "ꯏꯕꯨꯡꯉꯣ, ꯃꯗꯨ ꯍꯥꯏꯕꯨ ꯅꯈꯣꯏ ꯄꯥꯕꯨꯡꯅ ꯁꯤꯇꯠ ꯇꯠꯅ ꯌꯥꯗ꯭ꯔꯤꯅꯦ꯫ ꯏꯃꯥꯁꯦ ꯅꯨꯡ ꯑꯅꯤꯒꯤ ꯃꯔꯛꯇ ꯍꯥ ꯍꯥꯏꯗꯨ ꯑꯣꯏꯔꯦ ꯇꯧꯔꯤꯁꯦ꯫" "ꯏꯃꯥ, ꯄꯥꯕꯨꯡꯁꯨ ꯁꯥꯎꯕꯒꯤ ꯑꯗꯨ ꯍꯥꯏꯔꯤ ꯑꯣꯏꯔꯝꯅꯤꯗ꯫ ꯃꯇꯝ ꯈꯔ ꯂꯩꯔꯒ ꯃꯔꯥꯏꯅ ꯌꯥꯖꯔꯛꯆꯅꯤ꯫" "ꯍꯣꯏ, ꯍꯣꯏ, ꯑꯗꯨꯗꯤ ꯏꯃꯥꯁꯨ ꯍꯜꯂꯒꯦ꯫" ꯑꯁꯤ ꯍꯥꯏꯗꯨꯅ ꯁꯈꯤ ꯋꯥꯈꯜ ꯅꯨꯡꯉꯥꯏꯇꯅ ꯃꯌꯨꯝꯗ ꯍꯟꯈꯤꯔꯝꯃꯤ꯫ ꯇꯣꯂꯦꯟꯁꯨ ꯁꯣꯔ ꯁꯥꯡꯅ ꯍꯣꯟꯗꯣꯛꯂꯒ ꯏꯃꯨꯡꯗ ꯆꯪꯈ꯭ꯔꯒ ꯃꯄꯣꯠ ꯃꯆꯩ ꯌꯣꯝꯁꯤꯜꯂꯝꯃꯤ꯫ ꯑꯁꯨꯝ ꯇꯧꯅ ꯇꯣꯂꯦꯟ ꯍꯣꯏ ꯃꯌꯥꯝꯗꯣ ꯆꯤꯡꯗ ꯎ ꯌꯥꯟꯕ ꯂꯥꯛꯂꯝꯃꯤ꯫ ꯃꯗꯨ ꯇꯥꯕꯗ ꯊꯧꯕꯁꯨ ꯃꯌꯥꯝ ꯎꯅꯕ ꯂꯥꯛꯂꯝꯃꯤ꯫ "ꯏꯇꯥꯎ, ꯏꯇꯥꯎ, ꯏꯇꯥꯎ, ꯏꯃꯥ ꯍꯣꯏ ꯄꯥꯕꯨ ꯍꯣꯏꯒ ꯋꯥꯔꯤ ꯁꯥꯔꯛꯄ꯭ꯔꯥ?" ꯇꯣꯂꯦꯟ ꯊꯧꯕꯒꯤ ꯋꯥꯗꯨ ꯇꯥꯕꯗ ꯁꯣꯔ ꯁꯥꯡꯅ ꯍꯣꯟꯗꯣꯛꯆꯔꯝꯃꯤ, ꯑꯗꯨꯒ ꯃꯄꯥꯕꯨꯡꯅ ꯍꯥꯏꯔꯛꯄ ꯋꯥꯐꯝꯗꯨ ꯇꯝꯂꯝꯃꯤ꯫ "ꯏꯇꯥꯎ, ꯏꯃꯥꯒ ꯄꯥꯕꯨꯡꯒꯗꯣ ꯅꯈꯣꯏꯅ ꯈꯔ ꯈꯔ ꯌꯦꯡꯁꯤꯟꯕꯤꯌꯨ꯫ ꯏꯇꯥꯎ, ꯀꯔꯤꯁꯨ ꯊꯣꯏꯅ ꯈꯜꯂꯨꯅꯨ꯫ ꯃꯇꯝ ꯈꯔ ꯂꯩꯔꯒ ꯁꯣꯏꯗꯅ ꯃꯈꯣꯏꯁꯨ ꯁꯥꯎꯕ ꯐꯖꯅꯤ꯫" ꯑꯁꯤ ꯍꯥꯏꯗꯨꯅ ꯇꯣꯂꯦꯟꯅ ꯊꯧꯕꯒꯤ ꯃꯄꯨꯛꯅꯤꯡ ꯐꯥꯊꯕꯤꯔꯝꯃꯤ꯫ "ꯐꯔꯦ ꯏꯇꯥꯎ, ꯑꯩꯁꯨ ꯌꯨꯝꯗ ꯍꯟꯅꯕ ꯇꯧꯔꯒꯦ꯫" "ꯍꯣꯏ, ꯍꯣꯏ ꯏꯇꯥꯎ꯫" ꯊꯧꯕ ꯃꯇꯥꯎ ꯃꯌꯥꯝꯗ ꯋꯥꯔꯤ ꯉꯥꯏꯍꯥꯛ ꯇꯧꯔꯝꯂꯒ ꯃꯌꯨꯝꯗ ꯇꯞꯅ ꯇꯞꯅ ꯂꯥꯛꯂꯝꯃꯤ꯫ "ꯏꯕꯨꯡ, ꯀꯔꯤ ꯇꯧꯔꯦ? ꯋꯥꯈꯜ ꯅꯨꯡꯉꯥꯏꯇꯅ ꯎꯕꯗꯤ?" "ꯂꯥꯏꯉꯝꯂꯥ, ꯏꯃꯥꯒ ꯄꯥꯕꯨꯡꯒꯅ ꯑꯩꯈꯣꯏꯕꯨ ꯌꯨꯝꯗ ꯆꯪꯂꯛꯄ ꯌꯥꯔꯣꯏ ꯍꯥꯏ ꯍꯥꯏ꯫" "ꯑꯥꯏ, ꯏꯆꯥꯅꯨꯄꯥ, ꯅꯈꯣꯏꯒꯤ ꯏꯃꯥ ꯏꯄꯥꯅ ꯅꯈꯣꯏꯕꯨ ꯏꯟꯊꯣꯛꯂꯕꯗꯤ ꯅꯈꯣꯏ ꯑꯩꯒꯤꯗ ꯑꯗꯨꯝ ꯂꯩꯔꯁꯤꯅꯦ꯫" "ꯏꯄꯥ, ꯏꯃꯨꯡꯗ ꯆꯪꯂꯒ ꯇꯞꯅ ꯋꯥꯔꯤ ꯁꯥꯔꯁꯤꯅꯦ꯫" ꯑꯁꯤ ꯍꯥꯏꯗꯨꯅ ꯂꯥꯏꯉꯝꯂꯥꯅ ꯊꯧꯕꯒ ꯃꯄꯥꯕꯨꯡꯒꯗꯣ ꯏꯃꯨꯡꯗ ꯆꯪꯂꯒ ꯅꯤꯡꯊꯤꯅ ꯋꯥꯔꯤ ꯁꯥꯁꯤ ꯍꯥꯏꯗꯨꯅ ꯇꯞꯅ ꯆꯪꯈꯤꯔꯝꯃꯤ꯫ ꯑꯁꯨꯝꯅ ꯃꯇꯝ ꯈꯔ ꯍꯧꯈ꯭ꯔꯦ꯫ ꯁꯈꯤꯗꯤ ꯃꯆꯥꯒꯤ ꯃꯋꯥ ꯃꯄꯥꯎ ꯇꯥꯗꯅ ꯂꯩꯔꯛꯄꯗꯣ ꯋꯥꯈꯜ ꯌꯥꯝꯅ ꯋꯥꯖꯔꯝꯃꯤ꯫ ꯏꯃꯥꯒꯤ ꯏꯕꯨꯡꯉꯣ, ꯅꯪꯕꯨ ꯀꯔꯝ ꯂꯦꯜꯂꯤꯕꯅꯣ? ꯏꯃꯥꯗꯤ ꯏꯆꯥꯒꯤ ꯃꯁꯛ ꯎꯗꯅ ꯂꯩꯔꯛꯄ ꯑꯁꯤꯗ ꯋꯥꯈꯜꯁꯦ ꯄꯣꯊꯥꯐꯝ ꯈꯪꯗ꯭ꯔꯦꯅꯦ꯫ ꯑꯁꯤ ꯈꯟꯅ ꯁꯈꯤ ꯋꯥꯈꯜ ꯅꯨꯡꯉꯥꯏꯇꯅ ꯃꯥꯡꯒꯣꯜꯒꯤ ꯎꯈꯣꯛ ꯇꯦꯟꯗ ꯉꯥꯔꯒ ꯇꯨꯃꯤꯟꯅ ꯐꯝꯗꯨꯅ ꯂꯩꯔꯤꯕꯗꯨ ꯇꯣꯝꯆꯥꯅ ꯏꯃꯨꯡꯗꯒꯤ ꯊꯣꯛꯂꯛꯄꯗ ꯊꯦꯡꯅꯔꯝꯃꯤ꯫ ꯃꯃꯥ, ꯀꯔꯤ ꯇꯧꯔꯦ? ꯑꯗꯨꯗ ꯎꯪꯂꯒ ꯐꯝꯂꯤꯕꯗꯣ? ꯃꯈꯣꯏ ꯄꯥꯕꯨꯡ, ꯀꯔꯤꯁꯨ ꯇꯧꯗꯦꯗ꯫ ꯑꯁꯤ ꯍꯥꯏꯗꯨꯅ ꯁꯈꯤꯗꯣ ꯐꯝꯂꯝꯕ ꯑꯗꯨꯗꯒꯤ ꯇꯞꯅ ꯍꯧꯒꯠꯇꯨꯅ ꯏꯃꯨꯡꯗ ꯆꯪꯈꯤꯔꯝꯃꯤ꯫ ꯇꯣꯝꯆꯥꯁꯨ ꯈꯪꯂꯤꯕꯅꯤ ꯃꯥꯒꯤ ꯅꯨꯄꯤꯅ ꯃꯆꯥꯅꯨꯄꯥꯒꯤꯗꯃꯛꯇ ꯋꯥꯈꯜ ꯋꯥꯏ ꯍꯥꯏꯕꯁꯤ꯫ ꯑꯗꯨꯕꯨ ꯃꯥꯁꯨ ꯈꯪꯁꯤꯟꯅꯗꯕ ꯁꯥꯗꯨꯅ ꯂꯩꯔꯝꯃꯤ꯫ ꯃꯃꯥ, ꯅꯍꯥꯛꯅ ꯋꯥꯔꯤꯕ ꯑꯗꯨꯁꯨ ꯑꯩꯁꯨ ꯈꯪꯏ꯫ ꯑꯗꯨꯕꯨ ꯂꯥꯏꯅꯤꯡ ꯂꯤꯆꯠ ꯇꯤꯟꯅꯗꯕ ꯑꯃꯕꯨ ꯀꯔꯝꯅ ꯏꯆꯥ ꯏꯃꯧ ꯑꯣꯏꯅ ꯂꯧꯁꯤꯜꯂꯨꯅꯤ? ꯑꯁꯤ ꯈꯟꯗꯨꯅ ꯇꯣꯝꯆꯥ ꯀꯣꯟꯊꯣꯡꯂꯣꯝꯗ ꯃꯥꯒꯤ ꯃꯔꯨꯞ ꯈꯔ ꯎꯅꯔꯨꯒꯦ ꯈꯟꯅ ꯊꯣꯛꯈꯤꯔꯝꯃꯤ꯫ ꯑꯁꯣꯝꯗꯅ ꯇꯣꯂꯦꯟ ꯍꯣꯏ ꯃꯌꯥꯝꯗꯣ ꯎ ꯌꯥꯟꯅ ꯌꯥꯟꯅ ꯋꯥꯔꯤ ꯋꯥꯇꯥꯏ ꯉꯥꯏꯍꯥꯛ ꯇꯧꯔꯝꯃꯤ꯫ ꯈꯣꯝꯕꯅ, "ꯏꯇꯥꯎ ꯇꯣꯂꯦꯟ, ꯅꯪꯁꯨ ꯏꯇꯥꯎ ꯊꯧꯕꯗꯧꯅ ꯂꯥꯏꯉꯝꯂꯥꯒꯤ ꯃꯇꯥꯔꯣꯏ ꯃꯥꯂꯤꯅꯤꯗꯣ ꯀꯣꯛ ꯂꯧꯁꯤꯜꯂꯣꯗꯅ꯫ ꯑꯗꯨꯒ ꯃꯈꯣꯏ ꯈꯨꯟꯗ ꯅꯪꯁꯨ ꯌꯥꯑꯣꯡ ꯏꯟꯗꯨꯅ ꯀꯣꯛ ꯂꯩꯔꯣ꯫" "ꯏꯇꯥꯎ, ꯑꯩꯁꯨ ꯑꯗꯨꯅ ꯐꯔꯗ꯭ꯔꯥ ꯍꯥꯏꯅ ꯈꯜꯂꯤꯕꯅꯤ꯫" "ꯈꯟꯅꯦꯕ, ꯑꯗꯨꯒ ꯅꯌꯨꯝꯗꯒꯤ ꯏꯟꯊꯣꯛꯅꯕ꯫" "ꯏꯕꯣ, ꯑꯩꯒꯤꯗꯤ ꯑꯗꯨꯅ ꯐꯔꯕꯅꯤ꯫ ꯑꯩꯈꯣꯏꯒꯤ ꯌꯨꯝ ꯈꯨꯆꯤꯟꯗꯨꯒ ꯐꯅ ꯑꯗꯨꯝ ꯋꯥꯏ ꯁꯪꯂꯦ ꯈꯜꯂꯅꯤ꯫" ꯑꯁꯤ ꯍꯥꯏꯗꯨꯅ ꯃꯈꯣꯏ ꯃꯌꯥꯝꯗꯣ ꯐꯥꯒꯤ ꯉꯥꯏꯍꯥꯛ ꯇꯧꯅꯔꯝꯃꯤ꯫ ꯐꯥꯒꯤ ꯐꯥꯒꯤꯗꯒꯤ ꯇꯣꯂꯦꯟꯁꯨ ꯃꯥꯂꯤꯅꯤꯗꯨ ꯂꯧꯗꯨꯅ ꯃꯈꯣꯏꯗ ꯌꯥꯑꯣꯡ ꯏꯟꯗꯨꯅ ꯂꯩꯈꯤꯔꯝꯃꯤ꯫ ꯈꯣꯝꯕꯅ, "ꯑꯩꯈꯣꯏ ꯃꯌꯥꯝꯁꯦ ꯍꯟꯗꯛ ꯌꯨꯝꯗ ꯍꯟꯕ ꯃꯇꯝꯗꯗꯤ ꯃꯤꯋꯥ ꯇꯥꯕꯗꯤ ꯁꯣꯏꯔꯣꯏ꯫" ꯇꯣꯝꯕꯅ, "ꯃꯤꯋꯥ ꯇꯥꯕꯗꯤ ꯂꯥꯏꯔꯤ, ꯍꯟꯗꯛ ꯍꯟꯕ ꯑꯁꯤꯗꯒꯤꯗꯤ ꯑꯃꯨꯛ ꯍꯟꯅ ꯂꯥꯛꯄ ꯐꯪꯗꯕ꯭ꯔꯥ ꯈꯪꯗꯦ꯫ ꯑꯗꯨꯕꯨꯗꯤ ꯁꯣꯏꯗ꯭ꯔꯕꯅꯤ꯫ ꯍꯥ, ꯑꯣꯏꯔꯛꯂꯤꯕ ꯃꯇꯧꯁꯤꯗ ꯌꯨꯝ ꯌꯨꯝꯒꯤ ꯃꯤꯅ ꯆꯤꯡꯗ ꯆꯠꯄ ꯌꯥꯕꯒꯤ ꯋꯥꯗꯤ ꯂꯩꯇꯦ꯫" ꯑꯁꯤ ꯍꯥꯏꯗꯨꯅ ꯃꯈꯣꯏ ꯃꯌꯥꯝꯗꯣ ꯃꯌꯨꯝ ꯍꯜꯂꯅꯤ ꯈꯟꯕꯗ ꯑꯋꯥꯕ ꯍꯥꯏꯗꯨ ꯑꯣꯏꯔꯝꯃꯤ꯫ ꯁꯤꯡ ꯈꯥꯏꯕ ꯂꯣꯏꯔꯕꯗ ꯃꯈꯣꯏ ꯃꯌꯥꯝꯗꯣ ꯎꯄꯥꯏ ꯂꯩꯇ ꯃꯌꯨꯝ ꯃꯌꯨꯝꯗ ꯍꯜꯂꯛꯂꯝꯃꯤ꯫ ꯃꯈꯣꯏ ꯃꯌꯥꯝꯅ ꯃꯌꯨꯝ ꯃꯌꯨꯝꯗ ꯍꯜꯂꯛꯂꯒ ꯇꯣꯂꯦꯟꯅ ꯃꯌꯨꯝ ꯍꯜꯂꯛꯇꯕ ꯑꯗꯨꯗ ꯇꯣꯂꯦꯟꯒꯤ ꯃꯃꯥꯗꯨ ꯌꯥꯝꯅ ꯄꯥꯈꯠꯂꯝꯃꯤ꯫ ꯑꯗꯨꯅ ꯇꯍꯥ ꯇꯍꯥ ꯈꯣꯝꯕ ꯍꯣꯏꯒꯤꯗ ꯂꯥꯛꯂꯝꯃꯤ꯫ "ꯈꯣꯝꯕ, ꯈꯣꯝꯕ!" ꯈꯣꯝꯕꯁꯨ ꯃꯤꯅ ꯀꯧꯕꯒꯤ ꯃꯈꯣꯜ ꯇꯥꯕ ꯑꯗꯨꯗ ꯃꯄꯥꯟꯗ ꯄ꯭ꯔꯞ ꯄ꯭ꯔꯞ ꯊꯣꯔꯛꯂꯝꯃꯤ꯫ "ꯏꯃꯥ!" "ꯍꯥꯏ, ꯅꯈꯣꯏ ꯃꯌꯥꯝꯅ ꯍꯟꯅꯔꯛꯂꯒ ꯅꯇꯥꯎꯅ ꯀꯥꯏꯗ ꯂꯩꯍꯧꯔꯕ?" "ꯏꯃꯥ, ꯏꯇꯥꯎꯗꯣ꯫" "ꯅꯇꯥꯎꯗꯣ ꯀꯩꯗꯧꯔꯒꯦꯅꯦ?" "ꯏꯃꯥ, ꯏꯇꯥꯎꯗꯣ꯫" ꯑꯁꯤ ꯍꯥꯏꯗꯨꯅ ꯆꯤꯡꯗ ꯆꯤꯡꯃꯤ ꯅꯨꯄꯤ ꯑꯃ ꯂꯧꯔꯒ ꯂꯩꯍꯧꯔꯦ ꯍꯥꯏꯅ ꯇꯝꯂꯝꯃꯤ꯫ "ꯀꯩꯅꯣ ꯍꯥꯏꯁꯤꯕꯣ? ꯏꯆꯥ ꯅꯨꯄꯥꯗꯣ ꯆꯤꯡꯗ ꯁꯦꯜ ꯇꯥꯟꯕꯅꯤ ꯍꯥꯏꯅ ꯆꯠꯈ꯭ꯔꯒ ꯆꯤꯡꯃꯤ ꯅꯨꯄꯤ ꯂꯧꯗꯨꯅ ꯂꯩꯈ꯭ꯔꯕ?" ꯑꯁꯤ ꯍꯥꯏꯗꯨꯅ ꯇꯣꯂꯦꯟꯒꯤ ꯃꯃꯥꯗꯣ ꯈꯣꯝꯕꯗ ꯆꯠꯂꯒꯦ ꯈꯣꯠꯂꯒꯦ ꯀꯔꯤꯃꯠꯇ ꯍꯥꯏꯔꯝꯗ ꯇꯨꯃꯤꯟꯅ ꯊꯣꯛꯈꯤꯔꯝꯃꯤ꯫ ꯃꯗꯨ ꯎꯕꯗ ꯈꯣꯝꯕꯗꯣ ꯅꯨꯡꯉꯥꯏꯇꯕꯗꯤ ꯐꯥꯎꯔꯝꯃꯤ꯫ ꯑꯗꯨꯕꯨ ꯅꯨꯡꯉꯥꯏꯇꯦ ꯍꯥꯏꯅ ꯀꯩꯗꯧꯔꯨꯅꯤ ꯈꯟꯅ ꯇꯨꯃꯤꯟꯅ ꯏꯃꯨꯡꯗ ꯆꯪꯈꯤꯔꯝꯃꯤ꯫ ꯑꯁꯣꯝꯗꯅ ꯊꯧꯕꯒ ꯇꯣꯂꯦꯟꯒꯗꯣ ꯈꯨꯜꯗꯨꯗ ꯃꯈꯣꯏ ꯑꯅꯤ ꯁꯨꯕꯗꯒꯤ ꯃꯌꯨꯝ ꯃꯌꯨꯝꯒꯤ ꯋꯥꯈꯜꯒ ꯀꯥꯎꯈꯤꯔꯝꯃꯤ꯫ ꯃꯗꯨꯒꯤ ꯃꯍꯨꯠ ꯃꯈꯣꯏ ꯖꯨꯔꯥ ꯖꯨꯔꯥ ꯆꯥꯛꯆꯥ ꯍꯩꯖꯥꯟꯅꯕ ꯇꯣꯏꯅ ꯇꯧꯔꯝꯃꯤ꯫ ꯇꯣꯂꯦꯟꯅ, "ꯏꯇꯥꯎ, ꯑꯩꯗꯤ ꯍꯧꯖꯤꯛꯇꯤ ꯏꯃꯥ ꯄꯥꯕꯅ ꯏꯟꯊꯣꯛꯄꯒꯤ ꯊꯣꯏꯅ ꯋꯥꯕꯤꯗ꯭ꯔꯦ꯫ ꯌꯨꯝꯗ ꯂꯩꯕꯗꯒꯤꯗꯤ ꯑꯁꯤꯗ ꯂꯩꯕꯅꯕꯨ ꯍꯦꯟꯅ ꯅꯨꯡꯉꯥꯏꯔꯦ꯫" "ꯏꯇꯥꯎ, ꯑꯗꯨꯕꯨ ꯅꯈꯣꯏꯒꯤꯗꯤ ꯅꯆꯤꯟ ꯅꯅꯥꯎ ꯌꯥꯝꯕꯅꯤꯅ ꯅꯪꯅ ꯁꯤꯗ ꯂꯩꯊꯣꯛꯂꯕꯁꯨ ꯑꯇꯩꯅ ꯅꯣꯏꯒꯤ ꯏꯃꯥ ꯄꯥꯕꯕꯨ ꯌꯦꯡꯁꯤꯜꯂꯝꯒꯅꯤ꯫ ꯑꯩꯒꯤꯗꯤ ꯑꯗꯨꯁꯨ ꯅꯠꯇꯦ, ꯏꯇꯣꯝꯇꯅꯤ꯫ ꯑꯩꯅ ꯁꯤꯗ ꯂꯩꯊꯣꯛꯂꯕꯅꯤꯅ ꯏꯃꯥ ꯄꯥꯕꯗꯣ ꯀꯅꯥꯅ ꯌꯦꯡꯁꯤꯜꯂꯝꯅꯤ ꯈꯟꯕꯗ ꯑꯃꯨꯛ ꯑꯃꯨꯛ ꯃꯤꯄꯥꯏꯕ ꯄꯣꯛꯏ꯫" "ꯏꯕꯨꯡ, ꯑꯗꯨꯒꯤꯗꯤ ꯊꯣꯏꯅ ꯈꯜꯂꯨꯅꯨꯗ꯫ ꯃꯈꯣꯏꯅ ꯅꯥꯇꯩ ꯆꯥꯔꯛꯇ꯭ꯔꯕꯗꯤꯀꯣ, ꯅꯣꯏꯕꯨ ꯁꯣꯏꯗꯅ ꯀꯧꯁꯤꯜꯂꯛꯀꯅꯤꯌꯦ꯫ ꯃꯃꯥ ꯃꯄꯥꯅꯕꯨ ꯃꯆꯥꯗ ꯀꯌꯥꯝ ꯀꯨꯏꯅꯕꯨ ꯁꯥꯎꯕ ꯉꯝꯗꯣꯏꯅꯣꯗ?" ꯑꯁꯤ ꯍꯥꯏꯗꯨꯅ ꯃꯥꯂꯤꯅꯤꯅ ꯊꯧꯕꯒꯤ ꯃꯕꯨꯛꯅꯤꯡ ꯐꯥꯊꯕ ꯑꯣꯏꯅ ꯍꯥꯏꯔꯝꯃꯤ꯫ ꯑꯗꯨꯕꯨ ꯂꯥꯏꯉꯝꯂꯥꯗꯤ ꯊꯧꯕꯅ ꯋꯥꯕꯗꯨ ꯎꯕꯗ ꯅꯨꯡꯉꯥꯏꯔꯝꯗꯦ꯫ "ꯏꯕꯨꯡ, ꯏꯕꯨꯡꯕꯨ ꯃꯇꯝ ꯈꯔ ꯏꯃꯥ ꯄꯥꯕꯒꯤ ꯃꯅꯥꯛꯇ ꯂꯩꯔꯨꯒꯦꯔꯥ?" "ꯂꯥꯏꯉꯝꯂꯥ, ꯀꯩꯅꯣ ꯅꯪꯅ ꯍꯥꯏꯕꯗꯣ? ꯏꯕꯨꯡ ꯊꯧꯕꯕꯨ ꯃꯃꯥ ꯃꯄꯥꯅ ꯀꯔꯤꯅꯤ ꯍꯥꯏꯅꯤ?" "ꯀꯔꯤꯁꯨ ꯍꯥꯏꯔꯣꯏꯗ꯫ ꯑꯩꯒ ꯊꯦꯡꯅꯔꯝꯗ꯭ꯔꯕꯗꯤ ꯏꯕꯨꯡꯅ ꯋꯥꯔꯤꯁꯦ ꯋꯥꯔꯝꯂꯣꯏꯗꯕꯅꯤꯀꯣ꯫" "ꯍꯥ, ꯂꯥꯏꯉꯝꯂꯥ, ꯑꯗꯨꯝꯅ ꯍꯥꯏꯅꯨ꯫ ꯃꯁꯤ ꯄꯨꯝꯕꯁꯤ ꯊꯣꯛꯅꯤ ꯈꯪꯅ ꯈꯣꯡꯊꯥꯡꯁꯤ ꯑꯩꯅ ꯊꯥꯡꯖꯤꯟꯈꯤꯕꯅꯤ꯫ ꯑꯗꯨꯅ ꯃꯁꯤꯒꯤ ꯋꯥꯔꯤꯁꯤ ꯁꯥꯔꯣꯏꯁꯤ, ꯑꯇꯣꯞꯄ ꯑꯣꯏꯅ ꯁꯥꯁꯤ꯫" ꯑꯁꯤ ꯍꯥꯏꯗꯨꯅ ꯃꯈꯣꯏ ꯃꯔꯤꯗꯣ ꯑꯇꯣꯞꯄ ꯋꯥꯔꯤ ꯑꯣꯏꯅ ꯁꯥꯔꯝꯃꯤ꯫ ꯑꯁꯣꯝꯗꯅ ꯁꯈꯤꯗꯣ ꯃꯆꯥꯅꯨꯄꯥꯒꯤ ꯄꯥꯎ ꯇꯥꯅꯤꯡꯕꯅ ꯂꯣꯏꯔꯝꯃꯤ꯫ ꯏꯆꯥ ꯅꯨꯄꯥꯗꯨꯕꯨ ꯀꯔꯝꯅ ꯂꯦꯜꯂꯤꯕꯅꯣ ꯈꯪꯗ꯭ꯔꯦ꯫ ꯏꯃꯥꯒꯤ ꯏꯕꯨꯡꯉꯣ, ꯅꯪꯕꯨ ꯅꯃꯥ ꯅꯄꯥ ꯑꯩꯈꯣꯏꯕꯨ ꯃꯤꯀꯨꯞ ꯑꯃ ꯐꯥꯎꯕ ꯅꯤꯡꯁꯤꯡꯗ꯭ꯔꯕ꯭ꯔꯥ?" ꯑꯁꯤ ꯍꯥꯏꯗꯨꯅ ꯁꯈꯤꯗꯣ ꯃꯥꯡꯒꯣꯟ ꯗꯥꯔꯤꯗꯨꯗ ꯐꯝꯂꯒ ꯃꯆꯥꯕꯨ ꯀꯧꯗꯨꯅ ꯀꯞꯂꯝꯃꯤ꯫ ꯃꯇꯝꯗꯨꯗ ꯇꯣꯝꯆꯥꯗꯣ ꯏꯃꯨꯡꯗꯒꯤ ꯄ꯭ꯔꯞ ꯄ꯭ꯔꯞ ꯊꯣꯛꯂꯝꯃꯤ꯫ "ꯃꯃꯥ, ꯇꯥꯅꯤꯡꯗꯦꯀꯣ, ꯌꯥꯝ ꯂꯥꯡꯒꯅꯨ꯫ ꯅꯌꯥꯡꯂꯦꯟꯗꯨꯗ ꯂꯤꯆꯩꯅ ꯁꯥꯟꯊꯔꯛꯀꯅꯤ꯫" ꯁꯈꯤ ꯃꯄꯨꯔꯣꯏꯕꯅ ꯑꯗꯨꯝꯅ ꯍꯥꯏꯔꯛꯄ ꯑꯗꯨꯗ ꯇꯨꯃꯤꯟꯅ ꯂꯩꯈꯤꯔꯝꯃꯤ꯫ "ꯑꯗꯥꯏꯗ ꯐꯝꯂꯒ ꯂꯩꯗꯣꯏ ꯁꯔꯨꯛ ꯏꯃꯨꯡꯗꯒꯤ ꯊꯥꯡꯁꯥꯡꯗꯣ ꯄꯨꯔꯛꯎ꯫ ꯏꯪꯈꯣꯜꯗ ꯍꯧꯔꯤꯕ ꯅꯥꯄꯤꯁꯤꯡꯁꯤ ꯐꯥꯟꯁꯤ꯫" ꯑꯁꯤ ꯍꯥꯏꯗꯨꯅ ꯇꯣꯝꯆꯥꯗꯣ ꯏꯪꯈꯣꯜꯂꯣꯝꯗ ꯊꯣꯛꯈꯤꯔꯝꯃꯤ꯫ ꯁꯈꯤꯁꯨ ꯃꯄꯨꯔꯣꯏꯕꯅ ꯆꯠꯈ꯭ꯔꯤꯕ ꯑꯗꯨꯗ ꯍꯥꯏꯐꯦꯠ ꯋꯥꯔꯧꯅ ꯌꯦꯡꯂꯒ ꯏꯃꯨꯡꯗ ꯊꯥꯡ ꯂꯧꯕ ꯆꯪꯈꯤꯔꯝꯃꯤ꯫ ꯑꯁꯨꯝꯅ ꯃꯇꯝ ꯈꯔ ꯍꯧꯈ꯭ꯔꯦ꯫ ꯂꯥꯏꯉꯝꯂꯥꯗꯣ ꯊꯥ ꯂꯦꯞꯂꯝꯃꯤ꯫ ꯃꯗꯨꯒꯤ ꯄꯥꯎꯗꯨ ꯇꯥꯕꯗ ꯇꯣꯂꯦꯟꯒ ꯃꯥꯂꯤꯅꯤꯒꯗꯣ ꯑꯆꯥ ꯑꯊꯛ ꯃꯅꯥ ꯃꯁꯤꯡ ꯀꯌꯥ ꯄꯨꯗꯨꯅ ꯂꯥꯏꯉꯝꯂꯥ ꯍꯣꯏꯗ ꯂꯥꯛꯂꯝꯃꯤ꯫ "ꯑꯩ, ꯏꯆꯥ ꯃꯥꯂꯤꯅꯤ, ꯀꯔꯤꯅꯣꯅꯦ ꯅꯪꯅ ꯄꯨꯔꯛꯂꯤꯕ ꯃꯌꯥꯝꯁꯤꯕꯣ?" "ꯏꯄꯥ, ꯏꯇꯥꯒꯤ ꯅꯨꯡꯉꯥꯏꯕ ꯄꯥꯎ ꯇꯥꯕꯗ ꯍꯔꯥꯎꯃꯟꯗꯅ ꯃꯌꯥꯝꯁꯤ ꯄꯨꯗꯨꯅ ꯂꯥꯛꯄꯅꯤꯅꯦ꯫" "ꯍꯣꯏ, ꯏꯆꯥ ꯊꯣꯏꯕꯤ, ꯅꯇꯥ ꯂꯥꯛꯂꯤꯅꯦ꯫" ꯂꯥꯏꯉꯝꯂꯥ ꯃꯄꯥꯅ ꯀꯧꯕ ꯇꯥꯔꯗꯨꯅ ꯃꯄꯥꯟꯗ ꯊꯣꯛꯂꯛꯂꯝꯃꯤ꯫ ꯃꯇꯝꯗꯨꯗ ꯇꯣꯂꯦꯟꯒ ꯃꯥꯂꯤꯅꯤꯒ ꯂꯦꯞꯂꯒ ꯂꯩꯔꯤꯗꯨ ꯎꯔꯝꯃꯤ꯫ "ꯏꯇꯥ, ꯏꯃꯨꯡꯗ ꯑꯗꯨꯝ ꯆꯪꯂꯛꯂꯁꯨ ꯌꯥꯕꯗꯣ꯫ ꯏꯕꯨꯡ ꯇꯣꯂꯦꯟ, ꯏꯃꯨꯡꯗ ꯆꯪꯁꯤꯅꯦ꯫" "ꯍꯣꯏ, ꯑꯗꯣ ꯏꯇꯥꯎꯗꯤ?" "ꯃꯥꯁꯨ ꯏꯃꯨꯡꯗ ꯂꯩꯍꯧꯋꯤ꯫" ꯑꯁꯤ ꯍꯥꯏꯗꯨꯅ ꯂꯥꯏꯉꯝꯂꯥꯒ ꯃꯥꯂꯤꯅꯤꯒꯗꯣ ꯅꯣꯛ ꯅꯣꯛꯇꯨꯅ ꯋꯥꯔꯤ ꯁꯥꯔꯒ ꯆꯪꯈꯤꯔꯝꯃꯤ꯫ "ꯏꯄꯥ, ꯑꯗꯨꯗꯤ ꯑꯩꯁꯨ ꯆꯪꯂꯨꯈꯤꯒꯦ꯫" "ꯍꯣꯏꯅꯦ, ꯍꯣꯏꯅꯦ꯫" ꯇꯣꯂꯦꯟꯁꯨ ꯏꯃꯨꯡꯗ ꯑꯗꯨꯃꯛ ꯆꯪꯈꯤꯔꯝꯃꯤ꯫ ꯂꯥꯏꯉꯝꯂꯥꯒꯤ ꯃꯄꯥꯁꯨ ꯈꯨꯟꯒꯤ ꯑꯍꯜ ꯈꯔ ꯎꯅꯗꯧꯕ ꯂꯩ ꯍꯥꯏꯗꯨꯅ ꯑꯗꯨꯃꯛ ꯆꯠꯈꯤꯔꯝꯃꯤ꯫ ꯑꯁꯨꯝꯅ ꯃꯇꯝ ꯈꯔ ꯍꯧꯈ꯭ꯔꯦ꯫ ꯈꯣꯝꯕ ꯍꯣꯏꯗꯨ ꯐꯅ ꯀꯨꯏꯅ ꯃꯃꯥ ꯃꯄꯥꯁꯤꯡꯅ ꯆꯤꯡꯗ ꯁꯤꯡ ꯌꯥꯟꯕ ꯆꯠꯄꯗꯨ ꯊꯤꯡꯂꯝꯃꯤ꯫ ꯑꯗꯨꯕꯨ ꯏꯃꯨꯡꯒꯤ ꯐꯤꯕꯝ ꯐꯅꯔꯛꯇꯕ ꯑꯗꯨꯗ ꯀꯥꯏꯅꯊꯪꯗꯗꯤ ꯌꯥꯔꯛꯂꯝꯃꯤ꯫ ꯈꯣꯝꯕꯅ, "ꯏꯇꯥꯎ ꯃꯌꯥꯝ, ꯑꯗꯨꯗꯤ ꯍꯌꯦꯡꯁꯦ ꯅꯨꯃꯤꯠꯁꯨ ꯐꯩ꯫ ꯍꯌꯦꯡꯗꯣ ꯍꯦꯛꯇ ꯆꯤꯡꯗ ꯆꯠꯂꯁꯤ꯫" "ꯍꯣꯏ, ꯍꯣꯏ꯫" ꯑꯁꯤ ꯍꯥꯏꯗꯨꯅ ꯃꯊꯪꯒꯤ ꯑꯌꯨꯛꯇ ꯃꯈꯣꯏ ꯃꯉꯥ ꯇꯔꯨꯛꯇꯣ ꯆꯤꯡꯗ ꯁꯤꯡ ꯌꯥꯟꯕ ꯂꯥꯛꯂꯝꯃꯤ꯫ ꯃꯈꯣꯏ ꯂꯥꯛꯂꯦ ꯇꯥꯕꯗ ꯊꯧꯕꯒ ꯇꯣꯂꯦꯟꯒꯁꯨ ꯃꯈꯣꯏꯒꯤ ꯃꯅꯥꯛꯇ ꯂꯥꯛꯂꯝꯃꯤ꯫ ꯈꯣꯝꯕꯅ, "ꯍꯩ, ꯃꯍꯥꯛꯀꯤ ꯁꯤꯒꯩ ꯆꯥꯅꯅꯤ꯫ ꯅꯈꯣꯏ ꯑꯅꯤꯅ ꯃꯔꯝ ꯑꯣꯏꯗꯅ ꯑꯩꯈꯣꯏꯗꯤ ꯀꯪꯂꯒ ꯁꯤꯗꯧꯒꯦ ꯇꯧꯔꯕꯅꯤ꯫" ꯇꯣꯂꯦꯟꯅ, "ꯀꯔꯤꯅꯣ, ꯂꯋꯥꯏ ꯂꯤꯟꯐꯨꯗꯒꯤ ꯍꯦꯛꯇ ꯂꯥꯛꯊꯔꯛꯂꯤꯁꯤꯕꯨ ꯀꯔꯤ ꯇꯧꯔꯒꯦ?" "ꯀꯔꯤ ꯇꯧꯕ ꯍꯥꯏꯕꯨ ꯀꯩꯅꯣ? ꯅꯈꯣꯏ ꯑꯅꯤꯅ ꯃꯁꯤꯗ ꯆꯤꯡꯃꯤ ꯅꯨꯄꯤ ꯑꯃ ꯂꯧꯁꯤꯜꯂꯒ ꯌꯥꯑꯣꯡ ꯏꯟꯗꯨꯅ ꯂꯩꯊꯣꯛꯈ꯭ꯔꯦ꯫ ꯑꯁꯣꯝꯗꯅ ꯑꯩꯈꯣꯏꯗꯤ ꯐꯤꯕꯝ ꯑꯃꯗꯅꯤ ꯂꯩꯔꯤꯁꯦ꯫" ꯑꯁꯤ ꯍꯥꯏꯗꯨꯅ ꯈꯣꯝꯕꯅ ꯃꯈꯣꯏ ꯃꯌꯥꯝꯅ ꯊꯦꯡꯅꯔꯤꯕ ꯑꯋꯥꯕ ꯑꯗꯨ ꯇꯝꯂꯝꯃꯤ꯫ "ꯏꯇꯥꯎ ꯃꯌꯥꯝ ꯁꯥꯎꯕ ꯌꯥꯗꯦ꯫ ꯃꯇꯥꯡꯅ ꯌꯥꯗꯗꯨꯅ ꯅꯈꯣꯏꯁꯨ ꯑꯩꯈꯣꯏꯒ ꯂꯣꯏꯅꯔꯨꯕꯅ ꯄꯨꯟꯅ ꯑꯋꯥꯕ ꯅꯪꯂꯦ꯫ ꯑꯗꯣ ꯑꯩꯈꯣꯏꯁꯨ ꯅꯈꯣꯏ ꯂꯥꯛꯂꯦ ꯇꯥꯕꯗ ꯍꯔꯥꯎꯗꯅ ꯋꯥꯔꯤ ꯋꯥꯇꯥꯏ ꯉꯥꯏꯍꯥꯛ ꯁꯥꯒꯦ ꯈꯟꯅ ꯂꯥꯛꯄꯅꯤ꯫" ꯑꯁꯤ ꯍꯥꯏꯗꯨꯅ ꯃꯈꯣꯏ ꯃꯌꯥꯝꯗꯣ ꯋꯥꯔꯤ ꯋꯥꯇꯥꯏ ꯉꯥꯏꯍꯥꯛ ꯁꯥꯔꯝꯃꯤ꯫ ꯃꯇꯝꯗꯨꯗ ꯃꯔꯨꯞ ꯑꯃꯅ ꯊꯧꯕꯗ ꯃꯈꯣꯏꯒꯤ ꯃꯃꯥ ꯄꯥꯕꯨꯡꯅ ꯋꯥꯅ ꯂꯩꯕ ꯑꯗꯨ ꯇꯝꯂꯝꯃꯤ꯫ "ꯏꯇꯥꯎ, ꯍꯟꯗꯛꯇꯤ ꯅꯈꯣꯏꯅ ꯍꯟꯈꯤꯕꯗ ꯁꯦꯜ ꯈꯔ ꯄꯥꯏꯕꯤꯈꯣ꯫ ꯑꯗꯨꯒ ꯏꯃꯥꯗ ꯂꯣꯟꯅ ꯄꯤꯕꯤꯌꯨ꯫ ꯄꯥꯕꯗꯤ ꯈꯪꯍꯟꯕꯤꯒꯅꯨ꯫" ꯇꯣꯂꯦꯟꯅ, "ꯃꯁꯤꯗꯁꯨ ꯅꯠꯇꯦ, ꯅꯨꯡꯉꯥꯏꯕ ꯄꯥꯎ ꯑꯃꯁꯨ ꯂꯩꯔꯤ꯫ ꯑꯗꯨꯁꯨ ꯃꯈꯣꯏꯒꯤ ꯏꯃꯥꯗ ꯇꯝꯕꯤꯌꯨ꯫" "ꯀꯔꯤ ꯄꯥꯎꯅꯣꯅꯦ? ꯇꯝꯃꯨ ꯇꯥꯁꯤ꯫" ꯈꯣꯝꯕꯒꯤ ꯋꯥꯗꯨ ꯇꯥꯕꯗ ꯇꯣꯂꯦꯟꯅ ꯊꯧꯕꯒꯤ ꯂꯣꯏꯅꯕꯤꯗꯣ ꯊꯥ ꯂꯦꯞꯄꯦ ꯍꯥꯏꯅ ꯇꯝꯂꯝꯃꯤ꯫ ꯃꯗꯨ ꯇꯥꯕꯗ ꯊꯧꯕꯗꯤ ꯍꯥꯏꯐꯦꯠ ꯏꯀꯥꯏꯕ ꯐꯥꯎꯔꯝꯃꯤ, ꯑꯗꯨꯕꯨ ꯃꯌꯥꯝꯗꯨꯗꯤ ꯃꯗꯨ ꯇꯥꯕꯗ ꯍꯔꯥꯎꯕꯅ ꯂꯣꯏꯔꯝꯃꯤ꯫ "ꯐꯔꯦ, ꯋꯥꯔꯤ ꯋꯥꯇꯥꯏꯁꯨ ꯉꯥꯏꯍꯥꯛ ꯇꯧꯔꯦ꯫ ꯑꯗꯨꯗꯤ ꯑꯃꯨꯛ ꯑꯩꯈꯣꯏꯁꯨ ꯍꯟꯈ꯭ꯔꯒꯦ꯫" "ꯍꯣꯏ, ꯍꯣꯏ, ꯑꯗꯣ ꯁꯤꯗꯗꯤ ꯇꯣꯏꯅ ꯆꯠꯊꯣꯔꯛꯎꯀꯣ꯫" "ꯍꯣꯏ, ꯍꯣꯏ꯫" ꯑꯁꯤ ꯍꯥꯏꯗꯨꯅ ꯊꯧꯕꯒ ꯇꯣꯂꯦꯟꯒꯗꯣ ꯃꯌꯨꯝꯂꯣꯝꯗ ꯍꯟꯈꯤꯔꯝꯃꯤ꯫ ꯃꯈꯣꯏ ꯃꯌꯥꯝꯗꯨꯁꯨ ꯃꯥꯒꯤ ꯃꯥꯒꯤ ꯃꯊꯧꯗ ꯃꯥꯏ ꯑꯣꯟꯁꯤꯟꯈꯤꯔꯝꯃꯤ꯫ ꯑꯁꯨꯝꯅ ꯃꯇꯝ ꯈꯔ ꯍꯧꯈ꯭ꯔꯦ꯫ ꯈꯣꯝꯕ ꯍꯣꯏꯁꯨ ꯁꯤꯡ ꯌꯥꯟꯕ ꯂꯣꯏꯔꯗꯨꯅ ꯃꯌꯨꯝꯂꯣꯝꯗ ꯍꯟꯅꯕ ꯁꯦꯝ ꯁꯥꯔꯝꯃꯤ꯫ ꯃꯗꯨꯒꯤ ꯄꯥꯎ ꯇꯥꯕꯗ ꯊꯧꯕꯒ ꯇꯣꯂꯦꯟꯒꯁꯨ ꯃꯈꯣꯏꯒꯤ ꯃꯅꯥꯛꯇ ꯂꯥꯛꯂꯝꯃꯤ꯫ ꯊꯧꯕꯅ, "ꯏꯇꯥꯎ, ꯅꯈꯣꯏ ꯍꯜꯂꯗꯧꯕ꯭ꯔꯥ?" "ꯍꯣꯏ ꯏꯇꯥꯎ, ꯁꯤꯡ ꯌꯥꯟꯕꯁꯨ ꯂꯣꯏꯔꯦ, ꯑꯗꯨꯅ ꯍꯜꯂꯒꯦ꯫" "ꯑꯗꯨ ꯑꯣꯏꯔꯗꯤ ꯁꯦꯜꯁꯦ ꯏꯃꯥꯗ ꯈꯔ ꯄꯤꯕꯤꯌꯨ꯫" ꯑꯁꯤ ꯍꯥꯏꯗꯨꯅ ꯊꯧꯕꯅ ꯈꯣꯝꯕꯗ ꯂꯪꯅ ꯄꯨꯟꯁꯤꯟꯗꯨꯅ ꯁꯦꯜ ꯆꯕꯨꯜ ꯑꯃ ꯄꯤꯔꯝꯃꯤ꯫ ꯈꯣꯝꯕꯁꯨ ꯊꯧꯕꯅ ꯄꯤꯔꯤꯕ ꯁꯦꯜ ꯑꯗꯨ ꯂꯧꯁꯤꯜꯂꯝꯃꯤ꯫ ꯑꯗꯨꯒ ꯃꯈꯣꯏꯁꯨ ꯍꯜꯂꯒꯦ ꯍꯥꯏꯗꯨꯅ ꯍꯟꯈꯤꯔꯝꯃꯤ꯫ "ꯏꯇꯥꯎ, ꯃꯈꯣꯏꯁꯨ ꯍꯟꯈ꯭ꯔꯕꯅꯤꯅ ꯑꯩꯈꯣꯏ ꯑꯅꯤꯁꯨ ꯍꯜꯂꯁꯤ꯫" "ꯍꯣꯏ ꯏꯇꯥꯎ꯫" ꯑꯁꯤ ꯍꯥꯏꯗꯨꯅ ꯃꯈꯣꯏ ꯑꯅꯤꯁꯨ ꯃꯌꯨꯝ ꯃꯌꯨꯝꯗ ꯍꯟꯈꯤꯔꯝꯃꯤ꯫ ꯈꯣꯝꯕꯅ ꯃꯌꯨꯝ ꯍꯦꯛ ꯌꯧꯕꯒ ꯃꯐꯤ ꯍꯣꯡꯂꯒ ꯁꯈꯤ ꯍꯣꯏꯗ ꯂꯥꯛꯂꯝꯃꯤ꯫ ꯂꯥꯏꯕꯛꯅ ꯐꯔꯤꯁꯨ ꯃꯇꯝꯗꯨꯗ ꯇꯣꯝꯆꯥꯗꯨ ꯆꯠꯊꯣꯛꯈꯤꯕꯒ ꯃꯄꯥ ꯆꯥꯅꯔꯝꯃꯤ꯫ "ꯏꯅꯦ! ꯏꯅꯦ!" ꯁꯈꯤꯁꯨ ꯃꯄꯥꯟꯗ ꯃꯤꯅ ꯀꯧꯕꯒꯤ ꯃꯈꯣꯜ ꯇꯥꯕꯗ ꯏꯃꯨꯡꯗꯒꯤ ꯄ꯭ꯔꯞ ꯄ꯭ꯔꯞ ꯊꯣꯔꯛꯂꯝꯃꯤ꯫ "ꯍꯩꯃꯥ, ꯈꯣꯝꯕ, ꯅꯪ ꯑꯣꯏꯔꯦ? ꯀꯔꯤ ꯍꯥꯏꯒꯦ ꯍꯥꯏꯕꯅꯣ?" "ꯏꯅꯦ, ꯃꯥꯃꯕꯨ ꯂꯩꯇꯕ꯭ꯔꯣ?" "ꯂꯩꯇꯦꯅꯦ, ꯅꯪ ꯃꯥꯃꯗꯤ ꯆꯠꯊꯣꯛꯈꯤꯅꯦ꯫" "ꯑꯗꯨ ꯑꯣꯏꯔꯗꯤ ꯐꯔꯦ꯫" ꯑꯁꯤ ꯍꯥꯏꯗꯨꯅ ꯈꯣꯝꯕꯅ ꯊꯧꯕꯅ ꯄꯤꯔꯛꯄ ꯁꯦꯜꯗꯣ ꯁꯈꯤꯗ ꯄꯤꯔꯝꯃꯤ꯫ ꯃꯃꯧ ꯅꯨꯄꯤꯅ ꯊꯥꯂꯦꯞꯄ ꯑꯗꯨꯁꯨ ꯇꯝꯂꯝꯃꯤ꯫ ꯃꯗꯨ ꯇꯥꯕꯗ ꯁꯈꯤꯗꯨ ꯌꯥꯝꯅ ꯍꯔꯥꯎꯖꯔꯝꯃꯤ꯫ "ꯈꯣꯝꯕ, ꯅꯪꯅ ꯍꯥꯏꯔꯤꯁꯤꯕꯨ ꯑꯁꯦꯡꯕꯔꯅꯦ? ꯑꯩꯗꯤ ꯑꯣꯟꯊꯣꯛꯅ ꯍꯔꯥꯎꯈ꯭ꯔꯦ ꯇꯧꯔꯤꯁꯦ꯫ ꯍꯥꯏ, ꯃꯁꯤꯒꯤ ꯄꯥꯎꯁꯦ ꯅꯪ ꯃꯥꯃꯗꯗꯤ ꯇꯝꯂꯨꯅꯨꯀꯣ꯫" "ꯍꯣꯏꯅꯦ, ꯑꯗꯨꯗꯤ ꯑꯩꯁꯨ ꯍꯟꯈ꯭ꯔꯒꯦ꯫" ꯑꯁꯤ ꯍꯥꯏꯗꯨꯅ ꯈꯣꯝꯕꯗꯣ ꯃꯌꯨꯝꯗ ꯍꯟꯈꯤꯔꯝꯃꯤ꯫ ꯑꯁꯨꯝꯅ ꯃꯇꯝ ꯈꯔ ꯂꯥꯏꯉꯝꯂꯥꯗꯣ ꯊꯥ 5-6 ꯍꯥꯏꯔꯛꯄ ꯑꯗꯨꯋꯥꯏꯗꯗꯤ ꯃꯁꯥꯗꯣ ꯂꯨꯝꯊꯔꯛꯄꯒ ꯀꯩꯒ ꯌꯥꯝꯅ ꯋꯥꯔꯝꯃꯤ꯫ ꯑꯗꯨꯅ ꯌꯨꯝꯒꯤ ꯊꯕꯛ ꯏꯪꯈꯥꯡ ꯁꯨꯕꯗꯣ ꯅꯥꯇꯩ ꯑꯃ ꯏꯆꯥ ꯆꯥꯔꯝꯗꯦ꯫ "ꯂꯥꯏꯉꯝꯂꯥ, ꯅꯪ ꯅꯇꯣꯝꯇꯅ ꯏꯃꯨꯡ ꯄꯨꯅꯕ ꯍꯣꯠꯅꯕꯁꯦ ꯋꯥꯔꯕꯗꯤ ꯌꯨꯝꯗ ꯏꯃꯥꯗ ꯄꯥꯎ ꯑꯃ ꯍꯥꯏꯈꯤꯁꯤꯔꯣ?" "ꯏꯕꯨꯡ, ꯏꯃꯥꯅ ꯑꯁꯤꯗ ꯂꯥꯛꯑꯣ ꯍꯥꯏꯕꯕꯨ ꯌꯥꯕꯤꯒꯗ꯭ꯔꯥ? ꯑꯗꯨꯒꯤ ꯃꯍꯨꯠ ꯇꯥꯊꯤ ꯇꯥꯊꯤ ꯆꯩꯔꯛꯂꯕꯗꯤ ꯀꯝꯗꯧꯕ?" "ꯀꯩꯁꯨ ꯆꯩꯔꯛꯂꯣꯏ꯫ ꯏꯇꯥꯎ ꯈꯣꯝꯕꯅ ꯇꯝꯕꯗ ꯅꯪꯒꯤ ꯄꯥꯎꯁꯨ ꯇꯥꯕꯗ ꯏꯃꯥꯗꯣ ꯌꯥꯝꯅ ꯍꯔꯥꯎꯖꯩ ꯍꯥꯏ꯫" "ꯑꯁꯦꯡꯕ? ꯍꯥꯏꯖꯤꯟꯕꯗꯤ ꯅꯠꯇꯦꯀꯣ?" "ꯑꯁꯦꯡꯕꯅꯤ꯫" ꯑꯁꯤ ꯍꯥꯏꯗꯨꯅ ꯊꯧꯕꯅ ꯃꯌꯨꯝꯗ ꯃꯃꯥꯗ ꯃꯈꯣꯏꯒꯤ ꯅꯥꯛꯇ ꯂꯥꯛꯅꯕ ꯄꯥꯎ ꯍꯥꯏꯈꯤꯁꯦ ꯍꯥꯏꯔꯝꯃꯤ꯫ ꯊꯧꯕꯅ ꯍꯥꯏꯃꯟꯕ ꯑꯗꯨꯗ ꯂꯥꯏꯉꯝꯂꯥꯗꯨ ꯌꯥꯔꯝꯃꯤ꯫ ꯑꯁꯨꯝ ꯇꯧꯅ ꯃꯈꯣꯏꯒꯤ ꯅꯥꯛꯇ ꯂꯥꯛꯅꯕ ꯍꯥꯏꯗꯨꯅ ꯁꯈꯤꯗ ꯄꯥꯎꯁꯤ ꯈꯣꯝꯕꯅ ꯇꯝꯂꯛꯂꯝꯃꯤ꯫ ꯄꯥꯎꯗꯨ ꯇꯥꯔꯨꯕꯗꯒꯤ ꯁꯈꯤꯗꯣ ꯃꯆꯤ ꯃꯆꯤ ꯈꯨꯗꯤꯡꯗ ꯎꯪꯗꯨꯅ ꯐꯝꯂꯒ ꯂꯩꯔꯝꯃꯤ꯫ "ꯍꯥꯏ ꯃꯃꯥ, ꯅꯪꯅ ꯃꯆꯤ ꯃꯆꯤ ꯎꯪꯂꯤꯕ ꯑꯗꯨꯕꯨ ꯀꯩꯗꯧꯔꯦ?" "ꯍꯣ, ꯅꯃꯧ ꯅꯨꯄꯤꯗꯣ ꯃꯁꯥ ꯋꯥꯏ ꯁꯪꯗ꯭ꯔꯦ꯫ ꯑꯩꯕꯨ ꯑꯥꯗ ꯂꯥꯛꯎ ꯍꯥꯏꯅ ꯄꯥꯎ ꯍꯥꯏꯔꯛꯂꯤꯅꯦ ꯅꯆꯥꯅꯨꯄꯥꯅ꯫" "ꯀꯔꯤ ꯍꯥꯏꯕ ꯃꯃꯥ? ꯅꯪꯗꯤ ꯂꯣꯟꯅ ꯂꯣꯟꯅ ꯅꯆꯥꯒ ꯇꯣꯏꯅ ꯄꯥꯎ ꯐꯥꯎꯅꯔꯤꯕ ꯋꯥ ꯑꯣꯏꯔꯦ꯫ ꯅꯪ ꯂꯤꯆꯩ ꯆꯥꯕ ꯁꯣꯏꯔꯣꯏꯀꯣ꯫" "ꯀꯔꯤꯅꯣ ꯃꯈꯣꯏ ꯄꯥꯕꯨꯡꯅ ꯍꯥꯏꯕꯤꯔꯤꯕꯁꯤꯕꯣ? ꯏꯆꯥꯅ ꯃꯃꯥ ꯑꯩꯕꯨ ꯑꯥꯗ ꯂꯥꯛꯎ ꯍꯥꯏꯔꯒ ꯃꯈꯣꯏ ꯄꯥꯕꯨꯡꯅ ꯑꯗꯨꯛ ꯁꯥꯎꯔꯤꯕꯗꯨꯕꯨ ꯀꯔꯤꯒꯤꯅꯣ? ꯑꯩꯗꯤ ꯃꯈꯣꯏ ꯄꯥꯕꯨꯡꯒꯤ ꯃꯅꯥꯛꯇ ꯂꯩꯕꯁꯦ ꯌꯥꯝꯅ ꯋꯥꯔꯦ꯫ ꯃꯈꯣꯏ ꯄꯥꯕꯨꯡꯒꯤ ꯆꯀ꯭ꯔꯤ ꯏꯟꯕ ꯅꯅꯥꯏ ꯅꯨꯄꯤꯅ ꯉꯝꯖꯄꯣꯠ ꯅꯠꯇꯦ꯫ ꯑꯗꯨꯅ ꯍꯌꯦꯡ ꯈꯣꯝꯕ ꯍꯣꯏꯅ ꯆꯤꯡ ꯆꯠꯄꯗ ꯑꯩꯁꯨ ꯌꯥꯎꯈ꯭ꯔꯅꯤ꯫" "ꯃꯃꯥ, ꯇꯥꯕ ꯌꯥꯕ ꯋꯥ ꯈꯔ ꯉꯥꯡꯉꯨꯀꯣ, ꯆꯩ ꯆꯥꯅꯤ ꯍꯥꯏꯁꯤꯅꯤ꯫" ꯑꯁꯤ ꯍꯥꯏꯗꯨꯅ ꯇꯣꯝꯆꯥꯗꯨ ꯏꯃꯨꯡꯗ ꯃꯐꯤ ꯍꯣꯡꯕ ꯆꯪꯈꯤꯔꯝꯃꯤ꯫ ꯁꯈꯤꯁꯨ ꯈꯟꯕ ꯌꯥꯕ ꯈꯜꯂꯝꯃꯤ꯫ ꯃꯆꯥ ꯃꯃꯧꯅ ꯑꯣꯏꯔꯝꯒꯗꯕ ꯃꯇꯧ ꯑꯗꯨꯗ ꯃꯍꯥꯛ ꯇꯨꯃꯤꯟꯅ ꯐꯝꯗꯨꯅ ꯂꯩꯕ ꯉꯝꯂꯝꯗꯦ꯫ ꯑꯗꯨꯅ ꯈꯣꯝꯕ ꯍꯣꯏꯅ ꯆꯤꯡꯗ ꯆꯠꯄ ꯑꯗꯨꯗ ꯃꯥꯁꯨ ꯌꯥꯎꯈꯤꯔꯝꯃꯤ꯫ "ꯐꯥꯒꯤ ꯐꯥꯒꯤꯗꯒꯤ ꯃꯃꯥꯁꯨ ꯃꯆꯥꯒꯤ ꯃꯅꯥꯛꯇ ꯍꯦꯛꯇ ꯆꯦꯟꯈꯤ꯫ ꯐꯩ, ꯈꯪꯒꯅꯦꯕ꯫ ꯃꯣꯏ ꯀꯅꯥꯃꯠꯇꯅ ꯑꯩꯅ ꯌꯨꯝꯁꯤꯗ ꯆꯪꯍꯜꯂꯣꯏꯕ꯫" ꯑꯁꯤ ꯍꯥꯏꯗꯨꯅ ꯇꯣꯝꯆꯥꯗꯨ ꯆꯥꯎꯔꯕ ꯌꯨꯝꯖꯥꯎ ꯑꯗꯨꯗ ꯃꯗꯣꯝ ꯇꯔꯛ ꯇꯔꯛ ꯂꯩꯔꯝꯃꯤ꯫ ꯅꯥꯀꯜ ꯑꯃꯔꯣꯝꯗꯅ ꯅꯨꯃꯤꯗꯥꯡ ꯋꯥꯏꯔꯝꯒꯤ ꯃꯇꯝꯗ ꯈꯣꯝꯕꯅ ꯁꯈꯤꯕꯨ ꯊꯧꯕꯒꯤ ꯃꯅꯥꯛꯇ ꯊꯤꯜꯂꯛꯂꯝꯃꯤ꯫ "ꯏꯇꯥꯎ! ꯏꯇꯥꯎ!" ꯂꯥꯏꯉꯝꯂꯥ ꯃꯤꯅ ꯀꯧꯕꯒꯤ ꯈꯣꯟꯖꯦꯜ ꯇꯥꯏ ꯍꯥꯏꯗꯨꯅ ꯃꯄꯥꯟꯗ ꯊꯣꯛꯂꯛꯂꯝꯃꯤ꯫ ꯃꯇꯝꯗꯨꯗ ꯈꯣꯝꯕꯒ ꯁꯈꯤꯒ ꯂꯦꯞꯇꯨꯅ ꯂꯩꯔꯤꯕꯗꯨ ꯊꯦꯡꯅꯔꯝꯃꯤ꯫ "ꯏꯕꯨꯡ, ꯉꯁꯤ ꯂꯥꯛꯄ꯭ꯔꯥ?" "ꯍꯣꯏ, ꯊꯧꯕꯒꯤ ꯏꯃꯥꯅꯦ, ꯈꯣꯏꯔꯝꯃꯨ꯫" "ꯍꯥ? ꯏꯃꯥ, ꯅꯃꯧꯅ ꯈꯨꯔꯨꯝꯖꯔꯤ꯫" ꯑꯁꯤ ꯍꯥꯏꯗꯨꯅ ꯂꯥꯏꯉꯝꯂꯥꯅ ꯁꯈꯤꯒꯤ ꯃꯈꯣꯡ ꯁꯣꯛꯅ ꯈꯨꯔꯨꯝꯂꯝꯃꯤ꯫ ꯃꯗꯨ ꯎꯕꯗ ꯁꯈꯤꯗꯨ ꯃꯣꯃꯣꯟ ꯅꯣꯛꯂꯝꯃꯤ꯫ "ꯌꯥꯔꯦ, ꯌꯥꯔꯦ, ꯏꯃꯧꯁꯤꯗꯤ ꯃꯁꯛꯅ ꯃꯁꯛ ꯐꯖꯔꯤꯕ, ꯏꯪꯅ ꯏꯪ ꯇꯞꯂꯤꯕ, ꯑꯣꯟꯊꯣꯛꯅ ꯅꯨꯡꯁꯤꯈ꯭ꯔꯦ꯫ ꯏꯃꯥ, ꯏꯃꯨꯡꯗ ꯆꯪꯁꯦ꯫ ꯏꯕꯨꯡ, ꯏꯕꯨꯡꯁꯨ ꯃꯣꯏ ꯇꯥꯒ ꯋꯥꯔꯤ ꯁꯥꯈꯣ꯫" ꯑꯁꯤ ꯍꯥꯏꯗꯨꯅ ꯂꯥꯏꯉꯝꯂꯥꯅ ꯃꯅꯦꯝꯒ ꯈꯣꯝꯕꯒꯗꯨ ꯏꯃꯨꯡꯗ ꯀꯧꯁꯤꯜꯂꯝꯃꯤ꯫ ꯑꯁꯨꯝ ꯇꯧꯅ ꯅꯨꯃꯤꯠ ꯑꯗꯨꯗꯒꯤ ꯁꯈꯤꯁꯨ ꯃꯆꯥꯅꯨꯄꯥꯒꯤꯗ ꯅꯨꯡꯉꯥꯏꯅ ꯂꯩꯔꯝꯃꯤ꯫ ꯑꯁꯣꯝꯗꯅ ꯇꯣꯝꯆꯥꯗꯨ ꯃꯇꯣꯝꯇ ꯌꯨꯝꯖꯥꯎ ꯑꯗꯨꯗ ꯈꯨꯅꯨ ꯈꯔꯪ ꯈꯣꯡꯕꯗꯧꯅ ꯂꯩꯔꯝꯃꯤ꯫ "ꯃꯃꯥ ꯑꯁꯤꯁꯨ ꯆꯅꯃꯛꯀꯤ ꯃꯆꯥꯅꯨꯄꯥꯒꯤ ꯃꯅꯥꯛꯇ ꯌꯥꯝꯅ ꯅꯨꯡꯉꯥꯏꯔꯕ ꯖꯥꯠꯂꯥ? ꯑꯁꯤꯗ ꯍꯜꯂꯛꯄꯒꯤ ꯋꯥꯈꯜꯒ ꯑꯃꯠꯇ ꯈꯟꯗꯕꯁꯤꯕꯨ?" ꯑꯁꯤ ꯈꯟꯅ ꯇꯣꯝꯆꯥꯗꯣ ꯃꯇꯣꯝꯇ ꯑꯁꯨꯝ ꯂꯩꯕꯗꯣ ꯌꯥꯝꯅ ꯍꯩꯅꯗꯕ ꯄꯣꯛꯂꯝꯃꯤ꯫ ꯍꯥꯏꯅ ꯍꯥꯏꯅ ꯍꯥꯟꯅꯗꯤ ꯈꯠꯅꯔꯁꯨ ꯂꯥꯎꯅꯔꯁꯨ ꯃꯥꯒꯤ ꯅꯨꯄꯤ ꯂꯩꯔꯤꯉꯩꯗꯗꯤ ꯊꯣꯏꯅ ꯈꯟꯖꯤꯜꯂꯝꯗꯕꯅꯤ꯫ ꯑꯗꯨꯕꯨ ꯃꯇꯣꯝꯇ ꯂꯩꯕ ꯑꯗꯨꯗꯗꯤ ꯃꯥꯁꯨ ꯃꯆꯥ ꯃꯃꯧꯒꯤ ꯋꯥꯈꯜ ꯈꯔ ꯈꯔ ꯈꯜꯂꯛꯂꯝꯃꯤ꯫ "ꯀꯥꯟꯅꯗꯦ, ꯑꯩꯁꯨ ꯃꯈꯣꯏꯒꯤ ꯃꯅꯥꯛꯇ ꯆꯠꯂꯒ ꯀꯝꯗꯧꯔꯤꯕꯅꯣ ꯍꯥꯏꯅ ꯑꯃꯨꯛꯇ ꯌꯦꯡꯂꯨꯕꯅ ꯆꯨꯝꯅꯤ꯫" ꯑꯁꯤ ꯈꯟꯅ ꯇꯣꯝꯆꯥꯁꯨ ꯃꯆꯥ ꯃꯃꯧꯒꯤ ꯃꯅꯥꯛꯇ ꯂꯥꯛꯂꯝꯃꯤ꯫ ꯊꯧꯕꯗꯤ ꯃꯄꯥꯕꯨꯡ ꯂꯥꯛꯂꯦ ꯇꯥꯕꯗ ꯂꯣꯠꯈꯤꯔꯝꯃꯤ꯫ "ꯍꯥꯏ ꯏꯕꯦꯝꯃ, ꯈꯣꯝꯕ ꯍꯣꯏꯅ ꯇꯝꯕꯗ ꯅꯄꯥꯕꯨꯡ ꯂꯥꯛꯏ ꯍꯥꯏꯅꯦ꯫ ꯏꯕꯨꯡꯉꯣꯗꯨꯕꯨ ꯀꯥꯏꯗ ꯂꯩꯈ꯭ꯔꯕꯒꯦ?" "ꯏꯃꯥ, ꯃꯥꯗꯤ ꯏꯄꯥꯒ ꯄꯥꯝꯗ ꯆꯠꯂꯝꯒꯅꯤꯌꯦ꯫" "ꯍꯥ? ꯑꯗꯨꯕꯨ ꯑꯣꯏꯔꯗꯤ ꯐꯔꯦ꯫ ꯑꯗꯨ ꯅꯠꯇ꯭ꯔꯗꯤ ꯃꯤꯃꯥꯡ ꯄꯨꯃꯥꯡ ꯅꯥꯏꯗꯈꯩ ꯀꯣꯏꯇꯥꯟ ꯇꯥꯟꯅꯗꯧꯔꯤꯕꯅꯤ꯫" ꯍꯥꯏꯅꯔꯤꯉꯩ ꯇꯥꯟꯖꯥꯗꯨꯗ ꯇꯣꯝꯆꯥꯗꯨ ꯂꯥꯎ ꯈꯣꯡꯗꯨꯅ ꯌꯨꯝꯗꯨ ꯇꯝꯅ ꯂꯥꯛꯂꯝꯃꯤ꯫ ꯃꯗꯨ ꯇꯥꯕꯗ ꯁꯈꯤꯗꯨ ꯄ꯭ꯔꯞ ꯄ꯭ꯔꯞ ꯆꯦꯟꯊꯣꯔꯛꯑꯝꯃꯤ꯫ "ꯃꯈꯣꯏ ꯄꯥꯕꯨꯡ, ꯀꯔꯤꯅꯣ ꯇꯧꯕꯤꯔꯛꯂꯤꯕꯁꯤꯕꯣ? ꯅꯈꯣꯏ ꯃꯤꯌꯥꯝꯅ ꯑꯁꯤꯗ ꯅꯨꯡꯉꯥꯏꯅ ꯂꯩꯔꯒ ꯑꯩꯕꯨꯅ ꯏꯇꯣꯝꯇ ꯈꯨꯅꯨ ꯈꯔꯪꯗꯧꯅ ꯍꯨꯟꯗꯣꯛꯂꯒ ꯊꯝꯂꯝꯂꯤꯕꯅꯤꯅꯦ꯫" "ꯑꯗꯨꯅꯕꯨ ꯃꯈꯣꯏ ꯄꯥꯕꯨꯡꯗ ꯅꯅꯥꯏ ꯅꯨꯄꯤꯅ ꯑꯁꯤꯗ ꯄꯨꯟꯅ ꯆꯠꯂꯁꯤ ꯍꯥꯏꯕ ꯃꯇꯝꯗ ꯃꯈꯣꯏ ꯄꯥꯕꯨꯡꯅ ꯌꯥꯕꯤꯗꯕ ꯅꯠꯇ꯭ꯔꯣ?" ꯑꯁꯤ ꯍꯥꯏꯗꯨꯅ ꯃꯇꯩ ꯃꯅꯥꯎꯗꯨ ꯉꯥꯏꯍꯥꯛ ꯌꯦꯠꯅꯔꯝꯃꯤ꯫ ꯇꯥꯟꯖꯥ ꯑꯗꯨꯗ ꯂꯩꯉꯝꯂꯥꯅ ꯇꯣꯝꯆꯥꯒꯤ ꯃꯈꯣꯡ ꯃꯌꯥꯗ ꯄꯥꯕꯨꯡ ꯍꯥꯏꯗꯨꯅ ꯈꯨꯔꯨꯝꯂꯝꯃꯤ꯫ ꯃꯗꯨ ꯎꯕꯗ ꯇꯣꯝꯆꯥꯗꯤ ꯄꯨꯡꯄꯦꯟ ꯄꯦꯟꯕ ꯍꯥꯏꯗꯨ ꯑꯣꯏꯔꯝꯃꯤ꯫ "ꯌꯥꯔꯦ, ꯌꯥꯔꯦ, ꯏꯕꯨꯡꯉꯣꯗꯤ ꯀꯥꯏꯗ ꯂꯩ? ꯅꯄꯥ ꯊꯪꯅꯕꯗꯨ ꯁꯥꯟꯊꯒꯦꯅꯦ꯫" "ꯄꯥꯕ, ꯃꯥꯗꯤ ꯄꯥꯝꯗ ꯆꯠꯈꯤꯌꯦ꯫" "ꯃꯈꯣꯏ ꯄꯥꯕꯨꯡꯕꯨ ꯉꯁꯤ ꯍꯟꯗꯧꯔꯤꯕ꯭ꯔꯣ?" "ꯍꯜꯂꯔꯣꯏ, ꯑꯩꯁꯨ ꯑꯁꯤꯗ ꯁꯨꯝ ꯂꯩꯔꯗꯧꯕꯅꯤ꯫" "ꯄꯥꯕ, ꯑꯗꯨꯗꯤ ꯏꯃꯨꯡꯗ ꯆꯪꯂꯁꯤ꯫" ꯑꯁꯤ ꯍꯥꯏꯗꯨꯅ ꯂꯩꯉꯝꯂꯥꯅ ꯃꯀꯨꯕꯨ ꯏꯃꯨꯡꯗ ꯄꯨꯁꯤꯜꯂꯝꯃꯤ꯫ ꯑꯁꯨꯝ ꯇꯧꯅ ꯅꯨꯃꯤꯠ ꯑꯗꯨꯗꯒꯤ ꯇꯣꯝꯆꯥꯁꯨ ꯃꯌꯨꯝꯗ ꯍꯟꯗ ꯂꯩꯉꯝꯂꯥꯒꯤꯗ ꯃꯈꯣꯏ ꯄꯨꯟꯅ ꯅꯨꯡꯉꯥꯏꯅ ꯂꯩꯈꯤꯔꯝꯃꯤ꯫